ꯍꯜꯂꯣ꯫ Hello, check. ꯉꯁꯤ ꯌꯥꯏꯐꯔꯕ ꯁꯦꯞꯇꯦꯝꯕꯔꯒꯤ ꯇꯥꯡ 29, ꯌꯥꯏꯐꯔꯕ ꯅꯣꯡꯃꯥꯏꯖꯤꯡ ꯅꯨꯃꯤꯠ꯫ ꯅꯨꯃꯤꯠ ꯑꯁꯤꯗ ꯑꯄꯨꯟꯕ ꯏꯔꯩꯄꯥꯛꯀꯤ ꯃꯍꯩꯔꯣꯏꯁꯤꯡ ꯄꯥꯡꯂꯨꯞ ꯑꯦꯝꯁꯅ ꯁꯤꯟꯖ ꯂꯥꯡꯖꯗꯨꯅ ꯄꯥꯡꯊꯣꯛꯆꯔꯤꯕ 123ꯁꯨꯕ ꯂꯝꯌꯥꯟꯕ ꯍꯤꯖꯝ ꯏꯔꯥꯕꯣꯠ ꯅꯤꯡꯁꯤꯡ ꯅꯨꯃꯤꯠ ꯊꯧꯔꯝꯒ ꯃꯔꯤ ꯂꯩꯅꯅ ꯄꯥꯡꯊꯣꯛꯆꯔꯤꯕ ꯂꯥꯏ ꯌꯦꯛꯄ ꯆꯥꯡꯗꯝꯅꯕꯒꯤ ꯊꯧꯔꯝ ꯑꯁꯤꯗ ꯑꯩꯈꯣꯏꯅ ꯀꯦꯇꯥꯒꯣꯔꯤ ꯑꯍꯨꯝ ꯊꯣꯛꯅ ꯈꯥꯏꯗꯣꯛꯇꯨꯅ ꯄꯥꯡꯊꯣꯛꯆꯔꯤꯕ ꯊꯧꯔꯝ ꯑꯁꯤꯒꯤ ꯑꯔꯣꯏꯕ ꯑꯣꯏꯅ ꯀꯦꯇꯥꯒꯣꯔꯤ C, ꯍꯥꯏꯕꯗꯤ ꯑꯣꯄꯟ ꯑꯣꯏꯅ ꯄꯥꯡꯊꯣꯛꯆꯔꯤꯕ ꯊꯧꯔꯝ ꯑꯁꯤꯒꯤ ꯁꯔꯨꯛ ꯌꯥꯕꯤꯔꯤꯕ ꯀꯝꯄꯤꯇꯤꯇꯔꯁꯤꯡꯅ ꯉꯁꯤꯒꯤ ꯊꯧꯔꯝ ꯑꯁꯤ ꯑꯩꯈꯣꯏ ꯍꯧꯅꯅꯕꯒꯤ ꯁꯦꯝ ꯁꯥꯕ ꯄꯨꯡꯂꯣꯏ ꯂꯣꯏꯖꯔꯦ꯫ ꯃꯔꯝ ꯑꯗꯨꯅ ꯀꯦꯇꯥꯒꯣꯔꯤ Cꯗ, ꯍꯥꯏꯕꯗꯤ ꯑꯣꯄꯟ ꯀꯦꯇꯥꯒꯣꯔꯤ ꯑꯁꯤꯗ ꯁꯔꯨꯛ ꯌꯥꯕꯤꯔꯤꯕ ꯀꯝꯄꯤꯇꯤꯇꯔꯁꯤꯡꯅ ꯑꯗꯣꯝ ꯑꯗꯣꯝꯅ ꯌꯦꯛꯄꯤꯔꯤꯕ ꯂꯥꯏꯁꯤꯡ ꯑꯗꯨ ꯈꯣꯡꯂꯩ ꯈꯖꯤꯛ ꯊꯨꯅ ꯂꯣꯏꯁꯤꯟꯕꯤꯅꯕ ꯍꯥꯏꯗꯨꯅ ꯁꯤꯟꯖ ꯂꯥꯡꯖꯔꯤꯕ ꯑꯄꯨꯟꯕ ꯏꯔꯩꯄꯥꯛꯀꯤ ꯃꯍꯩꯔꯣꯏꯁꯤꯡ ꯄꯥꯡꯂꯨꯞ ꯑꯦꯝꯁꯀꯤ ꯃꯥꯏꯀꯩꯗꯒꯤ ꯅꯣꯜꯂꯨꯛꯅ ꯍꯪꯒꯠꯆꯔꯤ꯫ ꯇꯁꯦꯡꯕꯃꯛꯇꯤ ꯉꯁꯤ ꯄꯥꯡꯊꯣꯛꯆꯔꯤꯕ ꯊꯧꯔꯝ ꯑꯁꯤ ꯑꯩꯈꯣꯏꯅ ꯑꯀꯛꯅꯕ ꯃꯇꯝ ꯊꯝꯗꯕꯤꯗ ꯁꯔꯨꯛ ꯌꯥꯕꯤꯔꯤꯕ ꯀꯝꯄꯤꯇꯤꯇꯔꯁꯤꯡꯒꯤ ꯅꯤꯡꯕ ꯊꯨꯡꯅꯅꯕꯒꯤꯗꯃꯛ ꯋꯥꯈꯜ ꯆꯪꯅꯤꯡ ꯇꯥꯅ ꯊꯧꯔꯝ ꯑꯁꯤ ꯃꯄꯨꯡ ꯐꯥꯅ ꯁꯔꯨꯛ ꯌꯥꯅꯅꯕꯒꯤꯗꯃꯛꯇ ꯁꯤꯟꯖꯔꯛꯄꯅꯤ꯫ ꯑꯗꯨꯕꯨ ꯍꯧꯖꯤꯛꯇꯤ ꯑꯩꯈꯣꯏꯅ ꯑꯌꯨꯛꯀꯤ ꯁꯔꯨꯛꯇ ꯄꯥꯡꯊꯣꯛꯈꯤꯕ ꯀꯦꯇꯥꯒꯣꯔꯤ A ꯑꯃꯗꯤ B ꯍꯥꯏꯔꯤꯕ ꯁꯦꯛꯁꯟ ꯑꯁꯤꯒꯤ ꯐꯥꯔꯁ, ꯁꯦꯀꯦꯟ, ꯊꯥꯔꯠ ꯑꯃꯗꯤ ꯀꯟꯁꯣꯂꯦꯁꯟ ꯍꯥꯏꯔꯤꯕ ꯈꯨꯗꯤꯡꯃꯛ ꯑꯁꯤ ꯈꯟꯕ ꯂꯣꯏꯈ꯭ꯔꯦ꯫ ꯃꯔꯝ ꯑꯗꯨꯅ ꯉꯥꯏꯍꯧꯔꯤꯕ ꯍꯥꯏꯕꯕꯨ ꯀꯦꯇꯥꯒꯣꯔꯤ C, open category ꯑꯁꯤ ꯈꯛꯇꯃꯛ ꯉꯥꯏꯔꯦ꯫ ꯃꯔꯝ ꯑꯗꯨꯅ ꯀꯝꯄꯤꯇꯤꯇꯔꯁꯤꯡꯅ ꯉꯁꯤꯒꯤ ꯑꯦꯝꯁꯅ ꯁꯤꯟꯖꯔꯤꯕ ꯊꯧꯔꯝ ꯑꯁꯤꯕꯨ ꯃꯄꯨꯡ ꯐꯥꯍꯟꯕꯤꯅꯕꯒꯤꯗꯃꯛꯇ ꯈꯣꯡꯂꯩ ꯈꯖꯤꯛ ꯊꯨꯅ ꯂꯣꯏꯁꯤꯟꯕꯤꯅꯕ ꯍꯥꯏꯗꯨꯅ ꯑꯦꯝꯁꯀꯤ ꯃꯥꯏꯀꯩꯗꯒꯤ ꯅꯣꯜꯂꯨꯛꯆꯔꯤ꯫ ꯇꯁꯦꯡꯕꯗꯤ ꯉꯁꯤꯒꯤ ꯊꯧꯔꯝ ꯑꯁꯤ ꯑꯩꯈꯣꯏꯅ ꯄꯥꯡꯊꯣꯛꯆꯔꯤꯕ ꯂꯥꯏ ꯌꯦꯛꯄꯒꯤ ꯀꯝꯄꯤꯇꯤꯁꯟ ꯑꯁꯤ ꯑꯌꯨꯛꯀꯤꯗ ꯑꯩꯈꯣꯏ ꯄꯨꯡ 9 ꯍꯥꯏꯅ ꯊꯥꯖꯕꯅꯤ, ꯑꯗꯨꯕꯨ 9:30 ꯁꯨꯃꯥꯏꯅ ꯀꯝꯄꯤꯇꯤꯁꯟ ꯑꯁꯤ ꯍꯧꯈꯤ꯫ ꯂꯣꯏꯅꯅ ꯑꯔꯣꯏꯕ ꯀꯦꯇꯥꯒꯣꯔꯤ ꯑꯣꯄꯟꯒꯤ ꯑꯣꯏꯅ ꯄꯨꯡ 11:30, 11 ꯁꯨꯃꯥꯏꯅ ꯍꯧꯏ꯫ ꯑꯗꯨꯕꯨ ꯍꯧꯖꯤꯛ ꯑꯁꯤ ꯄꯨꯡ 2:30 ꯍꯦꯟꯅ ꯇꯥꯁꯤꯜꯂꯛꯂꯦ꯫ ꯑꯩꯈꯣꯏꯅ ꯄꯤꯖꯔꯤꯕꯁꯤ ꯃꯇꯝ ꯑꯔꯦꯞꯄ ꯂꯩꯇꯦ ꯍꯥꯏꯗꯨꯅꯁꯨ ꯊꯣꯏꯗꯣꯛꯅ ꯃꯈꯥ ꯇꯥꯕ ꯃꯀꯣꯛ ꯃꯊꯪ ꯇꯥꯔꯕꯁꯤꯡꯗ ꯃꯅꯥ ꯃꯊꯨꯝ ꯌꯦꯟꯊꯣꯛꯄꯒꯤ ꯊꯧꯔꯝꯁꯨ ꯂꯩꯕꯅꯤꯅ, ꯉꯁꯤꯒꯤ ꯁꯔꯨꯛ ꯌꯥꯕꯤꯔꯤꯕ ꯃꯍꯩꯔꯣꯏꯁꯤꯡꯅ ꯈꯔ ꯈꯖꯤꯛ ꯈꯟꯊꯕꯤꯗꯨꯅ ꯈꯣꯡꯂꯩ ꯈꯖꯤꯛ ꯊꯨꯅ ꯂꯣꯏꯁꯤꯟꯕꯤꯅꯕ ꯍꯥꯏꯗꯨꯅ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯑꯃꯨꯛ ꯍꯟꯅ ꯅꯣꯜꯂꯨꯛꯆꯔꯤ꯫ ꯂꯣꯏꯅꯅ ꯉꯁꯤꯒꯤ ꯑꯄꯨꯟꯕ ꯏꯔꯩꯄꯥꯛꯀꯤ ꯃꯍꯩꯔꯣꯏ ꯁꯤꯟ ꯄꯥꯡꯂꯨꯞ ꯑꯦꯝꯁꯅ ꯄꯥꯡꯊꯣꯛꯆꯔꯤꯕ 123ꯁꯨꯕ ꯂꯝꯌꯥꯟꯕ ꯍꯤꯖꯝ ꯏꯔꯥꯋꯠ ꯅꯤꯡꯁꯤꯡ ꯅꯨꯃꯤꯠ ꯊꯧꯔꯝꯒ ꯃꯔꯤ ꯂꯩꯅꯅ ꯄꯥꯡꯊꯣꯛꯆꯔꯤꯕ ꯂꯥꯏ ꯌꯦꯛꯄ ꯆꯥꯡꯗꯝꯅꯕꯒꯤ ꯊꯧꯔꯝ ꯑꯁꯤ ꯍꯧꯅꯅꯕꯒꯤ ꯇꯥꯟꯖꯥ ꯑꯗꯨ ꯉꯁꯤꯒꯤ ꯃꯥꯡꯗ ꯂꯦꯡꯁꯤꯟꯕꯤꯔꯤꯕ ꯈ꯭ꯋꯥꯏ 10ꯒꯤ ꯑꯌꯥꯕ ꯂꯧꯖꯔꯒ ꯊꯧꯔꯝ ꯑꯁꯤ ꯍꯧꯗꯣꯛꯆꯅꯕꯒꯤ ꯇꯥꯟꯖꯥ ꯑꯗꯨ ꯂꯧꯖꯒꯦ꯫ ꯑꯩꯈꯣꯏꯅ ꯊꯧꯔꯝ ꯑꯁꯤ ꯍꯧꯗꯣꯛꯆꯗ꯭ꯔꯤꯉꯩ ꯀꯔꯤꯒꯤꯗꯃꯛꯇ ꯑꯦꯝꯁꯅ ꯉꯁꯤ ꯄꯥꯡꯊꯣꯛꯆꯔꯤꯕ ꯂꯝꯌꯥꯟꯕ ꯍꯤꯖꯟꯅꯨꯞ ꯏꯔꯥꯋꯠꯀꯤ 123ꯁꯨꯕ ꯃꯄꯣꯛ ꯅꯨꯃꯤꯠ ꯊꯧꯔꯝ ꯄꯥꯡꯊꯣꯛꯂꯤꯕꯅꯣ? ꯉꯁꯤꯃꯛ ꯍꯧꯔꯛꯂꯤꯕ ꯇꯨꯡꯒꯤ ꯃꯍꯩꯔꯣꯏꯁꯤꯡꯒꯤꯗꯃꯛ ꯑꯃꯗꯤ ꯍꯧꯔꯛꯂꯤꯕ ꯇꯨꯡꯒꯤ ꯃꯍꯩꯔꯣꯏꯁꯤꯡꯗ ꯃꯃꯥ ꯂꯩꯕꯥꯛ ꯅꯨꯡꯁꯤꯕꯒꯤ ꯋꯥꯈꯜ ꯆꯦꯜꯂꯛꯇꯕ ꯑꯄꯣꯛꯄꯤ ꯃꯃꯥ, ꯑꯄꯣꯛꯄꯤ ꯃꯄꯥ ꯈꯨꯗꯤꯡꯃꯛꯀꯤ ꯃꯤꯅꯨꯡꯁꯤꯗꯒꯤ ꯂꯥꯞꯅ ꯂꯩꯔꯛꯄ ꯑꯃꯗꯤ ꯃꯁꯥꯒꯤ ꯑꯣꯏꯖꯕꯇ ꯈꯜꯂꯀꯥꯟꯗ ꯏꯃꯨꯡ ꯃꯅꯨꯡꯒꯤ ꯅꯨꯡꯁꯤꯅꯕ ꯃꯔꯤ ꯈꯨꯗꯤꯡꯃꯛ ꯃꯥꯡꯂꯛꯄ, ꯂꯩꯕꯥꯛꯀꯤ ꯊꯧꯒꯥꯏ ꯄꯨꯅꯤꯡꯂꯛꯇꯕ ꯃꯔꯝ ꯀꯌꯥ ꯑꯁꯤ ꯂꯩꯕꯗꯒꯤ ꯄꯤꯛꯂꯤꯕ ꯑꯉꯥꯡ ꯅꯋꯥꯁꯤꯡꯗꯒꯤ ꯆꯤꯡꯂꯒ ꯑꯩꯈꯣꯏꯅ ꯃꯄꯨꯡ ꯃꯔꯩ ꯐꯥꯔꯕ ꯃꯤꯑꯣꯏ ꯀꯥꯡꯂꯨꯞ ꯑꯍꯨꯝ ꯊꯣꯛꯅ ꯈꯥꯏꯗꯣꯛꯆꯔꯀꯥꯟꯗ ꯊꯧꯔꯝ ꯑꯁꯤ ꯄꯥꯡꯊꯣꯛꯆꯕꯅꯤ꯫ ꯃꯈꯣꯏꯒꯤ ꯋꯥꯈꯜꯗ ꯂꯩꯔꯤꯕ ꯂꯩꯕꯥꯛ ꯅꯤꯡꯕ, ꯃꯃꯥ ꯂꯩꯕꯥꯛꯄꯨ ꯅꯨꯡꯁꯤꯖꯕ, ꯃꯔꯩ ꯀꯥꯏ ꯃꯔꯝꯗꯝꯕꯨ ꯅꯨꯡꯁꯤꯖꯕ, ꯃꯍꯥꯛꯀꯤ ꯑꯄꯣꯛꯄ ꯑꯄꯣꯛꯄꯤꯕꯨ ꯅꯨꯡꯁꯤꯖꯕ ꯀꯌꯥꯁꯤꯡ ꯑꯗꯨ ꯃꯍꯥꯛꯀꯤ ꯃꯆꯤꯟꯃꯛꯅ ꯐꯣꯡꯗꯣꯛꯄ ꯉꯝꯗ꯭ꯔꯒꯁꯨ, ꯂꯥꯏ ꯑꯣꯏꯅ ꯌꯦꯛꯂꯒ ꯐꯣꯡꯗꯣꯛꯄ ꯉꯝꯒꯗ꯭ꯔꯥ ꯍꯥꯏꯕꯒꯤ ꯋꯥꯈꯜꯂꯣꯟꯗ ꯑꯄꯨꯟꯕ ꯏꯔꯩꯕꯥꯛꯀꯤ ꯃꯍꯩꯔꯣꯏ ꯁꯤꯟ ꯄꯥꯡꯂꯨꯞ ꯑꯦꯝꯁꯅ ꯃꯉꯥꯔꯛ ꯁꯨꯕ ꯑꯣꯏꯅ ꯉꯁꯤꯁꯨ ꯁꯦꯞꯇꯦꯝꯕꯔꯒꯤ ꯇꯥꯡ 29 ꯌꯥꯏꯐꯔꯕ ꯅꯣꯡꯃꯥꯏꯖꯤꯡ ꯅꯨꯃꯤꯠ ꯑꯁꯤꯗ ꯁꯤꯟꯖ ꯂꯥꯡꯖꯗꯨꯅ ꯄꯥꯡꯊꯣꯛꯆꯕꯅꯤ꯫ ꯍꯥꯏꯔꯤꯕ ꯊꯧꯔꯝ ꯑꯁꯤ ꯑꯩꯈꯣꯏꯅ ꯑꯦꯝꯁꯀꯤ ꯃꯌꯥꯏ ꯂꯣꯏꯁꯪ ꯑꯣꯏꯔꯤꯕ ꯀ꯭ꯋꯥꯀꯩꯊꯦꯜ ꯒꯔꯜ ꯍꯥꯏ ꯁ꯭ꯀꯨꯜꯗ ꯄꯥꯡꯊꯣꯛꯀꯅꯤ ꯍꯥꯏꯅ ꯇꯧꯖꯔꯝꯕꯅꯤ, ꯑꯗꯨꯕꯨ ꯃꯃꯥꯡ ꯃꯃꯥꯡꯗꯒꯤ ꯁꯔꯨꯛ ꯌꯥꯕꯤꯔꯛꯄ ꯃꯍꯩꯔꯣꯏꯁꯤꯡꯗꯒꯤ ꯍꯟꯗꯛ ꯆꯍꯤꯒꯤ ꯑꯣꯏꯅ ꯁꯔꯨꯛ ꯌꯥꯕꯤꯔꯤꯕ ꯃꯍꯩꯔꯣꯏꯁꯤꯡꯅ ꯈꯔ ꯈꯖꯤꯛ ꯍꯦꯟꯈꯤꯕꯅ, ꯅꯣꯡ ꯆꯤꯡꯒꯤ ꯐꯤꯕꯝ ꯐꯠꯇꯕꯅ ꯃꯔꯝ ꯑꯣꯏꯔꯀꯥꯟꯗ, ꯃꯐꯝ ꯑꯗꯨ ꯈꯔ ꯈꯖꯤꯛ ꯈꯨꯗꯣꯡ ꯆꯥꯗꯕꯅ ꯃꯔꯝ ꯑꯣꯏꯔꯒ ꯑꯩꯈꯣꯏꯅ ꯃꯐꯝ ꯑꯁꯤꯗ ꯀꯣꯂꯦꯖ ꯑꯁꯤꯒꯤ ꯄ꯭ꯔꯤꯟꯁꯤꯄꯥꯜꯗ ꯍꯥꯏꯖꯔꯀꯥꯟꯗ ꯉꯁꯤꯒꯤ ꯊꯧꯔꯝ ꯑꯁꯤ ꯄꯥꯡꯊꯣꯛꯆꯕꯅꯤ꯫ ꯃꯁꯤꯒꯤꯗꯃꯛꯇ ꯑꯩꯈꯣꯏꯅ ꯃꯐꯝ ꯁꯤꯟꯗꯣꯛ ꯁꯤꯟꯖꯤꯟ ꯇꯧꯏ ꯍꯥꯏꯕꯒꯤꯗꯃꯛꯇ ꯂꯥꯛꯄꯤꯔꯤꯕ ꯃꯍꯩꯔꯣꯏꯁꯤꯡꯒꯤ ꯄꯦꯔꯦꯟꯠꯁ ꯑꯃꯗꯤ ꯒꯥꯔꯖꯤꯌꯟꯁꯤꯡꯅ ꯉꯥꯛꯄꯤꯅꯕ ꯑꯦꯝꯁꯀꯤ ꯃꯥꯏꯀꯩꯗꯒꯤ ꯅꯣꯜꯂꯨꯛꯆꯔꯤ꯫ ꯉꯁꯤꯒꯤ ꯊꯧꯔꯝ ꯑꯁꯤ ꯍꯧꯗꯣꯛꯆꯅꯕꯒꯤ ꯇꯥꯟꯖꯥ ꯑꯗꯨ ꯂꯧꯖꯔꯒ, ꯑꯄꯨꯟꯕ ꯏꯔꯩꯕꯥꯛꯀꯤ ꯃꯍꯩꯔꯣꯏꯁꯤꯡ ꯄꯥꯡꯂꯣꯟ ꯑꯦꯝꯁꯅ ꯁꯤꯟꯖꯔꯤꯕ ꯐꯝꯕꯥꯛ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯅꯕꯒꯤꯗꯃꯛ ꯏꯀꯥꯏ ꯈꯨꯝꯅꯖꯔꯤꯕ ꯑꯣꯖꯥ ꯃꯤꯡ ꯑꯣꯏꯅ ꯍꯪꯒꯠꯆꯔꯕꯗ ꯅꯥꯎꯔꯦꯝ ꯁꯅꯥꯇꯣꯝꯕ ꯁꯤꯡ, Assistant Professor, Manipuri Department, Manipuri ꯌꯨꯅꯤꯚꯔꯁꯤꯇꯤꯕꯨ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯅꯕꯒꯤꯗꯃꯛ ꯑꯦꯝꯁꯀꯤ ꯃꯥꯏꯀꯩꯗꯒꯤ ꯅꯣꯂꯨꯛꯅ ꯀꯧꯁꯤꯟꯖꯔꯤ꯫ ꯊꯥꯒꯠꯆꯔꯤ, ꯑꯣꯖꯥ ꯁꯅꯥꯇꯣꯝꯕ꯫ ꯃꯊꯪꯗ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯅꯕꯒꯤꯗꯃꯛ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯍꯧꯖꯤꯛ ꯍꯧꯖꯤꯛ ꯑꯄꯨꯟꯕ ꯏꯔꯩꯕꯥꯛꯀꯤ ꯃꯍꯩꯔꯣꯏꯁꯤꯡ ꯄꯥꯡꯂꯣꯟ ꯑꯦꯝꯁꯀꯤ ꯃꯌꯥꯏ ꯂꯣꯏꯁꯪꯗ ꯊꯧꯕꯨꯔꯦꯜꯒꯤ ꯊꯧ ꯄꯨꯕꯤꯔꯤꯕ ꯏꯌꯥꯝꯕ ꯔꯣꯃꯦꯟ ꯈꯨꯃꯨꯖꯝꯕꯨ ꯉꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯅꯕꯒꯤꯗꯃꯛ ꯑꯦꯝꯁꯀꯤ ꯃꯥꯏꯀꯩꯗꯒꯤ ꯅꯣꯂꯨꯛꯅ ꯀꯧꯁꯤꯟꯖꯔꯤ꯫ ꯊꯥꯒꯠꯆꯔꯤ꯫ ꯊꯧꯔꯝ ꯑꯁꯤꯒꯤ ꯃꯈꯥ ꯆꯠꯊꯖꯔꯛꯄ ꯑꯣꯏꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯅꯕꯒꯤꯗꯃꯛ ꯃꯤꯡ ꯑꯣꯏꯅ ꯍꯪꯒꯠꯆꯔꯕꯗ ꯏꯀꯥꯏ ꯈꯨꯝꯅꯖꯔꯤꯕ ꯑꯣꯖꯥ ꯁꯣꯃꯔꯦꯟꯗ꯭ꯔꯣ ꯊꯣꯛꯆꯣꯝꯕꯨ, ꯄ꯭ꯔꯁꯤꯗꯦꯟꯠ ꯂꯤꯄꯨꯜ, ꯑꯣꯖꯥꯕꯨꯁꯨ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯅꯕꯒꯤꯗꯃꯛ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯅꯣꯂꯨꯛꯅ ꯀꯧꯁꯤꯟꯖꯔꯤ꯫ ꯊꯥꯒꯠꯆꯔꯤ꯫ ꯉꯁꯤꯒꯤ ꯑꯄꯨꯟꯕ ꯏꯔꯩꯕꯥꯛꯀꯤ ꯃꯍꯩꯔꯣꯏꯁꯤꯡ ꯄꯥꯡꯂꯣꯟ ꯑꯦꯝꯁꯅ ꯁꯤꯟꯖꯔꯤꯕ ꯂꯝꯌꯥꯟꯕ ꯍꯤꯖꯝ ꯏꯔꯥꯋꯠꯀꯤ 123ꯁꯨꯕ ꯃꯄꯣꯛ ꯀꯨꯝꯑꯣꯟ ꯅꯨꯃꯤꯠꯀ ꯃꯔꯤ ꯂꯩꯅꯅ ꯄꯥꯡꯊꯣꯛꯆꯔꯤꯕ ꯄꯦꯟꯇꯤꯡ ꯀꯝꯄꯤꯇꯤꯁꯟ ꯑꯁꯤꯒꯤ ꯆꯝꯂꯕ ꯊꯧꯔꯝ ꯑꯁꯤꯒꯤ ꯃꯌꯥꯏ ꯇꯥꯡꯕꯟꯗ ꯂꯦꯡꯁꯤꯟꯕꯤꯒꯗꯕ ꯑꯊꯣꯏꯕ ꯃꯤꯊꯨꯡꯂꯦꯟꯁꯤꯡꯅ ꯐꯝꯕꯥꯛꯇ ꯂꯦꯡꯁꯤꯟꯕꯤꯈ꯭ꯔꯕꯒꯤ ꯇꯨꯡꯗ, ꯊꯧꯔꯝ ꯑꯁꯤꯒꯤ ꯃꯈꯥ ꯆꯠꯊꯖꯔꯛꯄ ꯑꯣꯏꯅ ꯑꯄꯨꯟꯕ ꯏꯔꯩꯕꯥꯛꯀꯤ ꯃꯍꯩꯔꯣꯏꯁꯤꯡ ꯄꯥꯡꯂꯣꯟ ꯑꯦꯝꯁꯀꯤ ꯃꯥꯏꯀꯩꯗꯒꯤ ꯉꯁꯤꯒꯤ ꯐꯝꯕꯥꯛꯇ ꯂꯦꯡꯁꯤꯟꯕꯤꯔꯤꯕ ꯑꯊꯣꯏꯕ ꯃꯤꯊꯨꯡꯂꯦꯟꯁꯤꯡꯒꯤ ꯃꯐꯝꯗ ꯆꯝꯂꯕ ꯈꯨꯗꯣꯜꯄꯣꯠ ꯑꯃꯃꯝꯇꯪ ꯇꯝꯕꯤꯅꯕꯒꯤ ꯇꯥꯟꯖꯥ ꯑꯗꯨ ꯃꯇꯥꯡ ꯑꯁꯤꯗ ꯂꯧꯖꯒꯦ꯫ ꯅꯨꯡꯁꯤꯖꯔꯕ ꯚꯣꯂꯨꯟꯇꯤꯌꯔꯁꯤꯡꯅ ꯇꯝꯕꯤꯒꯗꯕ ꯈꯨꯗꯣꯜꯁꯤꯡ ꯑꯗꯨ ꯄꯨꯊꯣꯛꯄꯤꯔꯛꯅꯕ ꯅꯣꯂꯨꯛꯆꯔꯤ꯫ ꯑꯩꯈꯣꯏꯅ ꯑꯍꯥꯟꯕ ꯑꯣꯏꯅ ꯈꯨꯗꯣꯜ ꯇꯝꯖꯔꯤꯕꯁꯤ ꯃꯤꯡ ꯑꯣꯏꯅ ꯍꯪꯒꯠꯆꯔꯕꯗ ꯅꯥꯎꯔꯦꯝ ꯁꯅꯥꯇꯣꯝꯕ ꯁꯤꯡ, Assistant Professor, Manipuri Department, Manipur University꯫ ꯑꯅꯤꯁꯨꯕ ꯑꯣꯏꯅ ꯈꯨꯗꯣꯜ ꯇꯝꯖꯔꯤꯕ ꯑꯁꯤ ꯍꯧꯖꯤꯛ ꯍꯧꯖꯤꯛ ꯑꯄꯨꯟꯕ ꯏꯔꯩꯄꯥꯛꯀꯤ ꯃꯍꯩꯔꯣꯏꯁꯤꯡ ꯄꯥꯡꯂꯦꯟ ꯑꯦꯝꯁꯀꯤ ꯃꯌꯥꯏ ꯂꯣꯏꯁꯪꯗ ꯄ꯭ꯔꯁꯤꯗꯦꯟꯠꯀꯤ ꯊꯧ ꯄꯨꯕꯤꯕ ꯏꯀꯥꯏ ꯈꯨꯝꯅꯖꯔꯤꯕ ꯏꯌꯥꯝꯕ ꯔꯣꯃꯦꯟ ꯀꯨꯃꯨꯖꯝ, ꯂꯣꯏꯅꯅ ꯑꯍꯨꯝꯁꯨꯕꯗ ꯈꯨꯗꯣꯜ ꯇꯝꯕꯤꯔꯤꯕ ꯁꯣꯃꯦꯔꯦꯟꯗ꯭ꯔꯣ ꯊꯣꯛꯆꯣꯝ, ꯄ꯭ꯔꯁꯤꯗꯦꯟꯠ ꯂꯤꯄꯨꯜꯅꯤ꯫ ꯂꯣꯏꯅꯅ ꯊꯧꯔꯝ ꯑꯁꯤꯒꯤ ꯃꯈꯥ ꯆꯠꯊꯖꯔꯛꯄ ꯑꯣꯏꯅ ꯇꯔꯥꯝꯅ ꯑꯣꯛꯄꯒꯤ ꯋꯥꯔꯣꯜ ꯄꯤꯕꯤꯔꯅꯕꯒꯤꯗꯃꯛ ꯉꯁꯤꯒꯤ ꯊꯧꯔꯝ ꯑꯁꯤꯒꯤ ꯇꯔꯥꯝꯅ ꯑꯣꯛꯄꯒꯤ ꯋꯥꯔꯣꯜ ꯄꯤꯕꯤꯔꯅꯕꯒꯤꯗꯃꯛ ꯏꯀꯥꯏ ꯅꯨꯡꯁꯤꯖꯔꯕ ꯑꯩꯒꯤ ꯃꯔꯨꯞ ꯅꯤꯀꯔꯁꯟ ꯈꯨꯃꯟꯆꯥꯕꯨ ꯉꯁꯤꯒꯤ ꯇꯔꯥꯝꯅ ꯑꯣꯛꯄꯒꯤ ꯋꯥꯔꯣꯜ ꯄꯤꯕꯤꯔꯅꯕꯒꯤꯗꯃꯛ ꯅꯧꯂꯨꯛꯅ ꯀꯧꯁꯤꯟꯖꯔꯤ꯫ ꯑꯍꯥꯟꯕꯃꯛꯇꯗ ꯉꯁꯤ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯗꯧ ꯑꯅꯤꯕꯨ ꯏꯊꯥꯅꯨꯡ ꯂꯤꯆꯦꯅ ꯊꯥꯒꯣꯟꯅꯖꯕꯒ ꯂꯣꯏꯅꯅ ꯉꯁꯤ ꯑꯁꯤꯒꯨꯝꯂꯕ ꯑꯄꯨꯟꯕ ꯏꯔꯩꯄꯥꯛꯀꯤ ꯃꯍꯩꯔꯣꯏꯁꯤꯡ ꯄꯥꯡꯂꯨꯞ ꯑꯦꯝꯁꯅ ꯄꯥꯡꯊꯣꯛꯆꯔꯤꯕ ꯑꯁꯤꯒꯨꯝꯂꯕ 123ꯔꯛꯁꯨꯕ ꯂꯝꯌꯥꯟꯕ ꯍꯤꯖꯝ ꯏꯔꯥꯕꯣꯠ ꯕꯥꯔꯊ ꯑꯦꯅꯤꯚꯔꯁꯔꯤ ꯁꯦꯂꯦꯕ꯭ꯔꯦꯁꯟꯒ ꯃꯔꯤ ꯂꯩꯅꯅ ꯑꯦꯝꯁꯅ ꯁꯤꯟꯖ ꯂꯥꯡꯖꯔꯤꯕ ꯑꯁꯤꯒꯨꯝꯂꯕ ꯃꯉꯥꯔꯛꯁꯨꯕ ꯂꯝꯌꯥꯟꯕ ꯍꯤꯖꯝ ꯏꯔꯥꯕꯣꯠ ꯅꯤꯡꯁꯤꯡ ꯁ꯭ꯄꯣꯔꯠ ꯄꯦꯟꯇꯤꯡ ꯀꯣꯝꯄꯤꯇꯤꯁꯟ ꯑꯁꯤꯗ, ꯀꯣꯝꯄꯤꯇꯤꯁꯟ ꯑꯁꯤꯒꯤ ꯑꯁꯤꯒꯨꯝꯂꯕ ꯐꯣꯔꯃꯦꯜ ꯐꯪꯁꯟ ꯑꯁꯤꯗ ꯉꯁꯤꯒꯤ ꯊꯧꯔꯝ ꯑꯁꯤꯒꯤ ꯊꯧꯔꯝ ꯃꯄꯨ ꯑꯣꯏꯕꯤꯅꯅꯕ ꯑꯃꯗꯤ ꯊꯧꯔꯝ ꯃꯄꯨꯒꯤ ꯃꯌꯥꯏ ꯇꯥꯡꯕ ꯂꯧꯕꯤꯅꯅꯕ ꯍꯥꯏꯖꯔꯨꯕ ꯃꯇꯝꯗ, ꯏꯁꯥꯒꯤ ꯑꯆꯤꯟꯕ ꯑꯃꯗꯤ ꯏꯁꯥꯒꯤ ꯊꯕꯛ ꯊꯧꯔꯝ ꯀꯌꯥ ꯀꯥꯏꯊꯣꯛꯄꯤꯗꯨꯅ ꯉꯁꯤ ꯑꯦꯝꯁꯅ ꯁꯤꯜꯂꯤꯕ ꯑꯁꯤꯒꯨꯝꯂꯕ ꯊꯧꯔꯝ ꯑꯁꯤꯕꯨ ꯊꯋꯥꯏ ꯍꯥꯞꯄꯨꯗꯕ ꯌꯥꯗꯦ ꯑꯃꯗꯤ ꯁꯔꯨꯛ ꯌꯥꯔꯨꯗꯕ ꯌꯥꯗꯦ ꯍꯥꯏꯗꯨꯅ ꯍꯔꯥꯎ ꯍꯔꯥꯎ ꯊꯧꯔꯝ ꯃꯄꯨ ꯑꯣꯏꯕꯒꯤ ꯑꯌꯥꯕ ꯄꯤꯕꯤꯔꯛꯏꯕ ꯃꯤꯡ ꯑꯣꯏꯅ ꯍꯪꯒꯠꯆꯔꯕꯗ, ꯑꯍꯥꯟꯕꯗ ꯁꯣꯃꯔꯦꯟꯗ꯭ꯔꯣ ꯊꯣꯛꯆꯣꯝ, ꯄ꯭ꯔꯁꯤꯗꯦꯟꯠ ꯂꯤꯄꯨꯟꯕꯨ ꯑꯦꯝꯁꯀꯤ ꯃꯥꯏꯀꯩꯗꯒꯤ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯂꯣꯏꯅꯅ ꯑꯅꯤꯁꯨꯕꯗ ꯑꯣꯖꯥ ꯁꯅꯥꯇꯣꯝꯕ, ꯗꯤꯄꯥꯔꯠꯃꯦꯟ ꯑꯣꯐ ꯃꯅꯤꯄꯨꯔꯤ, ꯃꯅꯤꯄꯨꯔ ꯌꯨꯅꯤꯚꯔꯁꯤꯇꯤꯕꯨꯁꯨ ꯑꯦꯝꯁꯀꯤ ꯃꯥꯏꯀꯩꯗꯒꯤ ꯅꯣꯜꯂꯨꯛꯅ ꯏꯀꯥꯏ ꯈꯨꯝꯅꯖꯕ ꯎꯠꯆꯕꯒ ꯂꯣꯏꯅꯅ ꯑꯦꯝꯁꯀꯤ ꯃꯥꯏꯀꯩꯗꯒꯤ ꯇꯔꯥꯝꯅ ꯑꯣꯛꯆꯔꯤ꯫ ꯂꯣꯏꯅꯅ ꯉꯁꯤ ꯑꯁꯤꯒꯨꯝꯂꯕ ꯑꯦꯝꯁꯀꯤ ꯊꯧꯔꯝ ꯊꯧꯒꯥꯏ ꯀꯌꯥꯗ ꯃꯥꯡꯖꯤꯟ ꯊꯥꯗꯨꯅ ꯃꯌꯥꯝꯕꯨ ꯂꯨꯆꯤꯡꯕꯤꯗꯨꯅ ꯆꯠꯂꯤꯕ ꯉꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯑꯗꯨꯒꯨꯝꯂꯕ ꯃꯤꯡ ꯑꯣꯏꯅ ꯍꯪꯒꯠꯆꯔꯕꯗ ꯑꯩꯒꯤ ꯏꯌꯥꯝꯕ ꯔꯣꯃꯦꯟ ꯈꯨꯃꯨꯖꯝꯕꯨꯁꯨ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯂꯣꯏꯅꯅ ꯉꯁꯤ ꯑꯁꯤꯒꯨꯝꯂꯕ ꯑꯦꯝꯁꯅ ꯁꯤꯟꯖꯔꯤꯕ ꯃꯉꯥꯔꯛ ꯁꯨꯕ ꯂꯝꯌꯥꯟꯕ ꯍꯤꯖꯝ ꯏꯔꯥꯋꯠ ꯅꯤꯡꯁꯤꯡ ꯁ꯭ꯄꯣꯠ ꯄꯦꯟꯇꯤꯡ ꯀꯣꯝꯄꯤꯇꯤꯁꯟ ꯑꯁꯤꯗ ꯁꯔꯨꯛ ꯌꯥꯕ ꯂꯥꯛꯄꯤꯔꯤꯕ ꯇꯣꯉꯥꯟ ꯇꯣꯉꯥꯟꯕ ꯁ꯭ꯀꯨꯜ ꯀꯣꯂꯦꯖꯀꯤ ꯑꯃꯗꯤ ꯌꯨꯅꯤꯚꯔꯁꯤꯇꯤꯒꯤ ꯃꯍꯩꯔꯣꯏꯁꯤꯡꯕꯨꯁꯨ, ꯏꯆꯤꯟ ꯏꯅꯥꯎ ꯈꯨꯗꯤꯡꯃꯛꯄꯨꯁꯨ ꯑꯦꯝꯁꯀꯤ ꯃꯥꯏꯀꯩꯗꯒꯤ ꯇꯔꯥꯝ ꯇꯔꯥꯝꯅ ꯑꯣꯛꯆꯔꯤ, ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯃꯐꯝ ꯑꯁꯤꯗ ꯂꯦꯡꯕꯤꯔꯛꯂꯤꯕ ꯃꯍꯩꯔꯣꯏꯁꯤꯡꯒꯤ ꯄꯦꯔꯦꯟꯁꯁꯤꯡ, ꯑꯣꯖꯥ ꯒꯨꯔꯨ ꯃꯌꯥꯝ ꯄꯨꯝꯅꯃꯛꯄꯨꯁꯨ ꯑꯦꯝꯁꯀꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯐꯪꯁꯟ ꯑꯁꯤꯕꯨ ꯌꯥꯎꯕꯗꯤ ꯉꯝꯗ꯭ꯔꯕ ꯑꯗꯨꯕꯨ ꯉꯁꯤꯒꯤ ꯊꯧꯔꯝ ꯑꯁꯤꯕꯨ ꯃꯅꯤꯄꯨꯔꯒꯤ ꯃꯐꯝ ꯀꯥꯆꯤꯟ ꯀꯣꯌꯥ ꯃꯐꯝ ꯁꯤꯟꯕ ꯊꯨꯡꯅ ꯌꯧꯍꯟꯕꯤꯒꯗꯧꯔꯤꯕ ꯑꯗꯨꯒꯨꯝꯂꯕ ꯏꯂꯦꯛꯇ꯭ꯔꯣꯅꯤꯛ ꯑꯃꯗꯤ ꯄ꯭ꯔꯤꯟꯠ ꯃꯦꯗꯤꯌꯥꯒꯤ ꯏꯆꯤꯟ ꯏꯅꯥꯎꯁꯤꯡ, ꯂꯣꯏꯅꯅ ꯉꯁꯤꯒꯤ ꯊꯧꯔꯝ ꯑꯁꯤꯕꯨ ꯂꯥꯏꯚ ꯁ꯭ꯇ꯭ꯔꯤꯃꯤꯡ ꯀꯥꯞꯄꯤꯔꯤꯕ ꯀꯪꯂꯩ ꯚ꯭ꯌꯨꯒꯤ ꯏꯆꯤꯟ ꯏꯅꯥꯎꯁꯤꯡꯕꯨꯁꯨ ꯑꯦꯝꯁꯀꯤ ꯃꯥꯏꯀꯩꯗꯒꯤ ꯅꯣꯜꯂꯨꯛꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕꯗꯨ ꯎꯠꯆꯔꯤ꯫ ꯂꯣꯏꯅꯅ ꯋꯥꯐꯝꯁꯤꯡ ꯑꯁꯤ ꯊꯝꯖꯕꯒ ꯂꯣꯏꯅꯅ ꯇꯔꯥꯝꯅ ꯑꯣꯛꯄꯒꯤ ꯋꯥꯔꯣꯜ ꯇꯦꯟꯁꯤꯟꯖꯔꯤ꯫ ꯊꯥꯒꯠꯆꯔꯤ ꯃꯔꯨꯞ ꯅꯤꯀꯔꯁꯟ, ꯁꯦꯀ꯭ꯔꯦꯇꯔꯤ ꯐꯥꯏꯅꯥꯟꯁ, ꯑꯦꯝꯁ ꯃꯌꯥꯏ ꯂꯣꯏꯁꯪ꯫ ꯊꯧꯔꯝ ꯑꯁꯤꯒꯤ ꯃꯈꯥ ꯆꯠꯊꯖꯔꯛꯄ ꯑꯣꯏꯅ ꯉꯁꯤꯒꯤ ꯊꯧꯔꯝ ꯑꯁꯤꯒꯤ ꯍꯧꯗꯣꯛ ꯃꯤꯔꯥ ꯆꯨꯈꯠꯄꯤꯅꯕꯒꯤꯗꯃꯛ ꯉꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕꯁꯤꯡꯒꯤ ꯃꯐꯝꯗ ꯅꯣꯜꯂꯨꯛꯅ ꯍꯪꯒꯠꯆꯔꯤ꯫ ꯊꯥꯒꯠꯆꯔꯤ꯫ ꯉꯁꯤꯒꯤ ꯊꯧꯔꯝ ꯑꯁꯤꯒꯤ ꯃꯌꯥꯏ ꯇꯥꯡꯕꯜ ꯑꯊꯣꯏꯕ ꯃꯤꯊꯨꯡꯂꯦꯟ ꯑꯃꯗꯤ ꯑꯈꯟꯅ ꯂꯦꯡꯕꯤꯔꯛꯄꯁꯤꯡꯅ ꯉꯁꯤꯒꯤ ꯊꯧꯔꯝ ꯑꯁꯤꯒꯤ ꯍꯧꯗꯣꯛ ꯃꯤꯔꯥ ꯆꯤꯡꯈꯠꯄꯤꯈ꯭ꯔꯕꯒꯤ ꯇꯨꯡꯗ, ꯊꯧꯔꯝ ꯑꯁꯤꯒꯤ ꯃꯈꯥ ꯆꯠꯊꯖꯔꯛꯄ ꯑꯣꯏꯅ ꯉꯁꯤ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯅ ꯄꯥꯡꯊꯣꯛꯆꯔꯤꯕ 123ꯁꯨꯕ ꯍꯤꯖꯝ ꯏꯔꯥꯋꯠ ꯅꯤꯡꯁꯤꯡ ꯅꯨꯃꯤꯠ ꯊꯧꯔꯝꯒ ꯃꯔꯤ ꯂꯩꯅꯅ ꯄꯥꯡꯊꯣꯛꯆꯔꯤꯕ ꯁ꯭ꯄꯣꯠ ꯄꯦꯟꯇꯤꯡ ꯀꯝꯄꯤꯇꯤꯁꯟ ꯑꯁꯤꯒꯤ ꯄꯥꯡꯊꯣꯛꯆꯔꯤꯕ ꯊꯧꯔꯝ ꯑꯁꯤꯒꯤ ꯅꯨꯡꯒꯤ ꯋꯥꯔꯣꯜ ꯄꯤꯕꯤꯔꯅꯕꯒꯤꯗꯃꯛ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯏꯌꯥꯝꯕ ꯕꯦꯅꯔꯖꯤ ꯍꯨꯏꯗ꯭ꯔꯣꯝ, ꯁꯦꯀ꯭ꯔꯦꯇꯔꯤ ꯖꯦꯅꯔꯦꯜꯕꯨ ꯑꯦꯝꯁ ꯃꯌꯥꯏ ꯂꯣꯏꯁꯪꯕꯨ ꯉꯁꯤꯒꯤ ꯅꯨꯡꯒꯤ ꯋꯥꯔꯣꯜ ꯄꯤꯕꯤꯔꯅꯕꯒꯤꯗꯃꯛ ꯑꯦꯝꯁꯀꯤ ꯃꯥꯏꯀꯩꯗꯒꯤ ꯅꯣꯂꯨꯛꯅ ꯀꯧꯁꯤꯟꯖꯔꯤ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯊꯧꯕꯨ ꯏꯊꯥꯅꯨꯡꯗ ꯆꯦꯠꯅ ꯀꯣꯟꯁꯤꯟꯖꯔꯤ꯫ ꯃꯈꯥ ꯇꯥꯔꯛꯄꯗ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯑꯩꯒꯤ ꯑꯣꯖꯥ ꯅꯥꯎꯔꯦꯝ ꯁꯅꯥꯇꯣꯝꯕ, ꯑꯦꯁꯤꯁꯇꯦꯟ ꯄ꯭ꯔꯣꯐꯦꯁꯔ, ꯃꯅꯤꯄꯨꯔꯤ ꯗꯤꯄꯥꯔꯠꯃꯦꯟ, ꯃꯅꯤꯄꯨꯔ ꯌꯨꯅꯤꯚꯔꯁꯤꯇꯤꯕꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯔꯣꯃꯦꯟ ꯈꯨꯃꯨꯖꯝ, ꯄ꯭ꯔꯁꯤꯗꯦꯟ ꯑꯦꯝꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯩꯒꯤ ꯑꯣꯖꯥ ꯁꯣꯃꯦꯔꯦꯟꯗ꯭ꯔꯣ ꯊꯣꯛꯆꯣꯝ, ꯄ꯭ꯔꯁꯤꯗꯦꯟ ꯂꯤꯄꯨꯟꯕꯨ ꯏꯀꯥꯏ ꯈꯨꯝꯅꯕ ꯎꯠꯆꯔꯤ꯫ ꯉꯁꯤꯒꯤ ꯑꯁꯤꯒꯨꯝꯂꯕ ꯊꯧꯔꯝ ꯑꯁꯤ ꯀꯔꯤꯒꯤꯗꯃꯛ ꯄꯥꯡꯊꯣꯛꯂꯤꯕꯅꯣ ꯍꯥꯏꯕꯒꯤ ꯃꯇꯥꯡꯗ ꯅꯨꯡꯒꯤ ꯑꯣꯏꯕ ꯋꯥꯔꯣꯜ ꯈꯔ ꯑꯩ ꯊꯝꯖꯔꯤ꯫ ꯑꯍꯥꯟꯕꯃꯛꯇꯗ ꯂꯝꯌꯥꯟꯕ ꯍꯤꯖꯝ ꯏꯔꯥꯕꯣꯠ ꯅꯤꯡꯁꯤꯡ ꯊꯧꯔꯝ ꯑꯁꯤꯕꯨ ꯁꯔꯨꯛ ꯌꯥꯕ ꯑꯃꯗꯤ ꯌꯥꯎꯕ ꯂꯥꯛꯄꯤꯔꯤꯕ ꯈ꯭ꯋꯥꯏ ꯇꯔꯥꯕꯨ ꯏꯀꯣꯛ ꯅꯣꯟꯅ ꯈꯨꯔꯨꯝꯖꯔꯤ꯫ ꯊꯧꯔꯝ ꯑꯁꯤ ꯀꯔꯤꯒꯤꯗꯃꯛ ꯄꯥꯡꯊꯣꯛꯂꯤꯕꯅꯣ ꯍꯥꯏꯕꯗꯨꯒꯤ ꯃꯇꯥꯡꯗ ꯁꯝꯂꯞꯄ ꯋꯥꯐꯝ ꯈꯔ ꯊꯝꯖꯔꯤ꯫ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯅ ꯍꯦꯛ ꯁꯥꯐꯣꯡꯂꯛꯄꯗꯒꯤ ꯉꯁꯤ ꯐꯥꯎꯕ ꯇꯉꯥꯏ ꯐꯗꯅ ꯄꯥꯡꯊꯣꯛꯄ ꯊꯧꯔꯝ ꯑꯃ ꯍꯥꯏꯕ ꯇꯥꯔꯒꯗꯤ ꯂꯝꯌꯥꯟꯕ ꯍꯤꯖꯝ ꯏꯔꯥꯕꯣꯠ ꯅꯤꯡꯁꯤꯡ ꯊꯧꯔꯝ ꯑꯁꯤꯅꯤ꯫ ꯀꯔꯤꯒꯤꯗꯃꯛ ꯈ꯭ꯋꯥꯏꯗꯒꯤ ꯍꯦꯟꯅ ꯃꯔꯨ ꯑꯣꯏꯔꯤꯕꯅꯣ ꯍꯥꯏꯕꯗꯨꯒꯤ ꯃꯇꯥꯡꯗ ꯁꯝꯂꯞꯅ ꯊꯝꯖꯒꯦ꯫ ꯃꯥꯂꯦꯝꯒꯤ ꯃꯐꯝ ꯀꯌꯥꯗ ꯃꯤꯑꯣꯏꯕꯒꯤ ꯍꯛ, ꯍ꯭ꯌꯨꯃꯦꯟ ꯔꯥꯏꯠꯁꯄꯨ ꯏꯀꯥꯏ ꯈꯨꯝꯅꯅꯕ ꯍꯣꯠꯅꯔꯕ ꯃꯇꯝꯁꯤꯗ ꯏꯔꯝꯗꯝ ꯃꯅꯤꯄꯨꯔ ꯑꯁꯤꯗꯗꯤ ꯃꯤꯍꯥꯠ ꯃꯤꯄꯨꯟ, ꯃꯤꯑꯣꯠ ꯃꯤꯅꯩ ꯀꯌꯥꯒꯤ ꯋꯥꯔꯤꯅ ꯄꯨꯝꯅꯤꯟ ꯅꯤꯜꯂꯤ ꯑꯃꯗꯤ ꯃꯤꯑꯣꯠ ꯃꯤꯅꯩ ꯀꯌꯥ ꯑꯁꯤꯒꯤ ꯃꯥꯌꯣꯛꯇ ꯀꯟꯅꯅꯕ ꯍꯣꯠꯅꯕꯗ ꯃꯤꯆꯝ ꯄ꯭ꯔꯖꯥ ꯑꯩꯈꯣꯏꯒꯤ ꯏꯊꯧꯗꯥꯡ ꯑꯣꯏꯔꯤ꯫ ꯇꯁꯦꯡꯅ ꯍꯥꯏꯔꯕꯗ, ꯅꯤꯡꯇꯝꯂꯕ ꯚꯥꯔꯠꯇ ꯃꯅꯤꯄꯨꯔ ꯃꯤꯌꯥꯝꯗꯤ ꯅꯤꯡꯇꯝꯕꯒꯤ ꯃꯍꯥꯎ ꯇꯪꯕ ꯐꯪꯗ꯭ꯔꯤ꯫ ꯏꯟꯗꯤꯌꯥꯒꯤ ꯈ꯭ꯋꯥꯏꯗꯒꯤ ꯋꯥꯡꯕ ꯋꯥꯌꯦꯜ ꯂꯣꯏꯁꯪ ꯁꯨꯄ꯭ꯔꯤꯝ ꯀꯣꯔꯠꯀꯤ ꯖꯖ ꯃꯉꯥꯅ ꯁꯥꯕ ꯕꯦꯟꯆ ꯑꯃꯅ 1997 ꯅꯕꯦꯝꯕꯔꯒꯤ 27ꯇ ꯃꯅꯤꯄꯨꯔꯗ Armed Forces Special Power Act 1958 ꯑꯁꯤꯕꯨ ꯁꯤꯖꯤꯟꯅꯕꯒꯤ ꯇꯉꯥꯏ ꯐꯗꯦ ꯍꯥꯏꯗꯨꯅ ꯔꯥꯏ ꯇꯥꯈꯤ꯫ ꯇꯝꯊꯤꯔꯕ ꯑꯃꯨꯕ ꯂꯣ ꯑꯁꯤꯕꯨ ꯂꯧꯊꯣꯛꯅꯕ ꯍꯣꯠꯅꯔꯤꯕ ꯃꯅꯤꯄꯨꯔ ꯃꯤꯌꯥꯝꯕꯨ ꯑꯔꯦꯝꯕꯗ ꯇꯥꯍꯟꯅꯅꯕ ꯍꯣꯠꯅꯔꯤ꯫ ꯂꯣꯏꯅꯅ ꯆꯍꯤ ꯂꯤꯁꯥꯡ ꯁꯤꯠꯅ ꯍꯣꯠꯅꯔꯛꯂꯕ ꯌꯦꯜꯍꯧꯃꯤ ꯀꯟꯕꯒꯤ ꯏꯍꯧꯒꯤ ꯃꯔꯥꯏꯕꯛ ꯇꯝꯕ ꯉꯝꯗ꯭ꯔꯤ꯫ ꯃꯁꯤꯒꯨꯝꯕ ꯇꯣꯉꯥꯟ ꯇꯣꯉꯥꯟꯕ ꯏꯁꯨ ꯀꯌꯥ ꯑꯁꯤꯒꯤ ꯋꯥꯔꯣꯏꯁꯤꯟ ꯄꯨꯔꯛꯅꯕ ꯍꯣꯠꯅꯕꯗ ꯂꯝꯌꯥꯟꯕ ꯍꯤꯖꯝ ꯏꯔꯥꯕꯣꯠꯀꯨꯝꯕ ꯂꯨꯆꯤꯡꯕ ꯑꯃꯒꯤ ꯃꯊꯧ ꯇꯥꯏ ꯍꯥꯏꯅ ꯑꯦꯝꯁꯅ ꯈꯟꯖꯩ꯫ ꯂꯝꯌꯥꯟꯕ ꯍꯤꯖꯝ ꯏꯔꯥꯕꯣꯠꯀꯤ ꯐꯤꯗꯝꯅꯤꯡꯉꯥꯏ ꯑꯣꯏꯔꯕ ꯄꯨꯟꯁꯤ ꯑꯁꯤꯕꯨ ꯉꯁꯤꯒꯤ ꯍꯧꯒꯠꯂꯛꯂꯤꯕ ꯃꯍꯩꯔꯣꯏ ꯈꯨꯟꯅꯥꯏꯗ ꯅꯩꯅꯗꯨꯅ ꯈꯪꯍꯟꯅꯅꯕ ꯍꯥꯏꯕꯁꯤ ꯌꯨꯝꯐꯝ ꯑꯣꯏꯔꯒ ꯉꯁꯤꯒꯤ ꯊꯧꯔꯝ ꯑꯁꯤ ꯁꯤꯟꯖ ꯂꯥꯡꯖꯕꯅꯤ꯫ ꯃꯍꯥꯛꯀꯤ ꯃꯍꯩꯔꯣꯏ ꯈꯨꯟꯅꯥꯏꯒꯤ ꯂꯨꯆꯤꯡꯕꯅꯤ, ꯑꯋꯥ ꯑꯅꯥ ꯂꯩꯇ ꯂꯥꯏꯔ ꯀꯌꯥꯒꯤ ꯃꯔꯨꯞꯅꯤ, ꯂꯧꯃꯤ ꯁꯤꯟꯃꯤꯁꯤꯡꯒꯤ ꯏꯁꯣꯔꯅꯤ꯫ ꯃꯍꯥꯛꯇꯤ ꯃꯥꯏꯊꯣꯡ ꯌꯥꯝꯕ 20ꯁꯨꯕ ꯆꯍꯤꯆꯥ ꯑꯁꯤꯒꯤ ꯑꯃꯠꯇ ꯉꯥꯏꯔꯕ ꯃꯅꯤꯄꯨꯔꯒꯤ ꯊꯧꯅꯥ ꯐꯕ ꯇꯥꯡꯂꯕ ꯂꯨꯆꯤꯡ ꯄꯨꯔꯦꯜ ꯑꯃꯅꯤ꯫ ꯈ꯭ꯋꯥꯏꯗꯒꯤ ꯍꯦꯟꯅ ꯃꯔꯨ ꯑꯣꯏꯔꯤꯕꯗꯤ ꯂꯝꯌꯥꯟꯕ ꯑꯁꯤꯒꯤ ꯃꯁꯥꯒꯤ ꯑꯣꯏꯖ ꯑꯣꯏꯖ ꯊꯥꯗꯣꯛꯄ ꯉꯝꯕꯒꯤ ꯃꯇꯤꯛ ꯃꯌꯥꯏ ꯆꯦꯟꯕ, ꯊꯧꯅꯥ ꯂꯧꯁꯤꯡ ꯑꯃꯗꯤ ꯑꯁꯣꯏꯕ ꯑꯔꯥꯟꯕ ꯇꯨꯍꯠꯄꯤꯔꯕꯁꯤꯡꯕꯨ ꯃꯥꯌꯣꯛꯅꯗꯨꯅ ꯊꯦꯡꯅꯕ ꯉꯝꯕꯒꯤ ꯊꯧꯅꯥ ꯑꯁꯤꯅꯤ꯫ ꯉꯁꯤꯒꯤ ꯃꯤꯔꯣꯜ ꯑꯩꯈꯣꯏ ꯄꯨꯝꯅꯃꯛ ꯏꯃꯥ ꯂꯩꯕꯥꯛꯀꯤꯗꯃꯛ ꯍꯤꯡꯖꯕ, ꯃꯁꯤꯒꯤꯗꯃꯛ ꯊꯋꯥꯏ ꯊꯥꯕ ꯉꯝꯕ ꯑꯅꯧꯕ ꯃꯤꯔꯣꯜ ꯑꯃ ꯃꯊꯧ ꯇꯥꯔꯛꯂꯦ꯫ ꯇꯣꯉꯥꯟꯕ ꯁꯤꯟꯐꯝꯗ ꯂꯩꯔꯤꯕ ꯃꯤꯌꯥꯝ ꯄꯨꯝꯅꯃꯛꯄꯨ, ꯂꯧꯃꯤ ꯑꯣꯏꯔꯕꯁꯨ, ꯁꯝ ꯀꯛꯄ ꯑꯣꯏꯔꯕꯁꯨ, ꯗꯣꯛꯇꯔ ꯑꯣꯏꯔꯕꯁꯨ, ꯏꯟꯖꯤꯅꯤꯌꯥꯔ ꯑꯣꯏꯔꯕꯁꯨ, ꯃꯃꯥ ꯂꯩꯕꯥꯛꯄꯨ ꯅꯨꯡꯁꯤꯕꯒꯤ ꯋꯥꯈꯜ ꯁꯥꯒꯠꯃꯤꯟꯅꯔꯁꯤ꯫ ꯂꯩꯕꯥꯛꯄꯨ ꯃꯤꯑꯣꯏ ꯈꯔ ꯈꯛꯇꯗ ꯁꯤꯟꯅꯊꯣꯛꯂꯔꯣꯏꯁꯤ꯫ ꯂꯩꯕꯥꯛ ꯅꯤꯡꯕ ꯃꯥꯟꯕꯒꯤ ꯊꯕꯛ ꯊꯥꯗꯣꯛꯂꯁꯤ꯫ ꯇꯁꯦꯡꯅ ꯂꯩꯕꯥꯛꯄꯨ ꯅꯨꯡꯁꯤꯔꯁꯤ꯫ ꯂꯝꯌꯥꯟꯕ ꯏꯔꯥꯋꯠꯅ ꯄꯥꯝꯖꯔꯝꯕ ꯋꯥꯈꯜꯂꯣꯟꯒꯤ ꯇꯨꯡ ꯏꯟꯕ ꯍꯧꯔꯁꯤ꯫ ꯏꯃꯥ ꯂꯩꯄꯥꯛꯅ ꯌꯥꯏꯐꯔꯦ꯫ ꯃꯇꯥꯡꯁꯤꯗ ꯑꯩꯒꯤ ꯅꯨꯡꯒꯤ ꯑꯣꯏꯕ ꯋꯥꯐꯝ ꯇꯦꯟꯁꯤꯟꯖꯔꯤ꯫ ꯊꯥꯒꯠꯆꯔꯤ ꯏꯌꯥꯝꯕ ꯕꯦꯅꯔꯖꯤꯠ ꯍꯨꯏꯗ꯭ꯔꯣꯝ, ꯁꯦꯀ꯭ꯔꯦꯇꯔꯤ ꯖꯦꯅꯦꯔꯦꯜ, ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯀꯤ ꯃꯌꯥꯏ ꯂꯣꯏꯁꯪꯗ ꯁꯦꯀ꯭ꯔꯦꯇꯔꯤ ꯖꯦꯅꯦꯔꯦꯜꯒꯤ ꯊꯧ ꯄꯨꯕꯤꯔꯤꯕ ꯏꯌꯥꯝꯕ ꯑꯁꯤꯅ ꯃꯔꯤꯛ ꯆꯨꯝꯂꯕ ꯉꯁꯤꯒꯤ ꯄꯥꯡꯊꯣꯛꯆꯔꯤꯕ ꯊꯧꯔꯝ ꯑꯁꯤꯒꯤ ꯋꯥꯔꯣꯜ ꯀꯌꯥ ꯊꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯧꯔꯝ ꯑꯁꯤꯒꯤ ꯃꯈꯥ ꯆꯠꯊꯖꯔꯛꯄ ꯑꯣꯏꯅ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯅ ꯁꯤꯟꯖꯔꯤꯕ 123ꯁꯨꯕ ꯂꯝꯌꯥꯟꯕ ꯍꯤꯖꯝ ꯏꯔꯥꯋꯠꯀꯤ ꯅꯤꯡꯁꯤꯡ ꯅꯨꯃꯤꯠ ꯊꯧꯔꯝꯒ ꯃꯔꯤ ꯂꯩꯅꯅ ꯄꯥꯡꯊꯣꯛꯆꯔꯤꯕ ꯂꯥꯏ ꯌꯦꯛꯄ ꯆꯥꯡꯗꯝꯅꯕꯒꯤ ꯊꯧꯔꯝ ꯑꯁꯤꯒꯤ ꯐꯝꯕꯥꯛꯀꯤ ꯂꯩꯇꯦꯡ ꯑꯣꯏꯕꯤꯔꯤꯕꯁꯤꯡꯒꯤ ꯃꯔꯛꯇꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯑꯣꯖꯥ ꯁꯣꯃꯔꯦꯟꯗ꯭ꯔꯣ ꯊꯣꯛꯆꯣꯝ, ꯄ꯭ꯔꯁꯤꯗꯦꯟ ꯂꯤꯄꯨꯜꯕꯨ ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯈꯔ ꯇꯦꯟꯇꯛꯅ ꯊꯝꯕꯤꯔꯅꯕ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯅꯣꯜꯂꯨꯛꯆꯔꯤ꯫ ꯑꯍꯥꯟꯕꯃꯛꯇꯗ ꯉꯁꯤ ꯑꯩꯈꯣꯏꯒꯤ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯁꯤꯒꯨꯝꯂꯕ ꯃꯍꯩꯔꯣꯏ ꯂꯨꯞ ꯑꯁꯤꯅ ꯍꯟꯗꯛꯀꯤ ꯆꯍꯤꯁꯤꯒ ꯊꯥꯅ ꯃꯉꯥꯔꯛ ꯁꯨꯕ ꯑꯣꯏꯅ ꯑꯩꯈꯣꯏ ꯏꯔꯥꯕꯣꯠ ꯂꯝꯖꯤꯡꯕ, ꯂꯝꯌꯥꯟꯕ ꯏꯔꯥꯕꯣꯠꯀ ꯃꯔꯤ ꯂꯩꯅꯅ ꯑꯩꯈꯣꯏ ꯑꯁꯤꯒꯨꯝꯕ ꯄꯦꯟꯇꯤꯡ ꯀꯝꯄꯤꯇꯤꯁꯟ ꯑꯃ ꯄꯥꯡꯊꯣꯛꯂꯛꯄꯁꯤ ꯃꯉꯥꯔꯛ ꯁꯨꯔꯦ꯫ ꯑꯁꯤꯒꯨꯝꯕ ꯊꯧꯔꯝ ꯑꯁꯤꯗ ꯃꯌꯥꯏꯒꯤ ꯐꯝꯄꯥꯛꯇ ꯂꯦꯡꯁꯤꯟꯕꯤꯔꯤꯕ, ꯏꯀꯥꯏ ꯈꯨꯝꯅꯖꯔꯤꯕ ꯑꯩꯈꯣꯏꯒꯤ ꯑꯣꯖꯥ ꯁꯅꯥꯇꯣꯝꯕ, ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯑꯩꯈꯣꯏꯒꯤ ꯑꯦꯝꯁꯀꯤ ꯃꯌꯥꯏ ꯂꯣꯏꯁꯪꯒꯤ ꯄ꯭ꯔꯁꯤꯗꯦꯟ ꯑꯣꯏꯅ ꯊꯧ ꯄꯨꯕꯤꯔꯤꯕ ꯑꯩꯒꯤ ꯏꯅꯥꯎ ꯔꯣꯃꯦꯟꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯑꯁꯤꯒꯨꯝꯕ ꯄꯦꯟꯇꯤꯡ ꯀꯝꯄꯤꯇꯤꯁꯟ ꯑꯁꯤꯒꯤ ꯑꯩꯈꯣꯏꯒꯤ ꯖꯖꯦꯁꯀꯤ ꯐꯝꯐꯝ ꯂꯥꯡꯗ ꯂꯦꯡꯁꯤꯟꯕꯤꯔꯤꯕ ꯑꯣꯖꯥ ꯄꯨꯝꯅꯃꯛꯄꯨ ꯑꯩꯍꯥꯛꯀꯤ ꯃꯥꯏꯀꯩꯗꯒꯤ ꯏꯀꯥꯏ ꯈꯨꯝꯅꯕꯒ ꯂꯣꯏꯅꯅ ꯅꯣꯜꯂꯨꯛꯆꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯇꯨꯡꯒꯤ ꯌꯨꯝꯕꯤꯔꯦꯟ ꯑꯣꯏꯔꯛꯀꯗꯕ ꯏꯆꯥꯁꯤꯡ ꯑꯃꯗꯤ ꯃꯈꯣꯏꯕꯨ ꯁꯦꯝꯕꯤ ꯁꯥꯕꯤꯔꯤꯕ ꯑꯍꯜ ꯂꯃꯟꯁꯤꯡ, ꯒꯥꯔꯖꯤꯌꯥꯟꯁꯤꯡ ꯈꯨꯗꯤꯡꯃꯛꯄꯨ ꯑꯩꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯑꯁꯤꯒꯨꯝꯕ ꯊꯧꯔꯝ ꯑꯁꯤꯕꯨ ꯑꯩꯈꯣꯏ ꯃꯤꯌꯥꯝꯗ, ꯈꯨꯟꯅꯥꯏ ꯑꯁꯤꯒꯤ ꯃꯤꯌꯥꯝꯗ ꯈꯪꯍꯟꯒꯗꯧꯔꯤꯕ ꯃꯦꯗꯤꯌꯥꯒꯤ ꯏꯆꯤꯜ ꯏꯅꯥꯎ, ꯏꯂꯦꯛꯇ꯭ꯔꯣꯅꯤꯛ ꯃꯦꯗꯤꯌꯥꯒꯤ, ꯄ꯭ꯔꯤꯟꯠ ꯃꯦꯗꯤꯌꯥꯒꯤ ꯏꯆꯤꯜ ꯏꯅꯥꯎꯁꯤꯡꯕꯨ ꯑꯩꯍꯥꯛꯀꯤ ꯇꯔꯞꯇꯒꯤ ꯑꯍꯥꯟꯕꯃꯛꯇꯗ ꯏꯀꯥꯏ ꯈꯨꯝꯅꯕꯗꯨ ꯎꯠꯆꯔꯤ꯫ ꯀꯔꯤꯒꯤꯗꯃꯛ ꯍꯪꯅꯤꯡꯂꯤꯕ ꯋꯥꯍꯪꯗꯤ, ꯏꯍꯥꯟ ꯍꯥꯟꯕꯗ ꯑꯩꯈꯣꯏꯒꯤ ꯀꯔꯤꯒꯤꯗꯃꯛ ꯂꯝꯌꯥꯟꯕ ꯏꯔꯥꯕꯣꯠ ꯑꯁꯤ ꯑꯦꯝꯁꯅ ꯃꯥꯒꯤ ꯄꯦꯟꯇꯤꯡ ꯀꯝꯄꯤꯇꯤꯁꯟꯁꯤ ꯇꯧꯔꯤꯕꯗꯨꯅꯣ ꯍꯥꯏꯕꯗꯨ ꯑꯩꯈꯣꯏ ꯈꯪꯃꯤꯟꯅꯕ ꯃꯊꯧ ꯇꯥꯏ ꯍꯥꯏꯅ ꯈꯜꯂꯤ꯫ ꯃꯈꯣꯏꯅ ꯄꯨꯊꯣꯛꯏꯕ ꯄꯦꯟꯇꯤꯡ ꯀꯝꯄꯤꯇꯤꯁꯟ ꯑꯁꯤ ꯑꯩꯒꯤ ꯋꯥꯈꯜꯂꯣꯟꯗꯗꯤ ꯑꯩꯈꯣꯏꯒꯤ ꯍꯧꯒꯠꯂꯛꯂꯤꯕ ꯃꯍꯩꯔꯣꯏꯁꯤꯡꯗ ꯑꯃꯗꯤ ꯇꯨꯡꯒꯤ ꯌꯨꯝꯕꯤꯔꯦꯟ ꯑꯣꯏꯔꯛꯀꯗꯕ ꯏꯆꯥ ꯏꯁꯨꯁꯤꯡꯗ ꯑꯩꯈꯣꯏꯒꯤ ꯃꯇꯝ ꯑꯃꯗ ꯑꯩꯈꯣꯏ ꯃꯅꯤꯄꯨꯔꯒꯤ ꯃꯤꯌꯥꯝꯕꯨ ꯑꯆꯨꯝꯕ ꯂꯝꯕꯤꯗ ꯑꯃꯗꯤ ꯃꯅꯤꯡ ꯃꯈꯥ ꯇꯝꯅ ꯍꯤꯡꯖꯅꯅꯕꯒꯤ ꯂꯝꯕꯤ ꯇꯥꯛꯑꯝꯕ ꯑꯗꯨꯒꯨꯝꯂꯕ ꯂꯥꯏꯑꯣꯏꯈ꯭ꯔꯕ ꯍꯤꯖꯝ ꯏꯔꯥꯕꯣꯠꯄꯨ, ꯃꯍꯥꯛꯄꯨ ꯅꯤꯡꯁꯤꯡꯂꯒ ꯃꯥꯒꯤ ꯁꯛꯇꯝꯁꯦ ꯑꯩꯈꯣꯏ ꯈꯨꯗꯤꯡꯃꯛꯅ ꯎꯔꯒꯗꯤ, ꯑꯩꯈꯣꯏꯅ ꯅꯤꯡꯁꯤꯡꯂꯒꯗꯤ, ꯃꯥꯅ ꯄꯥꯝꯖꯔꯝꯕ ꯈꯨꯗꯤꯡꯃꯛꯇꯣ, ꯃꯥꯅ ꯂꯧꯃꯤ ꯑꯣꯏꯅ ꯂꯩꯔꯝꯕ, ꯃꯍꯥꯛꯅ ꯂꯥꯟꯃꯤ ꯑꯣꯏꯅ ꯂꯩꯔꯝꯕ, ꯃꯍꯥꯛꯅ ꯑꯩꯈꯣꯏ ꯀꯩꯅꯣ ꯑꯣꯏꯅ ꯂꯩꯔꯝꯕ ꯃꯌꯥꯝꯁꯦ, ꯁꯥꯍꯤꯇ꯭ꯌꯒꯤ ꯄꯣꯏꯠ ꯑꯣꯏꯅ ꯂꯩꯔꯝꯕ ꯑꯁꯤꯒꯨꯝꯕ ꯃꯌꯥꯝꯁꯦ ꯃꯁꯤ ꯃꯤꯌꯥꯝꯗ ꯈꯪꯍꯜꯂꯒ ꯍꯧꯔꯛꯂꯤꯕ ꯑꯉꯥꯡꯁꯤꯡꯅ ꯃꯗꯨꯒꯤ ꯏꯍꯨꯜꯗꯨ ꯐꯪꯍꯜꯂ ꯃꯇꯨꯡꯗ ꯑꯩꯈꯣꯏꯗꯁꯨ ꯑꯗꯨꯒꯨꯝꯕ ꯋꯥꯈꯜꯂꯣꯟ ꯑꯃ, ꯃꯃꯥ ꯂꯩꯕꯥꯛꯄꯨ ꯅꯨꯡꯁꯤꯖꯕꯒꯤ, ꯃꯃꯥ ꯂꯩꯕꯥꯛꯄꯨ ꯀꯠꯊꯣꯛꯈꯤꯕ ꯃꯤ ꯑꯃꯒꯤ ꯁꯛꯇꯝꯕꯨ ꯅꯤꯡꯁꯤꯡꯂꯒ ꯌꯦꯛꯈꯤꯕꯗꯨꯅ ꯃꯔꯝ ꯑꯣꯏꯔꯒ ꯑꯩꯈꯣꯏꯒꯤ ꯃꯇꯝ ꯆꯨꯞꯄꯒꯤ ꯑꯩꯈꯣꯏꯒꯤ ꯏꯆꯥ ꯏꯁꯨꯁꯤꯡꯒꯤ ꯊꯃꯣꯏꯗ ꯃꯇꯝ ꯆꯨꯞꯄꯗ ꯀꯥꯎꯕ ꯌꯥꯔꯔꯣꯏꯗꯕ꯫ ꯑꯩꯅ ꯑꯗꯨ ꯀ꯭ꯂꯥꯁ 5 ꯀꯥꯔꯛꯄꯗ, 8 ꯀꯥꯔꯛꯄꯗ, 10 ꯀꯥꯔꯛꯄꯗ ꯑꯗꯨꯒꯨꯝꯕ ꯄꯦꯟꯇꯤꯡ ꯀꯝꯄꯤꯇꯤꯁꯟ ꯑꯃ ꯌꯥꯎꯈꯤ꯫ ꯃꯗꯨꯗ ꯑꯩꯒꯤ ꯊꯃꯣꯏꯗ ꯆꯨꯈꯤꯕ ꯋꯥꯈꯜꯂꯣꯟꯗꯣ ꯃꯇꯝ ꯈꯨꯗꯤꯡꯃꯛꯇ ꯂꯩꯍꯧꯅꯅꯕꯒꯤꯗꯃꯛꯇ ꯑꯩꯈꯣꯏ ꯄꯥꯡꯊꯣꯛꯄ꯭ꯔꯥ ꯍꯥꯏꯅ ꯈꯟꯖꯩ꯫ ꯑꯗꯨꯅ ꯂꯩꯁꯨ ꯂꯩꯕꯤꯔꯝꯒꯅꯤꯅ ꯈꯜꯂꯤ꯫ ꯂꯝꯌꯥꯟꯕ ꯏꯔꯥꯕꯣꯠ ꯀꯔꯤꯒꯤꯗꯃꯛꯇ ꯃꯥ ꯄꯦꯟꯇꯤꯡ ꯀꯝꯄꯤꯇꯤꯁꯟ ꯇꯧꯔꯤꯅꯣ, ꯀꯔꯤꯒꯤꯗꯃꯛꯇ ꯃꯁꯤ ꯄꯥꯡꯊꯣꯛꯂꯤꯅꯣ ꯍꯥꯏꯔꯒꯗꯤ, ꯃꯥꯒꯤ ꯋꯥꯈꯜꯂꯣꯟꯗꯣ, ꯃꯍꯥꯛꯅ ꯇꯧꯖꯔꯝꯕ ꯊꯕꯛ ꯃꯌꯥꯝꯗꯣ ꯑꯩꯈꯣꯏꯅ ꯅꯧꯍꯧꯅ ꯅꯤꯡꯁꯤꯡꯕꯗ ꯂꯥꯏꯊꯣꯛꯍꯟꯅꯕ ꯑꯃꯗꯤ ꯀꯥꯎꯗꯅꯕ ꯑꯗꯨꯒꯨꯝꯕ ꯂꯝꯕꯤ ꯑꯃ ꯊꯤꯕꯅꯤ ꯍꯥꯏꯅ ꯂꯧꯏ꯫ ꯅꯥꯀꯜ ꯑꯃꯗ ꯍꯧꯖꯤꯛ ꯃꯅꯤꯄꯨꯔꯒꯤ ꯈꯨꯟꯅꯥꯏꯁꯤ ꯌꯥꯝꯅ ꯇꯪꯗꯨ ꯂꯩꯇꯥꯗꯕ, ꯇꯣꯉꯥꯟ ꯇꯣꯉꯥꯟꯕ ꯏꯁꯨ ꯀꯌꯥꯅ ꯄꯨꯗꯨꯅ ꯆꯠꯂꯤꯕ, ꯑꯗꯨ ꯏꯁꯨꯁꯤꯡ ꯑꯁꯦ ꯑꯩꯈꯣꯏ ꯃꯥꯏ ꯄꯥꯛꯅ ꯃꯅꯤꯄꯨꯔꯒꯤ ꯃꯤꯌꯥꯝ ꯑꯁꯤꯅ ꯉꯁꯤ ꯐꯥꯎꯕ ꯑꯩꯈꯣꯏ ꯃꯥꯌꯣꯛꯅꯕ ꯉꯝꯗꯅ ꯂꯥꯛꯏ ꯍꯥꯏꯕ ꯇꯥꯔꯦ꯫ ꯉꯁꯤꯒꯤꯅ ꯆꯍꯤ 20 ꯑꯗꯨꯋꯥꯏꯒꯤ ꯃꯃꯥꯡꯗ ꯁꯤꯖꯐꯥꯌꯔꯒꯤ ꯋꯥꯊꯣꯛ ꯂꯩꯈ꯭ꯔꯦ꯫ ꯍꯥꯏꯔꯤꯕ ꯃꯇꯝꯗ ꯑꯩꯈꯣꯏꯒꯤ ꯃꯤ 18 ꯁꯤꯗꯨꯅ ꯁꯤꯖꯐꯥꯌꯔꯁꯤ ꯃꯅꯤꯄꯨꯔꯗ ꯑꯦꯛꯁꯇꯦꯟ ꯇꯧꯍꯟꯗꯕ ꯍꯥꯏꯅ ꯑꯗꯣꯝꯗ ꯑꯩꯈꯣꯏ ꯐꯣꯔꯃꯦꯜ ꯑꯣꯏꯅ ꯂꯧꯔꯒꯁꯨ, ꯏꯟꯐꯣꯔꯃꯦꯜ ꯑꯣꯏꯅ ꯃꯁꯤꯒꯤ ꯁꯤꯖꯐꯥꯌꯔꯁꯤ ꯑꯦꯛꯁꯇꯦꯟ ꯇꯧꯕꯗꯧꯅ ꯃꯅꯤꯄꯨꯔꯒꯤ ꯖꯒꯥ ꯖꯒꯥꯗ ꯑꯩꯈꯣꯏꯒꯤ ꯍꯥꯏꯔꯤꯕ ꯂꯥꯜꯍꯧꯂꯨꯞꯁꯤꯒꯤ ꯀꯩꯅꯣ, ꯃꯥꯒꯤ ꯀꯦꯝ ꯀꯩꯀꯩ ꯂꯩꯗꯅ ꯂꯣꯏꯗꯕꯗꯧꯅ ꯑꯩꯈꯣꯏꯗ ꯉꯁꯤꯐꯥꯎꯗ, ꯉꯁꯤ ꯃꯥꯒꯤ NSCN-IMꯒꯤ ꯄꯤꯁ ꯇꯣꯛ ꯁꯥꯔꯛꯄ ꯃꯇꯝꯗ ꯈꯨꯟꯅꯥꯏ ꯑꯁꯤꯒꯤ ꯃꯤꯌꯥꯝꯅ ꯉꯁꯤꯁꯨ ꯃꯤꯄꯥꯏꯔꯤ ꯍꯥꯏꯕ ꯇꯥꯔꯦ꯫ ꯑꯗꯨꯛꯀꯤ ꯃꯇꯤꯛ ꯃꯤꯄꯥꯏꯔꯤ, ꯀꯔꯤ ꯊꯣꯛꯀꯗꯒꯦ, ꯀꯔꯤ ꯇꯧꯔꯒꯗꯒꯦ ꯍꯥꯏꯕꯒꯤ꯫ ꯑꯗꯨꯅ ꯍꯥꯏꯔꯤꯕ ꯏꯁꯨ ꯑꯁꯦ ꯂꯣꯏꯁꯤꯟꯈꯤꯗꯕ ꯍꯥꯏꯇꯥꯔꯦ꯫ ꯂꯣꯏꯁꯤꯟꯕ ꯃꯥꯟꯕ, ꯂꯣꯏꯗꯤ ꯂꯣꯏꯁꯤꯟꯒꯗꯕ꯫ ꯑꯩꯈꯣꯏꯒꯤ ꯃꯗꯨꯗ ꯑꯩꯈꯣꯏꯒꯤ ꯃꯤꯑꯣꯏ 18ꯒꯤ ꯄꯨꯟꯁꯤ ꯂꯣꯝꯈ꯭ꯔꯕꯅꯤ꯫ ꯑꯗꯨ ꯑꯣꯏꯔꯒꯁꯨ ꯍꯥꯏꯔꯤꯕ ꯁꯤꯖꯐꯥꯌꯔꯒꯤ ꯋꯥꯊꯣꯛ ꯑꯁꯦ ꯍꯧꯖꯤꯛꯐꯥꯎ ꯏꯍꯤꯡ ꯍꯤꯡꯕꯗꯧꯅ, ꯍꯧꯖꯤꯛꯇꯤ ꯉꯁꯤꯗꯤ ꯑꯃꯨꯛ ꯐ꯭ꯔꯦꯝꯋꯥꯔꯛ ꯑꯦꯒ꯭ꯔꯤꯃꯦꯟ ꯑꯅ ꯑꯃ ꯏꯟꯗꯤꯌꯥ ꯒꯣꯔꯃꯦꯟꯒ NSCN-IMꯒꯤ ꯃꯔꯛꯇ ꯆꯠꯊꯔꯛꯄ ꯑꯗꯨꯒꯨꯝꯕ ꯄꯣꯂꯤꯁꯤ ꯑꯃꯅ ꯑꯩꯈꯣꯏꯒꯤ ꯈꯨꯟꯅꯥꯏ ꯑꯁꯤ ꯍꯧꯖꯤꯛꯁꯨ ꯑꯃꯨꯛ ꯇꯪꯗꯨ ꯂꯩꯇꯥꯍꯟꯗꯕ ꯈꯨꯟꯅꯥꯏ ꯑꯃ ꯑꯣꯏꯗꯨꯅ ꯂꯥꯛꯂꯤ꯫ ꯑꯁꯤꯒꯨꯝꯕ ꯐꯤꯕꯝ ꯑꯁꯦ ꯀꯔꯤꯗꯒꯤ ꯑꯣꯏꯈꯤꯕꯅꯣ ꯍꯥꯏꯕꯗꯨꯅꯤ ꯍꯤꯖꯝ ꯏꯔꯥꯕꯣꯠ ꯅꯤꯡꯁꯤꯡꯉꯛꯏꯁꯦ꯫ ꯍꯤꯖꯝ ꯏꯔꯥꯕꯣꯠꯅ ꯄꯥꯝꯖꯔꯕ ꯃꯅꯤꯄꯨꯔꯅ ꯇꯣꯞ ꯇꯣꯞꯅ ꯃꯍꯥꯛꯀꯤ ꯂꯩꯉꯥꯛ ꯑꯃ ꯂꯩꯖꯔꯝ ꯇꯥꯔꯒꯗꯤ, ꯃꯥꯅ ꯇꯥꯜꯂꯝꯕ, ꯃꯥꯅ ꯄꯥꯝꯖꯔꯝꯕ ꯂꯩꯉꯥꯛꯇꯨꯗ ꯃꯅꯤꯄꯨꯔꯅ ꯂꯩꯔꯝꯕ ꯊꯣꯛꯑꯕ, ꯍꯥꯏꯔꯤꯕ ꯉꯁꯤ ꯇꯪꯗꯨ ꯂꯩꯇꯥꯗꯅ ꯂꯩꯔꯤꯕ ꯏꯁꯨ ꯃꯌꯥꯝ ꯑꯃꯅ ꯑꯩꯈꯣꯏꯒꯤ ꯊꯣꯛꯍꯜꯂꯤꯕ ꯃꯌꯥꯝꯁꯦ ꯊꯣꯛꯍꯜꯂꯣꯏ ꯍꯥꯏꯕꯗꯨꯅꯤ ꯉꯁꯤ ꯑꯦꯝꯁꯅ ꯁꯤꯗ ꯑꯩꯈꯣꯏꯒ ꯄꯨꯊꯣꯛꯑꯒ ꯍꯤꯖꯝ ꯏꯔꯥꯕꯣꯠ ꯅꯤꯡꯁꯤꯡꯕꯒꯤ ꯊꯧꯔꯝ ꯑꯃ ꯄꯥꯡꯊꯣꯛꯏꯁꯤ꯫ ꯃꯁꯤ ꯄꯦꯟꯇꯤꯡ ꯀꯝꯄꯤꯇꯤꯁꯟꯗ ꯑꯣꯏꯕ ꯌꯥꯏ꯫ ꯃꯃꯥꯡꯗꯗꯤ ꯑꯩꯈꯣꯏ ꯍꯤꯁꯇꯣꯔꯤ ꯁꯥꯔꯀꯜꯁꯨ ꯇꯧꯏ, ꯑꯗꯣ ꯍꯧꯖꯤꯛ ꯃꯗꯨ ꯌꯥꯝꯅ ꯆꯥꯎꯃꯟꯗꯅ ꯑꯩꯈꯣꯏ ꯇꯣꯛꯈꯤꯕ꯭ꯔꯥꯅ ꯈꯜꯂꯤ꯫ ꯑꯗꯨꯅ ꯑꯁꯤꯒꯨꯝꯕ ꯊꯧꯗꯣꯛ ꯋꯥꯊꯣꯛ ꯃꯌꯥꯝ ꯑꯃ ꯊꯜꯂꯕ ꯈꯨꯟꯅꯥꯏ ꯑꯃ ꯑꯩꯈꯣꯏ ꯑꯣꯏꯔꯛꯄꯗꯒꯤ ꯃꯁꯤ ꯀꯃꯥꯏꯅ ꯇꯧꯗꯅꯗꯤ ꯀꯣꯛꯍꯟꯒꯗꯒꯦ ꯍꯥꯏꯕꯗꯒꯤ ꯑꯩꯈꯣꯏ ꯈꯨꯗꯤꯡꯃꯛꯀꯤ ꯋꯥꯈꯜꯗ ꯍꯧꯔꯛꯂꯤꯕ ꯏꯆꯥ ꯏꯁꯨꯁꯤꯡꯒꯤ ꯋꯥꯈꯜꯗ, ꯃꯍꯩꯔꯣꯏꯁꯤꯡꯒꯤ ꯋꯥꯈꯜꯗ ꯑꯩꯈꯣꯏ ꯃꯃꯥ ꯂꯩꯕꯥꯛ ꯅꯨꯡꯁꯤꯕꯒꯤ ꯋꯥꯈꯜꯂꯣꯟ ꯑꯃ ꯄꯤꯕ ꯆꯨꯝꯃꯤ ꯍꯥꯏꯅ ꯈꯟꯕꯗꯒꯤ ꯑꯁꯤꯒꯨꯝꯕ ꯄꯦꯟꯇꯤꯡ ꯀꯝꯄꯤꯇꯤꯁꯟꯁꯦ ꯄꯥꯡꯊꯣꯛꯆꯕꯅꯤ ꯍꯥꯏꯅ ꯂꯧꯏ꯫ ꯑꯗꯨꯒ ꯑꯃꯅ ꯍꯧꯖꯤꯛꯁꯦ ꯑꯩꯈꯣꯏꯗ ꯇꯣꯉꯥꯟ ꯇꯣꯉꯥꯟꯕ ꯏꯁꯨ ꯃꯌꯥꯝ ꯑꯃ, ꯏꯟꯅꯔ ꯂꯥꯏꯟ ꯄꯥꯔꯃꯤꯠ ꯁꯤꯁꯇꯦꯝꯒꯤ, ꯑꯗꯩ ꯑꯐꯁꯄꯥꯒꯤ ꯇꯣꯉꯥꯟ ꯇꯣꯉꯥꯟꯕ ꯏꯁꯨ ꯃꯌꯥꯝ ꯑꯃ ꯑꯩꯈꯣꯏ ꯇꯧꯗꯨꯅ ꯂꯥꯛꯏ꯫ ꯁꯥꯃꯤꯂꯥꯅ ꯑꯐꯁꯄꯥꯒꯤ ꯃꯇꯥꯡꯗ ꯆꯍꯤ 16 ꯆꯔꯥ ꯍꯦꯜꯂꯒ ꯃꯗꯨ ꯂꯧꯊꯣꯛꯀꯗꯕꯅꯤ ꯍꯥꯏꯗꯨꯅ ꯍꯣꯠꯅꯖꯔꯝꯃꯤ꯫ ꯃꯗꯨ ꯃꯥꯏꯊꯤꯔꯒ ꯍꯟꯈꯤꯕ ꯍꯥꯏꯕ ꯇꯥꯔꯦ꯫ ꯃꯗꯨ ꯃꯥꯏꯊꯤꯈ꯭ꯔꯦ ꯍꯥꯏꯅ ꯃꯥꯒꯤ ꯃꯇꯨꯡꯗ ꯑꯃꯨꯛ ꯑꯩꯈꯣꯏꯅ ꯆꯣꯡꯊꯣꯛꯄꯤꯔꯛꯅꯕ ꯃꯤ ꯑꯃꯐꯥꯎ ꯄꯣꯛꯇꯦ ꯍꯥꯏꯇꯥꯔꯦ꯫ ꯃꯉꯣꯟꯗꯗꯤ ꯆꯩꯕꯤ꯫ ꯁꯥꯃꯤꯂꯥ ꯑꯁꯤ ꯌꯥꯝꯅ ꯑꯩꯈꯣꯏꯒꯤ ꯁꯤꯒꯨꯝꯕ ꯐꯤꯕꯝ ꯑꯁꯤ ꯌꯧꯔꯒ ꯃꯥꯅ ꯀꯩꯗꯧꯕ ꯊꯥꯗꯣꯛꯑꯒ ꯆꯠꯈꯤꯅꯣ ꯀꯥꯏꯅ ꯑꯩꯈꯣꯏ ꯃꯌꯥꯝ ꯄꯪꯆꯩꯗ ꯆꯩꯕꯤꯌꯦꯕ꯫ ꯃꯥꯗꯧꯅ ꯑꯃꯨꯛ ꯇꯧꯕ ꯃꯤꯗꯤ ꯑꯃꯐꯥꯎ ꯊꯣꯛꯂꯛꯇꯦ ꯍꯥꯏꯇꯥꯔꯦ꯫ ꯃꯥꯒꯤ ꯋꯥꯈꯜꯗꯨ, ꯃꯥꯅ ꯆꯍꯤ 16 ꯖꯦꯜꯗ ꯂꯩꯔꯤꯉꯩ ꯃꯇꯝꯗ ꯑꯩꯈꯣꯏꯗ ꯃꯥꯒ ꯎꯅꯔꯨꯕ ꯃꯇꯝꯗ, ꯑꯗꯒꯤ ꯃꯉꯣꯟꯗ ꯀꯔꯤ ꯀꯔꯤ ꯏꯟꯐ꯭ꯂꯨꯌꯦꯟꯁ ꯇꯧꯏ ꯀꯥꯏ ꯍꯥꯏꯕꯁꯦ ꯑꯩꯈꯣꯏꯅꯗꯤ ꯅꯩꯅꯍꯧꯗꯕ ꯍꯥꯏꯇꯥꯔꯦ꯫ ꯑꯗꯨꯒꯨꯝꯕ ꯃꯌꯥꯝꯗꯨꯅ ꯃꯔꯝ ꯑꯣꯏꯔꯒ ꯃꯉꯣꯟꯗ ꯇꯣꯉꯥꯟ ꯇꯣꯉꯥꯟꯕ CSOꯁꯤ ꯂꯥꯟꯅ ꯎꯅꯅꯕ, ꯃꯕꯨꯡ ꯃꯧꯄ꯭ꯋꯥꯗ ꯂꯥꯟꯅ ꯎꯅꯅꯕ ꯑꯗꯨꯒꯨꯝꯕ ꯃꯌꯥꯝ ꯑꯃ ꯏꯟꯖꯦꯛ ꯇꯧꯔꯒꯗ ꯊꯝꯈ꯭ꯔ ꯃꯇꯨꯡꯗꯗꯤ ꯃꯥꯁꯤ ꯉꯥꯎꯔꯛꯇꯨꯅ ꯋꯥꯈꯜꯁꯤ ꯃꯥꯡꯉꯛꯄ ꯍꯥꯏꯕ ꯇꯥꯔꯦ꯫ ꯇꯧꯔꯤꯕ ꯊꯕꯛꯁꯤꯁꯨ ꯃꯄꯨꯡ ꯐꯥ, ꯆꯍꯤ 16 ꯆꯔꯥ ꯍꯦꯜꯂꯛꯄ ꯃꯤ ꯑꯃꯅ ꯇꯧꯕ ꯊꯕꯛ ꯃꯄꯨꯡ ꯐꯥꯔꯛꯄ ꯇꯥꯔꯗꯤ ꯇꯣꯉꯥꯟ ꯇꯣꯉꯥꯟꯕ ꯃꯗꯨꯗ ꯋꯥꯈꯜꯂꯣꯟ ꯃꯌꯥꯝ ꯑꯃ, ꯃꯤꯌꯥꯝꯅ ꯅꯉꯣꯟꯗ ꯇꯧꯔꯤꯁꯦ ꯂꯥꯟꯅ ꯇꯧꯔꯤꯅꯤ ꯀꯥꯏꯅ ꯍꯥꯏꯖꯤꯟ ꯇꯥꯔꯗꯤ ꯃꯉꯣꯟꯗꯁꯨ ꯑꯑꯣꯟꯕ ꯋꯥꯈꯜ ꯑꯃ ꯂꯥꯛꯄꯗꯒꯤ ꯃꯥꯒꯤ ꯐꯤꯕꯝꯁꯤ ꯑꯣꯏꯈ꯭ꯔꯦ꯫ ꯑꯗꯨꯃꯥꯏꯅ ꯇꯧꯗꯅ ꯃꯥꯅ ꯇꯥꯟꯖꯔꯝꯕ ꯑꯐꯁꯄꯥ ꯍꯥꯏꯕꯗꯣ ꯑꯩꯈꯣꯏ ꯐꯪꯕ ꯉꯝꯈꯤꯗ꯭ꯔꯦ ꯍꯥꯏꯇꯥꯔꯦ꯫ ꯑꯃꯅ ꯏꯟꯅꯔ ꯂꯥꯏꯟ ꯄꯥꯔꯃꯤꯠ ꯁꯤꯁꯇꯦꯝ ꯑꯅ ꯃꯍꯩꯔꯣꯏ ꯔꯣꯕꯤꯟꯍꯨꯗ ꯑꯃ ꯂꯩꯈꯤꯗ꯭ꯔꯦ꯫ ꯌꯥꯝꯅ ꯇꯦꯝꯄꯣ ꯋꯥꯡꯈ꯭ꯔꯦ꯫ ꯃꯌꯥꯝꯅꯁꯨ ꯑꯗꯨꯝ ꯈꯪꯅꯔꯝꯅꯤ, "ꯑꯁ, ꯐꯪꯗꯧ ꯃꯥꯜꯂꯦ, ꯐꯪꯗꯧ ꯃꯥꯜꯂꯦ" ꯀꯥꯏꯅ꯫ ꯏꯟꯅꯔ ꯂꯥꯏꯟ ꯄꯥꯔꯃꯤꯠꯁꯦ ꯄꯤꯔꯛꯀꯗꯧꯕ ꯃꯥꯟꯕ ꯍꯥꯏꯇꯥꯔꯦ꯫ ꯑꯗꯨꯝ ꯍꯥꯟꯅꯒꯤ ꯐꯤꯕꯝꯗ ꯍꯧꯖꯤꯛꯁꯨ ꯑꯗꯨꯝ ꯂꯩꯔꯤ ꯍꯥꯏꯇꯥꯔꯦ, ꯑꯩꯅ ꯍꯥꯏꯖꯔꯤꯗꯤ꯫ ꯁꯨꯃꯥꯏꯅ ꯇꯧꯗꯅ ꯑꯩꯈꯣꯏꯅ ꯂꯥꯡꯉꯤꯕ ꯆꯣꯡꯉꯤꯕ ꯏꯁꯨ ꯃꯌꯥꯝꯁꯦ ꯉꯁꯤꯐꯥꯎꯗ ꯀꯔꯝꯕ ꯏꯁꯨ ꯃꯥꯏ ꯄꯥꯛꯅ ꯉꯁꯤ ꯈꯨꯟꯅꯥꯏ ꯑꯁꯤꯅ ꯇꯧꯕ ꯉꯝꯈ꯭ꯔꯒꯦ ꯁꯤꯅꯤ꯫ ꯑꯃꯐꯥꯎ ꯉꯝꯗꯕ ꯍꯥꯏꯇꯥꯔꯦꯅꯦ꯫ ꯃꯁꯤ ꯌꯥꯝꯅ ꯀꯤꯅꯤꯡꯉꯥꯏ ꯑꯣꯏꯕ ꯑꯗꯨꯒꯨꯝꯕ ꯈꯨꯟꯅꯥꯏ ꯑꯁꯤꯒꯤ ꯃꯤꯌꯥꯝꯁꯨ ꯃꯁꯤ ꯌꯥꯝꯅ ꯈꯟꯊꯐꯝ ꯊꯣꯛꯄ, ꯃꯁꯤ ꯊꯤꯜꯂꯕꯅꯦꯅ ꯂꯧꯏ꯫ ꯅꯠꯇ꯭ꯔꯒꯗꯤ ꯈꯨꯟꯅꯥꯏ ꯑꯁꯦ CSO ꯃꯌꯥꯝꯅ ꯂꯥꯎꯅ ꯂꯥꯎꯅ ꯉꯥꯡꯅ ꯉꯥꯡꯅ ꯃꯈꯣꯏꯁꯨ ꯑꯗꯨꯝ ꯂꯣꯏꯈꯤꯕ, ꯈꯨꯟꯅꯥꯏ ꯑꯁꯤꯁꯨ ꯂꯣꯏꯈꯤꯕ ꯍꯥꯏꯕ ꯇꯥꯔꯦ꯫ ꯁꯤꯒꯤ ꯐꯤꯕꯝꯗꯣ ꯃꯗꯨ ꯂꯥꯛꯄꯗꯨꯗꯅꯤ ꯉꯁꯤ ꯑꯩꯈꯣꯏꯅꯗꯤ ꯂꯝꯌꯥꯟꯕ ꯏꯔꯥꯕꯣꯠꯀꯤ ꯄꯦꯟꯇꯤꯡ ꯀꯝꯄꯤꯇꯤꯁꯟ ꯇꯧꯔꯤꯕꯁꯦ ꯏꯆꯝ ꯆꯝꯅ ꯍꯦꯛꯇ ꯂꯥꯏ ꯌꯦꯛꯄ ꯐꯖꯕ ꯇꯥꯟꯅꯕꯗꯨ ꯅꯠꯇꯦ, ꯃꯍꯥꯛꯀꯤ ꯅꯨꯡꯗ ꯆꯦꯜꯂꯤꯕ ꯊꯤꯝꯗꯨꯅꯦꯕ ꯑꯩꯈꯣꯏꯅ ꯋꯥꯈꯜꯂꯣꯟꯗꯣ ꯁꯥꯒꯠꯅꯕ ꯍꯣꯠꯅꯖꯕꯅꯦ ꯑꯁꯦꯡꯕꯒꯤ ꯍꯥꯏꯔꯒꯗꯤ꯫ ꯅꯠꯇ꯭ꯔꯒꯗꯤ ꯑꯦꯅꯤ ꯑꯃ ꯍꯦꯛꯇ ꯇꯧꯕ ꯌꯥꯏꯑꯕ꯫ ꯂꯥꯏ ꯌꯦꯛꯄ ꯈ꯭ꯋꯥꯏꯗꯒꯤ ꯅꯪꯅ ꯑꯄꯥꯝ ꯑꯄꯥꯝꯕ ꯌꯦꯛꯄꯗ, ꯊꯣꯡ ꯌꯦꯛꯄꯗ, ꯎ ꯌꯦꯛꯄꯗ, ꯌꯨꯝ ꯌꯦꯛꯄꯗ ꯐꯖꯕ ꯑꯃ ꯄꯨꯊꯣꯔꯒ ꯌꯦꯡꯉꯒ ꯀꯝꯄꯤꯇꯤꯁꯟ ꯇꯧꯍꯟꯕ ꯌꯥꯏ꯫ ꯑꯩꯈꯣꯏꯅ ꯑꯇꯝꯅꯅ ꯍꯤꯖꯝ ꯏꯔꯥꯕꯣꯠꯁꯤ ꯂꯧꯔꯒ ꯄꯨꯁꯜꯂꯒ ꯃꯥꯒꯤ ꯄꯦꯟꯇꯤꯡ ꯀꯝꯄꯤꯇꯤꯁꯟ ꯇꯧꯔꯤꯕꯁꯤꯗꯤ ꯑꯩꯈꯣꯏꯒꯤ ꯈꯨꯟꯅꯥꯏ ꯑꯁꯤꯒꯤ ꯃꯤꯌꯥꯝꯗ ꯈꯨꯟꯅꯥꯏ ꯑꯁꯤꯒꯤ ꯑꯑꯣꯟꯕ ꯑꯃ ꯄꯨꯔꯛꯅꯕ ꯍꯣꯠꯅꯕꯗ ꯍꯧꯒꯠꯂꯛꯂꯤꯕ ꯑꯉꯥꯡꯁꯤꯡꯁꯤꯗ ꯃꯃꯥ ꯂꯩꯕꯥꯛꯄꯨ ꯅꯨꯡꯁꯤꯅꯅꯕꯒꯤ ꯏꯍꯨꯜ ꯑꯃ ꯐꯥꯎꯅꯕꯒꯤꯗꯃꯛꯇ ꯍꯥꯏꯔꯤꯕ ꯄꯦꯟꯇꯤꯡ ꯀꯝꯄꯤꯇꯤꯁꯟ ꯑꯁꯤ ꯄꯥꯡꯊꯣꯛꯄꯅꯤ ꯍꯥꯏꯅ ꯑꯩꯅ ꯊꯝꯖꯒꯦ꯫ ꯑꯗꯨꯅ ꯑꯩꯈꯣꯏꯒꯤ ꯈꯨꯟꯅꯥꯏ ꯑꯁꯦ ꯍꯧꯖꯤꯛꯇꯤ ꯌꯥꯝꯅ ꯑꯩꯈꯣꯏꯒꯤ ꯁꯣꯛꯆꯤꯜꯂꯕ ꯈꯨꯟꯅꯥꯏ ꯑꯃ ꯑꯣꯏꯔꯕꯅꯤ ꯍꯧꯖꯤꯛꯁꯦ꯫ ꯑꯩꯈꯣꯏꯁꯦ ꯈꯪꯅ ꯈꯪꯅ ꯅꯣꯡꯃ ꯅꯣꯡꯃꯒꯤ ꯁꯨꯝ ꯆꯥꯁꯤꯜꯂꯛꯇꯅ ꯂꯣꯏꯁꯤꯜꯂꯛꯂꯕ ꯈꯨꯟꯅꯥꯏ ꯑꯃ ꯑꯣꯏꯔꯛꯄ ꯈꯨꯗꯤꯡꯃꯛꯇ ꯍꯥꯏꯕ ꯇꯥꯔꯦ꯫ ꯂꯦꯡꯒ꯭ꯋꯦꯖꯇ, ꯀꯜꯆꯔꯗ, ꯄꯨꯋꯥꯔꯤꯒꯤ ꯇꯥꯡꯀꯛꯁꯤꯡꯗ ꯑꯩꯈꯣꯏꯒꯤ ꯆꯠꯅꯩ ꯈꯣꯠꯅꯩꯅꯗꯅ ꯂꯣꯏꯅꯃꯛ ꯃꯤꯛꯁ ꯑꯞ ꯇꯧꯔꯕ ꯑꯗꯨꯝꯕ ꯈꯨꯟꯅꯥꯏ ꯑꯃ ꯑꯣꯏꯔꯕ ꯍꯥꯏꯇꯥꯔꯦ꯫ ꯑꯩꯈꯣꯏꯒꯤ ꯑꯍꯜ ꯂꯃꯟꯁꯤꯡꯁꯤꯗ ꯑꯩꯈꯣꯏꯒꯤ ꯏꯆꯥ ꯏꯁꯨꯁꯤꯡ ꯎꯕꯤꯔꯛꯏꯕ ꯑꯍꯜ ꯂꯃꯟꯁꯤꯡꯅ ꯑꯩꯈꯣꯏꯒꯤ ꯋꯥꯈꯜꯗ ꯀꯃꯥꯏꯅ ꯇꯧꯒꯦ? ꯑꯩꯒꯤ ꯏꯆꯥꯁꯦ ꯑꯩꯒꯤ ꯌꯥꯝꯅ ꯏꯪꯂꯤꯁ ꯉꯥꯡꯕ ꯍꯩꯔꯕ, ꯑꯗꯒꯤ ꯏꯪꯂꯤꯁ ꯉꯥꯡꯕ ꯉꯝꯕ, ꯍꯤꯟꯗꯤ ꯉꯥꯡꯕ ꯉꯝꯍꯜꯂꯒꯗꯤ ꯐꯔꯦꯅ ꯑꯩꯈꯣꯏ ꯋꯥꯈꯜꯗ ꯈꯟꯈ꯭ꯔꯕ, ꯏꯁꯥꯒꯤ ꯂꯦꯡꯒ꯭ꯋꯦꯖꯁꯦ ꯀꯥꯎꯊꯣꯛꯍꯜꯂꯒ ꯌꯥꯝꯅ ꯐꯖꯕ, ꯑꯩꯈꯣꯏꯒꯤ ꯑꯄꯥꯝꯕ ꯐꯖꯕ ꯏꯃꯥ, ꯏꯄꯥ, ꯕꯕꯥ, ꯑꯩꯈꯣꯏꯒꯤ ꯃꯤꯡꯒꯧ ꯂꯥꯛꯀꯧ ꯍꯥꯏꯇꯥꯔꯦꯅꯦ, ꯁꯤꯒꯨꯝꯕ ꯃꯌꯥꯝꯁꯦ ꯊꯥꯗꯣꯛꯍꯜꯂꯀꯥꯟꯗ ꯗꯦꯗꯤ, ꯑꯗꯒꯤ ꯃꯥꯗꯔ, ꯑꯗꯨ ꯑꯗꯥ, ꯑꯗꯣꯝꯗ ꯃꯌꯥꯝ ꯀꯀꯥ, ꯑꯪꯀꯜ ꯑꯅ ꯆꯠꯄꯁꯤꯅ ꯍꯦꯟꯅ ꯐꯖꯕ, ꯑꯗꯒꯤ ꯈꯨꯔꯥ ꯀꯥꯏꯅ ꯀꯧꯕ, ꯑꯗꯒꯤ ꯑꯩꯈꯣꯏꯒꯤ ꯏꯇꯣꯟ ꯀꯥꯏꯅ ꯀꯧꯕ, ꯁꯤꯒꯨꯝꯕ ꯆꯠꯅꯕꯤꯁꯤꯅ ꯌꯥꯝ ꯍꯟꯊꯕ ꯊꯥꯛꯅ ꯉꯥꯡꯒꯗꯕ ꯂꯣꯜ ꯑꯣꯏꯅ ꯏꯁꯥꯅ ꯂꯧꯖꯕ ꯍꯥꯏꯕ ꯇꯥꯔꯦ꯫ ꯃꯁꯤ ꯑꯉꯛꯄ ꯑꯃ ꯑꯩꯈꯣꯏꯒꯤ ꯈꯨꯟꯅꯥꯏꯁꯤꯒꯤ ꯆꯠꯅꯕꯤ ꯑꯃ ꯑꯣꯏꯔꯛꯏꯕ꯫ ꯑꯪꯀꯜ ꯍꯥꯏꯗ꯭ꯔꯒꯗꯤ ꯑꯩꯁꯦ ꯆꯥꯎꯈꯠꯇꯕ, ꯌꯥꯝꯅ ꯑꯩꯈꯣꯏꯒꯤ ꯄꯦꯔꯤꯐꯦꯔꯤ ꯑꯦꯔꯤꯌꯥꯗ ꯂꯩꯕ ꯃꯤꯑꯣꯏ ꯑꯣꯏꯅ ꯑꯩꯈꯣꯏꯅ ꯏꯁꯥꯅ ꯈꯟꯕ, ꯃꯁꯥꯅꯁꯨ ꯈꯟꯖꯕ, ꯑꯗꯨꯒ ꯀꯧꯔꯛꯏꯕ ꯃꯤꯗꯨꯅꯁꯨ ꯈꯟꯕ ꯍꯥꯏꯇꯥꯔꯦꯅꯦ꯫ ꯁꯤꯒꯤ ꯂꯣꯟꯒꯤ ꯃꯥꯡꯍꯜꯂꯛꯄ, ꯑꯩꯈꯣꯏꯒꯤ ꯂꯣꯟꯁꯤ ꯀꯀꯥꯅ ꯃꯍꯨꯠ ꯁꯤꯟꯖꯟꯈꯤꯕ, ꯑꯪꯀꯜꯅ ꯃꯍꯨꯠ ꯁꯤꯟꯖꯟꯈꯤꯕ, ꯑꯗꯨꯒꯨꯝꯕ ꯃꯌꯥꯝ ꯑꯃ ꯍꯧꯖꯤꯛ ꯊꯣꯛꯂꯛꯑꯦ ꯍꯥꯏꯇꯥꯔꯦ꯫ ꯃꯁꯤ ꯀꯃꯥꯏꯅ ꯇꯧꯒꯦꯗ, ꯑꯁꯦꯡꯕꯒꯤꯗꯤ ꯂꯣꯟ ꯍꯥꯏꯕꯁꯤ ꯀꯃꯥꯏꯅ ꯇꯧꯒꯦꯗ, ꯃꯅꯤꯄꯨꯔꯒꯤ ꯂꯦꯡꯒ꯭ꯋꯦꯖꯁꯦ ꯑꯗꯨꯛꯀꯤ ꯃꯇꯤꯛ ꯐꯖꯩ꯫ ꯐꯖꯕꯒꯤ ꯃꯔꯝꯗꯤ ꯀꯃꯥꯏꯅ ꯇꯧꯒꯦ ꯍꯥꯏꯕ ꯃꯇꯝꯗ, ꯑꯩꯈꯣꯏꯅ ꯑꯩꯈꯣꯏꯒꯤ ꯏꯆꯤꯜ ꯏꯅꯥꯎ ꯃꯔꯤ ꯄꯣꯛꯄ ꯃꯇꯝꯗ, ꯇꯥꯆꯧ, ꯇꯌꯥꯏꯃ, ꯇꯥꯇꯣꯟ, ꯇꯥꯇꯣꯟ ꯃꯆꯥ ꯀꯥꯏꯅ ꯔꯦꯟꯗꯝꯗ ꯑꯩꯈꯣꯏ ꯍꯥꯏꯕ, ꯏꯟꯇꯥꯏꯇꯜ ꯇꯧꯕ ꯉꯝꯃꯦ ꯍꯥꯏꯇꯥꯔꯦ꯫ ꯍꯤꯟꯗꯤꯗ ꯃꯁꯤ ꯐꯪꯗꯦꯕ, ꯏꯪꯂꯤꯁꯇꯁꯨ ꯐꯪꯉꯝꯃꯣꯏ꯫ ꯑꯗꯨꯕꯨ ꯍꯧꯖꯤꯛꯇꯤ ꯑꯩꯈꯣꯏ ꯕ꯭ꯔꯗꯔ, ꯚꯌꯥꯅ ꯁꯤꯟꯗꯣꯛꯈ꯭ꯔꯒꯗꯤ ꯑꯩꯈꯣꯏꯒꯤ ꯐꯖꯔꯕ ꯉꯁꯥꯏꯒꯤ ꯃꯥꯒꯤ ꯂꯩꯔꯝꯃꯤꯕ ꯐꯤꯕꯝꯗꯨꯒꯤ ꯃꯇꯨꯡ ꯏꯟꯅ, ꯀꯟꯗꯤꯁꯟꯗꯨꯒꯤ ꯃꯇꯨꯡ ꯏꯟꯅ ꯏꯆꯤꯜ ꯏꯅꯥꯎ ꯃꯔꯤ ꯂꯩꯕꯗꯨꯗ ꯃꯔꯤꯒꯤ ꯃꯤꯡꯒꯧ ꯏꯟꯇꯥꯏꯇꯜ ꯇꯧꯕ ꯉꯝꯕ ꯃꯤꯡꯊꯣꯟꯗꯣ ꯑꯩꯈꯣꯏꯅ ꯍꯧꯖꯤꯛꯇꯤ ꯍꯨꯟꯗꯣꯛꯈ꯭ꯔꯦ꯫ ꯑꯗꯨꯀꯥꯟꯗ ꯚꯌꯥ ꯑꯃꯗꯤ ꯕ꯭ꯔꯗꯔꯅ ꯃꯍꯨꯠ ꯁꯤꯟꯖꯤꯜꯂꯛꯄ ꯍꯥꯏꯇꯥꯔꯦꯅꯦ꯫ ꯁꯤ ꯑꯩꯈꯣꯏ ꯏꯁꯥꯅ ꯀꯟꯕ ꯑꯃ ꯆꯪꯉꯦ꯫ ꯆꯩꯅꯥ ꯑꯃꯁꯨꯡ ꯀꯩꯅꯣꯗ, ꯑꯩꯈꯣꯏꯒꯤ ꯖꯄꯥꯟꯗ ꯃꯁꯥ ꯃꯁꯥꯒꯤ ꯂꯦꯡꯒ꯭ꯋꯦꯖ ꯀꯟꯅꯕ ꯍꯣꯠꯅꯕꯗ ꯑꯉꯛꯄ ꯊꯧꯗꯥꯡ ꯂꯧꯏ ꯍꯥꯏꯕ ꯇꯥꯔꯦ꯫ ꯃꯈꯣꯏꯅ ꯃꯈꯣꯏꯒꯤ ꯃꯤ ꯆꯠꯄꯗ ꯃꯣꯏꯅ ꯀꯔꯤꯝ ꯏꯀꯥꯏꯗꯦ꯫ ꯑꯩꯈꯣꯏꯗꯤ ꯏꯪꯂꯤꯁꯁꯦ, ꯑꯩꯅ ꯏꯪꯂꯤꯁ ꯑꯃ ꯉꯥꯡꯕ ꯃꯇꯝꯗ ꯃꯗꯨ ꯁꯣꯏꯈꯤꯕ ꯃꯇꯝꯗ ꯌꯥꯝ ꯏꯀꯥꯏꯖꯕ ꯍꯥꯏꯇꯥꯔꯦ ꯏꯁꯥꯗ꯫ ꯏꯟꯐꯤꯔꯤꯌꯔ ꯀꯝꯄ꯭ꯂꯦꯛꯁꯁꯦ ꯌꯥꯝꯅ ꯑꯩꯈꯣꯏꯗ ꯂꯩꯔꯦꯕ ꯑꯩꯈꯣꯏꯁꯦ꯫ ꯃꯁꯤ ꯂꯣꯟꯁꯦ ꯍꯩꯇ꯭ꯔꯗꯤ ꯂꯥꯏꯔꯤꯛ ꯍꯩꯇꯕ ꯃꯤꯗꯧꯅ ꯏꯁꯥꯅ ꯈꯟꯖꯕ ꯍꯥꯏꯇꯥꯔꯦ꯫ ꯑꯩꯈꯣꯏ ꯈꯛꯇ ꯅꯠꯇꯦ, ꯑꯉꯥꯡꯁꯤꯡꯁꯨ ꯈꯜꯂꯤ, ꯑꯍꯜ ꯂꯃꯟꯁꯨ ꯈꯜꯂꯤ, ꯑꯣꯖꯥꯁꯤꯡꯁꯨ ꯈꯟꯕ ꯍꯥꯏꯇꯥꯔꯦ꯫ ꯈꯨꯟꯅꯥꯏꯁꯤꯒꯤ ꯆꯠꯅꯕꯤ ꯑꯃ ꯑꯣꯏꯅ ꯂꯩꯕ꯫ ꯃꯁꯤ ꯂꯥꯏꯔꯤꯛ ꯇꯝꯕ ꯃꯇꯝꯗ ꯀꯌꯥꯝ ꯋꯥꯒꯦ ꯍꯥꯏꯕ ꯃꯇꯝꯗ, ꯑꯩꯅ ꯑꯪꯀ ꯇꯝꯕꯤꯕ ꯃꯇꯝꯗ 2, 2, 4ꯅ ꯁꯤꯗ ꯌꯨꯝꯗ ꯑꯉꯥꯡꯒ ꯇꯥꯛꯈ꯭ꯔꯅꯤ꯫ ꯌꯧꯕꯗ 2 ꯏꯟꯇꯨ 2ꯅ ꯆꯠꯈ꯭ꯔꯦ, 4 ꯍꯥꯏꯅ ꯆꯠꯂꯅꯤ꯫ ꯁꯨꯃꯥꯏꯅ ꯇꯧꯅ ꯑꯩꯈꯣꯏꯗ ꯏꯖꯨꯀꯦꯁꯟ ꯄꯤꯔꯛꯄ ꯃꯇꯝꯗ ꯑꯉꯥꯡꯁꯤꯡꯗ ꯍꯦꯟꯅ ꯋꯥꯈꯜ ꯈꯜꯍꯟꯕ, ꯑꯗꯒꯤ ꯃꯇꯝ ꯃꯥꯡꯍꯟꯕꯒꯤ ꯑꯗꯨꯝꯕ ꯈꯨꯟꯅꯥꯏ ꯑꯃꯗꯤ ꯑꯣꯏꯔꯤ꯫ ꯃꯁꯤꯁꯨ ꯑꯩꯈꯣꯏ ꯁꯦꯝꯗꯣꯛꯃꯤꯟꯅꯕ ꯃꯊꯧ ꯇꯥꯕ꯭ꯔꯥ ꯍꯥꯏꯅ ꯈꯜꯂꯤ꯫ ꯑꯗꯨꯅ ꯍꯧꯖꯤꯛ ꯑꯩꯈꯣꯏꯒꯤ ꯈꯨꯟꯅꯥꯏ ꯑꯁꯦ ꯇꯣꯉꯥꯟ ꯇꯣꯉꯥꯟꯕ ꯊꯧꯗꯣꯛ ꯋꯥꯊꯣꯛ ꯀꯌꯥꯗ ꯂꯨꯞꯁꯤꯜꯂꯛꯂꯕ ꯑꯗꯨꯝꯕ ꯈꯨꯟꯅꯥꯏ ꯑꯃ ꯑꯣꯏꯔꯦ꯫ ꯂꯥꯛꯀꯗꯧꯔꯤꯕ ꯑꯣꯛꯇꯣꯕꯔꯒꯤ 3ꯗꯒꯤ ꯑꯃꯨꯛ ꯏꯔꯥꯡ ꯍꯧꯗꯣꯔꯦ꯫ ꯍꯧꯗꯣꯔꯤꯕ ꯏꯔꯥꯡ ꯑꯩꯈꯣꯏ ꯀꯦꯕꯀꯤ ꯃꯇꯥꯡꯗ꯫ ꯑꯗꯨꯅ ꯑꯩꯈꯣꯏꯁꯦ ꯁꯤꯇꯤꯖꯟ ꯑꯦꯃꯦꯟꯃꯦꯟ ꯕꯤꯜ ꯑꯅ ꯑꯃ ꯁꯨꯡꯁꯣꯏ ꯁꯣꯏꯗꯅ ꯍꯟꯗꯛ ꯅꯣꯕꯦꯝꯕꯔ ꯂꯥꯛꯀꯗꯧꯔꯤꯗ ꯑꯩꯈꯣꯏ ꯃꯌꯥꯝꯅ ꯂꯥꯎꯔꯒꯁꯨ ꯁꯨꯡꯁꯣꯏ ꯁꯣꯏꯗꯅ ꯄꯨꯊꯣꯛꯀꯗ꯭ꯔꯥꯅ ꯈꯜꯂꯤ꯫ ꯃꯗꯨꯅ ꯃꯔꯝ ꯑꯣꯏꯔꯒ ꯑꯩꯈꯣꯏ ꯑꯉꯥꯡ ꯃꯌꯥꯝꯗ ꯁꯣꯁꯥꯏꯇꯤꯁꯤꯗ ꯑꯩꯈꯣꯏꯒꯤ ꯕꯟ ꯇꯧꯔꯛꯄꯒꯤ, ꯑꯗꯒꯤ ꯂꯥꯏꯔꯤꯛ ꯇꯝꯍꯟꯗꯕꯒꯤ ꯃꯗꯨꯒꯤ ꯏꯐꯦꯛ ꯃꯌꯥꯝ ꯑꯃꯨꯛ ꯊꯣꯛꯂꯛꯑꯅꯤ ꯑꯩꯈꯣꯏꯒꯤ ꯈꯨꯟꯅꯥꯏꯁꯦ꯫ ꯃꯁꯤ ꯀꯔꯤꯗꯒꯤ ꯊꯣꯛꯏꯕꯅꯣ ꯍꯥꯏꯕꯗꯨ ꯑꯩꯈꯣꯏ ꯈꯟꯃꯤꯟꯅꯕ ꯃꯊꯧ ꯇꯥꯕ ꯍꯥꯏꯇꯥꯔꯦ꯫ ꯑꯗꯣ ꯉꯁꯥꯏꯒꯤ ꯅꯦꯇꯥ ꯏꯔꯥꯕꯣꯠꯀꯤ ꯄꯣꯠ ꯄꯨꯁꯜꯂꯛꯏꯕ, ꯂꯝꯌꯥꯟꯕ ꯏꯔꯥꯕꯣꯠꯀꯤ ꯄꯣꯠ ꯄꯨꯁꯜꯂꯛꯏꯁꯦ ꯑꯇꯩ ꯅꯠꯇꯦ꯫ ꯍꯥꯏꯔꯤꯕ ꯈꯨꯗꯤꯡꯃꯛꯁꯦ ꯑꯩꯈꯣꯏꯗ ꯀꯔꯤꯒꯨꯝꯕ ꯑꯃ ꯑꯋꯥꯠꯄ ꯑꯃ ꯂꯩꯕꯗꯒꯤ ꯑꯩꯈꯣꯏꯅ ꯑꯩꯈꯣꯏꯁꯦ ꯑꯦꯅꯦꯛꯁꯦꯁꯟ ꯇꯧꯈꯤꯕ, ꯑꯦꯅꯦꯛꯁ ꯇꯧꯔꯒ ꯑꯩꯈꯣꯏꯁꯦ ꯏꯟꯗꯤꯌꯥꯗ ꯃꯔꯖ ꯇꯧꯈꯤꯕꯅ ꯃꯔꯝ ꯑꯣꯏꯔꯀꯥꯟꯗ ꯑꯩꯈꯣꯏꯒꯤ ꯂꯩꯉꯥꯛꯁꯦ ꯃꯤꯅ ꯄꯥꯏꯈꯤꯕꯅ ꯃꯔꯝ ꯑꯣꯏꯔꯀꯥꯟꯗ ꯑꯩꯈꯣꯏꯒꯤ ꯍꯥꯏꯅꯤꯡꯕ ꯍꯥꯏꯕ ꯌꯥꯗꯕ, ꯉꯥꯡꯅꯤꯡꯕ ꯉꯥꯡꯕ ꯌꯥꯗꯕ ꯑꯗꯨꯒꯨꯝꯕ ꯐꯤꯕꯝ ꯑꯃꯗ ꯑꯩꯈꯣꯏꯁꯦ ꯇꯥꯔꯛꯄꯗꯒꯤ ꯉꯁꯤꯗꯤ ꯑꯩꯈꯣꯏꯁꯦ ꯀꯔꯤꯃꯠꯇ ꯇꯧꯕ ꯂꯦꯡꯕ ꯐꯥꯎꯕ ꯌꯥꯗꯕꯒꯤ ꯐꯤꯕꯝ ꯑꯗꯨꯗ ꯂꯩꯈꯤꯕꯗꯒꯤ ꯉꯁꯤꯗꯤ ꯑꯩꯈꯣꯏ ꯁꯤꯒꯤ ꯐꯤꯕꯝꯁꯦ ꯇꯥꯔꯛꯄꯅꯤ ꯍꯥꯏꯕꯅꯤ꯫ ꯃꯗꯣ ꯂꯝꯌꯥꯟꯕ ꯏꯔꯥꯕꯣꯠꯅ ꯏꯟꯗꯤꯌꯥꯅ ꯅꯤꯡꯇꯝꯗ꯭ꯔꯤꯉꯩ ꯃꯃꯥꯡ ꯑꯃꯁꯨꯡ ꯃꯅꯤꯄꯨꯔꯅ ꯅꯤꯡꯇꯝꯗ꯭ꯔꯤꯉꯩ ꯃꯃꯥꯡꯗꯒꯤ ꯍꯧꯅ ꯃꯥꯒꯤ ꯑꯁꯤꯒꯨꯝꯕ ꯃꯅꯤꯄꯨꯔꯅ ꯃꯅꯤꯡ ꯃꯈꯥ ꯇꯝꯅ ꯂꯩꯖꯅꯔꯝꯕꯒꯤ ꯋꯥꯈꯜꯂꯣꯟꯗ ꯃꯥꯁꯤ ꯁꯥꯒꯠꯂꯒ ꯂꯥꯛꯈꯤꯕ ꯑꯗꯨꯒꯨꯝꯕ ꯃꯤꯑꯣꯏ ꯑꯃꯅꯤ꯫ ꯍꯥꯏꯔꯤꯕ ꯃꯤꯑꯣꯏ ꯑꯗꯨꯒꯤ ꯋꯥꯈꯜꯂꯣꯟꯗꯨꯗ ꯉꯁꯤ ꯑꯩꯈꯣꯏꯒꯤ ꯈꯨꯟꯅꯥꯏꯒꯤ ꯃꯤꯑꯣꯏꯁꯤꯅ ꯆꯠꯄ ꯇꯥꯔꯒꯗꯤ, ꯉꯁꯤ ꯑꯩꯈꯣꯏꯅ ꯐꯪꯉꯤꯕ ꯑꯁꯤꯒꯨꯝꯕ ꯈꯨꯟꯅꯥꯏꯁꯤꯗ ꯊꯦꯡꯅꯔꯤꯕ ꯏꯁꯨ ꯃꯌꯥꯝ ꯑꯃ ꯊꯦꯡꯅꯔꯤꯕ ꯀꯦꯕꯀꯤ ꯍꯌꯦꯡ ꯂꯥꯛꯀꯗꯧꯔꯤꯕ ꯑꯣꯛꯇꯣꯕꯔ 3ꯗꯒꯤ ꯑꯆꯧꯕ ꯑꯩꯈꯣꯏꯒꯤ ꯈꯣꯡꯆꯠ ꯑꯃ, ꯑꯦꯟꯇꯤ ꯀꯦꯕ ꯔꯦꯂꯤ ꯑꯃ ꯁꯤꯜꯂꯛꯀꯗꯧ ꯃꯥꯜꯂꯦ꯫ ꯃꯗꯨꯒꯤ ꯐꯪꯁꯟ ꯑꯃ ꯌꯥꯎꯔ ꯂꯥꯛꯄꯅꯤ꯫ ꯑꯗꯨꯅ ꯁꯤꯒꯨꯝꯕ ꯃꯌꯥꯝ ꯑꯃ ꯊꯣꯛꯂꯛꯄꯁꯦ, ꯃꯁꯤ ꯀꯔꯤꯗꯒꯤ ꯊꯣꯛꯂꯛꯏꯅꯣ ꯍꯥꯏꯕꯗ, ꯑꯩꯈꯣꯏ ꯉꯁꯥꯏ ꯑꯩꯈꯣꯏꯒꯤ ꯍꯤꯡꯕꯒꯤ ꯂꯝꯕꯤꯁꯦ ꯃꯤꯒꯤ ꯃꯈꯥꯗ ꯄꯨꯔꯥ ꯄꯣꯟꯈ꯭ꯔꯕ ꯍꯥꯏꯇꯥꯔꯦ꯫ ꯑꯩꯈꯣꯏꯁꯦ ꯍꯤꯡꯕꯁꯦ, ꯍꯤꯡꯕ ꯍꯩꯇ꯭ꯔꯕ, ꯍꯤꯡꯕ ꯉꯝꯗ꯭ꯔꯕ ꯈꯨꯟꯅꯥꯏꯒꯤ ꯃꯤꯑꯣꯏ ꯑꯃꯗꯧꯅ ꯑꯩꯈꯣꯏ ꯏꯁꯥ ꯏꯁꯥꯅ ꯈꯜꯂꯕ ꯍꯥꯏꯇꯥꯔꯦ꯫ ꯁꯝꯅ ꯍꯦꯛꯇ ꯑꯦꯛꯖꯥꯝꯄꯜ ꯑꯣꯏꯅ ꯄꯤꯖꯔꯛꯀꯦ꯫ ꯉꯁꯤ ꯃꯥꯡꯗ ꯂꯦꯡꯁꯤꯟꯕꯤꯔꯤꯕ ꯑꯩꯈꯣꯏꯒꯤ ꯑꯉꯥꯡꯁꯤꯡꯒꯤ ꯒꯥꯔꯖꯤꯌꯥꯟꯁꯤꯡꯅ ꯑꯗꯨꯝ ꯑꯩꯈꯣꯏꯗꯁꯨ ꯐꯥꯎꯕ ꯍꯥꯏꯇꯥꯔꯦ꯫ ꯃꯤ ꯑꯃꯅ ꯀꯩ ꯑꯣꯏꯒꯦꯗ, ꯑꯩꯁꯦ ꯑꯩꯒꯤ ꯀꯦꯟꯗ꯭ꯔꯗꯨꯒꯤ, ꯑꯩꯒꯤ ꯀꯣꯟꯁꯇꯤꯇ꯭ꯌꯨꯟꯁꯤ, ꯀꯩ ꯍꯥꯏꯇꯥꯔꯦ, ꯀꯦꯟꯗ꯭ꯔꯗꯨꯒꯤ MLA vote ꯂꯦꯞꯄꯤꯕ ꯅꯨꯄꯥ ꯑꯃꯒꯤ ꯃꯅꯤꯡꯗ ꯅꯞꯍꯧꯗ꯭ꯔꯒꯗꯤ, ꯅꯠꯇ꯭ꯔ ꯃꯥꯒꯤ ꯃꯇꯨꯡꯗ ꯏꯜꯍꯧꯗ꯭ꯔꯒꯗꯤ, ꯑꯩꯁꯦ ꯍꯤꯡꯕ ꯉꯝꯃꯔꯣꯏꯅ ꯈꯜꯂꯕ ꯈꯨꯟꯅꯥꯏ ꯑꯃ ꯑꯣꯏꯕꯗꯧꯅ ꯇꯧꯔꯕ ꯍꯥꯏꯇꯥꯔꯦ, ꯂꯣꯏꯅꯃꯛ ꯃꯤ ꯈꯨꯗꯤꯡꯃꯛꯁꯦ꯫ ꯑꯗꯨꯅ MLA ꯂꯦꯞꯀꯗꯕ ꯅꯨꯄꯥ ꯑꯃꯅ ꯃꯤꯇꯤꯡ ꯀꯧꯕ ꯃꯇꯝꯗꯗꯤ ꯑꯉꯛꯄ ꯐꯪꯅ ꯃꯤꯗꯤ ꯍꯦꯛꯇ ꯇꯤꯜꯂꯤ꯫ ꯈꯨꯟꯅꯥꯏ ꯑꯁꯤꯒꯤ ꯀꯥꯟꯅꯒꯗꯕ ꯋꯥꯔꯤ ꯑꯃ ꯁꯤ ꯇꯧꯁꯤ ꯍꯥꯏꯒꯗ ꯀꯅꯥꯝꯇ ꯇꯥꯅꯤꯡꯗꯦ, ꯅꯥꯀꯣꯡꯁꯤ ꯆꯪꯗꯦ ꯍꯥꯏꯇꯥꯔꯦꯅꯦ꯫ ꯃꯔꯝꯗꯤ ꯃꯉꯣꯟꯗ ꯃꯗꯨꯒꯤ ꯀꯥꯟꯅꯕ ꯐꯪꯉꯣꯏꯅ ꯈꯜꯂꯕ ꯍꯥꯏꯇꯥꯔꯦ꯫ ꯑꯩꯅ ꯁꯤ ꯇꯥꯔꯒ ꯀꯔꯤ ꯀꯥꯟꯅꯗꯣꯏꯅꯣ ꯍꯥꯏꯕꯒꯤ ꯋꯥꯈꯜꯂꯣꯟꯁꯦ ꯑꯩꯈꯣꯏ ꯈꯨꯗꯤꯡꯃꯛꯇ ꯐꯥꯎꯔꯒ ꯂꯩꯔꯦꯕ꯫ ꯍꯤꯡꯕ ꯍꯥꯏꯕꯁꯦ ꯏꯁ ꯑꯦ ꯃꯁ, ꯌꯥꯝ ꯗꯔꯀꯥꯔ ꯑꯣꯏꯔꯛꯄꯅꯤꯅ, ꯍꯤꯡꯗꯕ ꯌꯥꯗꯕꯅ ꯍꯤꯡꯅꯅꯕ ꯈꯟꯕ ꯃꯇꯝꯗ ꯑꯩꯅ ꯍꯤꯡꯒꯗꯧꯕ ꯃꯤꯁꯦ ꯑꯩꯒꯤ ꯃꯅꯥꯛꯇ ꯑꯁꯤ ꯁꯣꯁꯤꯌꯦꯜ ꯋꯥꯔꯀꯔꯁꯤꯡ ꯃꯅꯥꯛꯇ ꯆꯪꯉꯒ ꯀꯃꯥꯏꯅ ꯍꯤꯡꯗꯣꯏꯅꯣ? ꯑꯗꯨꯗꯩ MLAꯗꯨ ꯆꯪꯉꯒ ꯅꯠꯇ꯭ꯔꯒꯗꯤ ꯃꯤꯅꯤꯁꯇꯔꯗꯨꯗ ꯆꯪꯉꯒ ꯅꯠꯇ꯭ꯔꯒꯗꯤ ꯍꯤꯡꯕ ꯉꯝꯃꯔꯣꯏꯅ ꯈꯟꯕꯗꯩ ꯉꯁꯤꯗꯤ ꯈꯨꯟꯅꯥꯏ ꯑꯁꯤꯒꯤ ꯃꯤꯌꯥꯝꯁꯦ ꯑꯩꯈꯣꯏ ꯈꯨꯗꯤꯡꯃꯛꯁꯦ ꯄꯣꯂꯤꯇꯤꯛꯁꯇ ꯌꯥꯎꯁꯜꯂꯀꯥꯟꯗ ꯍꯥꯏꯔꯤꯕ ꯄꯣꯂꯤꯇꯤꯛꯁ ꯇꯧꯔꯤꯕ, ꯄꯣꯂꯤꯇꯤꯀꯦꯜ ꯒꯦꯝ ꯁꯥꯟꯅꯔꯤꯕ ꯂꯤꯗꯔꯗꯨꯒꯤ ꯃꯇꯨꯡ ꯏꯜꯂꯀꯥꯟꯗ ꯑꯩꯈꯣꯏꯁꯦ ꯍꯤꯡꯒꯅꯦꯅ ꯈꯜꯂ ꯂꯣꯏ ꯆꯪꯁꯤꯟꯈ꯭ꯔꯕ ꯍꯥꯏꯇꯥꯔꯦꯅꯦ꯫ ꯑꯗꯨꯒ ꯃꯥꯅ ꯚꯣꯠ ꯀꯥꯈ꯭ꯔꯕ ꯃꯇꯨꯡꯗ ꯑꯃꯨꯛ ꯑꯩꯒꯤ ꯂꯤꯗꯔꯗꯨꯅ, ꯑꯩꯅ ꯚꯣꯠ ꯄꯤꯔꯤꯕ ꯅꯨꯄꯥꯗꯨꯅ ꯚꯣꯠ ꯀꯥꯔꯦ ꯂꯧꯔꯁꯦ, ꯀꯥꯈ꯭ꯔ ꯃꯇꯨꯡꯗ ꯃꯥꯅ ꯑꯃꯨꯛ ꯀꯔꯤ ꯈꯟꯒꯦ ꯍꯥꯏꯕ ꯃꯇꯝꯗ, ꯑꯩꯁꯦ ꯏꯟꯗꯤꯌꯥꯒꯤ ꯂꯤꯗꯔꯁꯤꯡꯒ ꯅꯠꯇ꯭ꯔꯒ ꯃꯥꯅ ꯃꯤꯅꯤꯁꯇꯔ ꯑꯣꯏꯔꯒꯅ ꯏꯟꯗꯤꯌꯥꯒꯤ ꯂꯤꯗꯔꯁꯤꯡꯒ ꯅꯝꯅꯗ꯭ꯔꯒꯗꯤ, ꯏꯟꯗꯤꯌꯥꯅ ꯌꯥꯅꯕ ꯆꯠꯇ꯭ꯔꯒꯗꯤ ꯑꯩꯈꯣꯏꯒꯤ ꯃꯅꯤꯄꯨꯔ ꯈꯨꯟꯅꯥꯏꯁꯦ ꯍꯤꯡꯕ ꯉꯝꯃꯔꯣꯏꯅ ꯈꯟꯕ ꯍꯥꯏꯇꯥꯔꯦꯅꯦ꯫ ꯑꯗꯨꯅꯅꯤ ꯉꯁꯤ ꯑꯩꯈꯣꯏꯒꯤ ꯑꯣꯅꯔꯦꯕꯜ CM, honourable minister ꯃꯌꯥꯝꯅ ꯗꯤꯜꯂꯤꯗ ꯆꯠꯂ ꯆꯠꯂ ꯃꯈꯣꯡ ꯀꯣꯜꯂꯤ ꯀꯥꯏꯅ ꯍꯥꯏꯔꯤꯁꯦ꯫ ꯍꯤꯡꯕ ꯉꯝꯃꯔꯣꯏꯅ ꯈꯟꯈ꯭ꯔꯦꯕ꯫ ꯈꯟꯕꯗꯨꯅ ꯃꯔꯝ ꯑꯣꯏꯔꯒ ꯃꯣꯏꯅ, ꯑꯩꯈꯣꯏꯅ ꯑꯃꯨꯛ ꯑꯩꯈꯣꯏ MLAꯗꯨꯅ ꯃꯈꯣꯡ ꯀꯣꯜꯂꯦ, ꯑꯩꯈꯣꯏ MLA ꯃꯟꯇ꯭ꯔꯤꯗꯨꯅ ꯑꯃꯨꯛ ꯁꯦꯟꯇꯔꯗ ꯆꯠꯂ ꯃꯈꯣꯡ ꯀꯣꯜꯂꯨꯕꯒꯤ, ꯃꯗꯨꯒꯨꯝꯕꯒꯤ ꯍꯤꯡꯕꯗ ꯑꯀꯤꯕ ꯐꯪꯂꯕ ꯑꯗꯨꯝꯕ ꯈꯨꯟꯅꯥꯏ ꯑꯃ ꯍꯥꯏꯕꯗꯣ ꯑꯩꯈꯣꯏ ꯍꯧꯖꯤꯛ ꯑꯣꯏꯔꯛꯂꯦ꯫ ꯏꯁꯥ ꯏꯔꯣꯝꯗꯣꯝ ꯍꯤꯡꯕ ꯉꯝꯕꯒꯤ ꯋꯥꯈꯜ ꯑꯁꯦ ꯃꯥꯡꯈ꯭ꯔꯕ ꯍꯥꯏꯇꯥꯔꯦꯅꯦ꯫ ꯑꯩꯁꯦ ꯃꯥꯒꯤ ꯃꯈꯥ ꯅꯠꯇ꯭ꯔꯒꯗꯤ, ꯃꯥꯒꯤ ꯃꯇꯨꯡ ꯏꯟꯗ꯭ꯔꯒꯗꯤ ꯍꯤꯡꯕ ꯉꯝꯃꯔꯣꯏ ꯍꯥꯏꯕ ꯃꯤꯁꯦ ꯁꯤꯅ 100ꯒꯤ ꯃꯅꯨꯡ 90 ꯑꯣꯏꯔꯕ꯫ ꯑꯗꯨꯅꯅꯦ ꯉꯁꯤꯒꯤ ꯈꯨꯟꯅꯥꯏ ꯑꯁꯤꯅ ꯇꯞꯅ ꯇꯞꯅ ꯁꯣꯛꯊꯔꯛꯂꯤꯕꯁꯦ꯫ ꯏꯟꯗꯤꯕꯤꯖꯨꯋꯦꯜꯒꯤ ꯌꯦꯡꯕꯗ ꯑꯗꯨꯃꯥꯏꯅ ꯇꯧꯔꯤ, ꯈꯨꯟꯅꯥꯏꯒꯤ ꯄꯨꯟꯅ ꯌꯦꯡꯉꯛꯄ ꯃꯇꯝꯗ ꯑꯃꯨꯛ ꯒꯣꯔꯃꯦꯟꯁꯤꯅ ꯈꯜꯂꯤꯕ ꯈꯣꯡꯊꯥꯡꯁꯦ ꯑꯩꯈꯣꯏ ꯁꯦꯟꯇꯔꯒꯤ ꯃꯈꯥꯗ ꯑꯩꯈꯣꯏ ꯆꯠꯇ꯭ꯔꯒꯗꯤ ꯑꯩꯈꯣꯏ ꯁꯨꯡꯍꯤꯡ ꯍꯤꯡꯕ ꯉꯝꯃꯣꯏ ꯍꯥꯏꯕꯁꯦ ꯁꯦꯟꯇꯔ ꯄꯥꯜꯂꯤꯕ ꯒꯣꯔꯃꯦꯟꯁꯤꯒꯤ, ꯄꯥꯜꯂꯤꯕ ꯄꯣꯂꯤꯇꯤꯀꯦꯜ ꯂꯤꯗꯔꯁꯤꯡꯒꯤ ꯋꯥꯈꯜꯂꯣꯟꯗ ꯂꯩꯈ꯭ꯔꯦꯕ꯫ ꯑꯩꯈꯣꯏꯒꯤ ꯃꯥꯏꯟꯁꯦ ꯀꯦꯞꯇꯤꯞ ꯃꯥꯏꯟ ꯑꯣꯏꯕ ꯀꯧꯋꯦ꯫ ꯑꯗꯨꯅ ꯑꯩꯈꯣꯏ ꯃꯁꯤ ꯀꯥꯏꯗꯒꯤ ꯑꯣꯏꯒꯤꯅꯣ ꯍꯥꯏꯕ ꯃꯇꯝꯗ, ꯂꯤꯁꯥꯡꯁꯤꯠꯅ ꯑꯩꯈꯣꯏꯁꯦ ꯅꯥꯀꯣꯏꯅꯕ ꯃꯑꯣꯡꯗ ꯃꯤꯒꯤ ꯃꯈꯥꯗ ꯂꯩꯕ ꯍꯥꯏꯇꯥꯔꯦ꯫ ꯈꯪꯗꯤ ꯈꯪꯗꯕ, ꯗꯦꯃꯣꯀ꯭ꯔꯦꯁꯤ ꯆꯠꯄ ꯂꯩꯕꯥꯛꯅꯤꯅ ꯚꯣꯠ ꯂꯦꯞꯍꯜꯂꯀꯥꯟꯗ ꯑꯩꯁꯨ ꯚꯣꯠ ꯀꯥꯔꯤ, ꯇꯧꯅꯤꯡ ꯇꯧꯅꯤꯡꯕ ꯇꯧꯔꯤ, ꯅꯤꯡꯇꯝꯃꯤ ꯀꯥꯏꯅ ꯋꯥꯈꯟꯗꯤ ꯈꯟꯕ ꯍꯥꯏꯇꯥꯔꯦ꯫ ꯅꯤꯡꯇꯝꯕ ꯂꯩꯕꯥꯛ ꯑꯃ ꯑꯣꯏꯔꯒꯕꯨ, ꯅꯤꯡꯇꯝꯕ ꯃꯤ ꯑꯃ ꯑꯣꯏꯔꯒꯕꯨ, ꯑꯩꯈꯣꯏ ꯍꯌꯦꯡ ꯅꯤꯡꯇꯝꯖꯒꯦ ꯍꯥꯏꯕꯗ, "ꯑꯦ, ꯅꯪ ꯅꯤꯡꯇꯝꯖꯒꯦ ꯍꯥꯏꯕꯗꯨ ꯆꯨꯝꯗꯦ" ꯀꯥꯏꯅ ꯍꯥꯏꯕꯗꯤ ꯌꯥꯏ, ꯍꯦꯛꯇ ꯐꯥꯕ ꯌꯥꯕ꯭ꯔꯣꯅꯦ? ꯑꯩꯈꯣꯏ ꯅꯍꯥꯟ ꯀꯩꯅꯣꯗ, ꯑꯩꯈꯣꯏꯒꯤ ꯂꯥꯏꯅꯤꯡꯊꯧ ꯈꯣꯔꯤꯐꯥꯕ ꯆꯤꯡꯗ ꯅꯦꯁꯅꯦꯜ ꯏꯟꯗꯤꯄꯦꯟꯗꯦꯟꯁ ꯗꯦꯅ ꯑꯩꯈꯣꯏꯅ ꯏꯔꯥꯕꯣꯠꯅ ꯑꯩꯈꯣꯏꯒꯤ ꯀꯩꯅꯣꯗ, ꯁꯤꯂꯣꯡꯗ ꯏꯔꯥꯕꯣꯠꯁꯤ ꯐꯥꯔꯒ ꯑꯩꯈꯣꯏꯒꯤ ꯁꯣꯏꯅꯅ ꯇꯧꯍꯟꯈꯤꯕ, ꯃꯥꯒꯤ ꯈꯨꯌꯦꯛ ꯅꯝꯅ ꯂꯧꯍꯟꯈꯤꯕ ꯅꯨꯃꯤꯠꯇꯨꯒꯤ ꯄꯥꯂꯟ ꯇꯧꯕ ꯃꯇꯝꯗ, ꯕꯤꯁꯦꯟꯄꯨꯔꯒꯤ ꯑꯦꯗꯤꯁꯅꯦꯜ SP ꯃꯌꯥꯝ ꯌꯥꯝꯈ꯭ꯔꯦ, DSP ꯅꯨꯡꯄꯤ ꯃꯌꯥꯝ ꯑꯃ ꯂꯥꯛꯑꯒ ꯑꯩꯈꯣꯏꯁꯦ ꯀꯣꯏꯁꯜꯂꯒ ꯇꯧꯕ ꯌꯥꯔꯣꯏ ꯍꯥꯏ꯫ ꯑꯩꯈꯣꯏꯅ ꯌꯥꯝ ꯐꯖꯅ ꯍꯥꯏ, ꯀꯔꯤꯒꯤ ꯇꯧꯕ ꯌꯥꯔꯣꯏꯗꯣꯏꯅꯣ? ꯄꯨꯋꯥꯔꯤꯒꯤ ꯇꯥꯡꯀꯛ ꯑꯃ ꯅꯤꯡꯁꯤꯡꯕ ꯍꯥꯏꯕꯁꯤ ꯀꯔꯤꯝ ꯀꯥꯏꯗꯦ ꯍꯥꯏꯕꯗ, ꯃꯗꯨꯐꯥꯎ ꯌꯥꯔꯣꯏ ꯍꯥꯏꯅ ꯊꯤꯡꯕ ꯍꯥꯏꯇꯥꯔꯦ꯫ ꯑꯀꯟꯕ ꯐꯪꯅ ꯑꯩꯈꯣꯏꯒ ꯈꯟꯅꯩ꯫ ꯑꯗꯨꯃꯥꯏꯅ ꯇꯧꯗꯅ ꯑꯩꯈꯣꯏꯁꯦ ꯀꯔꯤꯒꯨꯝꯕ ꯍꯥꯏꯕ ꯌꯥꯗꯕ ꯍꯥꯏꯇꯥꯔꯦ꯫ ꯃꯗꯨ ꯑꯦꯟꯇꯤ ꯏꯟꯗꯤꯌꯥ ꯑꯣꯏ, ꯑꯗꯨ ꯇꯧꯏ, ꯑꯗꯥ ꯇꯧꯏ ꯍꯥꯏꯅ ꯃꯌꯥꯝ ꯑꯃ ꯉꯥꯡꯅꯔꯒ, ꯏꯁꯥꯒꯤ ꯑꯁꯦꯡꯕ ꯁꯛꯇꯝ, ꯏꯁꯥꯁꯦ ꯑꯩꯈꯣꯏꯒꯤ ꯅꯤꯡꯇꯝꯕꯅ ꯅꯤꯡꯇꯝꯖꯒꯦ ꯂꯥꯎꯖꯕꯁꯤ ꯃꯤꯌꯥꯝꯅ ꯌꯥꯗ꯭ꯔꯒꯕꯨ ꯑꯩ ꯍꯦꯛꯇ ꯅꯤꯡꯇꯝ ꯌꯥꯕ꯭ꯔꯣꯅꯦ? ꯄꯤꯄꯜꯒꯤ ꯃꯥꯟꯗꯦꯠꯇ ꯂꯩꯖꯒꯗꯕ ꯄꯣꯠꯅꯦꯕ꯫ ꯑꯗꯣ ꯀꯅꯥꯒꯨꯝꯕ ꯑꯃꯅ ꯅꯣꯏꯅ ꯇꯧꯔꯤꯕ ꯄꯣꯂꯤꯁꯤꯁꯦ ꯂꯥꯜꯂꯤ ꯍꯥꯏꯕ ꯌꯥꯔꯛꯇ꯭ꯔꯒꯗꯤ ꯑꯩꯈꯣꯏꯁꯤ ꯅꯤꯡꯇꯝꯕ ꯂꯩꯕꯥꯛ ꯅꯠꯇꯦ ꯍꯥꯏꯁꯤ ꯑꯩꯈꯣꯏ ꯈꯨꯗꯤꯡꯃꯛꯅ ꯌꯥꯐꯝ ꯊꯣꯛꯇꯕ꯭ꯔꯥꯕ? ꯃꯁꯤ ꯈꯟꯕ ꯃꯇꯝ ꯑꯣꯏꯔꯕ꯭ꯔꯥ ꯍꯥꯏꯇꯥꯔꯦ? ꯅꯠꯇ꯭ꯔꯒꯗꯤ ꯑꯩꯈꯣꯏꯒꯤ ꯈꯨꯟꯅꯥꯏꯁꯦ ꯁꯨꯡꯁꯣꯏ ꯁꯣꯏꯗꯅ ꯃꯥꯂꯦꯝꯁꯤꯗꯒꯤ ꯂꯨꯞꯈꯤꯒꯅꯦꯕ꯫ ꯀꯅꯥꯝꯇ ꯃꯅꯤꯡ ꯃꯈꯥ ꯇꯥꯅ ꯋꯥ ꯉꯥꯡꯕ ꯌꯥꯗꯦ ꯑꯩꯈꯣꯏꯗꯤ ꯍꯧꯖꯤꯛ꯫ ꯌꯨꯅꯥꯏꯇꯦꯗ ꯅꯦꯁꯟꯅꯗꯤ ꯄꯤꯔꯤ ꯁꯦꯜꯐ ꯗꯤꯇꯔꯃꯤꯅꯦꯁꯟ, ꯑꯩꯈꯣꯏꯒꯤ ꯏꯟꯗꯤꯖꯤꯅꯁ ꯄꯤꯄꯜꯁꯤꯡ ꯑꯁꯦ, ꯌꯦꯜꯍꯧꯃꯤꯁꯤꯡ ꯑꯁꯦ ꯃꯁꯥꯅ ꯃꯔꯣꯝꯗꯣꯝ ꯂꯦꯞꯆꯕꯒꯤ ꯍꯛ, ꯔꯥꯏꯠ ꯂꯩ ꯀꯥꯏꯅ ꯍꯥꯏꯔꯒꯁꯨ, ꯃꯗꯨ ꯉꯥꯡꯉꯨꯕ ꯃꯇꯝꯗꯗꯤ ꯃꯗꯨ ꯑꯩꯈꯣꯏ ꯅꯥꯃꯨꯡ ꯋꯥ ꯑꯣꯏꯅ, ꯍꯥꯏꯕꯗꯤ ꯍꯥꯏꯕ ꯌꯥꯗꯕ ꯋꯥ ꯑꯣꯏꯅ ꯑꯩꯈꯣꯏꯒꯤ ꯃꯤꯌꯥꯝꯁꯤꯗ ꯐꯥꯎꯍꯜꯂꯕ ꯍꯥꯏꯇꯥꯔꯦꯅꯦ꯫ ꯅꯪꯅ ꯍꯥꯏꯗꯨ ꯌꯥꯗꯦꯅꯦ, ꯍꯣꯔꯦꯟ ꯄꯨꯂꯤꯁ ꯂꯥꯛꯑ ꯐꯥꯅꯤ ꯀꯥꯏꯅ ꯈꯜꯍꯜꯂꯕ, ꯈꯟꯁꯨ ꯈꯜꯂꯕ ꯍꯥꯏꯇꯥꯔꯦ ꯑꯩꯈꯣꯏꯅ꯫ ꯁꯤꯒꯨꯝꯕ ꯈꯨꯟꯅꯥꯏ ꯑꯃ ꯑꯣꯏꯔꯛꯄꯗꯨꯅꯅꯦ ꯑꯩꯈꯣꯏ ꯉꯁꯤ ꯑꯩꯈꯣꯏꯒꯤ ꯐꯤꯕꯝ ꯑꯁꯤꯗ ꯇꯣꯉꯥꯟ ꯇꯣꯉꯥꯟꯕ ꯏꯁꯨ ꯃꯌꯥꯝ ꯊꯣꯛꯑꯀꯥꯟꯗ ꯍꯦꯛꯇ ꯐꯥꯕ ꯌꯥꯏ ꯀꯥꯏ ꯈꯜꯍꯜꯂꯤꯕ꯫ ꯍꯧꯖꯤꯛ ꯎꯄꯥꯜ ꯑꯅ ꯏꯟꯗꯤꯌꯥꯅ ꯄꯨꯊꯣꯛꯏꯕ ꯂꯣ ꯑꯃꯁꯨ ꯄꯨꯊꯣꯔꯛꯑꯦ꯫ ꯑꯦꯅꯤ ꯑꯦꯟꯇꯤ ꯏꯟꯗꯤꯌꯥ ꯑꯣꯏꯕ ꯃꯤꯁꯦ ꯃꯥꯁꯦ ꯇꯦꯔꯣꯔꯤꯁꯅꯤ ꯍꯥꯏꯔꯒ ꯐꯥꯕꯗ ꯍꯥꯏ ꯀꯣꯔꯠꯅ, ꯑꯗꯒꯤ ꯁꯨꯄ꯭ꯔꯤꯝ ꯀꯣꯔꯠꯅꯒ, ꯑꯩꯈꯣꯏꯒꯤ ꯁꯨꯄ꯭ꯔꯤꯝ ꯀꯣꯔꯠꯇꯒ ꯀꯦꯁ ꯇꯧꯕ ꯌꯥ, ꯁꯤꯕꯨ ꯑꯉꯛꯄ ꯅꯠꯇ꯭ꯔꯕ? ꯍꯟꯗꯛꯇ ꯖꯝꯃꯨ ꯀꯥꯁꯃꯤꯔꯗ ꯃꯥꯒꯤ ꯂꯩꯖꯔꯤꯕ ꯁ꯭ꯄꯦꯁꯦꯜ ꯄꯋꯥꯔꯗꯣ, ꯃꯥ ꯑꯦꯛꯇꯣ ꯂꯧꯊꯣꯛꯈ꯭ꯔꯦ꯫ ꯇꯣꯉꯥꯟꯕ ꯑꯥꯔꯇꯤꯀꯜ 370ꯁꯤ ꯂꯧꯊꯣꯛꯑꯒ ꯊꯝꯈꯤꯕꯗꯨ, ꯑꯁꯦꯡꯕꯩꯗꯤ ꯃꯗꯨ ꯖꯝꯃꯨ ꯀꯥꯁꯃꯤꯔ ꯒꯣꯔꯃꯦꯟꯒꯤ ꯋꯥ ꯇꯥꯔꯒ ꯃꯈꯣꯏꯒꯤ ꯑꯌꯥꯕ ꯂꯩꯔꯒ ꯂꯧꯊꯣꯛꯀꯗꯕ ꯑꯥꯔꯇꯤꯀꯜꯅꯦꯕ, ꯑꯦꯛꯅꯦꯕ꯫ ꯑꯗꯨꯕꯨ ꯏꯟꯗꯤꯌꯥꯅ ꯅꯝꯐꯨꯗ ꯂꯧꯊꯣꯛꯈꯤ꯫ ꯑꯩꯈꯣꯏꯗꯁꯨ ꯑꯗꯨ ꯃꯉꯥꯏ꯫ ꯑꯩꯈꯣꯏꯗ ꯂꯩꯔꯤꯕ ꯆꯤꯡꯒꯤ ꯂꯦꯟ ꯂꯣꯒꯤ ꯃꯇꯥꯡꯗ ꯑꯩꯈꯣꯏꯒꯤ ꯑꯥꯔꯇꯤꯀꯜ 371 ꯃꯣꯏꯅ ꯌꯥꯗꯅ ꯑꯗꯨꯝ ꯂꯧꯊꯣꯛꯈ꯭ꯔ ꯂꯣꯏꯔꯦ꯫ ꯁꯦꯗꯨꯜ ꯇ꯭ꯔꯥꯏꯕ ꯗꯤꯃꯥꯟ ꯇꯥꯜꯂꯦ꯫ ꯁꯦꯗꯨꯜ ꯂꯤꯁ ꯍꯥꯏꯕꯁꯦ ꯆꯍꯤ 10 10 ꯑꯦꯛꯁꯇꯦꯟ꯫ ꯃꯅꯤꯄꯨꯔꯗ ꯂꯩꯕ ꯁꯦꯗꯨꯜ ꯇ꯭ꯔꯥꯏꯕꯁꯤꯡ ꯑꯁꯦ ꯍꯌꯦꯡꯗꯒꯤꯗꯤ ꯁꯦꯗꯨꯜ ꯇ꯭ꯔꯥꯏꯕ ꯑꯁꯦ ꯆꯠꯅꯔꯔꯣꯏ, ꯁꯦꯗꯨꯜ ꯂꯤꯁꯇ ꯌꯥꯎꯍꯜꯂꯔꯣꯏ, ꯂꯣꯏꯅꯃꯛ ꯖꯦꯅꯔꯦꯜ ꯑꯣꯏꯔꯅꯦꯅ ꯄꯥꯔꯂꯥꯃꯦꯟꯗꯒ ꯅꯠꯇꯦ, ꯍꯌꯦꯡ ꯏꯟꯗꯤꯌꯥ ꯒꯣꯔꯃꯦꯟꯅ ꯁꯠ ꯂꯥꯎꯊꯣꯔꯛꯄ ꯃꯇꯝꯗ ꯂꯣꯏꯅꯃꯛ ꯍꯌꯦꯡꯗꯩꯗꯤ ꯂꯝ ꯃꯌꯥꯝꯁꯦ ꯈꯣꯝꯅꯤꯡ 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 ꯈꯣꯝꯖꯤꯜꯂꯒ ꯍꯥꯟꯅ ꯄꯇꯥ ꯂꯩꯍꯧꯗꯕꯅꯤꯅ ꯃꯤꯇꯣꯞ ꯃꯌꯥꯝꯅ ꯆꯪꯁꯤꯜꯂꯒꯁꯨ ꯃꯣꯏꯒꯤ ꯑꯣꯏꯈꯤꯕ ꯌꯥꯕꯒꯤ ꯑꯆꯧꯕ ꯐꯤꯕꯝ ꯑꯃꯗ ꯂꯩꯔꯤꯑꯕ꯫ ꯃꯁꯦ ꯆꯤꯡꯗ ꯇꯥꯕꯤꯔꯤꯕ ꯑꯩꯈꯣꯏ ꯏꯆꯤꯟ ꯏꯅꯥꯎꯁꯤꯡꯅꯁꯨ ꯈꯟꯕ ꯃꯇꯝ ꯍꯦꯜꯂꯕꯅꯦꯕ ꯃꯁꯦ꯫ ꯑꯁꯤꯒꯨꯝꯕ ꯃꯌꯥꯝ ꯑꯃ ꯑꯩꯈꯣꯏꯗ ꯊꯣꯛꯏꯕ ꯊꯧꯗꯣꯛ ꯋꯥꯊꯣꯛ ꯃꯌꯥꯝ ꯑꯃ, ꯁꯤꯒꯨꯝꯕ ꯃꯌꯥꯝꯁꯦ ꯈꯪꯃꯤꯟꯅꯅꯕꯅꯤ ꯉꯁꯤ ꯁꯤꯒ ꯃꯔꯤ ꯂꯩꯅꯅ ꯑꯩꯅ ꯀꯣꯟꯖꯟꯖꯔꯛꯏꯕꯁꯤꯗꯤ ꯑꯇꯩ ꯅꯠꯇꯦ꯫ ꯑꯩꯈꯣꯏꯒꯤ ꯑꯣꯏꯔꯛꯏꯕ ꯐꯤꯕꯝꯁꯤꯡ ꯑꯁꯦ ꯑꯩꯈꯣꯏ ꯃꯇꯝ ꯃꯃꯥꯡꯗꯨꯗ ꯑꯩꯈꯣꯏꯅ ꯈꯟꯊꯍꯧꯗꯕꯗꯒꯤ ꯃꯁꯤꯒꯨꯝꯕ ꯊꯧꯗꯣꯛ ꯋꯥꯊꯣꯛ ꯃꯌꯥꯝ ꯑꯁꯦ ꯊꯣꯛꯈꯤꯕꯅꯤ ꯍꯥꯏꯖꯕꯅꯤ꯫ ꯑꯗꯨꯅ ꯂꯝꯌꯥꯟꯕ ꯏꯔꯥꯕꯣꯠ ꯀꯨꯝꯕꯅ ꯈꯜꯂꯝꯕ ꯋꯥꯈꯜꯂꯣꯟꯗꯨꯗ ꯑꯩꯈꯣꯏꯅ ꯄꯨꯔꯒ ꯆꯤꯡꯉꯒ ꯃꯥꯒꯤ ꯃꯇꯨꯡ ꯏꯟꯕ ꯉꯝꯃꯒꯗꯤ ꯈꯨꯟꯅꯥꯏꯁꯤꯗ ꯉꯁꯤ ꯊꯦꯡꯅꯔꯤꯕ ꯇꯣꯉꯥꯟ ꯇꯣꯉꯥꯟꯕ ꯏꯁꯨ ꯃꯌꯥꯝ ꯑꯁꯦ ꯃꯁꯤ ꯊꯦꯡꯅꯔꯝꯃꯔꯣꯏ ꯍꯥꯏꯕꯅꯤ ꯑꯩꯅ ꯍꯥꯏꯖꯔꯤꯕꯗꯤ꯫ ꯑꯩꯈꯣꯏꯁꯦ ꯍꯧꯖꯤꯛ ꯀꯃꯥꯏꯅ ꯇꯧꯒꯦꯗ, ꯑꯩꯈꯣꯏꯁꯦ ꯍꯤꯡꯖꯅꯅꯕ ꯁꯝꯕꯜ ꯑꯃ ꯈꯥꯖꯒꯦ, ꯑꯩꯒꯤ ꯍꯤꯡꯒꯣꯜꯗ ꯁꯝꯕꯜ ꯑꯃ ꯈꯥꯒꯦ ꯍꯥꯏꯕꯁꯤ ꯀꯅꯥꯒꯨꯝꯕ ꯑꯃꯅ ꯌꯥꯔꯣꯏꯅ ꯊꯤꯡꯕꯒ ꯆꯞ ꯃꯥꯟꯅꯩꯑꯕ꯫ ꯅꯣꯏ ꯍꯤꯡꯒꯣꯜꯗ ꯁꯟ ꯆꯪꯒꯦ ꯆꯪꯉꯨ, ꯑꯣꯛ ꯆꯪꯒꯦ ꯆꯪꯉꯨ, ꯌꯦꯟ ꯆꯪꯒꯦ ꯆꯪꯉꯨ, ꯁꯝꯕꯜ ꯊꯤꯡꯕ ꯌꯥꯔꯣꯏ ꯍꯥꯏꯕꯒ ꯆꯞ ꯃꯥꯟꯅꯩ꯫ ꯃꯤꯇꯣꯞ ꯃꯤꯌꯥꯟ ꯆꯥꯅ ꯆꯪꯁꯤꯜꯂꯛꯇꯅ ꯑꯩꯈꯣꯏ ꯈꯨꯟꯅꯥꯏ ꯑꯁꯤ ꯃꯨꯠꯈꯤꯕ ꯇꯥꯔꯦ꯫ ꯑꯗꯨ ꯑꯣꯏꯔꯒꯗꯤ ꯑꯩꯈꯣꯏ ꯏꯟꯅꯔ ꯂꯥꯏꯟ ꯄꯥꯔꯃꯤꯠ ꯁꯤꯁꯇꯦꯝꯁꯦ ꯆꯠꯅꯖꯒꯦ, ꯌꯥꯔꯣꯏ ꯍꯦꯛꯇ ꯍꯥꯏ꯫ ꯑꯗꯩ ꯑꯩꯈꯣꯏꯒꯤ ꯍꯤꯡꯕꯒꯤ ꯊꯥꯛꯁꯦ ꯌꯥꯝꯅ ꯅꯦꯝꯃꯦ꯫ ꯅꯦꯝꯕꯅꯤꯅ ꯑꯩꯈꯣꯏ ꯍꯤꯡꯅꯕꯒꯤ ꯑꯩꯈꯣꯏꯒꯤ ꯔꯤꯖꯥꯔꯚꯦꯁꯟ ꯈꯔ ꯇꯧꯖꯒꯦ, ꯁꯦꯗꯨꯜ ꯇ꯭ꯔꯥꯏꯕ ꯗꯤꯃꯥꯟ ꯈꯔ ꯄꯤꯗꯅ ꯇꯥꯜꯂꯤ, ꯃꯗꯨꯁꯨ ꯌꯥꯔꯣꯏ ꯑꯗꯨꯝ ꯍꯥꯏ꯫ ꯑꯩꯈꯣꯏꯗ ꯄꯤꯕ ꯑꯌꯥꯕ ꯑꯃꯠꯇ ꯂꯩꯇꯦ꯫ ꯑꯥꯔꯝ ꯐꯣꯔꯁꯦꯁ ꯁ꯭ꯄꯦꯁꯦꯜ ꯄꯋꯥꯔ ꯑꯦꯛꯅ ꯃꯔꯝ ꯑꯣꯏꯔꯒ ꯃꯔꯥꯜ ꯂꯩꯖꯗꯕ ꯃꯤ 1565 ꯍꯥꯠꯈ꯭ꯔꯦ꯫ ꯑꯥꯔꯝ ꯐꯣꯔꯁꯦꯁ ꯄꯤꯁ ꯋꯥꯔ ꯑꯦꯛꯁꯦ ꯑꯩꯈꯣꯏ ꯊꯝꯕꯤꯔꯅꯨ, ꯃꯅꯤꯄꯨꯔꯗ ꯈꯨꯟꯅꯥꯏ ꯑꯁꯤꯗ ꯊꯣꯛꯍꯜꯂꯤꯕ ꯏꯁꯨ ꯏꯔꯥꯡ ꯃꯌꯥꯝꯁꯦ ꯑꯥꯔꯝ ꯐꯣꯔꯁꯦꯁ ꯁ꯭ꯄꯦꯁꯦꯜ ꯄꯋꯥꯔ ꯑꯦꯛ ꯏꯟꯗꯤꯌꯥꯅ ꯊꯝꯖꯤꯜꯂꯛꯄꯗꯩꯅꯦ ꯍꯥꯏꯔꯒꯁꯨ ꯃꯗꯨ ꯂꯧꯊꯣꯛꯄ ꯌꯥꯔꯣꯏ, ꯅꯈꯣꯏꯗꯤ ꯏꯟꯁꯔꯖꯦꯟꯁꯤ ꯂꯩꯕ ꯃꯐꯝꯅꯤ ꯍꯦꯛꯇ ꯍꯥꯏ꯫ ꯑꯗꯨꯅ ꯑꯩꯈꯣꯏꯅ ꯊꯤꯔꯤꯕ ꯇꯥꯜꯂꯤꯕ ꯈꯨꯗꯤꯡꯃꯛꯁꯦ ꯍꯧꯖꯤꯛ ꯑꯩꯈꯣꯏ ꯀꯔꯤꯃꯠꯇ ꯑꯩꯈꯣꯏꯗ ꯉꯁꯤꯐꯥꯎ ꯃꯥꯏ ꯄꯥꯛꯇꯅ ꯑꯗꯨꯝ ꯆꯠꯂꯤꯕ ꯍꯥꯏꯇꯥꯔꯦ꯫ ꯃꯁꯤ ꯀꯔꯤꯗꯒꯤ ꯑꯣꯏꯕꯅꯣꯗ ꯑꯩꯈꯣꯏꯅ ꯇꯣꯉꯥꯟꯕ ꯃꯈꯜꯒꯤ ꯃꯤꯈꯥ ꯈꯨꯀꯣꯜ ꯐꯨꯀꯣꯜ ꯑꯃꯗ ꯄꯣꯟꯕ, ꯑꯗꯣ ꯑꯩꯈꯣꯏꯗꯗꯤ ꯈꯪꯗꯕ ꯍꯥꯏꯇꯥꯔꯦ꯫ ꯌꯥꯝꯅ ꯑꯩꯈꯣꯏꯁꯦ ꯅꯤꯌꯣ ꯀꯣꯂꯣꯅꯤꯌꯦꯂꯤꯖꯝꯒꯤ ꯑꯅꯧꯕ ꯂꯥꯂꯣꯡ ꯑꯃꯗ ꯑꯩꯈꯣꯏꯁꯦ ꯆꯠꯂꯒ ꯍꯧꯖꯤꯛ ꯍꯤꯡꯂꯤ꯫ ꯃꯗꯨꯒꯤ ꯍꯤꯡꯕꯒꯤ ꯃꯑꯣꯡꯗꯨꯅꯅꯦ ꯑꯩꯈꯣꯏꯅ ꯉꯁꯤ ꯃꯤꯌꯥꯝ ꯈꯨꯟꯅꯥꯏ ꯑꯁꯤꯅ ꯊꯦꯡꯅꯔꯤꯕ ꯇꯣꯉꯥꯟ ꯇꯣꯉꯥꯟꯕ ꯆꯩꯐꯨ ꯃꯌꯥꯝꯁꯦ꯫ ꯆꯩꯐꯨ ꯑꯁꯤꯗꯒꯤ ꯀꯣꯛꯀꯦ ꯍꯥꯏꯔꯒꯗꯤ ꯑꯩꯈꯣꯏꯅ ꯍꯧꯖꯤꯛ ꯇꯥꯜꯂꯤꯕ ꯀꯦꯞ ꯑꯁꯤ ꯆꯠꯅꯍꯟꯕꯤꯒꯅꯨ ꯍꯥꯏꯔꯦ, ꯃꯣꯏꯅ ꯅꯝꯐꯨꯗ ꯆꯠꯅꯍꯟꯒꯅꯤ ꯍꯥꯏꯔꯦ꯫ ꯃꯔꯝꯗꯤ ꯃꯅꯤꯄꯨꯔꯒꯤ ꯄꯣꯄꯨꯂꯦꯁꯟ ꯑꯁꯦ ꯀꯌꯥꯅꯣ ꯍꯥꯏꯕ ꯃꯇꯝꯗ, ꯗꯦꯟꯁꯤꯇꯤ ꯑꯣꯐ the population ꯍꯥꯏꯕ ꯇꯥꯔꯦ, ꯃꯤ ꯀꯨꯡꯅ ꯇꯥꯕꯒꯤ ꯆꯥꯡꯁꯦ ꯄꯥꯔ ꯁ꯭ꯀ꯭ꯋꯥꯔ ꯀꯤꯂꯣꯃꯤꯇꯔꯗ ꯃꯤ 122ꯅꯤ꯫ ꯗꯤꯜꯂꯤꯗꯅ ꯀꯌꯥꯅꯣ, ꯕꯣꯝꯕꯦꯗꯅ ꯀꯌꯥꯅꯣ? ꯗꯤꯜꯂꯤꯗꯅ ꯄꯥꯔ ꯁ꯭ꯀ꯭ꯋꯥꯔ ꯀꯤꯂꯣꯃꯤꯇꯔꯗ ꯃꯤ 1500ꯗꯩꯅ 1300 ꯐꯥꯎ ꯇꯥꯏ꯫ ꯑꯗꯨꯀꯥꯟꯗ ꯃꯌꯨꯝ ꯃꯀꯩ ꯂꯩꯇꯕ ꯃꯤꯑꯣꯏꯁꯦ ꯏꯟꯗꯤꯌꯥꯒꯤ ꯑꯣꯏꯅ ꯑꯄꯨꯟꯕ ꯃꯤ ꯀꯔꯣꯔ 6ꯀꯤ ꯃꯊꯛꯇ ꯂꯩꯌꯦꯕ, 6 ꯀ꯭ꯔꯣꯔ꯫ ꯑꯗꯨꯒ ꯑꯄꯨꯟꯕ ꯅꯣꯔꯠ ꯏꯁꯀꯤ ꯏꯟꯗꯤꯖꯤꯅꯁ ꯄꯤꯄꯜꯁꯦ ꯌꯦꯜꯍꯧꯃꯤꯅ ꯀꯌꯥꯅꯣ ꯍꯥꯏꯕ ꯃꯇꯝꯗ ꯃꯤ ꯀꯔꯣꯔ 3ꯒ ꯂꯥꯈ 70 ꯈꯛꯇꯅꯦꯕ꯫ ꯍꯥꯏꯔꯤꯕ ꯃꯌꯨꯝ ꯃꯀꯩ ꯂꯩꯇꯕ ꯃꯌꯥꯝ ꯑꯗꯨ ꯈꯣꯝꯖꯤꯜꯂꯛꯑꯒꯗꯤ ꯑꯩꯈꯣꯏꯒꯤ ꯂꯩꯔꯤꯕ ꯑꯩꯈꯣꯏ ꯌꯦꯜꯍꯧꯃꯤꯒꯤ ꯃꯁꯤꯡꯗꯒꯤ ꯃꯈꯣꯏꯅ ꯍꯦꯟꯈꯤꯕꯅꯤꯅ, ꯃꯗꯨꯅ ꯃꯔꯝ ꯑꯣꯏꯔꯒ ꯑꯩꯈꯣꯏꯁꯦ ꯌꯣꯠꯁꯤꯟꯈꯤꯕ ꯌꯥꯕꯒꯤ ꯐꯤꯕꯝꯗꯨꯗꯅꯦ ꯑꯩꯈꯣꯏꯅ ꯂꯩꯔꯤꯁꯦ꯫ ꯃꯗꯨꯗꯒꯤ ꯀꯜꯍꯧꯅꯕꯒꯤꯗꯃꯛꯇ ꯑꯩꯈꯣꯏꯅ ꯇꯣꯉꯥꯟ ꯇꯣꯉꯥꯟꯕ ꯁ꯭ꯇꯦꯞꯁꯤꯡ ꯂꯧꯈꯠꯍꯧꯗ꯭ꯔꯒꯗꯤ ꯑꯩꯈꯣꯏ ꯁꯨꯡꯁꯣꯏ ꯁꯣꯏꯗꯅ ꯃꯨꯠꯈ꯭ꯔꯒꯅꯤ꯫ ꯑꯗꯩ ꯑꯃꯅ ꯍꯧꯖꯤꯛ ꯔꯦꯜꯋꯦ ꯆꯪꯉꯛꯏ ꯍꯥꯏꯔꯤꯕ ꯔꯦꯜꯋꯦꯁꯤꯗ ꯅꯣꯡꯃꯗ ꯃꯤ ꯂꯤꯁꯤꯡ ꯂꯤꯁꯤꯡ ꯅꯠꯇ꯭ꯔ 500 500 ꯆꯪꯁꯤꯜꯂꯛꯄꯗ ꯆꯍꯤ ꯑꯃꯒꯤ ꯃꯅꯨꯡꯗ ꯃꯅꯤꯄꯨꯔꯁꯤꯗꯤ ꯌꯣꯠꯈꯤꯅꯤ ꯍꯥꯏꯕ ꯇꯥꯔꯦ꯫ ꯁꯨꯃꯥꯏꯅ ꯇꯧꯗꯅ ꯑꯩꯈꯣꯏꯅ ꯉꯁꯤ ꯄꯥꯡꯊꯣꯛꯆꯔꯤꯕ ꯊꯧꯔꯝ ꯑꯁꯦ ꯈꯨꯟꯅꯥꯏ ꯑꯁꯤꯒꯤ ꯐꯤꯕꯝꯁꯤꯒꯤ ꯑꯑꯣꯟꯕ ꯑꯃ ꯄꯨꯔꯛꯅꯕꯅꯦ ꯍꯥꯏꯅ ꯈꯟꯖꯔꯒ ꯄꯥꯡꯊꯣꯛꯆꯕꯅꯤ꯫ ꯑꯗꯨꯀꯥꯟꯗ ꯑꯩꯈꯣꯏꯅ ꯇꯧꯔꯤꯕ ꯊꯕꯛꯁꯦ ꯉꯁꯥꯏꯒꯤ ꯑꯩꯈꯣꯏ ꯂꯝꯌꯥꯟꯕ ꯏꯔꯥꯕꯣꯠꯅ ꯄꯥꯝꯖꯔꯝꯕ ꯋꯥꯈꯜꯂꯣꯟꯗꯨꯗ ꯑꯗꯣꯝ ꯑꯗꯣꯝꯒꯤ ꯏꯆꯥ ꯏꯁꯨꯁꯤꯡꯁꯨ ꯂꯥꯛꯑꯒꯗꯤ ꯉꯁꯤ ꯃꯥꯁꯦ ꯍꯧꯖꯤꯛꯇꯤ ꯑꯩꯈꯣꯏ ꯈꯛꯇꯒꯤ ꯑꯣꯏꯗ꯭ꯔꯦ꯫ ꯄꯣꯂꯤꯇꯤꯀꯦꯜ ꯄꯥꯔꯇꯤꯅꯁꯨ ꯏꯔꯥꯕꯣꯠꯀꯤ ꯍꯩ ꯂꯩ ꯀꯠꯇꯅ ꯇꯧꯔꯤ, ꯑꯩꯈꯣꯏꯅꯁꯨ ꯇꯧꯔꯤ, ꯁꯥꯇ꯭ꯔ ꯃꯌꯥꯝꯅꯁꯨ ꯇꯧꯔꯤ, ꯃꯍꯩꯔꯣꯏꯁꯨ ꯇꯧꯔꯤ꯫ ꯑꯐꯕ ꯃꯤ ꯑꯃꯒꯤ ꯄꯨꯋꯥꯔꯤꯒꯤ ꯇꯥꯡꯀꯛꯁꯦ ꯀꯨꯏꯔ ꯀꯨꯏꯔꯒ ꯃꯌꯦꯛ ꯂꯥꯊꯣꯔꯛꯑꯦ ꯍꯥꯏꯕ ꯑꯗꯨꯃꯥꯏꯅ ꯑꯩꯈꯣꯏꯒꯤ ꯏꯆꯥ ꯏꯁꯨꯁꯤꯡꯁꯨ ꯃꯥꯅ ꯃꯍꯥꯛꯀꯤ ꯐꯝ ꯊꯥꯗꯣꯛꯑꯀꯥꯟꯗ, ꯄꯟꯆꯥꯌꯠ ꯁꯦꯀ꯭ꯔꯦꯇꯔꯤ ꯊꯥꯗꯣꯛꯑꯀꯥꯟꯗ ꯃꯥꯁꯦ ꯅꯤꯡꯊꯧꯒꯤ ꯃꯌꯥꯝꯕꯒꯤ ꯃꯆꯥꯅꯨꯄꯤ ꯂꯧꯔꯤꯅꯤ, ꯃꯗꯨ ꯈꯨꯗꯤꯡꯃꯛꯇ ꯂꯣꯏꯅ ꯍꯨꯟꯗꯣꯛꯑꯝꯃꯀꯥꯟꯗ ꯃꯤꯌꯥꯝꯒꯤꯗꯃꯛꯇ ꯃꯥꯁꯦ ꯀꯠꯊꯣꯛꯑꯕ ꯑꯗꯨꯒꯨꯝꯕ ꯅꯤꯄꯥ ꯑꯃ ꯑꯣꯏꯈꯤ꯫ ꯃꯗꯨꯅ ꯀꯨꯏꯔ ꯀꯨꯏꯔꯀꯥꯟꯗ ꯃꯥꯒꯤ ꯑꯁꯦꯡꯕ ꯃꯤꯌꯥꯝꯕꯨ ꯅꯨꯡꯁꯤꯕꯒꯤ, ꯃꯔꯝꯗꯝꯕꯨ ꯀꯟꯅꯕꯒꯤ ꯍꯣꯠꯅꯕꯒꯤ ꯑꯗꯨꯒꯨꯝꯕ ꯋꯥꯈꯜꯂꯣꯟꯗꯣ ꯁꯨꯝ ꯃꯤꯌꯥꯝꯅ ꯅꯩꯅꯔ ꯃꯇꯨꯡꯗ ꯃꯥꯒꯨꯝꯕ ꯂꯝꯌꯥꯟꯕ ꯅꯨꯄꯥꯗꯤ ꯑꯩꯈꯣꯏꯒꯤ ꯂꯝꯗꯝꯁꯤꯗ ꯑꯇꯥꯡꯕꯅꯤ ꯍꯥꯏꯅ ꯈꯜꯂꯀꯥꯟꯗ ꯑꯩꯈꯣꯏꯒꯤ ꯑꯁꯤꯒꯨꯝꯕ ꯄꯦꯟꯇꯤꯡ ꯀꯝꯄꯤꯇꯤꯁꯟꯁꯦ ꯄꯥꯡꯊꯣꯛꯑꯀꯥꯟꯗ ꯂꯩꯔꯤꯕ ꯑꯩꯈꯣꯏꯒꯤ ꯏꯆꯤꯜ ꯏꯅꯥꯎꯁꯤꯡ ꯑꯗꯒꯤ ꯑꯉꯥꯡꯁꯤꯡ, ꯍꯧꯒꯠꯂꯛꯂꯤꯕ ꯑꯩꯈꯣꯏꯒꯤ ꯃꯍꯩꯔꯣꯏꯁꯤꯡꯅꯁꯨ ꯁꯤꯒꯤ ꯋꯥꯈꯜꯁꯦ ꯆꯪꯍꯜꯂꯀꯥꯟꯗ ꯈꯨꯟꯅꯥꯏ ꯑꯁꯦ ꯀꯟꯕꯗ ꯃꯇꯦꯡ ꯈꯔ ꯑꯣꯏꯔꯁꯨ ꯄꯥꯡꯕ ꯉꯝꯒꯅꯤ ꯈꯜꯂꯒ ꯄꯥꯡꯊꯣꯛꯆꯕꯅꯤ ꯍꯥꯏꯅ ꯂꯧꯏ꯫ ꯑꯗꯨꯅ ꯑꯁꯤꯒꯨꯝꯕ ꯄꯦꯟꯇꯤꯡ ꯀꯝꯄꯤꯇꯤꯁꯟꯁꯦ ꯌꯥꯝꯅ ꯑꯩꯈꯣꯏꯒꯤ ꯃꯔꯨ ꯑꯣꯏꯕ ꯑꯃꯗꯤ ꯇꯉꯥꯏ ꯐꯗꯅ ꯁꯤꯟꯕꯗ ꯌꯥꯝꯅ ꯀꯥꯟꯅꯒꯗꯕ, ꯇꯨꯡꯗ ꯍꯧꯔꯛꯀꯗꯕ ꯑꯩꯈꯣꯏꯒꯤ ꯑꯉꯥꯡꯁꯤꯡꯒꯤ ꯑꯃꯗꯤ ꯌꯨꯝꯕꯤꯔꯦꯟ ꯑꯣꯏꯒꯗꯕ ꯑꯉꯥꯡꯁꯤꯡꯅ ꯑꯆꯨꯝꯕ ꯂꯝꯕꯦꯟꯗ ꯆꯠꯄ ꯉꯝꯅꯅꯕ ꯑꯗꯨꯒꯨꯝꯕ ꯑꯩꯈꯣꯏꯒꯤ ꯄ꯭ꯔꯣꯒ꯭ꯔꯥꯝꯅꯤ ꯍꯥꯏꯅ ꯂꯧꯖꯔꯒ ꯑꯩ ꯃꯇꯥꯡ ꯁ꯭ꯋꯥꯏꯗ ꯇꯦꯟꯁꯤꯟꯖꯒꯦ꯫ ꯃꯇꯨꯡꯗꯁꯨ ꯑꯦꯝꯁꯅ ꯑꯩꯈꯣꯏ ꯁꯨꯡꯂꯦꯞ ꯂꯦꯞꯇꯅ ꯁꯤꯟꯕ ꯉꯝꯕ ꯑꯣꯏꯕꯤꯌꯨ ꯍꯥꯏꯕ ꯋꯥꯐꯝ ꯈꯔꯁꯨ ꯇꯦꯟꯁꯤꯟꯖꯒꯦ꯫ ꯊꯥꯒꯠꯆꯔꯤ ꯑꯣꯖꯥ ꯁꯣꯃꯔꯦꯟꯗ꯭ꯔꯣ ꯊꯣꯛꯆꯣꯝ, ꯄ꯭ꯔꯁꯤꯗꯦꯟ ꯂꯤꯄꯨꯜ꯫ ꯉꯁꯤꯒꯤ ꯊꯧꯔꯝ ꯑꯁꯤꯒ ꯃꯔꯤ ꯂꯩꯅꯕ ꯃꯔꯤꯛ ꯆꯨꯝꯂꯕ ꯋꯥꯐꯝ ꯀꯌꯥ ꯊꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯧꯔꯝ ꯑꯁꯤꯒꯤ ꯃꯈꯥ ꯆꯠꯊꯖꯔꯛꯄ ꯑꯣꯏꯅ ꯑꯩꯈꯣꯏꯅ ꯉꯁꯤ ꯄꯥꯡꯊꯣꯛꯆꯈꯤꯕ 123ꯁꯨꯕ ꯂꯝꯌꯥꯟꯕ ꯍꯤꯖꯝ ꯏꯔꯥꯕꯣꯠ ꯅꯤꯡꯁꯤꯡ ꯅꯨꯃꯤꯠ ꯊꯧꯔꯝꯒ ꯃꯔꯤ ꯂꯩꯅꯅ ꯄꯥꯡꯊꯣꯛꯆꯔꯤꯕ ꯂꯥꯏ ꯌꯦꯛꯄ ꯆꯥꯡꯗꯝꯅꯕ ꯊꯧꯔꯝ ꯑꯁꯤꯒꯤ ꯑꯩꯈꯣꯏꯅ ꯀꯦꯇꯥꯒꯣꯔꯤ ꯑꯍꯨꯝ ꯊꯣꯛꯅ ꯈꯥꯏꯗꯣꯛꯆꯩ꯫ ꯍꯥꯏꯔꯤꯕ ꯀꯦꯇꯥꯒꯣꯔꯤ ꯑꯍꯨꯝ ꯑꯁꯤꯒꯤ ꯃꯅꯨꯡꯗꯒꯤ ꯑꯍꯥꯟꯕ ꯀꯦꯇꯥꯒꯣꯔꯤ Aꯒꯤ ꯔꯤꯖꯜ ꯑꯩꯈꯣꯏ ꯃꯤꯌꯥꯝꯗ ꯂꯥꯎꯊꯣꯛꯆꯅꯕꯒꯤ ꯇꯥꯟꯖꯥ ꯂꯧꯖꯒꯦ꯫ ꯂꯣꯏꯅꯅ ꯍꯥꯏꯔꯤꯕ ꯀꯦꯇꯥꯒꯣꯔꯤ Aꯒꯤ ꯐꯥꯔꯁ, ꯁꯦꯀꯦꯟ, ꯊꯔꯗ ꯑꯃꯗꯤ ꯀꯟꯁꯣꯂꯦꯁꯟ ꯄ꯭ꯔꯥꯏꯖꯅꯆꯤꯡꯕꯁꯤꯡ ꯈꯨꯗꯣꯜ ꯇꯝꯅꯅꯕꯒꯤ ꯇꯥꯟꯖꯥ ꯑꯗꯨꯁꯨ ꯂꯧꯖꯒꯦ꯫ ꯑꯍꯥꯟꯕꯃꯛꯇꯗ ꯁꯤꯛꯁ ꯀꯟꯁꯣꯂꯦꯁꯟ ꯄ꯭ꯔꯥꯏꯖ ꯑꯣꯏꯅ ꯍꯥꯏꯔꯤꯕ ꯇꯔꯨꯛꯁꯨꯕ ꯀꯟꯁꯣꯂꯦꯁꯟ ꯄ꯭ꯔꯥꯏꯖ ꯑꯁꯤꯕꯨ ꯂꯧꯕꯤꯒꯗꯕ H ꯔꯤꯁꯤꯀꯥꯟꯇ ꯁꯤꯡ, ꯑꯄꯣꯛꯄ H ꯇꯣꯝꯕ ꯁꯤꯡ, ꯃꯍꯥꯛꯀꯤ ꯁ꯭ꯀꯨꯜ ꯗ ꯁ꯭ꯄꯦꯁꯦꯜ ꯔꯤꯒꯨꯂꯔ꯫ ꯍꯥꯏꯔꯤꯕ H ꯔꯤꯁꯤꯀꯥꯟꯇ ꯂꯩꯕꯤꯔꯒꯗꯤ ꯃꯅꯥ ꯑꯁꯤ ꯂꯧꯕꯤꯔꯅꯕꯒꯤꯗꯃꯛ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯅꯣꯜꯂꯨꯛꯆꯔꯤ꯫ ꯉꯁꯤꯒꯤ ꯊꯧꯔꯝ ꯑꯁꯤ ꯑꯩꯈꯣꯏꯅ ꯑꯌꯨꯛ ꯉꯟꯅ ꯍꯧꯈꯤꯕꯅ ꯃꯔꯝ ꯑꯣꯏꯔꯒ, ꯉꯁꯤꯒꯤ ꯂꯦꯡꯕꯤꯔꯛꯂꯤꯕ ꯃꯍꯩꯔꯣꯏꯁꯤꯡ, ꯀꯦꯇꯥꯒꯣꯔꯤ Aꯗ ꯁꯔꯨꯛ ꯌꯥꯔꯤꯕ ꯑꯃꯗꯤ Bꯗ ꯁꯔꯨꯛ ꯌꯥꯔꯤꯕ ꯃꯍꯩꯔꯣꯏꯁꯤꯡꯗ ꯑꯋꯥꯕ, ꯈꯨꯗꯣꯡꯆꯥꯗꯕ ꯑꯃꯗꯤ ꯄꯦꯔꯦꯟꯠꯁ ꯑꯦꯟ ꯒꯥꯔꯖꯤꯌꯟꯁꯤꯡꯗꯁꯨ ꯈꯨꯗꯣꯡꯆꯥꯗꯕ ꯀꯌꯥ ꯃꯥꯌꯣꯛꯅꯔꯝꯒꯅꯤ꯫ ꯈꯨꯗꯤꯡꯃꯛꯇꯨꯒꯤ ꯈꯟꯖꯔꯒ ꯑꯩꯈꯣꯏꯅ ꯃꯔꯛ ꯊꯠꯅ ꯑꯗꯨꯝ ꯍꯥꯏꯔꯤꯕ ꯃꯅꯥꯁꯤꯡ ꯑꯁꯤ ꯌꯦꯟꯊꯣꯛꯅꯅꯕꯒꯤ ꯇꯥꯟꯖꯥ ꯑꯁꯤ ꯂꯧꯖꯔꯛꯄꯅꯤ꯫ ꯇꯔꯨꯛꯁꯨꯕ ꯀꯟꯁꯣꯂꯦꯁꯟ ꯄ꯭ꯔꯥꯏꯖꯀꯤ H ꯔꯤꯁꯤꯀꯥꯟꯇ ꯂꯩꯕꯤꯔꯒꯗꯤ ꯐꯝꯕꯥꯛꯊꯛꯇ ꯂꯦꯡꯈꯠꯄꯤꯔꯛꯅꯕ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯅꯣꯜꯂꯨꯛꯆꯔꯤ꯫ ꯍꯥꯏꯔꯤꯕ ꯔꯤꯁꯤꯀꯥꯟꯇꯒꯤ ꯃꯁꯥꯃꯛ ꯅꯠꯇ꯭ꯔꯒꯁꯨ ꯃꯍꯥꯛꯀꯤ ꯃꯔꯤ ꯃꯇꯥ ꯌꯥꯎꯕꯤꯔꯛꯂꯒꯁꯨ ꯑꯗꯨꯝ ꯃꯅꯥꯁꯤ ꯂꯧꯕꯤꯔꯕ ꯌꯥꯒꯅꯤ꯫ ꯑꯩꯈꯣꯏ ꯑꯦꯕꯁꯦꯟ ꯑꯣꯏꯔꯦ ꯍꯥꯏꯅ ꯂꯧꯖꯔꯒ, ꯃꯉꯥꯁꯨꯕ ꯀꯟꯁꯣꯂꯦꯁꯟ ꯄ꯭ꯔꯥꯏꯖꯇ ꯂꯨꯗꯤꯌꯥ ꯃꯥꯏꯕꯝ, ꯑꯄꯣꯛꯄ ꯃꯥꯏꯕꯝ ꯀꯥꯟꯇ ꯁꯤꯡ, ꯃꯍꯥꯛꯀꯤ ꯁ꯭ꯀꯨꯜ ꯂꯤꯇꯜ ꯐ꯭ꯂꯥꯋꯔ꯫ ꯂꯨꯗꯤꯌꯥ ꯃꯥꯏꯕꯝ꯫ ꯏꯆꯜ ꯑꯁꯤꯁꯨ ꯑꯩꯈꯣꯏ ꯑꯦꯕꯁꯦꯟ ꯑꯣꯏꯔꯦ ꯍꯥꯏꯅ ꯂꯧꯖꯔꯒ, ꯃꯔꯤꯁꯨꯕ ꯀꯟꯁꯣꯂꯦꯁꯟ ꯄ꯭ꯔꯥꯏꯖꯇ ꯕꯤꯂꯨꯟ ꯃꯨꯇꯨꯝ, ꯑꯄꯣꯛꯄ ꯃꯨꯇꯨꯝ ꯀꯤꯂꯤꯁꯟ ꯁꯤꯡ, ꯃꯍꯥꯛꯀꯤ ꯁ꯭ꯀꯨꯜ ꯂꯤꯇꯜ ꯐ꯭ꯂꯥꯋꯔ ꯁ꯭ꯀꯨꯜ꯫ ꯕꯤꯂꯨꯝ ꯃꯨꯇꯨꯝ꯫ ꯊꯧꯔꯝ ꯑꯁꯤꯒꯤ ꯃꯈꯥ ꯆꯠꯊꯖꯔꯛꯄ ꯑꯣꯏꯅ ꯑꯩꯈꯣꯏ ꯉꯁꯤꯒꯤ ꯁꯔꯨꯛ ꯌꯥꯈꯤꯕ ꯃꯍꯩꯔꯣꯏꯁꯤꯡꯅ ꯃꯥꯅ ꯃꯥꯅ ꯎꯠꯈꯤꯕ ꯃꯍꯥꯛꯀꯤ ꯄꯔꯐꯣꯔꯃꯦꯟꯁꯀꯤ ꯃꯇꯨꯡ ꯏꯟꯅ ꯑꯩꯈꯣꯏ ꯑꯍꯥꯟꯕꯒꯤ ꯑꯍꯨꯝꯁꯤꯃꯗꯤ ꯑꯩꯈꯣꯏ ꯃꯤꯌꯥꯝꯗ ꯎꯠꯆꯍꯧꯗ꯭ꯔꯦ, ꯑꯗꯨꯕꯨ ꯃꯈꯥ ꯇꯥꯔꯛꯄꯁꯤꯗꯤ ꯃꯤꯌꯥꯝꯗ ꯎꯠꯅꯅꯕꯒꯤ ꯈꯨꯗꯣꯡꯆꯥꯕꯗꯨ ꯂꯧꯖꯒꯦ꯫ ꯑꯍꯨꯝꯁꯨꯕ ꯀꯟꯁꯣꯂꯦꯁꯟ ꯄ꯭ꯔꯥꯏꯖ ꯂꯧꯕꯤꯅꯕꯒꯤꯗꯃꯛ ꯊꯤꯌꯥꯝ ꯖꯦꯁꯤꯅꯥ ꯗꯦꯕꯤ, ꯑꯄꯣꯛꯄꯤ ꯊꯤꯌꯥꯝ ꯀꯃꯂꯥ ꯗꯦꯕꯤ, ꯁ꯭ꯀꯨꯜ RK ꯁꯅꯥꯇꯣꯝꯕꯤ ꯗꯦꯕꯤ ꯕꯤꯗ꯭ꯌꯥꯂꯌ, ꯃꯍꯥꯛꯅ ꯌꯦꯛꯈꯤꯕ, ꯃꯍꯥꯛꯀꯤ ꯎꯠꯈꯤꯕ ꯄꯔꯐꯣꯔꯃꯦꯟꯁ ꯑꯩꯈꯣꯏ ꯃꯤꯌꯥꯝꯗ ꯈꯨꯗꯣꯜ ꯇꯝꯖꯔꯤ꯫ ꯇꯁꯦꯡꯅ ꯉꯁꯤꯒꯤ ꯃꯅꯥ ꯑꯁꯤ ꯄꯤꯕꯤꯅꯕꯒꯤꯗꯃꯛ ꯏꯀꯥꯏ ꯈꯨꯝꯅꯖꯔꯤꯕ ꯍꯧꯖꯤꯛ ꯍꯧꯖꯤꯛ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯀꯤ ꯖꯨꯅꯤꯌꯔ ꯑꯦꯗꯚꯥꯏꯖꯔꯒꯤ ꯊꯧ ꯄꯨꯕꯤꯔꯤꯕ ꯃꯤꯡ ꯑꯣꯏꯅ ꯍꯪꯒꯠꯆꯔꯕꯗ ꯏꯌꯥꯝꯕ ꯕꯊꯦꯅ ꯉꯁꯤ ꯈꯨꯗꯣꯜꯄꯣꯠ ꯑꯁꯤ ꯄꯤꯕꯤꯅꯅꯕ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯅꯣꯜꯂꯨꯛꯆꯔꯤ꯫ ꯏꯖꯥꯇꯤꯒꯤ ꯐꯤꯖꯤꯒꯤ ꯂꯟꯅꯤ ꯀꯧꯒꯦꯅꯦ ꯅꯪꯕꯨ ꯖꯅꯅꯤꯇꯥ꯫ ꯏꯌꯥꯝꯕ ꯕꯊꯦꯁꯤ ꯑꯩꯈꯣꯏ ꯑꯃꯒꯤꯗꯃꯛ ꯃꯍꯥꯛꯁꯤ ꯆꯠꯈꯤꯕꯅ ꯃꯔꯝ ꯑꯣꯏꯔꯒ ꯈꯨꯗꯣꯜꯄꯣꯠꯁꯤ ꯄꯤꯕꯤꯔꯅꯕꯒꯤꯗꯃꯛ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯏꯌꯥꯝꯕ ꯊꯧꯉꯝꯕ ꯂꯨꯋꯥꯡꯅ ꯈꯨꯗꯣꯜꯁꯤ ꯇꯝꯕꯤꯅꯕ ꯅꯣꯜꯂꯨꯛꯅ ꯑꯦꯝꯁꯀꯤ ꯃꯥꯏꯀꯩꯗꯒꯤ ꯅꯣꯜꯂꯨꯛꯆꯔꯤ꯫ ꯉꯁꯤꯒꯤ ꯊꯧꯔꯝ ꯑꯁꯤ ꯑꯩꯈꯣꯏꯅ ꯁꯤꯟꯖꯔꯨꯕ ꯃꯇꯝꯗ, ꯃꯃꯥꯡꯗꯒꯤ ꯁꯤꯟꯖꯔꯛꯄ ꯃꯇꯝꯗ, ꯉꯁꯤꯁꯤꯅ ꯈ꯭ꯋꯥꯏꯗꯒꯤ ꯍꯦꯟꯅ ꯁꯥꯇ꯭ꯔ ꯃꯁꯤꯡ ꯁꯔꯨꯛ ꯌꯥꯕ ꯅꯨꯃꯤꯠ ꯑꯣꯏꯈꯤꯕꯅ, ꯑꯩꯈꯣꯏꯅ ꯁꯤꯟꯖꯒꯅꯤ ꯇꯧꯔꯝꯕ ꯃꯐꯝ ꯑꯗꯨꯗꯒꯤ ꯈꯔ ꯈꯖꯤꯛ ꯊꯩꯗꯣꯛꯆꯔꯛꯄꯅꯤ꯫ ꯃꯁꯤꯗ ꯉꯁꯤꯒꯤ ꯁꯔꯨꯛ ꯌꯥꯕꯤꯔꯕ ꯃꯍꯩꯔꯣꯏꯁꯤꯡꯒꯤ ꯄꯦꯔꯦꯟꯠꯁ ꯑꯃꯗꯤ ꯒꯥꯔꯖꯤꯌꯟꯁꯤꯡꯅ ꯉꯥꯛꯄꯤꯅꯕ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯅꯣꯜꯂꯨꯛꯆꯔꯤ꯫ ꯑꯅꯤꯁꯨꯕ ꯀꯟꯁꯣꯂꯦꯁꯟ ꯄ꯭ꯔꯥꯏꯖ ꯑꯁꯤ ꯂꯧꯕꯤꯔꯅꯕꯒꯤꯗꯃꯛ ꯀꯦꯜꯚꯤꯟ ꯑꯦꯂꯥꯡꯕꯝ, ꯑꯄꯣꯛꯄ ꯑꯦꯂꯥꯡꯕꯝ ꯀꯤꯁꯣꯔꯆꯥꯟ꯫ ꯃꯅꯥ ꯑꯁꯤꯁꯨ ꯏꯌꯥꯝꯕ ꯁꯨꯅꯤꯜꯅ ꯈꯨꯗꯣꯜ ꯇꯝꯕꯤꯒꯅꯤ꯫ ꯊꯥꯒꯠꯆꯔꯤ, ꯏꯌꯥꯝꯕ ꯁꯨꯅꯤꯜ꯫ ꯂꯣꯏꯅꯅ ꯉꯁꯤꯒꯤ ꯄꯥꯡꯊꯣꯛꯆꯔꯤꯕ 123ꯁꯨꯕ ꯂꯝꯌꯥꯟꯕ ꯍꯤꯖꯝ ꯏꯔꯥꯕꯣꯠ ꯅꯤꯡꯁꯤꯡ ꯅꯨꯃꯤꯠ ꯊꯧꯔꯝ ꯑꯁꯤꯒ ꯃꯔꯤ ꯂꯩꯅꯅ ꯄꯥꯡꯊꯣꯛꯆꯔꯤꯕ ꯂꯥꯏ ꯌꯦꯛꯄ ꯆꯥꯡꯗꯝꯅꯕꯒꯤ ꯊꯧꯔꯝ ꯑꯁꯤꯗ ꯁꯔꯨꯛ ꯌꯥꯕ ꯂꯦꯡꯕꯤꯔꯛꯂꯤꯕꯁꯤꯡꯅ ꯈꯧꯔꯥꯡꯅ ꯉꯥꯏꯕꯤꯔꯤꯕ ꯃꯅꯥꯁꯤꯡ ꯌꯧꯁꯤꯜꯂꯛꯀꯗꯧꯔꯦ꯫ ꯃꯁꯤꯒꯤ ꯃꯥꯡꯑꯣꯏꯅꯅ ꯀꯟꯁꯣꯂꯦꯁꯟ ꯄ꯭ꯔꯥꯏꯖ ꯑꯔꯣꯏꯕ ꯑꯣꯏꯅ ꯑꯃꯈꯛꯇꯪꯒ ꯂꯧꯈꯠꯆꯒꯦ꯫ ꯍꯥꯏꯔꯤꯕ ꯀꯟꯁꯣꯂꯦꯁꯟ ꯄ꯭ꯔꯥꯏꯖ ꯑꯁꯤꯕꯨ ꯂꯧꯕꯤꯒꯗꯕ ꯈꯨꯃꯨꯛꯆꯝ ꯆꯥꯎꯔꯦꯝꯕ, ꯑꯄꯣꯛꯄꯤ ꯇꯈꯦꯜꯂꯝꯕꯝ ꯔꯥꯅꯤ, ꯁ꯭ꯀꯨꯜ ꯀꯦꯟꯗ꯭ꯔꯤꯌ ꯕꯤꯗ꯭ꯌꯥꯂꯌ ꯅꯝꯕꯔ 1, ꯂꯝꯐꯦꯜꯄꯥꯠ꯫ ꯈꯨꯃꯨꯛꯆꯝ ꯆꯥꯎꯔꯦꯝꯕ ꯂꯩꯕꯤꯔꯒꯗꯤ ꯃꯍꯥꯛ ꯃꯁꯥꯃꯛ ꯂꯩꯇ꯭ꯔꯒꯁꯨ ꯏꯃꯨꯡ ꯃꯅꯨꯡꯒꯤ ꯃꯤꯑꯣꯏꯁꯤꯡ ꯑꯣꯏꯔꯒꯁꯨ ꯂꯦꯡꯈꯠꯄꯤꯔꯛꯅꯕ ꯍꯥꯏꯗꯨꯅ ꯑꯄꯨꯟꯕ ꯏꯔꯩꯕꯥꯛꯀꯤ ꯃꯍꯩꯔꯣꯏꯁꯤꯟ ꯄꯥꯡꯂꯨꯞ ꯑꯦꯝꯁꯀꯤ ꯃꯥꯏꯀꯩꯗꯒꯤ ꯅꯣꯡꯂꯨꯛꯆꯔꯤ꯫ ꯑꯩꯈꯣꯏ ꯍꯥꯏꯔꯤꯕ ꯈꯨꯃꯨꯆꯝ ꯆꯥꯎꯔꯦꯝꯕꯁꯤꯁꯨ ꯑꯦꯕꯁꯦꯟ ꯑꯣꯏꯔꯦ ꯍꯥꯏꯅ ꯂꯧꯖꯒꯦ꯫ ꯑꯗꯨꯕꯨ ꯍꯥꯏꯔꯤꯕ ꯃꯅꯥꯁꯤꯡ ꯑꯁꯤ ꯃꯇꯝ ꯑꯃꯗ ꯍꯦꯛꯇ ꯂꯥꯛꯄꯤꯔꯒ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯀꯤ ꯃꯌꯥꯏ ꯂꯣꯏꯁꯪ ꯑꯣꯏꯖꯔꯤꯕ ꯀ꯭ꯋꯥꯀꯩꯊꯦꯜ ꯕꯖꯥꯔꯗ ꯂꯩꯕ ꯀ꯭ꯋꯥꯀꯩꯊꯦꯜ ꯒꯔꯜꯁ ꯍꯥꯏ ꯁ꯭ꯀꯨꯜꯗꯒꯤ ꯂꯧꯕꯤꯔꯅꯕꯁꯨ ꯑꯦꯝꯁꯀꯤ ꯃꯥꯏꯀꯩꯗꯒꯤ ꯅꯣꯜꯂꯨꯛꯆꯔꯤ꯫ ꯃꯤꯌꯥꯝꯅ ꯉꯁꯥꯏꯗꯒꯤ ꯈꯧꯔꯥꯡꯅ ꯉꯥꯏꯅꯔꯤꯕ ꯊꯣꯏꯗꯣꯛ ꯍꯦꯟꯗꯣꯛꯅ ꯑꯍꯥꯟꯕ, ꯑꯅꯤꯁꯨꯕ ꯑꯃꯗꯤ ꯑꯍꯨꯝꯁꯨꯕ ꯃꯅꯥ, ꯑꯍꯨꯝꯁꯨꯕ ꯃꯅꯥꯗꯒꯤ ꯍꯥꯟꯅ ꯂꯧꯈꯠꯆꯒꯦ꯫ ꯑꯍꯨꯝꯁꯨꯕ ꯃꯅꯥ ꯑꯁꯤꯕꯨ ꯂꯧꯕꯤꯒꯗꯕꯤ ꯁꯨꯅꯥꯏꯅꯥ ꯁꯥꯏꯈꯣꯝ, ꯊꯔꯗ ꯄꯣꯖꯤꯁꯟ꯫ ꯑꯄꯣꯛꯄꯤ ꯁꯥꯏꯈꯣꯝ ꯏꯂꯤꯖꯥꯕꯦꯊ, ꯁ꯭ꯀꯨꯜ KMS number 1꯫ ꯃꯥꯡꯗ ꯎꯖꯔꯤꯕꯁꯤ ꯁꯨꯅꯥꯏꯅꯥ ꯁꯥꯏꯈꯣꯝ ꯏꯆꯜ ꯑꯁꯤꯅ ꯎꯠꯄꯤꯈꯤꯕ ꯃꯍꯥꯛꯀꯤ ꯍꯩꯊꯣꯏ ꯁꯤꯡꯊꯣꯏꯕ ꯑꯗꯨꯅꯤ꯫ ꯇꯤꯟꯕꯤꯔꯤꯕ ꯈ꯭ꯋꯥꯏ ꯇꯔꯥꯅ ꯁꯨꯅꯥꯏꯅꯥ ꯁꯥꯏꯈꯣꯝ ꯏꯆꯜꯕꯨ ꯄꯨꯛꯅꯤꯡ ꯊꯧꯒꯠꯄꯤꯅꯕ, ꯇꯨꯡꯒꯤ ꯄꯨꯟꯁꯤꯗ ꯃꯥꯏ ꯄꯥꯛꯄ ꯂꯥꯏ ꯌꯦꯛꯄꯤ ꯏꯆꯜ ꯑꯃ ꯑꯣꯏꯅꯅꯕꯒꯤꯗꯃꯛ ꯈ꯭ꯋꯥꯏ ꯈꯨꯗꯤꯡꯃꯛꯀꯤ ꯊꯧꯖꯥꯜ ꯑꯗꯨ ꯏꯆꯜ ꯑꯁꯤꯅ ꯉꯥꯏꯖꯔꯤ ꯍꯥꯏꯅ ꯏꯆꯜ ꯑꯁꯤꯒꯤ ꯃꯍꯨꯠ ꯁꯤꯟꯖꯔꯒ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯀꯤ ꯃꯥꯏꯀꯩꯗꯒꯤ ꯄꯨꯝꯅꯃꯛꯀꯤ ꯃꯐꯝꯗꯒꯤ ꯅꯤꯖꯔꯤ꯫ ꯃꯅꯥ ꯑꯁꯤꯕꯨ ꯄꯤꯕꯤꯒꯗꯕ ꯏꯀꯥꯏ ꯈꯨꯝꯅꯖꯔꯤꯕ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯑꯣꯖꯥ ꯁꯣꯃꯅꯦꯟꯗ꯭ꯔꯣ ꯊꯣꯛꯆꯣꯝ, ꯄ꯭ꯔꯁꯤꯗꯦꯟ ꯂꯤꯄꯨꯜꯕꯨ ꯉꯁꯤꯒꯤ ꯃꯅꯥ ꯑꯁꯤ ꯄꯤꯕꯤꯔꯅꯕ ꯅꯣꯜꯂꯨꯛꯅ ꯀꯧꯊꯣꯛꯆꯔꯤ꯫ ꯑꯦꯝꯁꯅ ꯁꯤꯟꯖꯗꯨꯅ ꯄꯥꯡꯊꯣꯛꯆꯔꯤꯕ ꯑꯁꯤꯒꯨꯝꯂꯕ ꯊꯧꯔꯝ ꯑꯁꯤꯗ ꯑꯩꯈꯣꯏꯅ ꯄꯤꯖꯔꯤꯕ ꯃꯅꯥꯁꯤꯡ ꯑꯁꯤ ꯌꯥꯝꯂꯕꯁꯨ ꯌꯥꯝꯗ꯭ꯔꯕꯁꯨ ꯃꯈꯣꯏꯒꯤ ꯁꯔꯇꯤꯐꯤꯀꯦꯠ, ꯃꯦꯃꯦꯟꯇꯣ ꯑꯃꯗꯤ ꯀꯦꯁ ꯄ꯭ꯔꯥꯏꯖ ꯑꯣꯏꯅ ꯃꯈꯣꯏꯗ ꯈꯨꯠꯁꯤꯟꯅꯖꯕꯅꯤ꯫ ꯃꯁꯤ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯅ ꯇꯨꯡꯗ ꯍꯧꯒꯠꯂꯛꯀꯗꯕ ꯃꯍꯩꯔꯣꯏꯁꯤꯡꯒꯤ ꯄꯨꯛꯅꯤꯡ ꯊꯧꯒꯠꯄ ꯑꯣꯏꯅ ꯑꯃꯗꯤ ꯃꯍꯩꯔꯣꯏꯁꯤꯡꯒꯤ ꯄꯨꯟꯁꯤꯗ ꯂꯩꯕꯥꯛ ꯅꯤꯡꯕꯒꯤ ꯋꯥꯈꯜ ꯆꯦꯜꯂꯛꯂꯤꯕ ꯀꯌꯥꯁꯤꯡ ꯑꯁꯤ ꯑꯩꯈꯣꯏꯅ ꯃꯤꯃꯥꯡ ꯊꯣꯛꯅ ꯄꯨꯊꯣꯛꯅꯕ ꯍꯣꯠꯅꯕꯗ ꯑꯦꯝꯁꯅ ꯂꯧꯖꯕ ꯊꯧꯗꯥꯡ ꯈꯔꯈꯛꯅꯤ꯫ ꯃꯁꯤꯒꯤꯗꯃꯛꯇ ꯉꯁꯤꯒꯤ ꯇꯤꯟꯕꯤꯔꯤꯕ ꯈ꯭ꯋꯥꯏ ꯈꯨꯗꯤꯡꯃꯛꯅ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯇ ꯅꯠꯇꯅ ꯉꯁꯤꯒꯤ ꯂꯥꯏ ꯌꯦꯛꯄꯗ ꯁꯔꯨꯛ ꯌꯥꯕꯤꯔꯤꯕ ꯈ꯭ꯋꯥꯏ ꯈꯨꯗꯤꯡꯃꯛꯄꯨ ꯄꯨꯛꯅꯤꯡ ꯊꯧꯒꯠꯄꯤꯌꯨ ꯍꯥꯏꯅ ꯁꯤꯟꯖ ꯂꯥꯡꯖꯔꯤꯕ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯅꯣꯜꯂꯨꯛꯆꯔꯤ꯫ ꯂꯣꯏꯅꯅ ꯉꯁꯤꯒꯤ ꯊꯧꯔꯝ ꯑꯁꯤꯒꯤ ꯁꯦꯀꯦꯟ ꯄꯣꯖꯤꯁꯟ ꯇꯥꯈ꯭ꯔꯕꯤ, ꯁꯦꯀꯦꯟ ꯄꯣꯖꯤꯁꯟ ꯇꯥꯈ꯭ꯔꯕꯤ ꯕꯤꯗ꯭ꯌꯥ ꯂꯩꯃꯄꯣꯛꯄꯝ, ꯑꯄꯣꯛꯄ ꯂꯩꯃꯄꯣꯛꯄꯝ ꯕꯤꯖꯦꯟꯗ꯭ꯔ ꯁꯤꯡ, ꯁ꯭ꯀꯨꯜ ꯀꯦꯟꯗ꯭ꯔꯤꯌ ꯕꯤꯗ꯭ꯌꯥꯂꯌ, ꯑꯀꯥꯝꯄꯥ꯫ ꯍꯥꯏꯔꯤꯕ ꯃꯅꯥ ꯑꯁꯤ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯅꯥꯎꯔꯦꯝ ꯁꯅꯥꯇꯣꯝꯕ, ꯑꯦꯁꯤꯁꯇꯦꯟ ꯄ꯭ꯔꯣꯐꯦꯁꯔ, ꯃꯅꯤꯄꯨꯔꯤ ꯗꯤꯄꯥꯔꯠꯃꯦꯟ, ꯃꯅꯤꯄꯨꯔ ꯌꯨꯅꯤꯚꯔꯁꯤꯇꯤꯅ ꯈꯨꯗꯣꯜ ꯇꯝꯕꯤꯅꯕ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯅꯣꯜꯂꯨꯛꯆꯔꯤ꯫ ꯑꯩꯈꯣꯏꯅ ꯎꯠꯆꯔꯤꯕꯁꯤ ꯃꯍꯥꯛꯅ ꯎꯠꯄꯤꯈꯤꯕ ꯃꯍꯥꯛꯀꯤ ꯄꯔꯐꯣꯔꯃꯦꯟꯁ ꯑꯗꯨꯃꯛꯅꯤ꯫ ꯊꯣꯏꯗꯣꯛ ꯍꯩꯗꯧꯅ ꯍꯧꯖꯤꯛ ꯍꯧꯖꯤꯛꯃꯛ ꯄꯤꯛꯂꯤꯕ ꯑꯉꯥꯡꯁꯤꯡꯅ ꯃꯍꯥꯛꯀꯤ ꯋꯥꯈꯜꯂꯣꯟꯗ ꯂꯩꯕꯁꯤꯡ ꯑꯗꯨ ꯑꯩꯈꯣꯏꯅ ꯂꯥꯏ ꯌꯦꯛꯄꯒꯤ ꯈꯨꯗꯣꯡꯆꯥꯕ ꯂꯧꯔꯀꯥꯟꯗ ꯃꯍꯥꯛꯀꯤ ꯄꯨꯛ ꯊꯃꯣꯏꯅꯨꯡꯗ ꯂꯩꯕ ꯐꯣꯡꯗꯣꯛꯅꯤꯡꯕ ꯆꯤꯟꯕꯥꯜ ꯊꯣꯡꯗ ꯐꯣꯡꯗꯣꯛꯄ ꯉꯝꯗ꯭ꯔꯒꯁꯨ ꯑꯌꯦꯛꯄ ꯁꯛꯇꯝ ꯑꯣꯏꯅ ꯐꯣꯡꯗꯣꯛꯄ ꯉꯝꯃꯤ ꯍꯥꯏꯕꯁꯤ ꯄꯤꯛꯂꯤꯕ ꯏꯆꯜꯁꯤꯡ ꯏꯅꯥꯎꯁꯤꯡ ꯑꯁꯤꯅ ꯐꯣꯡꯗꯣꯛꯄꯤꯕꯅꯤ꯫ ꯂꯣꯏꯅꯅ ꯉꯁꯤꯒꯤ ꯀꯦꯇꯒꯣꯔꯤ Aꯒꯤ ꯑꯣꯏꯅ ꯑꯍꯥꯟꯕ ꯃꯅꯥ ꯑꯍꯥꯟꯕ ꯃꯅꯥꯒꯤꯗꯃꯛ ꯕꯤꯀ꯭ꯔꯃ ꯂꯧꯔꯦꯝꯕꯝ꯫ ꯑꯄꯣꯛꯄ ꯂꯧꯔꯦꯝꯕꯝ ꯁꯥꯃꯣꯁ ꯅꯤꯡꯊꯧꯆꯥ꯫ ꯁ꯭ꯀꯨꯜ, ꯗ ꯀꯝꯄ꯭ꯔꯤꯍꯦꯟꯁꯤꯚ ꯁ꯭ꯀꯨꯜ ꯑꯣꯏꯅꯥꯝ꯫ ꯍꯥꯏꯔꯤꯕ ꯏꯅꯥꯎ ꯑꯁꯤꯅ ꯃꯍꯥꯛꯀꯤ ꯂꯩꯖꯔꯤꯕ ꯆꯍꯤ ꯂꯦꯡꯒꯥ ꯑꯁꯤꯒ ꯃꯍꯥꯛꯅ ꯄꯨꯊꯣꯛꯂꯛꯂꯤꯕ ꯃꯍꯥꯛꯀꯤ ꯄꯔꯐꯣꯔꯃꯦꯟꯁ ꯑꯁꯤꯒ ꯑꯁꯨꯛꯀꯤ ꯃꯇꯤꯛ ꯈꯦꯠꯅꯕ, ꯑꯩꯈꯣꯏꯅ ꯊꯣꯏꯗꯣꯛ ꯍꯦꯟꯗꯣꯛꯄ ꯑꯣꯖꯥꯁꯤꯡꯅ ꯈꯜꯂꯀꯥꯟꯗ ꯑꯊꯣꯏ ꯑꯍꯦꯟꯒꯤ ꯃꯅꯥ ꯑꯁꯤ ꯄꯤꯖꯕꯅꯤ꯫ ꯏꯅꯥꯎ ꯑꯁꯤꯅ ꯃꯍꯥꯛꯀꯤ ꯋꯥꯈꯜꯂꯣꯟꯗ ꯂꯩꯖꯕ ꯀꯌꯥꯁꯤꯡ ꯑꯗꯨ ꯑꯌꯦꯛꯄ ꯁꯛꯇꯝ ꯑꯣꯏꯅ ꯃꯤꯌꯥꯝꯗ ꯎꯠꯊꯣꯛꯂꯒ, ꯊꯃꯣꯏꯅꯨꯡꯗ ꯂꯩꯔꯤꯕ ꯀꯌꯥꯁꯤꯡ ꯑꯗꯨ ꯄꯤꯛꯂꯤꯕ ꯑꯉꯥꯡ ꯑꯣꯏꯕꯅ ꯆꯤꯟꯕꯥꯜ ꯊꯣꯡꯗ ꯐꯣꯡꯗꯣꯛꯄ ꯉꯝꯗ꯭ꯔꯕꯁꯨ, ꯑꯌꯦꯛꯄ ꯁꯛꯇꯝ ꯑꯣꯏꯅ ꯃꯤꯌꯥꯝꯒꯤ ꯃꯥꯡꯗ ꯎꯠꯊꯣꯛꯆꯔꯤ꯫ ꯄꯨꯝꯅꯃꯛꯅ ꯕꯤꯀ꯭ꯔꯃ ꯂꯧꯔꯦꯝꯕꯝꯕꯨ ꯄꯨꯛꯅꯤꯡ ꯊꯧꯒꯠꯄꯤꯅꯕ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯀꯤ ꯃꯥꯏꯀꯩꯗꯒꯤ ꯅꯣꯜꯂꯨꯛꯆꯔꯤ꯫ ꯍꯥꯏꯔꯤꯕ ꯃꯅꯥ ꯑꯁꯤ ꯄꯤꯕꯤꯔꯅꯕꯒꯤꯗꯃꯛ ꯍꯧꯖꯤꯛ ꯍꯧꯖꯤꯛ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯀꯤ ꯃꯌꯥꯏ ꯂꯣꯏꯁꯪꯗ ꯄ꯭ꯔꯁꯤꯗꯦꯟꯠꯀꯤ ꯊꯧ ꯄꯨꯕꯤꯔꯤꯕ ꯏꯀꯥꯏ ꯈꯨꯝꯅꯖꯔꯤꯕ ꯏꯌꯥꯝꯕ ꯈꯨꯃꯨꯖꯝ ꯔꯣꯃꯦꯟ ꯁꯤꯡꯅ ꯄꯤꯕꯤꯒꯅꯤ꯫ ꯉꯁꯤꯒꯤ ꯑꯁꯤꯒꯨꯝꯂꯕ ꯑꯄꯨꯟꯕ ꯏꯔꯩꯄꯥꯛꯀꯤ ꯃꯍꯩꯔꯣꯏꯁꯤꯟ ꯄꯥꯡꯂꯨꯞ ꯑꯦꯝꯁꯅ ꯁꯤꯟꯖꯔꯤꯕ ꯂꯝꯌꯥꯟꯕ ꯍꯤꯖꯝ ꯏꯔꯥꯋꯠꯀꯤ 123ꯁꯨꯕ ꯃꯄꯣꯛ ꯅꯨꯃꯤꯠ ꯅꯤꯡꯁꯤꯡ ꯅꯨꯃꯤꯠ ꯊꯧꯔꯝꯒ ꯃꯔꯤ ꯂꯩꯅꯅ ꯄꯥꯡꯊꯣꯛꯆꯔꯤꯕ ꯂꯥꯏ ꯌꯦꯛꯄ ꯆꯥꯡꯗꯝꯅꯕꯒꯤ ꯊꯧꯔꯝ ꯑꯁꯤꯗ ꯑꯍꯥꯟꯕ ꯀꯦꯇꯥꯒꯣꯔꯤ Aꯒꯤ ꯑꯣꯏꯅ ꯃꯀꯣꯛ ꯃꯊꯪ ꯇꯥꯈ꯭ꯔꯕꯁꯤꯡꯗ ꯈꯨꯗꯣꯜ ꯇꯝꯖꯈ꯭ꯔꯕꯒꯤ ꯇꯨꯡꯗ, ꯃꯇꯨꯡ ꯇꯥꯔꯛꯄꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯑꯣꯖꯥ ꯅꯥꯎꯔꯦꯝ ꯁꯅꯥꯇꯣꯝꯕ, Assistant Professor, Department of Manipuri, Manipur ꯌꯨꯅꯤꯚꯔꯁꯤꯇꯤꯕꯨ ꯉꯁꯤꯒꯤ ꯄꯥꯡꯊꯣꯛꯆꯔꯤꯕ ꯊꯧꯔꯝ ꯑꯁꯤꯒ ꯃꯔꯤ ꯂꯩꯅꯕ ꯋꯥꯐꯝ ꯈꯔ ꯇꯦꯟꯇꯛꯅ ꯊꯝꯕꯤꯔꯅꯕꯒꯤꯗꯃꯛ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯅꯣꯜꯂꯨꯛꯆꯔꯤ꯫ ꯂꯣꯏꯅꯅ ꯉꯁꯤꯒꯤ ꯊꯧꯔꯝ ꯑꯁꯤ ꯂꯦꯡꯕꯤꯔꯛꯂꯤꯕ ꯄꯦꯔꯦꯟꯠꯁ, ꯒꯥꯔꯖꯤꯌꯟꯁꯤꯡꯅ ꯍꯧꯕꯗꯒꯤ ꯂꯣꯏꯕ ꯐꯥꯎꯕꯗꯪ ꯁꯔꯨꯛ ꯌꯥꯕꯤꯗꯨꯅ ꯀꯦꯇꯥꯒꯣꯔꯤ B ꯑꯃꯗꯤ Cꯗ ꯀꯅꯥꯅ ꯐꯥꯔꯁ, ꯁꯦꯀꯦꯟ, ꯊꯥꯔꯠ ꯇꯥꯔꯤꯕ ꯍꯥꯏꯕꯗꯨ ꯄꯨꯟꯅ ꯃꯤꯠꯌꯦꯡ ꯇꯥꯃꯤꯟꯅꯁꯤ ꯍꯥꯏꯅ ꯁꯤꯟꯖ ꯂꯥꯡꯖꯔꯤꯕ ꯑꯦꯝꯁꯀꯤ ꯃꯥꯏꯀꯩꯗꯒꯤ ꯍꯟꯅ ꯍꯟꯅ ꯅꯣꯜꯂꯨꯛꯆꯔꯤ꯫ ꯉꯁꯤ ꯁꯤꯒꯨꯝꯕ ꯑꯩꯈꯣꯏꯒꯤ ꯁꯦꯞꯇꯦꯝꯕꯔ ꯊꯥꯒꯤ ꯇꯥꯔꯤꯛ 29, ꯑꯄꯨꯟꯕ ꯏꯔꯩꯄꯥꯛꯀꯤ ꯃꯍꯩꯔꯣꯏꯁꯤꯡ ꯄꯥꯡꯂꯨꯞ ꯑꯦꯝꯁꯀꯤ ꯑꯩꯒꯤ ꯅꯨꯡꯁꯤꯔꯕ ꯏꯅꯥꯎ ꯑꯃꯁꯨꯡ ꯏꯆꯜꯁꯤꯡꯅ ꯁꯤꯟꯕ ꯑꯁꯤꯒꯨꯝꯕ ꯀꯝꯄꯤꯇꯤꯁꯟ ꯑꯁꯤꯒ ꯃꯔꯤ ꯂꯩꯅꯅ ꯃꯥꯡꯗ ꯑꯩꯈꯣꯏꯒꯤ ꯐꯝꯄꯥꯛꯇ ꯂꯦꯡꯁꯤꯟꯕꯤꯔꯤꯕ ꯑꯣꯖꯥ ꯁꯃꯔꯦꯟꯗ꯭ꯔ, ꯑꯗꯨꯒ ꯑꯩꯒꯤ ꯏꯅꯥꯎ ꯑꯦꯝꯁꯀꯤ ꯄ꯭ꯔꯁꯤꯗꯦꯟ ꯑꯣꯏꯅ ꯊꯧ ꯄꯨꯔꯤꯕ ꯔꯣꯃꯦꯟ, ꯃꯥꯡꯗ ꯂꯦꯡꯁꯤꯟꯕꯤꯔꯤꯕ ꯅꯨꯡꯁꯤꯔꯕ ꯒꯥꯔꯖꯤꯌꯥꯟꯁꯤꯡ, ꯑꯩꯒꯤ ꯀꯝꯄꯤꯇꯤꯁꯟ ꯑꯁꯤꯗ ꯁꯔꯨꯛ ꯌꯥꯔꯤꯕ ꯑꯃꯁꯨꯡ ꯃꯅꯥ ꯐꯪꯕꯤꯔꯤꯕ ꯑꯩꯒꯤ ꯏꯆꯥꯁꯤꯡ, ꯄ꯭ꯔꯦꯁ ꯃꯦꯗꯤꯌꯥꯒꯤ ꯃꯔꯨꯞꯁꯤꯡ ꯑꯃꯁꯨꯡ ꯇꯤꯟꯕꯤꯔꯤꯕ ꯈ꯭ꯋꯥꯏ ꯄꯨꯝꯅꯃꯛꯀꯤ ꯃꯐꯝꯗ ꯑꯍꯥꯟꯕꯃꯛꯇꯗ ꯅꯣꯜꯂꯨꯛꯆꯕ ꯎꯠꯆꯔꯤ꯫ ꯇꯁꯦꯡꯅꯃꯛ ꯉꯁꯥꯏꯒꯤ ꯑꯩꯈꯣꯏꯒꯤ ꯃꯍꯩꯔꯣꯏꯁꯤꯡꯁꯤ ꯉꯁꯤ ꯁꯤꯜꯂꯤꯕ ꯐꯪꯁꯟ ꯑꯁꯤꯗ, ꯀꯝꯄꯤꯇꯤꯁꯟꯁꯤꯗ ꯁꯔꯨꯛ ꯌꯥꯕ ꯐꯪꯕꯁꯤ ꯑꯩꯈꯣꯏ ꯆꯥꯎꯊꯣꯛꯆꯅꯤꯡꯉꯥꯏꯅꯤ꯫ ꯍꯧꯖꯤꯛꯇꯤ ꯑꯩꯈꯣꯏ ꯁꯥꯇ꯭ꯔ ꯃꯍꯩꯔꯣꯏ ꯈꯨꯟꯅꯥꯏꯁꯤ ꯃꯅꯤꯄꯨꯔꯒꯤ, ꯁ꯭ꯄꯦꯁꯦꯜꯂꯤ ꯃꯅꯤꯄꯨꯔꯒꯤ ꯀꯟꯇꯦꯛꯁꯇ ꯌꯦꯡꯉꯀꯥꯟꯗ, ꯂꯥꯏꯔꯤꯛꯁꯤ ꯑꯊꯥ ꯑꯊꯥꯕ ꯂꯥꯏꯔꯤꯛꯁꯤꯡ, ꯇꯣꯉꯥꯟ ꯇꯣꯉꯥꯟꯕ ꯃꯈꯜꯒꯤ ꯀ꯭ꯂꯥꯁ ꯋꯥꯔꯛ, ꯍꯣꯝꯋꯥꯔꯛꯀꯤ ꯅꯣꯠꯕꯨꯛꯁꯤꯡ ꯃꯅꯪꯒꯟꯗ ꯄꯣꯔꯒ ꯄꯨꯅꯅꯕ ꯍꯣꯠꯅꯕꯗ ꯑꯋꯥꯕ ꯑꯃ ꯑꯣꯏꯔꯦ꯫ ꯁ꯭ꯀꯨꯜ ꯆꯠꯂꯨꯔꯅꯤ, ꯍꯜꯂꯛꯑꯅꯤ, ꯇꯨꯏꯁꯟ ꯑꯃꯨꯛ ꯇꯧꯍꯟꯒꯅꯤ, ꯇꯨꯝꯕ, ꯄꯣꯊꯥꯕ, ꯃꯁꯥꯅ ꯁꯦꯜꯐ ꯁ꯭ꯇꯗꯤ ꯇꯧꯅꯅꯕꯒꯤ ꯇꯥꯟꯖꯥꯁꯤ ꯑꯉꯥꯡꯁꯤꯡꯁꯤ ꯐꯪꯗ꯭ꯔꯕꯅꯤ꯫ ꯊꯣꯏꯗꯣꯛꯅ ꯑꯃꯨꯛꯀꯗꯤ ꯀꯣ-ꯀꯔꯤꯀꯨꯂꯔ ꯑꯦꯛꯇꯤꯚꯤꯇꯤꯁ, ꯑꯁꯤꯒꯨꯝꯕ ꯃꯈꯜꯒꯤ painting competition, recitation competition, debating ꯀꯝꯄꯤꯇꯤꯁꯟꯅꯆꯤꯡꯕꯁꯤꯡ ꯑꯁꯦ ꯋꯥꯠꯄꯅ ꯃꯔꯝ ꯑꯣꯏꯔꯒ ꯑꯩꯈꯣꯏꯒꯤ ꯄꯥꯟꯗꯝꯗ ꯀꯩꯗꯧꯏ? ꯊꯕꯛ ꯑꯆꯧꯕ ꯑꯃ ꯐꯪꯅꯅꯕꯒꯤꯗꯃꯛꯇ ꯑꯩꯒꯤ ꯏꯆꯥ, ꯑꯩꯒꯤ ꯏꯁꯨꯁꯤꯡ ꯑꯁꯦ ꯂꯥꯏꯔꯤꯛ ꯇꯝꯍꯟꯒꯦ ꯍꯥꯏꯕꯒꯤ ꯋꯥꯈꯜ ꯑꯁꯤꯗ ꯆꯠꯄꯅ ꯃꯈꯣꯏꯅ ꯆꯥꯎꯔꯒ ꯂꯥꯏꯔꯤꯛ ꯍꯩꯔꯒ ꯊꯕꯛ ꯑꯆꯧꯕ ꯑꯃꯗꯤ ꯐꯪꯈꯤꯕ ꯌꯥꯏ, ꯑꯗꯨꯕꯨ ꯊꯕꯛ ꯑꯆꯧꯕꯗꯨꯗꯤ ꯄꯥꯡꯊꯣꯛꯄꯗꯤ ꯉꯝꯃꯣꯏ꯫ ꯊꯕꯛ ꯐꯪꯅꯅꯕꯒꯤꯗꯃꯛꯇ ꯂꯥꯏꯔꯤꯛ ꯇꯝꯒꯗꯕ ꯅꯠꯇꯦ, ꯊꯕꯛ ꯇꯧꯅꯅꯕꯒꯤꯗꯃꯛꯇ ꯂꯥꯏꯔꯤꯛ ꯇꯝꯒꯗꯕꯅꯤ꯫ ꯑꯩꯈꯣꯏꯗꯤ ꯊꯕꯛ ꯇꯧꯅꯅꯕꯒꯤꯗꯃꯛꯇ ꯂꯥꯏꯔꯤꯛ ꯇꯝꯕꯒꯤ ꯋꯥꯈꯜꯂꯣꯟ ꯑꯁꯦ ꯑꯩꯈꯣꯏꯗ ꯋꯥꯠꯂꯛꯏꯕꯁꯦ ꯀꯗꯥꯏꯗꯒꯤ ꯋꯥꯠꯂꯛꯏ? ꯑꯉꯥꯡ ꯑꯣꯏꯔꯤꯉꯩꯗ ꯉꯁꯤ ꯂꯦꯡꯁꯤꯟꯕꯤꯔꯤꯕ ꯑꯩꯈꯣꯏ ꯒꯥꯔꯖꯤꯌꯥꯟꯁꯤꯡꯗꯤ ꯑꯉꯥꯡ ꯑꯣꯏꯔꯤꯉꯩ ꯃꯇꯝꯗ ꯑꯩꯈꯣꯏ ꯁꯥꯇ꯭ꯔ ꯃꯍꯩꯔꯣꯏ ꯑꯣꯏꯔꯤꯉꯩꯗ ꯗꯤꯕꯦꯇꯤꯡ ꯀꯝꯄꯤꯇꯤꯁꯟ, ꯔꯤꯁꯤꯇꯦꯁꯟ ꯀꯝꯄꯤꯇꯤꯁꯟ, ꯂꯝꯖꯦꯟ ꯇꯥꯟꯅꯕ, ꯍꯥꯏ ꯖꯝ ꯆꯣꯡꯕ ꯇꯥꯟꯅꯕ, ꯃꯁꯤ ꯁꯥꯇ꯭ꯔ ꯑꯣꯏꯔꯤꯉꯩꯗ ꯌꯥꯎꯔꯛꯈ꯭ꯔꯕꯅꯤ꯫ ꯍꯧꯖꯤꯛꯀꯤ ꯑꯉꯥꯡꯁꯤꯡ ꯑꯁꯤꯗꯤ ꯁ꯭ꯀꯨꯜꯗ ꯃꯃꯤꯡꯇꯒꯤ ꯑꯣꯏꯅ ꯑꯩꯈꯣꯏ ꯆꯍꯤ ꯐꯥꯔꯛꯄꯗ ꯃꯥꯒꯤ ꯁ꯭ꯀꯨꯜꯒꯤ ꯒ꯭ꯔꯥꯎꯟ ꯂꯩꯇꯕꯁꯨ ꯌꯥꯎꯏ꯫ ꯃꯃꯤꯡꯇꯒꯤ ꯑꯣꯏꯅ ꯒ꯭ꯔꯥꯎꯟ ꯑꯅꯛꯄꯗ ꯋꯥꯏꯔꯒ ꯅꯨꯃꯤꯠ ꯅꯣꯡꯃ ꯅꯤꯅꯤ ꯍꯨꯝꯅꯤ ꯈꯛꯀꯤ ꯁ꯭ꯄꯣꯔꯠꯁ ꯑꯥꯏꯇꯦꯝ ꯇꯧꯔꯒ ꯃꯗꯨꯗ ꯂꯣꯏꯁꯤꯟꯈꯤꯕ꯫ ꯃꯗꯨꯅ ꯃꯔꯝ ꯑꯣꯏꯔꯒ ꯐꯤꯖꯤꯀꯦꯜꯂꯤ ꯐꯤꯠ ꯑꯣꯏꯔꯛꯇꯕ ꯃꯁꯥꯁꯦ ꯃꯦꯟꯇꯦꯜꯂꯤ ꯐꯤꯠ ꯑꯣꯏꯔꯛꯇꯕ꯫ ꯀꯔꯤꯒꯤꯗꯃꯛꯇ? ꯇꯣꯉꯥꯟ ꯇꯣꯉꯥꯟꯕ ꯇꯣꯄꯤꯛꯁꯤꯡꯗ ꯉꯁꯥꯏꯒꯤ ꯋꯥ ꯉꯥꯡꯉꯛꯄ, ꯑꯦꯛꯁꯇꯦꯝꯄꯔ ꯁ꯭ꯄꯤꯆ, ꯁꯤꯝꯄꯣꯖꯤꯌꯝ, ꯑꯁꯤꯒꯨꯝꯕ ꯁꯦꯃꯤꯅꯥꯔ, ꯇꯣꯉꯥꯟ ꯇꯣꯉꯥꯟꯕ ꯗꯤꯕꯦꯇꯤꯡ ꯀꯝꯄꯤꯇꯤꯁꯟꯅꯆꯤꯡꯕꯁꯤꯡ ꯑꯁꯤ ꯇꯧꯔꯛꯑꯒ ꯃꯗꯨꯗꯒꯤ ꯂꯥꯏꯔꯤꯛꯇ ꯐꯤꯖꯤꯛꯁꯇꯒꯤ, ꯀꯦꯃꯤꯁꯇ꯭ꯔꯤꯗꯒꯤ, ꯃꯦꯊꯁꯇꯒꯤ ꯐꯪꯉꯛꯄ ꯂꯧꯁꯤꯡ ꯒ꯭ꯌꯥꯟ ꯑꯗꯨ ꯅꯠꯇꯕ, ꯑꯗꯨꯒꯨꯝꯕ ꯃꯈꯜꯒꯤ ꯑꯩꯈꯣꯏꯒꯤ ꯀꯜꯆꯔꯒꯤ, ꯑꯩꯈꯣꯏꯒꯤ ꯄꯨꯋꯥꯔꯤꯒꯤ ꯑꯗꯨꯒꯨꯝꯕ ꯋꯥꯐꯝꯁꯤꯡ ꯑꯗꯨ ꯈꯪꯉꯛꯅꯅꯕꯒꯤ ꯇꯥꯟꯖꯥ ꯑꯗꯣ ꯉꯁꯤ ꯑꯁꯤꯒꯨꯝꯕ ꯄꯦꯟꯇꯤꯡ ꯀꯝꯄꯤꯇꯤꯁꯟꯁꯤꯁꯨ ꯀꯣ-ꯀꯔꯤꯀꯨꯂꯔ ꯑꯦꯛꯇꯤꯚꯤꯇꯤꯁꯀꯤ ꯃꯅꯨꯡꯗ ꯑꯃꯅꯤ ꯑꯃꯁꯨꯡ ꯃꯁꯤꯗ ꯁꯔꯨꯛ ꯌꯥꯕ ꯐꯪꯕꯁꯦ ꯈ꯭ꯋꯥꯏꯗꯒꯤ ꯆꯥꯎꯊꯣꯛꯆꯅꯤꯡꯉꯥꯏ ꯑꯣꯏ꯫ ꯃꯔꯝꯗꯤ ꯑꯩꯈꯣꯏ ꯍꯌꯦꯡꯗꯤ ꯏꯔꯥꯕꯣꯠ ꯄꯣꯛꯈꯤꯕ ꯅꯨꯃꯤꯠꯅꯤ꯫ ꯏꯔꯥꯕꯣꯠꯁꯦ ꯀꯅꯥꯅꯣ ꯑꯩꯈꯣꯏ ꯈꯪꯉꯤ꯫ ꯃꯜꯇꯤ ꯐꯦꯁꯦꯇꯦꯠ ꯑꯣꯏꯕ ꯑꯗꯨꯒꯨꯝꯕ ꯇꯣꯉꯥꯟ ꯇꯣꯉꯥꯟꯕ ꯃꯈꯜꯒꯤ ꯃꯥꯏꯊꯣꯡ ꯌꯥꯝꯕ ꯂꯨꯆꯤꯡꯕ ꯑꯃꯅꯤ꯫ ꯃꯥꯅ ꯏꯔꯥꯕꯣꯠꯅ ꯁꯣꯛ 1912, ꯏꯔꯥꯕꯣꯠꯅ ꯀ꯭ꯂꯥꯁ 5 ꯈꯛ ꯇꯝꯃꯤꯉꯩ, ꯃꯁꯥꯒꯤ ꯀ꯭ꯂꯥꯁ 5 ꯈꯛꯇꯪ ꯇꯝꯂꯤꯉꯩ ꯃꯇꯝ ꯑꯗꯨꯗ ꯖꯣꯟꯁꯇꯣꯟ ꯁ꯭ꯀꯨꯜꯗ ꯇꯝꯃꯤ꯫ ꯃꯇꯝꯗꯨꯗ ꯖꯣꯟꯁꯇꯣꯟ ꯁ꯭ꯀꯨꯜꯗ ꯁꯥꯇ꯭ꯔ ꯑꯗꯨꯕꯨ, ꯃꯃꯥꯟꯅꯕ ꯁꯥꯇ꯭ꯔ ꯑꯃꯕꯨ ꯑꯣꯖꯥ ꯑꯃꯅ ꯂꯥꯏꯔꯤꯛ ꯄꯔꯥ ꯐꯥꯔꯛꯇꯦ, ꯄꯔꯥꯗ ꯈꯣꯏꯖꯟꯗꯦ ꯍꯥꯏꯗꯅ ꯌꯥꯝꯅ ꯇꯝꯊꯤꯅ ꯐꯨꯕ, ꯐꯨꯕꯗꯒꯤ ꯍꯦꯟꯃꯟꯗꯅ ꯈꯣꯡꯄꯥꯛꯅ ꯐꯥꯎꯕꯗ ꯃꯔꯥꯏꯕꯛꯇ ꯀꯥꯎꯗꯅ ꯌꯥꯝꯅ ꯑꯣꯠ ꯅꯩꯈꯤꯕ ꯊꯧꯗꯣꯛ ꯑꯃꯗ ꯏꯔꯥꯕꯣꯠꯅ ꯑꯍꯥꯟꯕ ꯑꯍꯥꯟꯕ ꯑꯣꯏꯅ ꯆꯣꯡꯊꯣꯔꯛꯑꯒ ꯃꯍꯩꯔꯣꯏ ꯈꯨꯟꯅꯥꯏ ꯑꯗꯨꯕꯨ ꯃꯇꯝꯗꯨꯗ ꯇꯝꯕ ꯖꯣꯟꯁꯟ ꯁ꯭ꯀꯨꯜꯒꯤ ꯁꯥꯇ꯭ꯔꯁꯤꯡ ꯑꯗꯣ ꯂꯤꯗ ꯇꯧꯔꯒ ꯂꯝꯖꯤꯡꯉꯒ ꯑꯣꯖꯥꯅ ꯇꯧꯕꯤꯔꯤꯕꯁꯦ ꯂꯥꯜꯂꯤ ꯍꯥꯏꯗꯨꯅ ꯑꯍꯥꯟꯕ ꯏꯍꯧ ꯆꯪꯁꯤꯜꯂꯛꯈꯤꯕꯅꯤ꯫ ꯁꯤ ꯁꯣꯛ 1912ꯗ꯫ ꯁꯤꯒꯤ ꯊꯪꯅꯕ ꯆꯍꯤ ꯁꯣꯛ 1913ꯗ ꯃꯅꯤꯄꯨꯔ ꯁꯥꯇ꯭ꯔ ꯁꯝꯃꯦꯂꯅꯤ ꯏꯍꯥꯟ ꯍꯥꯟꯅ the first student organization in Manipur, ꯃꯅꯤꯄꯨꯔꯒꯤ ꯁꯥꯇ꯭ꯔ ꯁꯪꯁꯊꯥꯟ ꯏꯍꯥꯟ ꯍꯥꯟꯕ ꯃꯅꯤꯄꯨꯔ ꯁꯥꯇ꯭ꯔ ꯁꯝꯃꯦꯂꯅꯤ ꯑꯃꯁꯨꯡ ꯃꯅꯤꯄꯨꯔ ꯑꯩꯈꯣꯏꯒꯤ ꯕꯥꯜ ꯁꯪꯘ ꯍꯥꯏꯔꯤꯕ ꯑꯣꯔꯒꯅꯥꯏꯖꯦꯁꯟ ꯑꯅꯤ ꯑꯁꯦ ꯁꯣꯛ 1913ꯗ ꯏꯔꯥꯕꯣꯠꯅ ꯂꯤꯡꯈꯠꯈ꯭ꯔꯦ꯫ ꯅꯍꯥ ꯑꯣꯏꯔꯤꯕ, ꯄꯤꯛꯂꯤꯕ, ꯑꯉꯥꯡ ꯑꯣꯏꯔꯤꯕ ꯃꯍꯩꯔꯣꯏ ꯑꯣꯏꯖꯔꯕꯁꯨ, ꯃꯉꯣꯟꯗ ꯁꯤꯒꯨꯝꯕ ꯃꯈꯜꯒꯤ ꯋꯥꯈꯜꯂꯣꯟ ꯌꯥꯎꯕ ꯍꯧꯔꯛꯈ꯭ꯔꯕ ꯏꯔꯥꯕꯣꯠꯁꯦ ꯁꯣꯛ 1896, ꯑꯩꯈꯣꯏꯒꯤ 1896ꯀꯤ ꯁꯦꯞꯇꯦꯝꯕꯔꯒꯤ ꯍꯌꯦꯡꯒꯤ ꯇꯥꯔꯤꯛ 30ꯁꯤꯗ ꯃꯥ ꯄꯣꯛꯀꯗꯣꯔꯤꯅꯤ꯫ ꯃꯥꯅ ꯄꯣꯛꯄ ꯃꯇꯝꯁꯤꯗꯩꯗ, ꯄꯤꯁꯨꯝꯊꯣꯡ ꯑꯣꯏꯅꯥꯝ ꯂꯩꯀꯥꯏꯁꯤꯗ ꯄꯣꯛꯄꯁꯤꯗꯩꯗ, ꯃꯥ ꯍꯦꯛ ꯄꯣꯛꯄꯒ ꯃꯥꯅ ꯅꯧꯔꯤꯉꯩꯗ ꯊꯥ ꯈꯔꯒꯤ ꯃꯅꯨꯡꯁꯤꯗꯩꯗ ꯑꯄꯣꯛꯄ ꯃꯄꯥꯁꯦ ꯂꯩꯈꯤꯗ꯭ꯔꯦ꯫ ꯑꯗꯨꯗꯒꯤ ꯀꯩꯗꯧꯔꯦ? ꯃꯃꯥꯅ ꯃꯥꯕꯨ ꯅꯥꯎꯀꯣꯜꯂꯤ꯫ ꯃꯃꯥꯅ ꯃꯥꯕꯨ ꯅꯥꯎꯀꯣꯜꯂꯛꯄ ꯃꯇꯝꯗ ꯅꯥꯎꯀꯣꯟꯕ ꯉꯝꯃꯛꯇꯕꯗꯒꯤ ꯃꯥꯁꯦ, ꯃꯃꯥꯁꯤꯁꯨ ꯌꯥꯝ ꯀꯟꯅ ꯅꯥꯔꯦ꯫ ꯑꯗꯒꯤ ꯆꯍꯤ 1-2 ꯁꯨꯔꯛꯄ ꯑꯗꯨꯋꯥꯏꯗꯨꯗꯩꯗ ꯃꯥ ꯋꯥꯈꯜ ꯇꯥꯗ꯭ꯔꯤꯉꯩ, ꯑꯉꯥꯡ ꯌꯥꯝ ꯑꯣꯏꯔꯤꯉꯩꯗ ꯃꯅꯦ ꯑꯃ, ꯃꯄꯥꯒꯤ ꯃꯆꯟꯅꯨꯄꯤ ꯑꯃ ꯃꯣꯏꯔꯥꯡꯊꯦꯝ ꯁꯧꯒꯥꯏꯖꯝ ꯂꯩꯔꯛꯇ ꯃꯌꯨꯝ ꯄꯥꯜꯂꯤ꯫ ꯑꯗꯨꯒꯤ ꯃꯅꯥꯛꯇꯨꯗ ꯃꯅꯦꯗꯨꯗ ꯁꯤꯟꯅꯔꯝꯃꯒ ꯃꯥꯁꯤ, ꯃꯃꯥꯁꯤꯁꯨ ꯑꯩꯈꯣꯏꯒꯤ ꯃꯥꯅ ꯂꯥꯏꯔꯤꯛ ꯇꯝꯕ ꯆꯠꯈ꯭ꯔ ꯃꯇꯝꯗ ꯃꯃꯥꯁꯤꯁꯨ ꯁꯤꯈꯤꯗꯣꯏꯅꯤ꯫ ꯃꯃꯥ ꯁꯤꯈꯤ ꯍꯥꯏꯕꯁꯦ ꯈꯪꯉꯣꯏꯗꯣꯏꯅꯤ ꯏꯔꯥꯕꯣꯠꯁꯦ꯫ ꯑꯗꯨꯅ ꯏꯔꯥꯕꯣꯠꯁꯤ ꯌꯥꯝꯅ ꯄꯤꯗꯠ ꯄꯥꯗꯠꯄ, ꯉꯁꯥꯏꯒꯤ ꯃꯃꯥ ꯃꯄꯥ ꯂꯩꯇꯕ ꯑꯣꯏꯅ ꯍꯧꯔꯛꯈꯤꯕ ꯏꯔꯥꯕꯣꯠꯁꯦ ꯅꯈꯣꯏ ꯁꯤꯗꯩꯗ ꯇꯤꯜꯂꯤꯕ, ꯃꯔꯨꯑꯣꯏꯅ ꯑꯩꯒꯤ ꯏꯆꯥꯁꯤꯡ, ꯁꯥꯇ꯭ꯔ ꯃꯍꯩꯔꯣꯏꯁꯤꯡ, ꯁꯤꯒꯨꯝꯅ ꯂꯩꯇ ꯂꯥꯏꯔꯕꯒꯤ ꯆꯩꯊꯦꯡ ꯑꯃꯁꯨꯡ ꯃꯃꯥ ꯃꯄꯥ ꯀꯥꯏꯅꯕꯒꯤ ꯆꯩꯊꯦꯡꯁꯦ ꯐꯪꯈꯤꯗꯕ ꯌꯥꯝ ꯇꯣꯟꯅ ꯍꯧꯔꯛꯈꯤꯕ ꯃꯤꯁꯛ ꯑꯃꯅꯦ꯫ ꯑꯗ ꯃꯥꯁꯤ ꯃꯥꯒꯤ ꯃꯅꯦꯒꯤ ꯃꯆꯥ ꯁꯧꯒꯥꯏꯖꯝꯒꯤ ꯁꯃꯔꯦꯟꯗ꯭ꯔ ꯍꯥꯏꯔꯤꯁꯦ, ꯃꯁꯤꯁꯤꯅ ꯙꯥꯀꯥꯗ, ꯍꯧꯖꯤꯛꯀꯤ ꯕꯪꯒ꯭ꯂꯥꯗꯦꯁ ꯂꯩꯔꯤꯁꯤꯗ ꯂꯥꯏꯔꯤꯛ ꯇꯝꯕ ꯆꯠꯄꯗ, ꯃꯥꯒꯤ ꯂꯥꯏꯔꯤꯛ ꯇꯝꯕꯗꯨꯒꯤ ꯁꯦꯟꯅꯅꯕ, ꯍꯥꯏꯕꯗꯤ ꯃꯐꯤ ꯃꯔꯣꯟ ꯁꯨ ꯆꯥꯝꯕ, ꯁꯤꯅꯆꯤꯡꯕꯁꯤ ꯃꯇꯦꯡ ꯄꯥꯡꯅꯅꯕ ꯑꯣꯏꯅ ꯏꯔꯥꯕꯣꯠꯁꯦ ꯙꯥꯀꯥꯗ ꯆꯠꯄꯅꯦꯕ꯫ ꯙꯥꯀꯥꯗ ꯏꯔꯥꯕꯣꯠ ꯂꯥꯏꯔꯤꯛ ꯇꯝꯕ ꯆꯠꯄ ꯅꯠꯇꯦ꯫ ꯃꯥꯅ ꯑꯁꯨꯃꯥꯏꯅ ꯆꯠꯂꯀꯥꯟꯁꯤꯗ ꯄꯨꯒꯣꯁ ꯍꯥꯏ ꯁ꯭ꯀꯨꯜ, ꯙꯥꯀꯥꯒꯤ ꯄꯨꯒꯣꯁ ꯍꯥꯏ ꯁ꯭ꯀꯨꯜꯁꯤꯗ꯫ ꯑꯗꯨꯅ ꯃꯥꯒꯤ ꯃꯌꯥꯝꯕ ꯑꯩꯈꯣꯏꯒꯤ ꯊꯣꯛꯏꯕ ꯃꯥꯒꯤ ꯃꯅꯦꯒꯤ ꯃꯆꯥ ꯁꯃꯔꯦꯟꯗ꯭ꯔꯒꯤ ꯃꯇꯨꯡ ꯏꯜꯂꯒ ꯃꯥꯁꯦ ꯀ꯭ꯂꯥꯁ 9 ꯐꯥꯎ ꯂꯥꯏꯔꯤꯛ ꯇꯝꯃꯦ꯫ ꯑꯗꯨꯗꯒꯤ ꯂꯥꯏꯔꯤꯛ ꯇꯝꯕꯁꯤꯗꯩꯗ ꯂꯥꯏꯔꯤꯛꯇꯨꯗꯤ ꯌꯥꯝ ꯇꯝꯅꯤꯡꯕ, ꯂꯥꯏꯔꯤꯛ ꯌꯥꯝ ꯐꯕ ꯁꯥꯇ꯭ꯔ ꯑꯃ ꯑꯣꯏꯅ ꯏꯔꯥꯕꯣꯠꯁꯦ ꯍꯧꯔꯛꯏ꯫ ꯑꯗꯨꯅ ꯃꯥꯅ ꯂꯥꯏꯔꯤꯛ ꯇꯝꯃꯛꯄ ꯃꯇꯝꯁꯤꯗꯩꯗ ꯀꯩꯗꯧꯔꯦ ꯍꯥꯏꯕ ꯃꯇꯝꯗ, ꯃꯥꯒꯤ ꯂꯥꯏꯔꯤꯛ ꯇꯝꯊꯔꯛꯄꯁꯤꯗꯩꯗ ꯃꯥꯗꯤ ꯂꯥꯏꯔꯤꯛꯇ ꯄꯨꯔꯥ ꯄꯨꯛꯅꯤꯡ ꯆꯪꯈ꯭ꯔꯕꯅꯤ꯫ ꯃꯥꯒꯤ ꯃꯌꯥꯝꯕ ꯁꯧꯒꯥꯏꯖꯝ ꯁꯃꯔꯦꯟꯗ꯭ꯔꯗꯒꯤ ꯍꯦꯟꯅ ꯂꯥꯏꯔꯤꯛꯁꯤꯗꯩꯗ ꯄꯤꯊꯣꯔꯛꯄ ꯃꯒꯨꯟ ꯑꯃꯒ ꯑꯣꯏꯅ ꯂꯣꯏꯅꯅ ꯂꯥꯏꯔꯤꯛ ꯇꯝꯈ꯭ꯔꯕꯅꯤ꯫ ꯑꯗꯨꯕꯨ ꯁꯃꯔꯦꯟꯗ꯭ꯔꯒꯤ ꯃꯔꯨꯑꯣꯏꯅ ꯃꯇꯦꯡ ꯄꯥꯡꯅꯅꯕ ꯑꯣꯏꯅ ꯄꯨꯔꯛꯈꯤꯕ ꯏꯔꯥꯕꯣꯠꯁꯦ, ꯃꯁꯤꯗ ꯀꯥ ꯍꯦꯟꯅ ꯄꯨꯛꯅꯤꯡ ꯆꯪꯉꯛꯇ꯭ꯔꯦ꯫ ꯄꯩꯁꯥ ꯊꯥꯗꯅꯤꯡꯕꯒꯤ ꯋꯥꯈꯜ ꯂꯥꯛꯇꯕꯗꯒꯤ, ꯑꯗꯨꯒꯨꯝꯕ ꯐꯦꯃꯤꯂꯤꯒꯤ ꯀ꯭ꯂꯥꯁ ꯑꯃ ꯂꯥꯛꯄꯗꯒꯤ ꯏꯔꯥꯕꯣꯠ ꯂꯥꯏꯔꯤꯛ ꯇꯝꯕ ꯇꯣꯛꯑꯦ꯫ ꯑꯗꯨꯗꯨꯒ 1916, ꯁꯣꯛ 1916ꯇ ꯃꯥꯁꯦ ꯀ꯭ꯂꯥꯁ 9 ꯄꯥꯁ ꯇꯧꯔꯕ ꯃꯇꯨꯡꯗ ꯃꯥꯁꯦ ꯉꯥꯎꯆꯠꯅꯔꯒ ꯂꯥꯏꯔꯤꯛꯇꯨꯗꯤ ꯇꯝꯅꯤꯡꯂꯤꯕꯅꯤꯅ ꯃꯥꯒꯤ ꯄꯩꯁꯥ ꯊꯥꯕꯤꯔꯛꯅꯕ ꯃꯤꯑꯣꯏꯁꯤꯡ ꯑꯗꯣ ꯃꯗꯨꯗꯨ ꯂꯩꯔꯛꯇꯕꯗꯒꯤ, ꯃꯗꯨꯒꯤ ꯍꯦꯜꯞ ꯇꯧꯅꯅꯕ, ꯃꯇꯦꯡ ꯄꯥꯡꯅꯅꯕ ꯂꯩꯔꯛꯇꯕꯗꯒꯤ ꯃꯥꯁꯦ ꯀꯩꯗꯧꯏ ꯍꯥꯏꯕ ꯃꯇꯝꯗ ꯑꯒꯔꯇꯂꯥꯗ, ꯍꯧꯖꯤꯛꯀꯤ ꯇ꯭ꯔꯤꯄꯨꯔꯥ ꯂꯩꯔꯤꯁꯤꯗꯩꯗ, ꯇ꯭ꯔꯤꯄꯨꯔꯥꯗ ꯃꯥꯁꯦ ꯃꯇꯝ ꯈꯔ, ꯊꯥ ꯑꯃꯅꯤ ꯀꯣꯏꯊꯣꯛꯎꯔꯦ꯫ ꯑꯗꯨꯒꯤ ꯃꯇꯨꯡꯗ ꯑꯣꯏꯔꯔꯣꯏ ꯈꯪꯉꯛꯄꯗꯒꯤ ꯃꯥꯁꯦ ꯃꯅꯤꯄꯨꯔꯗ ꯊꯣꯛꯂꯛꯏ꯫ ꯃꯇꯝꯗꯨꯗ ꯃꯃꯥ ꯂꯩꯈꯤꯗ꯭ꯔꯦ, ꯃꯥ ꯈꯪꯉꯦ꯫ ꯃꯅꯦ ꯑꯁꯤꯅꯁꯨ, ꯃꯅꯦ ꯑꯁꯤꯒꯤ ꯏꯃꯨꯡꯗꯁꯨ ꯆꯪꯉꯒ ꯃꯥꯅ ꯍꯧꯖꯤꯛ ꯂꯩꯔꯤꯕ ꯃꯑꯣꯡꯗꯨꯗꯩꯗ ꯂꯥꯏꯔꯤꯛ ꯇꯝꯖꯅꯤꯡꯕ, ꯃꯉꯣꯟꯗ ꯃꯇꯦꯡ ꯄꯥꯡꯍꯟꯅꯤꯡꯕ, ꯄꯥꯡꯕ ꯉꯝꯃꯛꯇꯕ, ꯃꯥꯅ ꯒ꯭ꯌꯥꯟ ꯇꯥꯔꯛꯄ, ꯑꯩꯈꯣꯏꯒꯤ ꯃꯄꯨꯡ ꯐꯥꯔꯛꯄ, ꯑꯗꯨꯅ ꯃꯔꯝ ꯑꯣꯏꯔꯒ ꯃꯥꯁꯦ ꯃꯅꯦꯒꯤ ꯃꯌꯨꯝꯗꯁꯨ ꯆꯪꯕ ꯉꯝꯗ꯭ꯔꯦ꯫ ꯃꯅꯦꯒꯤ ꯃꯌꯨꯝꯗ ꯆꯪꯕ ꯉꯝꯗꯕꯗꯒꯤ ꯕꯤꯔ ꯇꯤꯀꯦꯟꯗ꯭ꯔꯖꯤꯠ ꯄꯥꯔꯛꯁꯤꯗꯩꯗ ꯁꯍꯤꯗ ꯃꯤꯅꯔ ꯃꯈꯣꯡꯁꯤꯗ ꯀꯞꯄꯒ, "ꯏꯃꯥ ꯄꯣꯛꯅꯐꯝ ꯂꯝꯗꯝ ꯅꯨꯡꯁꯤꯕꯤ, ꯅꯪꯒꯤ ꯅꯊꯥꯁꯤꯗ ꯑꯩꯁꯦ ꯍꯜꯂꯛꯑꯦ, ꯑꯩꯒꯤ ꯆꯪꯖꯐꯝ ꯄꯤꯔꯣꯅꯦ" ꯍꯥꯏꯗꯅ꯫ ꯃꯥꯒꯤ ꯁꯨꯝ ꯐꯩꯅꯥꯝ ꯂꯩꯀꯥꯏꯗꯁꯨ ꯃꯥꯒꯤ ꯂꯝ ꯂꯩꯇ꯭ꯔꯦ, ꯃꯥꯒꯤ ꯃꯆꯤꯟ ꯃꯅꯥꯎꯁꯤꯡ ꯀꯔꯤꯁꯤꯡ ꯂꯩꯔꯤꯁꯤꯡꯗꯨꯗꯒꯤ ꯃꯥ ꯆꯪꯖꯐꯝ ꯂꯩꯇ꯭ꯔꯦ꯫ ꯑꯗꯨꯅ ꯃꯥꯅ ꯀꯞꯄꯒ ꯂꯩꯔꯤꯉꯩꯗ ꯋꯥꯡꯈꯩ ꯅꯤꯡꯊꯦꯝ ꯄꯨꯈ꯭ꯔꯤ ꯃꯄꯥꯟꯗꯒꯤ ꯃꯥꯒꯤ ꯃꯃꯥꯟꯅꯕ, ꯅꯍꯥꯟꯋꯥꯏ ꯂꯥꯏꯔꯤꯛ ꯇꯝꯃꯤꯟꯅꯈꯤꯕ, ꯈꯪꯅꯈꯤꯕ ꯑꯗꯨꯒꯨꯝꯕ ꯑꯩꯈꯣꯏꯒꯤ ꯁꯝꯗꯦꯟ ꯀꯧꯕ ꯑꯃ, ꯃꯥꯏꯕꯝ ꯁꯝꯗꯦꯟ ꯍꯥꯏꯕ ꯑꯃꯅ, "ꯏꯇꯥꯎ, ꯏꯇꯥꯎ ꯏꯔꯥꯕꯣꯠ ꯅꯠꯇ꯭ꯔꯥ?" ꯍꯥꯏꯅ ꯀꯣꯡꯈꯠꯄꯤꯗꯅ ꯃꯥꯁꯦ ꯋꯥꯡꯈꯩ ꯅꯤꯡꯊꯦꯝ ꯄꯨꯈ꯭ꯔꯤ ꯃꯄꯥꯟꯗ ꯄꯨꯔꯛꯑꯒ ꯆꯪꯖꯐꯝ ꯂꯧꯍꯜꯂꯦ꯫ 1916ꯗ, ꯁꯣꯛ 1916ꯁꯤꯗ꯫ ꯋꯥꯡꯈꯩ ꯅꯤꯡꯊꯦꯝ ꯄꯨꯈ꯭ꯔꯤ ꯃꯄꯥꯟꯗ ꯍꯦꯛ ꯂꯩꯕꯒ ꯃꯥꯏꯕꯝ ꯁꯝꯗꯦꯟꯁꯤꯗꯤ ꯃꯥꯅ ꯉꯁꯥꯏ ꯃꯥꯏ ꯃꯃꯥꯟꯅꯕꯁꯤꯗꯤ ꯂꯥꯏꯔꯤꯛꯁꯦ ꯈꯔ ꯇꯝꯍꯧꯕ, ꯑꯩꯈꯣꯏ ꯃꯅꯤꯄꯨꯔꯒꯤ ꯃꯅꯨꯡꯗ ꯇꯝꯃꯒ ꯃꯈꯥꯗꯤ ꯇꯝꯊꯈꯤꯗ꯭ꯔꯕꯅꯤ꯫ ꯂꯥꯏꯔꯤꯛ ꯈꯔ ꯇꯝꯍꯧꯕꯒ ꯃꯁꯥ ꯃꯎ ꯐꯕꯒ ꯀꯔꯤꯒ ꯃꯅꯤꯄꯨꯔꯒꯤ ꯃꯇꯝꯗꯨꯒꯤ ꯅꯤꯡꯊꯧ ꯆꯨꯔꯥꯆꯥꯟꯅ ꯃꯥꯁꯦ ꯑꯩꯈꯣꯏꯒꯤ ꯃꯦꯝꯕꯔ ꯑꯣꯏꯅ, ꯉꯁꯥꯏꯒꯤ ꯃꯅꯤꯄꯨꯔ ꯁ꯭ꯇꯦꯠ ꯗꯔꯕꯥꯔꯒꯤ ꯃꯦꯝꯕꯔ ꯑꯣꯏꯅ ꯃꯥꯁꯤ ꯍꯥꯞꯄ ꯑꯗꯨꯒꯨꯝꯕ ꯃꯤꯑꯣꯏ ꯑꯃꯅꯤ, ꯅꯤꯡꯊꯧꯅ ꯃꯁꯛ ꯈꯪꯕ ꯃꯤꯑꯣꯏ ꯑꯃꯅꯤ꯫ ꯃꯔꯝ ꯑꯗꯨꯅ ꯃꯇꯝꯗꯨꯗꯒꯤ ꯃꯥꯏꯕꯝ ꯁꯝꯗꯦꯟꯒꯤꯗ ꯂꯩꯔꯀꯥꯟꯗ ꯁꯝꯗꯦꯟꯒ ꯃꯣꯏꯅꯤꯁꯦ ꯇꯣꯔꯣꯠ ꯈꯗꯥꯅꯅ ꯌꯥꯝ ꯅꯨꯡꯁꯤꯅꯅ ꯂꯣꯏꯅꯔꯦ꯫ ꯑꯗꯨꯗꯒꯤꯗꯤ ꯀꯩꯗꯧꯔꯦ ꯍꯥꯏꯕ ꯃꯇꯝꯗ ꯃꯅꯤꯄꯨꯔꯗ ꯏꯔꯥꯟ ꯂꯥꯟꯅ ꯃꯥꯏꯕꯝ ꯁꯝꯗꯦꯟꯒꯤꯗ ꯂꯩꯔꯀꯥꯟꯗ ꯌꯥꯝꯅ ꯕꯦꯁ ꯑꯣꯏꯕ ꯑꯦꯊꯂꯦꯠ ꯑꯣꯏꯕ, ꯂꯝꯖꯦꯟ ꯆꯦꯟꯕ, ꯃꯁꯥ ꯐꯕ, ꯃꯁꯥ ꯇꯥꯁꯤꯟꯕ, ꯁꯥꯟꯅꯕꯗ ꯁ꯭ꯄꯣꯔꯠꯁꯃꯦꯟ ꯑꯃꯒꯤ ꯇꯣꯉꯥꯟꯕ ꯃꯒꯨꯟ ꯑꯃ ꯏꯔꯥꯕꯣꯠꯇ ꯌꯥꯎꯕ, ꯙꯥꯀꯥꯗ ꯂꯩꯔꯤꯉꯩꯗ ꯃꯥꯁꯦ ꯇꯣꯉꯥꯟ ꯇꯣꯉꯥꯟꯕ ꯃꯦꯗꯜ ꯃꯌꯥꯝ ꯂꯧꯔꯛꯈꯤꯕꯒꯤ ꯋꯥꯔꯤ꯫ ꯁꯤꯅ ꯃꯔꯝ ꯑꯣꯏꯔꯒ ꯃꯥꯁꯦ ꯃꯅꯤꯄꯨꯔꯗ ꯏꯍꯥꯟ ꯍꯥꯟꯕ ꯃꯅꯤꯄꯨꯔ ꯀ꯭ꯔꯤꯀꯦꯠ ꯀ꯭ꯂꯕꯁꯦ, ꯏꯍꯥꯟ ꯍꯥꯟꯅ ꯃꯅꯤꯄꯨꯔꯗ ꯀ꯭ꯔꯤꯀꯦꯠꯀꯤ ꯌꯥꯋꯣꯜ, ꯃꯅꯤꯄꯨꯔ ꯀ꯭ꯔꯤꯀꯦꯠ ꯀ꯭ꯂꯕ 1929ꯗ, ꯁꯣꯛ 1929ꯗ ꯖꯅꯅꯦꯇꯥ ꯍꯤꯖꯝ ꯏꯔꯥꯕꯣꯠꯅ ꯍꯧꯗꯣꯔꯛꯑꯦ꯫ ꯑꯗꯒꯤ ꯐꯨꯠꯕꯣꯜ ꯍꯥꯏꯕ ꯃꯁꯥꯟꯅ ꯁꯤꯗꯩꯗ ꯑꯩꯈꯣꯏꯒꯤ ꯌꯥꯝꯅ ꯑꯐꯥꯎꯕ ꯑꯐꯕ ꯄ꯭ꯂꯦꯌꯔ ꯑꯃ ꯃꯥꯁꯦ ꯑꯩꯈꯣꯏ ꯏꯔꯥꯕꯣꯠꯁꯦ ꯑꯣꯏꯔꯛꯏ꯫ ꯕꯦꯗꯃꯤꯟꯇꯟ ꯐꯖꯅ ꯁꯥꯟꯅꯩ, ꯇꯦꯅꯤꯁ, ꯂꯣꯟ ꯇꯦꯅꯤꯁ ꯐꯖꯅ ꯁꯥꯟꯅꯩ꯫ ꯑꯗꯨꯅ ꯃꯇꯝꯗꯨꯒꯤ ꯁꯥꯟꯅꯕꯗ ꯌꯥꯝꯅ ꯉꯥꯎꯖꯕ ꯆꯨꯔꯥꯆꯥꯟ ꯃꯍꯥꯔꯥꯖꯅ ꯖꯅꯅꯦꯇꯥ ꯍꯤꯖꯝ ꯏꯔꯥꯕꯣꯠꯁꯦ ꯃꯁꯤꯗ ꯂꯩꯕ ꯃꯜꯇꯤ ꯇꯦꯂꯦꯟꯇꯦꯗ ꯑꯣꯏꯕ, ꯃꯥꯒꯤ ꯁ꯭ꯄꯣꯔꯠꯁꯀꯤ ꯐꯤꯜꯁꯤꯗ ꯌꯥꯝ ꯍꯩꯁꯤꯡꯕꯁꯦ ꯈꯪꯕꯗꯒꯤ ꯃꯥꯁꯤ ꯖꯅꯅꯦꯇꯥ ꯏꯔꯥꯕꯣꯠꯁꯦ ꯀꯅꯥꯅꯣꯅ ꯁꯝꯗꯦꯟꯗ ꯍꯪꯉꯤ꯫ ꯃꯥꯒꯤ ꯁꯝꯗꯦꯟꯗꯨꯗ ꯍꯪꯕꯗ ꯁꯝꯗꯦꯟꯅ ꯁꯤꯅꯤ ꯁꯤꯅꯤ ꯃꯁꯛ ꯇꯥꯛꯄꯗꯒꯤꯗꯤ ꯀ꯭ꯂꯥꯁ 9ꯁꯨ ꯄꯥꯁ ꯇꯧꯔꯦ꯫ ꯃꯥꯁꯦ ꯂꯥꯏꯔꯤꯛꯁꯨ ꯃꯇꯝꯗꯨꯗ ꯀ꯭ꯂꯥꯁ 9 ꯄꯥꯁ ꯇꯧꯕ, 10 ꯄꯥꯁ ꯇꯧꯕ ꯀꯥꯏꯁꯦ ꯑꯩꯈꯣꯏꯒꯤ ꯃꯦꯇ꯭ꯔꯤꯛ ꯄꯥꯁ ꯇꯧꯕꯒꯤ ꯂꯝꯕꯤꯗ ꯃꯦꯇ꯭ꯔꯤꯛ ꯄꯥꯁ ꯇꯧꯕ ꯑꯃ ꯆꯠꯍꯧꯔꯦ ꯍꯥꯏꯗꯅ ꯃꯌꯥꯝ ꯄꯨꯂꯞ ꯊꯣꯛꯑꯒ ꯌꯦꯡꯅꯕ, ꯀꯨꯝꯍꯩ ꯑꯣꯏꯅ ꯌꯦꯡꯅꯕ ꯃꯇꯝꯅꯤ꯫ ꯃꯦꯇ꯭ꯔꯤꯛ ꯄꯥꯁ ꯌꯥꯝ ꯑꯋꯥꯡꯕ ꯊꯥꯛꯀꯤ ꯃꯍꯩ ꯍꯩꯔꯕ꯫ ꯑꯗꯨꯅ ꯀ꯭ꯂꯥꯁ 9 ꯄꯥꯁ ꯇꯧꯔꯛꯄ ꯑꯁꯤ ꯏꯔꯥꯕꯣꯠꯁꯦ ꯑꯩꯈꯣꯏꯒꯤ ꯑꯟꯗꯔꯑꯦꯁꯇꯤꯃꯦꯠ ꯇꯧ ꯌꯥꯗꯦ, ꯃꯇꯝꯗꯨꯗ ꯂꯥꯏꯔꯤꯛ ꯌꯥꯝ ꯍꯩꯔꯕ ꯃꯤꯑꯣꯏ ꯑꯃꯅꯤ꯫ ꯑꯗꯨꯅ ꯖꯅꯅꯦꯇꯥ ꯍꯤꯖꯝ ꯏꯔꯥꯕꯣꯠꯀꯤ ꯑꯁꯤꯒꯨꯝꯕ ꯃꯒꯨꯟ ꯑꯁꯤ ꯈꯪꯉꯛꯄꯗꯒꯤ ꯅꯤꯡꯊꯧ ꯆꯨꯔꯥꯆꯥꯟꯅ ꯃꯥꯁꯦ, ꯃꯥꯒꯤ ꯅꯤꯡꯊꯧ ꯆꯨꯔꯥꯆꯥꯟꯒꯤ 11ꯒ, ꯀꯤꯡ 11ꯒ, ꯃꯅꯤꯄꯨꯔ ꯄ꯭ꯔꯖꯥ 11ꯒ ꯑꯩꯈꯣꯏꯒꯤ ꯐꯨꯠꯕꯣꯜ ꯁꯥꯟꯅꯕ ꯃꯇꯝꯗ ꯖꯅꯅꯦꯇꯥ ꯍꯤꯖꯝ ꯏꯔꯥꯕꯣꯠꯅ ꯄꯥꯟꯖꯟ ꯆꯟꯈꯤꯕ ꯄꯥꯟꯖꯟ ꯃꯌꯥꯝ, ꯃꯗꯨꯗꯒꯤꯗꯤ ꯅꯤꯡꯊꯧꯅ ꯄꯦꯟꯗꯅ ꯃꯥꯁꯦ ꯑꯩꯈꯣꯏꯒꯤ ꯃꯥꯒꯤ ꯃꯌꯥꯝꯕ ꯆꯟꯗ꯭ꯔꯍꯥ, ꯑꯩꯈꯣꯏꯒꯤ ꯀꯩꯅꯣꯁꯦ, ꯔꯥꯖꯥ ꯙꯨꯝꯕ꯭ꯔꯁꯦ, ꯃꯥꯏ ꯃꯌꯥꯝꯕ ꯔꯥꯖꯥ ꯙꯨꯝꯕ꯭ꯔꯒꯤ ꯃꯆꯥꯅꯨꯄꯤ ꯑꯩꯈꯣꯏꯒꯤ ꯀꯩꯅꯣꯁꯤ, ꯃꯆꯥꯅꯨꯄꯤꯁꯤ ꯉꯁꯥꯏ ꯀꯩꯅꯣꯁꯤꯗꯩꯗ, ꯖꯅꯅꯦꯇꯥ ꯍꯤꯖꯝ ꯏꯔꯥꯕꯣꯠꯁꯤꯗꯩꯗ ꯄꯤꯔꯦ ꯈꯣꯝꯗꯣꯟ ꯁꯅꯥꯁꯦ꯫ ꯖꯅꯅꯦꯇꯥ ꯍꯤꯖꯝ ꯏꯔꯥꯕꯣꯠꯇ ꯄꯤꯔꯕ ꯃꯇꯨꯡꯗ ꯃꯉꯣꯟꯗ ꯃꯥꯁꯦ ꯄꯟꯆꯥꯌꯠ ꯃꯦꯝꯕꯔ ꯍꯥꯏꯕꯗꯤ ꯁꯦꯁꯟ ꯖꯖ, ꯖꯖ ꯑꯣꯏꯅ ꯍꯥꯞꯄꯦ꯫ ꯃꯅꯤꯄꯨꯔ ꯁ꯭ꯇꯦꯠꯀꯤ ꯄꯟꯆꯥꯌꯠ ꯃꯦꯝꯕꯔꯒꯤ ꯃꯦꯝꯕꯔ ꯑꯃ ꯑꯣꯏꯍꯜꯂꯦ, ꯖꯖ ꯑꯣꯏꯅ ꯍꯥꯞꯄꯦ ꯃꯥꯁꯦ꯫ ꯑꯗꯨꯅ ꯃꯤꯁꯦ ꯗꯟꯗꯤ ꯄꯤꯕ, ꯍꯥꯠꯄ, ꯅꯠꯇ꯭ꯔꯒꯅ ꯂꯣꯏ ꯊꯥꯈꯤꯕ, ꯅꯠꯇ꯭ꯔꯒꯅ ꯀꯟꯕꯤꯕ ꯑꯁꯤꯅꯆꯤꯡꯕꯁꯤꯡ ꯑꯁꯤꯗ ꯏꯔꯥꯕꯣꯠꯀꯤ ꯌꯥꯝ ꯆꯥꯎꯕ ꯁꯛꯇꯤ ꯑꯃ ꯏꯔꯥꯕꯣꯠꯇ ꯄꯤꯔꯦ꯫ ꯂꯧꯖꯥ ꯂꯧ ꯄꯔꯤ 25 ꯄꯤꯔꯦ꯫ ꯃꯥ ꯗꯣꯂꯥꯏ ꯐꯩꯅ ꯇꯣꯡꯕ ꯌꯥꯔꯦ꯫ ꯁꯤꯒꯨꯝꯕ ꯐꯦꯁꯤꯂꯤꯇꯤ ꯃꯌꯥꯝꯁꯦ ꯄꯤꯔꯕ ꯏꯔꯥꯕꯣꯠꯅꯦ ꯃꯇꯝꯁꯤꯗꯩꯗ꯫ ꯑꯗꯨꯅ ꯍꯥꯏꯔꯤꯕ ꯏꯔꯥꯕꯣꯠꯁꯦ ꯅꯤꯡꯊꯧꯒꯤ ꯑꯩꯈꯣꯏꯒꯤ ꯐꯝꯅꯥꯏꯕ ꯑꯃ ꯑꯣꯏꯅ ꯍꯧꯔꯛꯈ꯭ꯔꯕ ꯏꯔꯥꯕꯣꯠꯁꯦ ꯍꯥꯏꯔꯤꯕ 1922ꯒꯤ ꯃꯇꯝꯁꯤꯗꯩꯗ ꯃꯥꯅ ꯏꯍꯥꯟ ꯍꯥꯟꯅ ꯃꯅꯤꯄꯨꯔꯗ ꯖꯔꯅꯦꯂꯤꯖꯝꯁꯦ, ꯃꯩꯇꯩ ꯆꯅꯨ ꯍꯥꯏꯕꯁꯦ ꯃꯥꯅ ꯈꯨꯠꯅ ꯏꯔꯒ, ꯃꯇꯝꯗꯨꯗ ꯃꯦꯆꯤꯟ ꯂꯩꯇꯕꯗꯒꯤ ꯈꯨꯠꯅ ꯏꯔꯒ ꯃꯥꯒꯤ ꯖꯔꯅꯦꯂꯤꯖꯝꯁꯦ, ꯏꯍꯥꯟ ꯍꯥꯟꯕ ꯖꯔꯅꯦꯂꯤꯖꯝ ꯏꯍꯧꯁꯦ ꯃꯥꯅ 1922ꯗ ꯃꯩꯇꯩ ꯆꯅꯨ ꯍꯥꯏꯕ ꯑꯁꯤꯒꯨꯝꯕ ꯖꯔꯅꯦꯜ ꯑꯁꯤ ꯄꯨꯊꯣꯔꯛꯄꯗꯒꯤ ꯖꯔꯅꯦꯂꯤꯖꯝꯒꯤ ꯐꯥꯗꯔ ꯑꯣꯐ ꯃꯅꯤꯄꯨꯔꯤ ꯖꯔꯅꯦꯂꯤꯖꯝꯁꯦ ꯀꯅꯥꯅꯣ? ꯖꯅꯅꯦꯇꯥ ꯍꯤꯖꯝ ꯏꯔꯥꯕꯣꯠꯁꯦ ꯑꯣꯏꯌꯦꯕ ꯃꯥꯁꯦ꯫ ꯃꯥꯅ ꯁꯤꯒꯤ ꯃꯩꯇꯩ ꯆꯅꯨꯁꯤꯒꯤ ꯈꯨꯠꯊꯥꯡꯗ ꯇꯣꯉꯥꯟ ꯇꯣꯉꯥꯟꯕ ꯃꯈꯜꯒꯤ ꯑꯥꯔꯇꯤꯀꯜ ꯃꯌꯥꯝ ꯏꯔꯛꯇꯅ ꯃꯅꯤꯄꯨꯔ ꯃꯤꯌꯥꯝꯕꯨ ꯑꯦꯋꯥꯔꯅꯦꯁ ꯄꯤꯅꯅꯕ, ꯑꯩꯈꯣꯏꯒꯤ ꯇꯣꯉꯥꯟ ꯇꯣꯉꯥꯟꯕ ꯃꯈꯜꯒꯤ ꯂꯝꯖꯤꯡ ꯂꯝꯇꯥꯛ ꯄꯤꯅꯅꯕ ꯏꯔꯥꯕꯣꯠꯁꯦ ꯍꯣꯠꯅꯔꯛꯈꯤ꯫ ꯑꯗꯨꯒ ꯑꯃꯨꯛ 1930sꯀꯤ, ꯁꯣꯛ 1930ꯒꯤ ꯁ꯭ꯋꯥꯏꯋꯥꯏꯁꯤꯗꯩꯗ ꯖꯅꯅꯦꯇꯥ ꯍꯤꯖꯝ ꯏꯔꯥꯕꯣꯠꯁꯦ ꯑꯃꯨꯛ ꯀꯩꯗꯧꯔꯦ ꯍꯥꯏꯕ ꯃꯇꯝꯗ, ꯏꯍꯥꯟ ꯍꯥꯟꯕ 1902ꯗ ꯏꯍꯥꯟ ꯍꯥꯟꯅ ꯑꯩꯈꯣꯏꯒꯤ ꯄ꯭ꯔꯚꯥꯁ ꯃꯤꯂꯟ ꯍꯥꯏꯗꯅ ꯃꯅꯤꯄꯨꯔꯗ ꯏꯍꯥꯟ ꯍꯥꯟꯕ ꯗ꯭ꯔꯃꯥꯁꯦ ꯕꯦꯡꯒꯣꯂꯤꯗꯒꯤ, ꯕꯦꯡꯒꯣꯂꯤ ꯂꯣꯟꯗ ꯑꯗꯨꯝ ꯁꯥꯟꯅꯕ 1902ꯒꯤ ꯄ꯭ꯔꯚꯥꯁ ꯃꯤꯂꯟ ꯍꯥꯏꯕꯁꯦ, ꯃꯁꯤꯁꯤꯅ ꯏꯍꯥꯟ ꯍꯥꯟꯕ ꯃꯅꯤꯄꯨꯔꯒꯤ ꯗ꯭ꯔꯃꯥꯅꯦꯕ ꯃꯅꯤꯄꯨꯔꯗ꯫ ꯍꯥꯏꯔꯤꯕ ꯗ꯭ꯔꯃꯥꯁꯤꯒꯤ ꯃꯇꯨꯡꯁꯤꯗꯩꯗ 1905ꯇ ꯑꯃꯨꯛ ꯄ꯭ꯔꯥꯒꯂꯤꯅꯤ ꯍꯥꯏꯗꯅ ꯑꯃꯃꯨꯛ ꯁꯥꯟꯅꯩ꯫ ꯃꯗꯨꯗꯅ ꯕꯦꯡꯒꯣꯂꯤ ꯂꯣꯟꯗꯒꯤ ꯃꯩꯇꯩꯂꯣꯟꯗ ꯍꯟꯗꯣꯛꯑꯒ ꯁꯥꯟꯅꯩ꯫ ꯑꯗꯒꯤ ꯅꯦꯛꯁ ꯃꯊꯪꯗ ꯃꯅꯤꯄꯨꯔꯒꯤ ꯏꯍꯥꯟ ꯍꯥꯟꯕ ꯃꯅꯤꯄꯨꯔꯤ ꯂꯣꯟꯒꯤ ꯑꯣꯏꯕ ꯃꯅꯤꯄꯨꯔ ꯃꯆꯥꯅ ꯏꯖꯕ ꯑꯗꯨꯒꯨꯝꯕ ꯗ꯭ꯔꯃꯥꯁꯦ ꯈ꯭ꯔꯤꯁꯇꯥ 1925ꯒꯤ ꯅꯔꯁꯤꯡꯍ ꯍꯥꯏꯔꯤꯕ ꯗ꯭ꯔꯃꯥꯁꯤꯅꯦꯕ꯫ ꯅꯔꯁꯤꯡꯍ ꯗ꯭ꯔꯃꯥꯁꯦ ꯃꯁꯤꯗꯩꯗ ꯏꯔꯥꯕꯣꯠ, ꯖꯅꯅꯦꯇꯥ ꯍꯤꯖꯝ ꯏꯔꯥꯕꯣꯠꯁꯦ ꯀꯩꯗꯧꯔꯦ? ꯀꯨꯃꯨꯠ ꯍꯥꯏꯕ ꯔꯣꯜ ꯑꯃ ꯂꯧꯋꯦꯕ ꯃꯥꯁꯦ, ꯗ꯭ꯔꯃꯥꯒꯤ ꯑꯥꯔꯇꯤꯁ ꯑꯃꯅꯦꯕ꯫ ꯅꯦꯛꯁ ꯃꯊꯪꯗ ꯁꯣꯔꯣꯈꯥꯏꯕꯝ ꯂꯂꯤꯠꯀꯤ ꯑꯔꯦꯞꯄ ꯃꯔꯨꯞ ꯑꯅ ꯗ꯭ꯔꯃꯥ ꯑꯃ ꯂꯩꯔꯦ꯫ ꯃꯗꯨꯗꯗꯤ ꯑꯩꯈꯣꯏ ꯀꯩꯅꯣ ꯂꯧꯔꯒ, ꯑꯩꯈꯣꯏꯒꯤ ꯇꯤꯀꯦꯠ ꯂꯧꯔꯒ, ꯄꯩꯁꯥ ꯂꯧꯔꯒ ꯌꯦꯡꯍꯜꯂꯦ꯫ ꯑꯗꯨꯒꯤ ꯑꯔꯦꯞꯄ ꯃꯔꯨꯞꯁꯤꯗꯩꯗ ꯃꯥꯁꯦ, ꯃꯁꯤ ꯆꯟꯗ꯭ꯔꯁꯤꯡꯍ ꯀꯧꯕ ꯍꯤꯔꯣ ꯑꯃꯒꯤ ꯔꯣꯜ ꯂꯧꯋꯦꯕ ꯃꯥꯁꯦ꯫ ꯍꯥꯏꯔꯤꯕ ꯑꯔꯦꯞꯄ ꯃꯔꯨꯞꯁꯤꯗꯗꯤ ꯀꯩꯗꯧꯔꯦ? ꯆꯨꯔꯥꯆꯥꯟ ꯃꯍꯥꯔꯥꯖꯁꯦ ꯃꯥ ꯐꯝꯕꯥꯛ ꯃꯃꯥꯡꯗ ꯐꯝꯃꯒ ꯌꯦꯡꯉꯤ꯫ ꯑꯗꯨꯗ ꯆꯟꯗ꯭ꯔꯁꯤꯡꯍꯅ ꯍꯤꯔꯣ ꯑꯣꯏꯔꯀꯥꯟꯗ ꯃꯥꯅ ꯉꯥꯎꯈꯤꯕꯒꯤ ꯁꯤꯟ ꯑꯃꯈꯛ, ꯑꯉꯥꯎꯕꯒꯤ ꯁꯤꯟ ꯑꯃꯈꯛ ꯆꯠꯄ, ꯑꯗꯨꯒꯨꯝꯕꯒꯤ ꯑꯦꯛ ꯑꯃ ꯇꯧꯔꯛꯄ ꯃꯇꯝꯁꯤꯗꯩꯗ ꯃꯥꯒꯤ ꯑꯦꯛꯇꯤꯡꯗꯣ ꯃꯥꯟꯃꯟꯈꯤꯗꯅ ꯅꯤꯡꯊꯧ ꯆꯨꯔꯥꯆꯥꯟꯅ ꯃꯥꯒꯤ ꯗ꯭ꯔꯦꯁ, ꯃꯥꯒꯤ ꯑꯦꯛꯇꯤꯡꯗꯣ ꯃꯥꯟꯃꯟꯈꯤꯗꯅ ꯅꯤꯡꯊꯧ ꯆꯨꯔꯥꯆꯥꯟꯅ ꯐꯨꯛ ꯍꯧꯒꯠꯂꯒ ꯃꯥꯒꯤ ꯁꯦꯟꯒꯥꯎꯗꯒꯤ ꯂꯨꯄꯥ 2 ꯂꯧꯊꯣꯛꯑꯒ, "ꯁꯦ, ꯅꯪꯒꯤ ꯂꯨꯄꯥ 2ꯗꯣ" ꯍꯥꯏꯗꯅ ꯄꯤꯈꯤꯕꯒꯤ ꯋꯥꯔꯤ ꯂꯩ꯫ ꯌꯥꯝꯅ ꯑꯉꯛꯄ ꯃꯈꯜꯒꯤ ꯃꯉꯣꯟꯗ ꯗ꯭ꯔꯃꯥꯒꯤ ꯑꯥꯔꯇꯤꯁ ꯑꯃ ꯑꯣꯏ꯫ ꯑꯗꯨꯒ ꯂꯣꯏꯅ ꯂꯣꯏꯅꯅ ꯀꯩꯗꯧꯏ, ꯅꯤꯈꯤꯜ ꯍꯤꯟꯗꯨ ꯃꯅꯤꯄꯨꯔꯤ ꯃꯍꯥꯁꯚꯥ ꯍꯥꯏꯗꯅ ꯑꯣꯔꯒꯅꯥꯏꯖꯦꯁꯟ ꯑꯃ ꯁꯦꯝꯃꯦ꯫ ꯅꯤꯡꯊꯧꯒꯤ ꯃꯃꯥꯡ ꯏꯕꯨꯡꯉꯣꯅꯤ, ꯅꯤꯡꯊꯧꯒꯤ ꯃꯆꯥꯅꯨꯄꯤ ꯂꯧꯔꯤꯕꯅꯤ, ꯑꯗꯩ ꯂꯧꯖꯥ ꯄꯥꯏꯔꯤꯕꯅꯤ, ꯑꯗꯨꯒ ꯖꯖ ꯑꯣꯏꯔꯤꯕꯅꯤ꯫ ꯑꯁꯤꯒꯨꯝꯕ ꯏꯔꯥꯕꯣꯠꯁꯦ ꯃꯁꯤꯁꯤꯅ ꯅꯤꯈꯤꯜ ꯍꯤꯟꯗꯨ ꯃꯅꯤꯄꯨꯔꯤ ꯃꯍꯥꯁꯚꯥꯁꯦ ꯁꯦꯠ ꯑꯞ ꯇꯧꯔꯀꯥꯟꯗ ꯄ꯭ꯔꯖꯥꯒꯤ ꯋꯥꯈꯜ, ꯄ꯭ꯔꯖꯥ ꯃꯤꯌꯥꯝꯒꯤ ꯁꯦꯕꯥ ꯇꯧꯔꯒꯦ ꯍꯥꯏꯕ ꯋꯥꯈꯜ ꯑꯁꯤ ꯈꯜꯂꯒ ꯅꯤꯈꯤꯜ ꯍꯤꯟꯗꯨ ꯃꯅꯤꯄꯨꯔꯤ ꯃꯍꯥꯁꯚꯥ ꯂꯤꯡꯈꯠꯂꯛꯑꯦ꯫ ꯑꯗꯨ ꯂꯤꯡꯈꯠꯂꯛꯑꯕ ꯃꯇꯝꯁꯤꯗ ꯀꯩꯗꯧꯔꯦ ꯍꯥꯏꯕꯗ, ꯍꯥꯏꯔꯤꯕ ꯃꯍꯥꯁꯚꯥꯁꯦ ꯃꯁꯤꯒꯤ ꯀꯔꯃꯤ ꯑꯃ ꯑꯣꯏꯅ ꯃꯥꯅ ꯃꯇꯝꯗꯨꯗꯩꯗ ꯑꯩꯈꯣꯏꯒꯤ ꯕ꯭ꯔꯍ꯭ꯃ ꯁꯚꯥꯅ, ꯕ꯭ꯔꯍ꯭ꯃ ꯁꯚꯥ ꯑꯃ ꯂꯩꯔꯝꯃꯤ, ꯅꯤꯡꯊꯧꯅ ꯆꯤꯌꯥꯔꯃꯦꯟ ꯑꯣꯏꯕ꯫ ꯑꯗꯨꯒꯤ ꯕ꯭ꯔꯍ꯭ꯃ ꯁꯚꯥꯁꯤꯅ ꯃꯤꯁꯦ ꯁꯤꯔꯀꯥꯟꯁꯤꯗꯩꯗ ꯃꯥꯒꯤ ꯑꯁꯤꯕꯁꯦ, ꯑꯩꯒꯤ ꯏꯄꯥ ꯑꯁꯤꯕꯁꯦ, ꯑꯩꯒꯤ ꯏꯃꯥ ꯑꯁꯤꯕꯁꯦ, ꯃꯁꯤ ꯄꯣꯛꯂꯣꯏꯗꯕꯁꯨ ꯌꯥꯗꯕ꯫ ꯑꯗꯨꯒ ꯄꯣꯛꯂꯣꯏꯒꯦ ꯍꯥꯏꯇꯥꯔꯒꯗꯤ ꯀꯩꯗꯧꯏ ꯍꯥꯏꯕ ꯃꯇꯝꯗ, ꯑꯩꯈꯣꯏꯒꯤ ꯂꯨꯄꯥ 80ꯒ ꯁꯤꯀꯤ ꯑꯃꯒ ꯄꯥꯏ ꯑꯃ, ꯃꯁꯤꯁꯦ ꯇꯦꯛꯁ ꯊꯤꯒꯗꯕꯅꯦ꯫ ꯄꯣꯛꯂꯣꯏꯒꯦ ꯍꯥꯏꯇꯥꯔꯒꯗꯤ ꯃꯩ ꯊꯥꯔꯒ ꯄꯣꯛꯂꯣꯏꯒꯗꯕꯅꯤ, ꯄꯣꯛꯂꯣꯏꯗꯕꯁꯨ ꯌꯥꯗꯦ꯫ ꯄꯣꯛꯂꯣꯏꯒꯦ ꯍꯥꯏꯔꯒꯅ ꯀꯩꯗꯧꯏ? ꯇꯦꯛꯁ ꯊꯤꯒꯗꯕꯅꯤ꯫ ꯅꯠꯇ꯭ꯔꯒꯗꯤ ꯀꯩꯗꯧꯕ? ꯍꯨꯟꯗꯣꯛꯈꯤꯒꯗꯕꯅꯤ, ꯐꯨꯝꯖꯤꯟꯕꯤꯒꯗꯕꯅꯦꯕ꯫ ꯑꯗꯨꯅ ꯑꯩꯒꯤ ꯏꯃꯨꯡꯒꯤ ꯑꯁꯤ ꯑꯅꯥꯗ, ꯏꯃꯥꯗ, ꯏꯃꯥ ꯁꯤꯔꯀꯥꯟꯗ, ꯏꯄꯥ ꯁꯤꯔꯀꯥꯟꯗ ꯑꯩꯒꯤ ꯔꯦꯁꯄꯦꯛ ꯄꯤꯖꯒꯦ, ꯑꯩ ꯐꯖꯅ ꯂꯥꯏꯊꯧ ꯇꯧꯖꯒꯦ, ꯁꯣꯔꯥꯠ ꯗꯦꯕ ꯀꯔꯃ ꯃꯗꯨꯒꯤ ꯁꯣꯟꯖꯒꯦ ꯍꯥꯏꯕ ꯃꯇꯝꯗ, ꯃꯇꯝ ꯑꯗꯨꯗ ꯑꯌꯥꯕ ꯄꯤꯔꯝꯗꯦ꯫ ꯑꯗꯨ ꯌꯥꯒꯦ ꯍꯥꯏ ꯇꯥꯔꯒꯗꯤ ꯀꯩꯗꯧꯕ? ꯍꯧꯖꯤꯛꯀꯤ ꯇꯦꯛꯁ ꯑꯗꯨ ꯊꯤꯕ ꯇꯥꯏ꯫ ꯁꯤꯒꯤ ꯑꯋꯥꯕ ꯆꯩꯅꯥꯁꯦ, ꯃꯁꯤꯁꯦ ꯏꯔꯥꯕꯣꯠꯅ ꯅꯝꯈꯥꯏꯔꯦ꯫ ꯏꯔꯥꯕꯣꯠꯅ ꯀꯩꯗꯧꯔꯦ? ꯅꯤꯈꯤꯜ ꯍꯤꯟꯗꯨ ꯃꯅꯤꯄꯨꯔꯤ ꯃꯍꯥꯁꯚꯥꯒꯤ ꯃꯥꯒꯤ ꯋꯥꯈꯜ ꯃꯥꯟꯅꯕꯁꯤꯡ ꯑꯁꯤꯒ ꯑꯩꯈꯣꯏ ꯂꯥꯏꯔꯕ ꯇꯦꯛꯁ ꯊꯤꯕ ꯉꯝꯗ꯭ꯔꯕꯁꯤꯡ ꯑꯗꯣ, ꯃꯗꯨꯗꯨꯒꯤ ꯃꯥꯒꯤ ꯁꯤꯈꯤꯕ, ꯐꯨꯝꯖꯤꯟꯈꯤꯕ ꯃꯐꯝ ꯃꯐꯝꯗꯣ ꯆꯠꯂ ꯆꯠꯂꯒ ꯃꯥꯅ ꯍꯣꯠꯇꯣꯛꯑꯦ꯫ ꯍꯣꯠꯇꯣꯛꯑꯒ ꯃꯥꯅ ꯄꯣꯛꯂꯣꯏꯔꯦ꯫ ꯁꯣꯔꯥꯠ ꯁꯣꯜꯂꯤ꯫ ꯁꯣꯔꯥꯠꯀꯤ ꯏꯁꯩꯁꯦ ꯗꯨꯍꯥꯔ ꯃꯥꯅ ꯑꯣꯏ, ꯃꯥꯅ ꯏꯁꯩ ꯁꯛꯏ, ꯑꯗꯨꯗꯨꯒ ꯁꯣꯔꯥꯠ ꯁꯣꯜꯂꯦꯕ ꯃꯥꯅ꯫ ꯑꯗꯨꯅ ꯑꯩꯈꯣꯏꯒꯤ ꯃꯅꯤꯄꯨꯔꯤ ꯈꯨꯟꯅꯥꯏꯒꯤ ꯀꯜꯆꯔꯒꯤ ꯂꯥꯏꯊꯧꯒꯤ ꯑꯩꯈꯣꯏꯒꯤ ꯁꯤꯕ ꯅꯥꯕꯗ ꯏꯁꯩ ꯁꯛꯄꯁꯦ, ꯃꯁꯤꯒꯤ ꯏꯁꯩ ꯁꯛꯄ ꯌꯥꯝ ꯍꯩꯕ ꯑꯥꯔꯇꯤꯁ ꯑꯃꯅꯦꯕ ꯏꯔꯥꯕꯣꯠꯁꯦ꯫ ꯑꯗꯒꯤ ꯑꯃꯨꯛ ꯀꯩꯗꯧꯔꯦ ꯍꯥꯏꯕ ꯃꯇꯝꯗ, ꯃꯥ ꯏꯁꯩ ꯃꯌꯦꯛꯀꯤ ꯂꯤꯔꯤꯁꯤꯁ ꯑꯃꯅꯤ꯫ ꯊꯥꯡꯒꯣꯜ ꯑꯗꯣ ꯃꯌꯥ ꯊꯥꯡꯉꯨ ꯊꯧꯅ ꯍꯦꯜꯍꯧꯕ, ꯃꯥꯅ ꯏꯖꯕꯅꯤ, ꯃꯥꯅ ꯀꯝꯄꯣꯖ ꯇꯧꯏ, ꯃ꯭ꯌꯨꯖꯤꯛ ꯀꯝꯄꯣꯖꯔꯅꯤ, ꯃꯥꯅ ꯁꯛꯏ ꯏꯁꯩꯁꯤꯃ꯫ ꯑꯗꯨꯅ ꯃꯥꯁꯦ ꯍꯥꯏꯔꯤꯕ ꯏꯔꯥꯕꯣꯠꯁꯤꯅ ꯉꯁꯥꯏꯒꯤ ꯃꯄꯥꯟ ꯂꯝꯗ ꯂꯩꯔꯤꯉꯩ ꯃꯅꯤꯄꯨꯔꯗ ꯉꯁꯥꯏꯒꯤ ꯃꯥꯒꯤ ꯍꯧꯖꯤꯛꯀꯤ ꯖꯥꯑꯣꯜꯁꯦ ꯁꯨꯝ ꯁꯨꯝ ꯆꯪꯁꯤꯜꯂꯛꯄ, ꯁꯨꯝ ꯁꯨꯝ ꯃꯅꯤꯄꯨꯔꯗ ꯖꯥꯑꯣꯜꯁꯦ, ꯃꯥꯒꯤ ꯖꯥꯑꯣꯜꯁꯦ ꯁꯨꯝ ꯆꯪꯁꯤꯜꯂꯛꯄ꯫ ꯑꯗꯨꯗꯨꯅ ꯅꯤꯡꯊꯧꯅ ꯃꯁꯤꯒꯤ ꯃꯤꯑꯣꯏꯁꯦ, ꯃꯁꯦ ꯕ꯭ꯔꯤꯇꯤꯁꯀꯤ ꯃꯥꯌꯣꯛꯇ ꯂꯥꯛꯑꯅꯤ, ꯅꯤꯡꯊꯧꯒꯤ ꯃꯥꯌꯣꯛꯇ ꯂꯥꯛꯑꯅꯤ ꯍꯥꯏꯗꯅ ꯈꯟꯗꯅ ꯃꯥꯁꯤꯒꯤ ꯃꯉꯣꯟꯗ ꯐꯠꯇꯕ ꯃꯤꯠꯌꯦꯡ ꯌꯦꯡꯕ ꯍꯧꯔꯛꯑꯦ꯫ ꯑꯗꯒꯤꯗꯤ ꯃꯇꯝꯗꯨꯗ ꯀꯩꯗꯧꯔꯝꯃꯤ? ꯄꯣꯊꯥꯡ ꯕꯦꯒꯥꯔ ꯍꯥꯏꯗꯅ ꯑꯃ, ꯄꯤꯌꯣꯟ ꯑꯃꯤꯟꯒꯤ ꯆꯥꯛꯊꯥꯛ ꯑꯃ ꯂꯩꯔꯝꯃꯤ꯫ ꯄꯣꯊꯥꯡ ꯕꯦꯒꯥꯔ ꯍꯥꯏꯔꯤꯁꯦ ꯅꯤꯡꯊꯧ ꯑꯃꯁꯨꯡ ꯅꯤꯡꯊꯧꯒꯤ ꯐꯝꯅꯥꯏꯕꯁꯤꯡ ꯑꯁꯤꯅ ꯂꯝꯕꯤ ꯆꯠꯄ ꯃꯇꯝꯁꯤꯗꯩꯗ ꯀꯩꯗꯧꯔꯦ? ꯑꯩꯈꯣꯏꯅ ꯁꯤꯗꯒꯤ ꯀ꯭ꯋꯥꯀꯩꯊꯦꯜ ꯌꯧꯈ꯭ꯔꯦ꯫ ꯀ꯭ꯋꯥꯀꯩꯊꯦꯜ ꯍꯦꯛ ꯌꯧꯕ ꯃꯇꯝꯗ ꯂꯝꯕꯤꯗ ꯎꯕ ꯃꯤ ꯑꯃꯅ, ꯀ꯭ꯋꯥꯀꯩꯊꯦꯜꯒꯤ ꯄ꯭ꯔꯖꯥ ꯑꯃꯅ ꯀꯩꯗꯧꯏ? ꯍꯥꯏꯔꯤꯕ ꯄꯣꯠ ꯑꯁꯦ, ꯃꯥꯅ ꯄꯨꯔꯛꯄ ꯕꯦꯒ, ꯃꯥꯅ ꯄꯨꯔꯛꯄ ꯂꯒꯦꯖꯁꯦ ꯄꯥꯏꯔꯒ ꯉꯁꯥꯏꯒꯤ ꯀꯔꯥꯏꯐꯥꯎ? ꯀꯩꯁꯥꯝꯄꯥꯠ ꯇꯥꯅ ꯄꯨꯒꯗꯕꯅꯦꯕ꯫ ꯀꯩꯁꯥꯝꯄꯥꯠꯇ ꯂꯩꯔꯝꯃꯤꯁꯤꯅ ꯑꯃꯨꯛ ꯈ꯭ꯋꯥꯏꯔꯝꯕꯟ ꯇꯥꯅ ꯄꯨꯒꯗꯕꯅꯦꯕ꯫ ꯑꯁꯨꯃꯥꯏꯅ ꯂꯩꯔꯤ ꯂꯩꯔꯤ ꯃꯐꯝ ꯑꯗꯨꯒꯤ ꯄ꯭ꯔꯖꯥꯁꯤꯡ ꯑꯗꯨꯅ ꯀꯔꯤꯒꯨꯝꯕ ꯇꯥꯁꯟꯅꯗꯗꯅ ꯊꯣꯛꯂꯛꯇ꯭ꯔꯕ, ꯑꯗꯨ ꯑꯣꯏꯇꯥꯔꯗꯤ ꯗꯟꯗꯤ ꯐꯪꯅꯤꯡꯉꯥꯏ ꯑꯣꯏ, ꯑꯉꯥꯡ ꯑꯣꯜꯍꯟꯒꯗꯣꯏꯅꯦꯕ꯫ ꯑꯁꯤꯒꯤꯁꯤꯕꯨ ꯀꯔꯤ ꯀꯧꯏ? ꯄꯣꯊꯥꯡ ꯕꯦꯒꯥꯔ ꯍꯥꯏꯅ ꯀꯧꯋꯦ꯫ ꯄꯣꯊꯥꯡ ꯕꯦꯒꯥꯔꯁꯦ ꯃꯁꯤꯁꯤ ꯌꯥꯔꯣꯏ ꯍꯥꯏꯗꯅ ꯖꯅꯅꯦꯇꯥ ꯍꯤꯖꯥꯝ ꯏꯔꯥꯕꯣꯠꯅ ꯅꯤꯈꯤꯜ ꯍꯤꯟꯗꯨ ꯃꯅꯤꯄꯨꯔꯤ ꯃꯍꯥꯁꯚꯥꯒꯤ ꯀꯔꯃꯤ ꯑꯃ ꯑꯣꯏꯅ ꯆꯣꯡꯊꯣꯔꯛꯑꯦ꯫ ꯑꯗꯒꯤꯗꯤ ꯀꯩꯗꯧꯔꯦ? ꯑꯩꯒꯤ ꯏꯪꯈꯣꯜꯗ ꯇꯦꯔꯥ ꯄꯥꯝꯕꯤ ꯍꯧꯕꯁꯦ, ꯇꯦꯔꯥ ꯄꯥꯝꯕꯤꯁꯤ ꯌꯥꯟꯕ ꯌꯥꯗꯦ꯫ ꯑꯩꯈꯣꯏꯒꯤ ꯃꯗꯨꯗ ꯍꯥꯏꯔꯤꯕ ꯇꯦꯔꯥ ꯄꯥꯝꯕꯤ ꯑꯁꯦ ꯃꯗꯨ ꯇꯦꯛꯍꯟꯕ ꯌꯥꯗꯦ꯫ ꯃꯗꯨꯒꯤ ꯇꯦꯔꯥ ꯄꯥꯝꯕꯤꯒꯤ ꯃꯍꯩꯁꯦ ꯄꯥꯜꯂꯛꯑꯕ ꯃꯇꯝꯗ ꯍꯦꯛꯎꯕ ꯌꯥꯗꯦ꯫ ꯃꯗꯨ ꯀꯅꯥꯒꯤ ꯃꯔꯜꯅꯣ? ꯅꯤꯡꯊꯧꯒꯤ ꯃꯔꯜꯅꯤ꯫ ꯍꯥꯏꯔꯤꯕꯁꯦ ꯀꯔꯤꯒꯨꯝꯕ ꯑꯩꯈꯣꯏꯒꯤ ꯅꯣꯡꯂꯩ ꯅꯨꯡꯁꯤꯠꯀ ꯇꯧꯗꯅ ꯇꯦꯛꯑꯝꯃꯕ, ꯑꯗꯨ ꯑꯣꯏꯇꯥꯔꯒꯗꯤ ꯃꯗꯨꯒꯤ ꯀꯝꯄꯦꯟꯁꯦꯁꯟꯁꯦ ꯌꯨꯝꯕꯨ ꯑꯗꯨꯅ ꯑꯩꯒꯤ ꯏꯪꯈꯣꯜꯗ ꯍꯧꯖꯕ ꯑꯩꯁꯤꯅ ꯃꯗꯨꯒꯤ ꯀꯝꯄꯦꯟꯁꯦꯁꯟ ꯄꯤꯒꯗꯕꯅꯦ꯫ ꯑꯗꯒꯤ ꯑꯃꯨꯛ ꯀꯩꯗꯧꯔꯦ? ꯄꯤꯌꯣꯟ ꯑꯃ, ꯁꯔꯀꯥꯔꯒꯤ ꯄꯤꯌꯣꯟ ꯑꯃꯅ, ꯑꯃꯤꯟ ꯑꯃꯅ, ꯅꯠꯇ꯭ꯔꯒꯅ ꯁꯔꯀꯥꯔꯒꯤ ꯐꯝꯅꯥꯏꯕ ꯑꯃꯅ ꯒ꯭ꯔꯦꯗ 4ꯗ ꯊꯕꯛ ꯇꯧꯕ ꯑꯣꯏꯔꯒꯁꯨ, ꯀꯔꯤꯒꯨꯝꯕ ꯃꯥꯅ ꯂꯩꯀꯥꯏ ꯑꯃꯗ ꯂꯥꯛꯑꯒ ꯂꯩꯀꯥꯏꯗꯨꯒꯤ ꯏꯃꯨꯡ ꯑꯃꯗ ꯅꯨꯃꯤꯠ 5ꯅꯤꯗꯒꯤ ꯇꯥꯗꯅ ꯃꯥ ꯂꯦꯛꯄ ꯌꯥꯏ, ꯇꯨꯝꯕ ꯌꯥꯏ, ꯑꯍꯤꯡꯗꯣ, ꯑꯍꯤꯡ ꯅꯨꯃꯤꯠ 5ꯅꯤꯁꯤ ꯆꯨꯞꯅ ꯃꯥ ꯂꯩꯊꯣꯛꯄ ꯌꯥꯏ꯫ ꯃꯗꯨꯒꯤ ꯃꯥꯅ ꯆꯥꯅꯤꯡꯕ ꯑꯦꯟꯖꯥꯡ ꯅꯥꯄꯤ ꯃꯁꯤꯁꯦ ꯏꯃꯨꯡꯗꯨꯅ ꯁꯦꯕꯥ ꯇꯧꯒꯗꯕꯅꯤ, ꯑꯃꯁꯨꯡ ꯏꯃꯨꯡꯗꯨꯗ ꯂꯩꯔꯤꯕ ꯅꯨꯄꯤꯁꯤꯡ ꯑꯗꯨꯅ ꯃꯥ ꯑꯩꯈꯣꯏꯒꯤ ꯍꯥꯏꯔꯤꯕ ꯂꯥꯛꯏꯕ ꯄꯤꯌꯣꯟ ꯑꯃꯤꯟ ꯑꯁꯦ ꯃꯁꯤꯁꯤꯒꯤ ꯑꯩꯈꯣꯏꯒꯤ ꯁꯦꯕꯥ, ꯃꯥꯒꯤ ꯄꯦꯟꯅꯅꯕ ꯁꯦꯕꯥ ꯇꯧꯒꯗꯕꯅꯤ ꯍꯥꯏꯕꯒꯤ ꯅꯤꯌꯝ ꯑꯃ ꯂꯩꯔꯝꯃꯦ꯫ ꯃꯁꯤꯕꯨ ꯀꯔꯤ ꯀꯧꯏ? ꯄꯤꯌꯣꯟ ꯑꯃꯤꯟꯒꯤ ꯆꯥꯛꯊꯥꯛ ꯍꯥꯏꯅ ꯀꯧꯏ꯫ ꯍꯥꯏꯔꯤꯕ ꯆꯥꯛꯊꯥꯛꯁꯤꯁꯨ ꯃꯁꯤ ꯃꯌꯥꯝꯒꯤ, ꯃꯤꯌꯥꯝꯒꯤ, ꯄ꯭ꯔꯖꯥꯒꯤ ꯌꯦꯠꯅꯕꯅꯤ, ꯃꯁꯤ ꯌꯥꯔꯣꯏ ꯍꯥꯏꯗꯅ ꯏꯔꯥꯕꯣꯠꯅ ꯁꯨꯃꯥꯏꯅ ꯏꯔꯥꯕꯣꯠꯅ ꯃꯊꯪ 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 ꯊꯤꯡꯒꯠꯂꯛꯄꯁꯤꯗꯒꯤ, ꯌꯥꯔꯣꯏꯅ ꯁꯤꯡꯅꯔꯛꯄꯁꯤꯗꯒꯤ ꯏꯔꯥꯕꯣꯠꯁꯦ ꯀꯔꯝꯍꯥꯏꯅ ꯇꯧꯔꯦ? ꯃꯅꯤꯄꯨꯔ ꯁ꯭ꯇꯦꯠ ꯗꯔꯕꯥꯔꯅ, ꯃꯇꯝꯗꯨꯒꯤ ꯃꯅꯤꯄꯨꯔ ꯁ꯭ꯇꯦꯠ ꯗꯔꯕꯥꯔꯅ ꯂꯥꯎꯊꯣꯛꯑꯦ꯫ ꯕ꯭ꯔꯤꯇꯤꯁꯀ ꯇꯥꯟꯅꯔꯀꯥꯟꯗ ꯃꯅꯤꯄꯨꯔ ꯁ꯭ꯇꯦꯠ ꯗꯔꯕꯥꯔꯒꯤ ꯄ꯭ꯔꯁꯤꯗꯦꯟꯠꯁꯤꯗꯤ ꯀꯅꯥꯅ ꯑꯣꯏ? ꯕ꯭ꯔꯤꯇꯤꯁ ꯃꯆꯥꯅ ꯑꯣꯏ, ꯄꯣꯂꯤꯇꯤꯀꯦꯜ ꯑꯦꯖꯦꯟꯠ ꯑꯣꯏ꯫ ꯃꯥꯅ ꯂꯥꯎꯊꯣꯔꯛꯑꯦ, ꯅꯤꯈꯤꯜ ꯍꯤꯟꯗꯨ ꯃꯅꯤꯄꯨꯔꯤ ꯃꯍꯥꯁꯚꯥꯗ ꯁꯔꯀꯥꯔꯒꯤ ꯀꯔꯃꯆꯥꯔꯤ, ꯁꯔꯀꯥꯔꯒꯤ ꯊꯕꯛ ꯇꯧꯕ ꯃꯤ ꯑꯃꯠꯇ ꯌꯥꯎꯕ ꯌꯥꯔꯔꯣꯏ, ꯃꯦꯝꯕꯔ ꯑꯣꯏꯅ ꯌꯥꯎꯕ ꯌꯥꯔꯔꯣꯏ꯫ ꯖꯅꯅꯦꯇꯥ ꯍꯤꯖꯝ ꯏꯔꯥꯕꯣꯠꯇꯤ ꯄꯟꯆꯥꯌꯠ ꯃꯦꯝꯕꯔ ꯑꯣꯏꯔꯤꯕꯅꯤ, ꯖꯖ ꯑꯣꯏꯔꯤꯕꯅꯤ, ꯁꯔꯀꯥꯔꯒꯤ ꯑꯆꯧꯕ ꯇꯣꯂꯣꯞ ꯆꯥꯔꯤꯕꯅꯤ꯫ ꯃꯥ ꯃꯁꯥꯃꯛꯁꯨ ꯑꯗꯨꯒꯨꯝꯕ ꯐꯦꯁꯤꯂꯤꯇꯤ ꯃꯌꯥꯝꯗꯨ ꯐꯪꯉꯤꯕꯅꯤ꯫ ꯑꯗꯨꯕꯨ ꯖꯅꯅꯦꯇꯥ ꯍꯤꯖꯝ ꯏꯔꯥꯕꯣꯠꯅ ꯃꯉꯣꯟꯗ ꯑꯣꯔꯗꯔ ꯑꯗꯣ ꯄꯤꯔꯛꯄ ꯃꯇꯝꯗ, ꯑꯣꯔꯗꯔꯒꯤ ꯀꯣꯄꯤ ꯑꯗꯣ ꯄꯤꯔꯛꯄ ꯃꯇꯝꯗ ꯃꯥ ꯅꯣꯛꯏ꯫ ꯑꯗꯨꯗꯨꯒ ꯃꯥꯅ ꯍꯥꯏ, "ꯉꯁꯤꯗꯒꯤ ꯑꯩꯍꯥꯛ ꯅꯤꯡꯊꯧꯒꯤ ꯃꯃꯥ ꯏꯕꯨꯡꯉꯣ ꯍꯥꯏꯕ ꯃꯤꯡꯊꯣꯜ ꯑꯗꯣ ꯉꯁꯤꯗꯒꯤ ꯃꯨꯊꯠꯂꯦ꯫ ꯑꯗꯨꯒ ꯄꯟꯆꯥꯌꯠ ꯃꯦꯝꯕꯔ ꯑꯣꯏꯕ ꯑꯩ ꯖꯖ ꯑꯣꯏꯕꯗꯣ ꯉꯁꯤꯗꯒꯤ ꯇꯣꯛꯑꯦ" ꯍꯥꯏꯗꯅ ꯃꯥ ꯃꯁꯥ ꯁꯔꯦꯟꯗꯔ ꯇꯧꯔꯦ꯫ ꯇꯣꯛꯊꯣꯛꯈꯤ꯫ ꯀꯅꯥꯒꯤꯗꯃꯛꯇꯅꯣꯁꯦ? ꯃꯤꯌꯥꯝ ꯑꯩꯈꯣꯏꯒꯤꯗꯃꯛꯇꯅꯦ꯫ ꯑꯗꯨꯗꯒꯤꯗꯤ ꯃꯥꯅ ꯃꯗꯨ ꯇꯣꯛꯊꯣꯛꯑꯕ ꯃꯇꯨꯡꯁꯤꯗꯗꯤ ꯃꯥ ꯃꯅꯤꯡ ꯇꯝꯅ ꯑꯩꯈꯣꯏ ꯃꯤꯌꯥꯝꯒꯤꯗꯃꯛꯇ ꯃꯤꯌꯥꯝꯒꯤ ꯁꯦꯕꯥ ꯇꯧꯕ ꯍꯧꯔꯦ꯫ ꯃꯗꯨꯗꯨꯅ ꯃꯥꯒꯤ ꯅꯨꯄꯤ ꯈꯣꯟꯗꯣꯟ ꯁꯅꯥꯗ ꯃꯥꯅ ꯍꯥꯏ, "ꯏꯕꯦꯝꯃ, ꯑꯩꯗꯤ ꯃꯤꯌꯥꯝꯒꯤ ꯑꯣꯏꯈ꯭ꯔꯦ ꯉꯁꯤꯗꯒꯤ꯫ ꯑꯗꯨꯅ ꯅꯪꯅ ꯀꯔꯤꯒꯨꯝꯕ ꯅꯤꯡꯊꯧ, ꯅꯪꯗꯤ ꯌꯥꯝꯅ ꯀꯦꯅ ꯃꯧꯅ ꯅꯤꯡꯊꯧ ꯀꯣꯟꯗ ꯆꯥꯎꯔꯛꯄꯤꯅꯤ꯫ ꯅꯪꯅ ꯀꯔꯤꯒꯨꯝꯕ ꯑꯩꯒꯤ ꯏꯇꯨꯡ ꯏꯟꯕ ꯉꯝꯃꯣꯏꯗꯣꯏ ꯑꯣꯏꯇꯥꯔꯒꯗꯤ ꯅꯪ ꯌꯨꯝꯗ ꯆꯠꯂꯒ ꯅꯨꯡꯉꯥꯏꯅ ꯂꯦꯜꯂꯨꯔꯣ, ꯉꯁꯤꯗꯒꯤꯗꯤ ꯃꯇꯝ ꯈꯔꯗꯤ ꯑꯩꯈꯣꯏ ꯑꯅꯤ ꯀꯥꯏꯅꯈꯤꯁꯤ" ꯍꯥꯏꯔꯛꯄ ꯃꯇꯝꯗ ꯈꯣꯟꯗꯣꯟ ꯁꯅꯥꯅ ꯃꯥꯒꯤ ꯂꯤꯛ ꯀꯣꯟ, ꯁꯅꯥ ꯂꯨꯄꯥ, ꯐꯤꯔꯣꯟ, ꯅꯤꯡꯊꯧꯒꯤ ꯑꯔꯛ ꯑꯔꯥꯛ ꯎꯠꯂꯛꯄ ꯃꯌꯥꯝꯗꯣ ꯂꯣꯏ ꯄꯨꯊꯣꯛꯑꯒ ꯏꯍꯥꯟ ꯍꯥꯟꯅ ꯃꯩ ꯊꯥꯈꯤ꯫ ꯑꯗꯨꯒ ꯑꯩꯒꯤ ꯏꯄꯨꯔꯣꯏꯕꯅꯤ, ꯏꯄꯨꯔꯣꯏꯕꯒꯤ ꯃꯇꯨꯡ ꯏꯟꯕ ꯍꯥꯏꯕꯁꯦ, ꯏꯄꯨꯔꯣꯏꯕꯒꯤ ꯙꯔꯃ ꯆꯠꯄ ꯍꯥꯏꯕꯁꯦ, ꯏꯄꯨꯔꯣꯏꯕꯒꯤ ꯑꯄꯥꯝꯕꯗ ꯑꯅꯤꯡꯕꯗ ꯑꯩꯁꯨ ꯆꯠꯆꯕ ꯍꯥꯏꯕꯁꯦ, ꯑꯩꯒꯤ ꯀꯣꯛ ꯊꯣꯡꯅ ꯄꯨꯖꯒꯅꯤ, ꯌꯥꯊꯪ ꯑꯗꯨ ꯄꯨꯖꯒꯅꯤ ꯍꯥꯏꯗꯅ ꯑꯩꯁꯨ ꯉꯁꯤꯗꯒꯤꯗꯤ ꯃꯤꯌꯥꯝꯒꯤ ꯑꯣꯏꯔꯕꯅꯤ ꯍꯥꯏꯗꯅ ꯃꯗꯨꯗꯒꯤꯗꯤ ꯏꯔꯥꯕꯣꯠ, ꯖꯅꯅꯦꯇꯥ ꯍꯤꯖꯝ ꯏꯔꯥꯕꯣꯠꯁꯦ ꯑꯗꯨꯛꯀꯤ ꯃꯇꯤꯛ ꯑꯉꯛꯄ ꯐꯪꯅ ꯊꯧꯅꯥ ꯂꯤꯡꯖꯦꯜ ꯑꯗꯨ ꯃꯉꯣꯟꯗ ꯂꯥꯛꯈꯤ ꯑꯃꯁꯨꯡ ꯃꯤꯌꯥꯝꯒꯤ ꯀꯠꯊꯣꯛꯄ ꯂꯣꯏꯅꯅ ꯁꯦꯕꯥ ꯇꯧꯔꯛꯈꯤ꯫ ꯃꯗꯨꯒꯤ ꯃꯑꯣꯡꯗꯣ ꯃꯗꯨꯗꯨ ꯎꯔꯛꯄꯗꯒꯤꯗꯤ ꯃꯗꯩ ꯀꯩꯗꯧꯔꯦ? ꯃꯇꯥꯡ ꯑꯗꯨꯒꯤ ꯇꯥꯟꯖꯥ ꯑꯗꯨꯗꯅꯤ ꯑꯩꯈꯣꯏꯒꯤ ꯏꯍꯥꯟ ꯍꯥꯟꯕ ꯑꯩꯈꯣꯏ ꯃꯅꯤꯄꯨꯔꯒꯤ ꯑꯅꯤꯁꯨꯕ ꯅꯨꯄꯤ ꯂꯥꯟ, 1939, 1939ꯒꯤ ꯗꯤꯁꯦꯝꯕꯔꯒꯤ ꯇꯥꯡ 12 ꯊꯣꯛꯂꯛꯏꯁꯦ꯫ ꯑꯗꯣ ꯑꯍꯥꯟꯕ ꯅꯨꯄꯤ ꯂꯥꯟ ꯑꯩꯈꯣꯏꯒꯤ 1904, 1904ꯒꯤ ꯑꯍꯥꯟꯕ ꯅꯨꯄꯤ ꯂꯥꯟ ꯊꯣꯛꯂꯛꯄꯗꯁꯨ ꯃꯇꯝꯗꯨꯗ ꯏꯔꯥꯕꯣꯠꯁꯦ ꯌꯥꯝ ꯑꯉꯥꯡ ꯑꯣꯏꯔꯤ꯫ ꯑꯗꯨ ꯃꯇꯝꯗꯨꯗꯁꯨ ꯏꯔꯥꯕꯣꯠꯁꯦ ꯁꯨꯇꯣ ꯁꯥꯍꯦꯕꯀꯤ ꯕꯪꯒꯂꯣ ꯃꯩ ꯊꯥꯕꯁꯦ, ꯁꯨꯇꯣ ꯁꯥꯍꯦꯕꯀꯤ ꯕꯪꯒꯂꯣ ꯃꯩ ꯊꯥꯔꯨꯕ, ꯉꯁꯥꯏꯒꯤ ꯑꯗꯨꯒꯤ ꯁꯨꯇꯣ ꯁꯥꯍꯦꯕ ꯑꯃꯁꯨꯡ ꯃꯥꯒꯤ ꯀꯥꯡꯕꯨꯁꯤꯡꯅ ꯃꯅꯤꯄꯨꯔꯒꯤ ꯀꯜꯆꯔ ꯑꯃꯁꯨꯡ ꯃꯅꯤꯄꯨꯔꯤ ꯆꯠꯅꯔꯥꯁꯤꯡꯗ ꯏꯖꯠ ꯇꯦꯝꯊꯤꯡꯅꯔꯛꯄ, ꯃꯗꯨ ꯁꯥꯟꯅꯅꯤꯡꯕ ꯃꯑꯣꯡꯗ ꯁꯥꯟꯅꯔꯛꯄ, ꯑꯁꯤꯒꯨꯝꯕ ꯃꯌꯥꯝꯁꯤꯗꯒꯤ ꯈꯥꯡꯕ ꯉꯝꯃꯛꯇꯗꯅ ꯃꯇꯝ ꯑꯗꯨꯒꯤ ꯅꯨꯄꯥꯁꯤꯡꯅ ꯇꯨꯃꯤꯟꯅ ꯆꯠꯂꯒ ꯁꯨꯡꯗꯣ ꯁꯥꯍꯦꯕꯀꯤ ꯕꯪꯒꯂꯣ ꯃꯩ ꯊꯥꯔꯨꯕꯁꯦ, ꯃꯁꯤꯒꯤ ꯃꯩ ꯊꯥꯔꯨꯕ ꯊꯧꯗꯣꯛꯁꯦ ꯏꯔꯥꯕꯣꯠꯁꯦ ꯌꯥꯝ ꯑꯉꯥꯡ ꯑꯣꯏꯅ ꯃꯩ ꯊꯥꯕ ꯌꯥꯎꯔꯨꯏ, ꯃꯥꯡꯈ꯭ꯔꯦ, ꯃꯥꯡꯈ꯭ꯔꯦ ꯇꯧꯔꯒ ꯃꯩ ꯊꯥꯕ ꯌꯥꯎꯔꯝꯃꯦ꯫ ꯑꯗꯨꯃꯥꯏꯅ ꯍꯧꯔꯛꯈꯤꯕꯁꯤꯅ ꯑꯅꯤꯁꯨꯕ ꯅꯨꯄꯤ ꯂꯥꯟꯒꯤ ꯃꯇꯝꯗꯗꯤ ꯖꯅꯅꯦꯇꯥ ꯍꯤꯖꯥꯝ ꯏꯔꯥꯕꯣꯠꯅ ꯌꯥꯝ ꯀꯟꯅ ꯃꯃꯥꯏ ꯆꯨꯝꯗꯅ ꯍꯥꯏꯔꯤꯕꯁꯦ ꯅꯨꯄꯤ ꯈꯛꯇꯒꯤ ꯏꯍꯧ ꯅꯠꯇꯦ꯫ ꯅꯨꯄꯤꯁꯤꯡꯅ ꯑꯩꯈꯣꯏ ꯆꯦꯡ ꯇꯥꯡꯉꯤ, ꯆꯦꯡ ꯄꯤꯌꯨ, ꯆꯦꯡ ꯃꯤꯜ ꯊꯥꯗꯣꯛꯄ ꯌꯥꯔꯣꯏ, ꯃꯄꯥꯟꯗ ꯆꯦꯡ ꯊꯥꯗꯣꯛꯄ ꯌꯥꯔꯣꯏ ꯍꯥꯏꯗꯅ ꯏꯔꯥꯡ ꯍꯧꯖꯔꯛꯄ ꯃꯇꯝꯗ ꯉꯁꯤ ꯁꯔꯀꯥꯔ ꯑꯁꯤꯅ, ꯂꯩꯉꯥꯛ ꯑꯁꯤꯅ, ꯕ꯭ꯔꯤꯇꯤꯁ ꯒꯣꯔꯃꯦꯟꯅ ꯀꯩꯗꯧꯏ? ꯆꯦꯡ ꯈꯨꯖꯣꯛ ꯑꯅꯤꯒꯤꯗꯃꯛꯇ ꯑꯩꯈꯣꯏ ꯍꯥꯏꯖꯔꯨꯕ ꯃꯇꯝꯗ ꯑꯩꯈꯣꯏ ꯈꯨꯖꯣꯛ ꯈꯨꯖꯣꯛꯁꯦ ꯑꯩꯈꯣꯏ ꯃꯣꯏꯅ ꯀꯠꯈ꯭ꯔꯦ, ꯄꯤꯔꯅꯤ, ꯂꯧꯈ꯭ꯔꯦ ꯑꯩꯈꯣꯏꯗꯒꯤ꯫ ꯍꯥꯏꯕꯗꯤ ꯀꯩꯅꯣꯅ ꯊꯤꯟꯗꯅ, ꯅꯣꯡꯃꯩ ꯁꯪꯒꯤꯟ ꯃꯇꯣꯟꯗ ꯍꯥꯞꯄ ꯊꯥꯡꯗꯨꯅ ꯊꯤꯟꯗꯅ, ꯃꯗꯨꯗꯨꯅ ꯑꯋꯥꯕ ꯇꯥꯍꯟꯈꯤ꯫ ꯃꯔꯝ ꯑꯗꯨꯅ ꯑꯩꯈꯣꯏ ꯀꯩꯗꯧꯏ? ꯍꯥꯏꯔꯤꯕ ꯏꯒꯤ ꯂꯃꯟꯁꯦ ꯑꯩꯈꯣꯏ ꯁꯤꯡꯒꯗꯕꯅꯤ ꯍꯥꯏꯗꯅ ꯃꯥꯅ ꯋꯥ ꯉꯥꯡꯉꯤ꯫ ꯃꯗꯨꯒꯤ ꯏꯒꯤ ꯂꯃꯟ ꯁꯤꯡꯒꯗꯕꯅꯤ ꯍꯥꯏꯕ ꯋꯥꯉꯥꯡ ꯑꯗꯨꯗꯒꯤ ꯃꯁꯤ ꯔꯤꯚꯣꯂꯨꯁꯅꯔꯤꯒꯤ ꯁ꯭ꯄꯤꯔꯤꯠ ꯑꯃ ꯌꯥꯎꯏ ꯍꯥꯏꯗꯅ ꯖꯅꯅꯦꯇꯥ ꯍꯤꯖꯝ ꯏꯔꯥꯕꯣꯠ ꯐꯥꯅꯅꯕꯒꯤ ꯋꯥꯔꯦꯟ ꯏꯁꯨꯁꯦ ꯃꯇꯝꯗꯨꯗꯩꯗ ꯃꯅꯤꯄꯨꯔ ꯁ꯭ꯇꯦꯠ ꯗꯔꯕꯥꯔꯅ ꯊꯣꯛꯑꯦ꯫ ꯑꯃꯁꯨꯡ ꯖꯅꯅꯦꯇꯥ ꯍꯤꯖꯝ ꯏꯔꯥꯕꯣꯠ 1940ꯒꯤ ꯑꯩꯈꯣꯏꯒꯤ ꯖꯅꯋꯥꯔꯤꯒꯤ ꯇꯥꯡ 7ꯇ ꯃꯥꯅ ꯄꯤꯈꯤꯕ ꯚꯥꯁꯟ ꯑꯁꯤꯒ, ꯃꯥꯅ ꯄꯤꯈꯤꯕ ꯋꯥꯍꯩ ꯑꯁꯤꯒ ꯃꯔꯤ ꯂꯩꯅꯅ ꯖꯅꯋꯥꯔꯤꯒꯤ ꯇꯥꯡ 7ꯁꯤꯗꯩꯗ ꯖꯅꯅꯦꯇꯥ ꯍꯤꯖꯝ ꯏꯔꯥꯕꯣꯠꯁꯤ ꯐꯥꯔꯦ꯫ ꯐꯥꯔꯒ ꯆꯍꯤ 3 ꯖꯦꯜꯗ ꯂꯩꯕꯒꯤ ꯃꯥꯒꯤ ꯑꯩꯈꯣꯏꯒꯤ ꯏꯁꯨꯁꯤ ꯇꯧꯔꯦ ꯃꯉꯣꯟꯗ꯫ ꯃꯇꯝꯗꯨꯒꯤ ꯑꯩꯈꯣꯏ SMP ꯍꯥꯏꯗꯅ, ꯁ꯭ꯇꯦꯠ ꯃꯤꯂꯤꯇꯔꯤ ꯄꯨꯂꯤꯁ ꯍꯥꯏꯗꯅ, ꯃꯗꯨꯒꯤ ꯃꯇꯝꯗꯨꯒꯤ ꯄꯨꯂꯤꯁꯁꯤ ꯁ꯭ꯇꯦꯠ ꯃꯤꯂꯤꯇꯔꯤ ꯄꯨꯂꯤꯁ ꯍꯥꯏꯅ ꯀꯧꯏ, SMP ꯍꯥꯏꯅ꯫ ꯃꯗꯨꯅ ꯐꯥꯔꯒ ꯖꯅꯅꯦꯇꯥ ꯍꯤꯖꯝ ꯏꯔꯥꯕꯣꯠ ꯆꯍꯤ 3 ꯊꯝꯕ ꯍꯥꯏ꯫ ꯃꯗꯨꯒꯤ ꯆꯍꯤ ꯖꯦꯜꯗ ꯍꯦꯛ ꯂꯩꯈꯤꯕꯒ ꯖꯅꯅꯦꯇꯥ ꯍꯤꯖꯝ ꯏꯔꯥꯕꯣꯠꯁꯦ ꯃꯥꯒꯤ ꯑꯍꯥꯟꯕ ꯃꯑꯣꯡ ꯑꯃꯅ ꯖꯦꯜ ꯆꯪꯉꯀꯥꯟꯗ ꯃꯇꯝꯗꯨꯗꯩꯗ ꯄꯨꯈꯝ ꯇꯦꯡꯀꯣꯠ ꯄꯤꯗꯦ, ꯖꯦꯜꯗ ꯂꯩꯔꯤꯕ ꯐꯥꯗꯣꯛꯁꯤꯡ ꯑꯗꯨꯒꯤ ꯄꯨꯈꯝ ꯇꯦꯡꯀꯣꯠ ꯄꯤꯗꯦ, ꯆꯥꯛꯁꯦ ꯀꯩꯗꯧꯏ, ꯍꯨꯏ ꯆꯥꯛꯊꯥꯡꯒꯤ ꯇꯥꯏꯞꯇ ꯑꯆꯧꯕ ꯀꯩꯅꯣ ꯑꯃꯗ, ꯇꯞ ꯑꯃꯗ ꯆꯥꯛꯅꯦ, ꯏꯟꯖꯥꯡꯅꯦ ꯂꯣꯏ ꯍꯩꯖꯤꯜꯂꯒ ꯇꯣꯠꯈꯥꯏꯔꯒ ꯆꯥꯛꯅ ꯂꯝꯍꯥꯡꯗ ꯊꯝꯕ꯫ ꯆꯥꯛ ꯆꯥꯐꯝ ꯍꯣꯜ ꯂꯩꯇꯦ, ꯑꯗꯒꯤꯗꯤ ꯏꯁꯤꯡ ꯊꯛꯅꯅꯕ ꯒ꯭ꯂꯥꯁ ꯄꯤꯗꯦ, ꯀꯔꯤꯒꯨꯝꯕ ꯑꯝꯇ ꯄꯤꯗꯕ꯫ ꯃꯗꯨꯗꯒꯤꯗꯤ ꯖꯦꯜ ꯃꯅꯨꯡꯗꯁꯨ ꯃꯥ ꯑꯉꯛꯄ ꯃꯈꯜꯒꯤ ꯑꯟꯗꯣꯂꯟ ꯇꯧꯔꯛꯑꯦꯕ꯫ ꯑꯩꯈꯣꯏ ꯁꯤꯒꯨꯝꯕꯁꯤ ꯌꯥꯔꯣꯏ, ꯃꯤꯕꯨ ꯁꯥ ꯁꯟꯗꯧꯅ ꯁꯤꯖꯤꯟꯅꯕ ꯌꯥꯔꯣꯏ, ꯊꯥꯎ ꯁꯨꯝꯕꯗ, ꯀꯨꯂꯨ ꯁꯨꯝꯕꯗ ꯃꯤ ꯁꯤꯖꯤꯟꯅꯔꯛꯄ, ꯖꯦꯜꯗ ꯂꯩꯕ ꯐꯥꯗꯣꯛꯁꯤꯡ ꯑꯗꯨ ꯁꯤꯖꯤꯟꯅꯕ, ꯑꯗꯨꯝꯕꯗꯨ ꯌꯥꯔꯣꯏ ꯍꯥꯏꯗꯅ ꯀꯟꯅ ꯏꯔꯥꯡ ꯍꯧꯔꯛꯄꯗꯒꯤ ꯃꯁꯦ ꯃꯅꯤꯄꯨꯔ ꯖꯦꯜꯗꯁꯨ ꯀꯨꯏꯅ ꯊꯝꯕ ꯌꯥꯔꯔꯣꯏ ꯍꯥꯏꯗꯅ ꯃꯥꯁꯦ ꯀꯩꯗꯧꯏ? ꯑꯩꯈꯣꯏꯒꯤ ꯁꯤꯂꯦꯠ ꯖꯦꯜꯗ ꯊꯥꯗꯣꯛꯈꯤꯕ ꯃꯥꯁꯦ꯫ ꯁꯤꯂꯦꯠ ꯖꯦꯜꯗ, ꯃꯅꯤꯄꯨꯔ ꯖꯦꯜꯗ ꯊꯥ 3-4ꯈꯛ ꯂꯩꯔꯝꯃꯒ ꯃꯥ ꯁꯤꯂꯦꯠ ꯖꯦꯜꯗ ꯊꯥꯈꯤ꯫ ꯁꯤꯂꯦꯠ ꯖꯦꯜꯗ ꯊꯥꯕ ꯃꯇꯝꯗꯨꯗ ꯀꯩꯗꯧꯔꯦ? ꯁꯣꯝ ꯅꯥꯀꯟꯗ ꯖꯅꯅꯦꯇꯥ ꯍꯤꯖꯝ ꯃꯔꯥꯔꯄꯨꯕꯨ ꯅꯨꯡꯁꯤꯖꯕ ꯖꯦꯜꯒꯤ ꯏꯟꯃꯦꯠꯁꯤꯡ ꯑꯗꯣ, ꯃꯥꯒꯤ ꯃꯔꯨꯞꯁꯤꯡ ꯑꯗꯣ ꯀꯞꯄꯤ, ꯃꯄꯤ ꯇꯥꯡꯉꯩ ꯀꯞꯍꯧꯏ꯫ ꯑꯃꯁꯨꯡ ꯃꯅꯤꯄꯨꯔ ꯄ꯭ꯔꯖꯥꯁꯤꯡꯅ ꯍꯥꯏꯔꯤꯕ ꯖꯅꯅꯦꯇꯥ ꯍꯤꯖꯝ ꯏꯔꯥꯕꯣꯠꯁꯦ ꯗꯤꯃꯥꯄꯨꯔ ꯐꯥꯎ ꯌꯧꯅ ꯉꯁꯥꯏ ꯖꯅꯅꯦꯇꯥ ꯆꯠꯈ꯭ꯔꯦ ꯍꯥꯏꯅ ꯃꯥꯒꯤ ꯁꯤꯐꯥꯏꯒꯤ ꯊꯤꯜꯂꯤꯕ ꯒꯥꯔꯤ ꯑꯗꯨꯒꯤ ꯃꯇꯨꯡ ꯏꯟꯅꯔꯒ ꯗꯤꯃꯥꯄꯨꯔ ꯐꯥꯎ ꯌꯧꯅ ꯊꯤꯟꯗꯣꯔꯛꯑꯦ꯫ ꯁꯤꯅꯤ ꯖꯅꯅꯦꯇꯥ ꯍꯤꯖꯝ ꯏꯔꯥꯕꯣꯠꯇ꯫ ꯑꯗꯒꯤ ꯁꯤꯂꯦꯠ ꯖꯦꯜꯗ ꯂꯩꯔꯦ꯫ ꯁꯤꯂꯦꯠ ꯖꯦꯜꯗ ꯂꯩꯔꯤꯉꯩ ꯃꯇꯝꯁꯤꯗꯩꯗ ꯃꯥ ꯀꯩꯗꯧꯔꯦ? ꯃꯥ ꯃꯇꯝ ꯃꯥꯡꯍꯟꯗꯦ꯫ ꯃꯅꯤꯄꯨꯔꯒꯤ ꯌꯥꯝꯅ ꯑꯩꯈꯣꯏꯒꯤ ꯃꯃꯤꯡ ꯂꯩꯒꯗꯧꯔꯤꯕ ꯂꯤꯇꯔꯦꯆꯔꯒꯤ ꯄꯥꯏꯑꯣꯅꯤꯌꯔ ꯑꯣꯏꯗꯧꯔꯤꯕ ꯑꯩꯈꯣꯏ ꯏꯃꯥꯒꯤ ꯄꯨꯖꯥꯁꯦ 1942-43ꯒꯤ ꯁꯤꯂꯦꯠ ꯖꯦꯜꯗ ꯂꯩꯔꯤꯉꯩ ꯃꯇꯝꯗ ꯂꯥꯏꯔꯤꯛꯁꯦ ꯏꯔꯛꯑꯦꯕ꯫ ꯁꯤꯒꯤ ꯂꯥꯏꯔꯤꯛꯁꯦ ꯏꯕꯗꯒꯤ ꯃꯥꯁꯦ ꯌꯥꯝ ꯃꯁꯛ ꯅꯥꯏꯕ ꯄꯣꯄꯨꯂꯔ ꯄꯣꯏꯠ ꯑꯃ, ꯃꯅꯤꯄꯨꯔꯒꯤ ꯑꯐꯥꯎꯕ ꯃꯁꯛ ꯅꯥꯏꯕ ꯀꯕꯤ ꯑꯃ ꯑꯃꯨꯛꯁꯨ ꯑꯣꯏꯌꯦꯕ ꯃꯥꯁꯦ꯫ ꯁꯨꯃꯥꯏꯅ ꯍꯥꯏꯔꯤꯕ 1946ꯇ, 1946ꯇ ꯐꯦꯕ꯭ꯔꯨꯋꯥꯔꯤꯒꯤ, 1943ꯗ ꯃꯥꯒꯤ ꯖꯦꯜꯒꯤ ꯃꯇꯝꯁꯦ ꯂꯣꯏꯔꯀꯥꯟꯁꯤꯗꯩꯗ ꯃꯥꯁꯦ ꯃꯅꯤꯄꯨꯔꯗ ꯍꯜꯂꯛꯇꯣꯔꯦ꯫ ꯃꯇꯝꯗꯨꯗ ꯁꯦꯀꯦꯟ ꯋꯥꯔꯜ ꯋꯥꯔ ꯇꯧꯔꯤ꯫ ꯁꯦꯀꯦꯟ ꯋꯥꯔꯜ ꯋꯥꯔ ꯃꯅꯨꯡꯅꯤꯅ ꯃꯥꯅ ꯃꯅꯤꯄꯨꯔꯗ ꯍꯦꯛ ꯍꯜꯂꯛꯄ ꯃꯇꯝꯗ ꯕ꯭ꯔꯤꯇꯤꯁꯀꯤ ꯂꯥꯟꯃꯤꯁꯤꯡꯗ ꯊ꯭ꯔꯦꯠ ꯑꯃ, ꯑꯆꯧꯕ ꯊ꯭ꯔꯦꯠ ꯑꯃ ꯃꯥꯌꯣꯛꯅꯔꯛꯀꯅꯤꯅ ꯈꯟꯕꯗꯒꯤ ꯃꯇꯝꯗꯨꯒꯤ ꯕ꯭ꯔꯤꯇꯤꯁꯅ ꯆꯨꯔꯥꯆꯥꯟ ꯃꯍꯥꯔꯥꯖꯒ ꯇꯧꯔꯒ ꯃꯅꯤꯄꯨꯔꯗ ꯆꯪꯕ ꯌꯥꯔꯣꯏ ꯍꯥꯏꯅ ꯑꯣꯔꯗꯔ ꯑꯃ ꯊꯣꯛꯑꯦ꯫ ꯃꯥ ꯃꯅꯤꯄꯨꯔꯗ ꯆꯪꯗ꯭ꯔꯦ꯫ 1943ꯗꯒꯤ ꯑꯁꯥꯝꯗ ꯂꯩꯔꯦ꯫ ꯑꯁꯥꯝꯗ ꯁꯨꯔꯃꯥ ꯚꯦꯂꯤꯗ ꯂꯩꯔꯦ꯫ ꯁꯨꯔꯃꯥ ꯚꯦꯂꯤꯗ ꯂꯩꯔꯀꯥꯟꯗꯁꯨ ꯁꯨꯔꯃꯥ ꯚꯦꯂꯤꯒꯤ ꯀ꯭ꯔꯤꯁꯤꯛ ꯁꯚꯥꯁꯦ, ꯃꯁꯤꯁꯤ ꯃꯥꯅ ꯍꯧꯗꯣꯛꯑꯦ꯫ ꯃꯥꯅ ꯍꯧꯗꯣꯛꯑꯒ ꯃꯗꯨꯒꯤ ꯐꯥꯎꯟꯗꯔ ꯄ꯭ꯔꯁꯤꯗꯦꯟ ꯑꯣꯏꯔꯦ ꯑꯃꯁꯨꯡ ꯃꯗꯨꯗꯨꯒꯤ ꯔꯤꯄ꯭ꯔꯖꯦꯟ ꯇꯧꯔꯒ ꯃꯥꯁꯦ ꯀꯩꯗꯧꯏ? ꯑꯁꯥꯝꯗꯁꯨ ꯏꯔꯥꯡ ꯁꯥꯒꯠꯄ ꯍꯧꯔꯛꯑꯦꯕ ꯃꯥꯁꯦ꯫ ꯑꯩꯈꯣꯏ ꯂꯧꯃꯤꯁꯤꯡꯒꯤꯗꯃꯛꯇ, ꯇꯤ ꯒꯥꯔꯗꯦꯟꯒꯤ ꯊꯕꯛ ꯁꯨꯔꯤꯕ ꯁꯤꯟꯃꯤꯁꯤꯡꯒꯤꯗꯃꯛꯇ, ꯑꯗꯨꯒ ꯅꯨꯄꯤꯁꯤꯡꯒꯤꯗꯃꯛꯇ ꯃꯥ ꯐꯅꯅꯕꯒꯤꯗꯃꯛꯇ ꯑꯀꯟꯕ ꯃꯈꯜꯒꯤ ꯏꯍꯧ ꯑꯃ ꯁꯥꯒꯠꯂꯦ꯫ ꯍꯥꯏꯔꯤꯕ ꯏꯍꯧ ꯑꯁꯤ ꯁꯥꯒꯠꯂꯛꯄꯒ ꯃꯥꯁꯦ ꯀꯝꯃꯨꯅꯤꯁꯀꯤ ꯃꯤꯑꯣꯏꯅꯤ, ꯀꯝꯃꯨꯅꯤꯁ ꯆꯠꯄ ꯀꯥꯡꯕꯨꯅꯤ ꯍꯥꯏꯗꯅ ꯈꯜꯂꯒ ꯏꯔꯥꯕꯣꯠꯁꯦ ꯍꯥꯏꯔꯤꯕ ꯀꯩꯅꯣꯁꯤꯗꯩꯗ 1944ꯒꯤ ꯁꯤꯗꯩꯗ ꯃꯇꯝ ꯈꯔ, ꯉꯁꯥꯏ ꯊꯥ 4ꯃꯨꯛꯁꯦ ꯀꯩꯅꯣꯗ ꯑꯩꯈꯣꯏꯒꯤ ꯑꯁꯥꯝꯒꯤ ꯖꯦꯜꯗ, ꯁꯤꯜꯆꯔ ꯖꯦꯜꯗ ꯃꯇꯝ ꯈꯔ ꯑꯃꯨꯛ ꯊꯝꯃꯦ ꯃꯥꯁꯦ꯫ ꯁꯨꯃꯥꯏꯅ ꯏꯔꯥꯕꯣꯠꯀꯤ ꯄꯨꯟꯁꯤꯗ ꯊꯦꯀꯥꯡ ꯀꯌꯥꯔꯛꯇ ꯑꯋꯥꯕ ꯂꯥꯛꯈꯤꯕꯁꯦ ꯀꯣꯟꯅ 1946ꯇ ꯃꯅꯤꯄꯨꯔ ꯆꯪꯕ ꯌꯥꯔꯅꯤ, ꯐꯦꯕ꯭ꯔꯨꯋꯥꯔꯤ ꯊꯥꯗ ꯃꯥꯁꯦ ꯑꯌꯥꯕ ꯂꯩꯔꯦ꯫ ꯃꯥꯔꯆꯀꯤ ꯇꯥꯡ 3ꯗꯒꯤ ꯃꯅꯤꯄꯨꯔ ꯂꯥꯛꯑꯦ꯫ ꯃꯅꯤꯄꯨꯔ ꯆꯪꯉꯛꯀꯥꯟꯗ ꯃꯥꯔꯆꯀꯤ ꯇꯥꯡ 4ꯗ ꯃꯅꯤꯄꯨꯔ ꯌꯧꯔꯀꯥꯟꯁꯤꯗꯩꯗ ꯌꯥꯝ ꯑꯊꯨꯕ ꯃꯇꯝꯗ ꯃꯥꯁꯦ ꯃꯅꯤꯄꯨꯔꯒꯤ ꯃꯤꯌꯥꯝꯁꯤꯡꯁꯦ ꯄꯨꯜꯂꯒ ꯑꯩꯈꯣꯏꯒꯤ ꯃꯅꯤꯄꯨꯔ ꯄ꯭ꯔꯖꯥ ꯁꯪꯘꯅꯆꯤꯡꯕ ꯇꯣꯉꯥꯟ ꯇꯣꯉꯥꯟꯕ ꯗꯣꯜꯁꯤꯡ ꯑꯁꯤ ꯂꯤꯡꯈꯠꯂꯒ ꯄꯨꯁꯤꯜꯂꯛꯑꯒ ꯑꯁꯤꯒꯤ ꯃꯥꯒꯤ ꯇꯣꯉꯥꯟ ꯇꯣꯉꯥꯟꯕ ꯋꯥꯛ ꯃꯌꯥꯝ ꯑꯃ ꯃꯅꯤꯄꯨꯔꯒꯤ ꯑꯩꯈꯣꯏ ꯄꯨꯔꯅ ꯗꯥꯏꯇꯁꯤ ꯁꯥꯁꯟ ꯄꯤꯌꯨ, ꯑꯩꯈꯣꯏ ꯏꯟꯗꯤꯄꯦꯟꯗꯦꯟꯁ ꯑꯣꯏꯒꯗꯕꯅꯤ, ꯅꯤꯡꯇꯝꯒꯗꯕꯅꯤ, ꯕ꯭ꯔꯤꯇꯤꯁꯀꯤ ꯃꯈꯨꯠꯇꯒꯤ ꯑꯩꯈꯣꯏ ꯅꯤꯡꯇꯝꯒꯗꯕꯅꯤ ꯍꯥꯏꯕꯅꯆꯤꯡꯕ ꯃꯈꯜꯒꯤ ꯑꯉꯛꯄ ꯃꯈꯜꯒꯤ ꯈꯣꯜꯂꯥꯎ ꯃꯌꯥꯝ ꯑꯃ ꯏꯟꯗꯤꯌꯥꯒꯤ ꯃꯅꯨꯡꯗ ꯂꯩꯔꯒꯁꯨ ꯑꯩꯈꯣꯏ ꯅꯤꯡꯇꯝꯅ ꯂꯩꯖꯕ ꯌꯥꯝꯅ ꯍꯦꯟꯕ ꯑꯣꯇꯣꯅꯣꯃꯤ ꯑꯃ ꯄꯤꯒꯗꯕꯅꯤ ꯍꯥꯏꯕꯅꯆꯤꯡꯕ ꯈꯣꯜꯂꯥꯎ ꯑꯁꯦ ꯂꯥꯎꯔꯒ ꯑꯔꯣꯏꯕꯗꯗꯤ ꯀꯩꯗꯧꯔꯦ ꯍꯥꯏꯕ ꯃꯇꯝꯗ ꯖꯅꯅꯦꯇꯥ ꯍꯤꯖꯝ ꯏꯔꯥꯕꯣꯠꯁꯦ 1948ꯀꯤ ꯁꯣꯛ 1948ꯒꯤ ꯁꯦꯞꯇꯦꯝꯕꯔꯒꯤ ꯇꯥꯡ 21ꯒꯤ ꯄꯨꯡꯗꯣꯡꯕꯝꯒꯤ ꯊꯧꯗꯣꯛ ꯑꯅ ꯊꯥꯏꯅ ꯈꯪꯅꯕꯗꯨꯗꯩꯗ ꯃꯗꯨꯒꯤ ꯊꯧꯗꯣꯛꯇꯨꯗ ꯖꯅꯅꯦꯇꯥ ꯍꯤꯖꯝ ꯏꯔꯥꯕꯣꯠꯄꯨ ꯅꯨꯡꯁꯤꯕ ꯃꯌꯥꯝꯅ ꯃꯥꯒꯤ ꯋꯥꯗꯨ ꯇꯥꯗꯕꯒꯤ ꯇꯧꯕꯗ ꯑꯣ.ꯁꯤ. ꯅꯥꯔꯥꯌꯟ ꯕꯥꯕꯨꯅ ꯊꯤꯡꯉꯨꯕꯗꯒꯤ ꯊꯧꯗꯣꯛ ꯊꯣꯛꯇꯅ ꯅꯥꯔꯥꯌꯟ ꯕꯥꯕꯨꯗ ꯃꯥꯒꯤ ꯄꯨꯂꯤꯁ ꯒꯥꯔꯗꯁꯤꯡꯅ ꯅꯣꯡꯃꯩ ꯀꯥꯞꯄꯛꯄꯗ ꯉꯁꯥꯏ ꯄꯥꯟꯗꯅ ꯅꯥꯔꯥꯌꯟ ꯕꯥꯕꯨ ꯃꯁꯥꯁꯦ ꯄꯥꯜꯂ ꯁꯤꯈꯤꯕꯗꯒꯤ ꯀꯩꯗꯧꯔꯦ ꯍꯥꯏꯕꯗ ꯏꯔꯥꯕꯣꯠ ꯅꯍꯥꯔꯣꯜ ꯑꯣꯏꯅ ꯂꯥꯜꯍꯧꯕ ꯇꯥꯈꯤꯕꯒꯤ, ꯅꯝꯗꯅ ꯇꯥꯈꯤꯕꯒꯤ ꯑꯗꯨꯒꯨꯝꯕ ꯊꯧꯗꯣꯛ ꯂꯩꯈ꯭ꯔꯦ꯫ ꯑꯁꯥꯝꯗ ꯂꯩꯔꯤꯉꯩꯗ, ꯁꯤꯜꯆꯔꯗ ꯂꯩꯔꯤꯉꯩꯗ, ꯁꯤꯜꯆꯔ ꯀꯟꯁꯇꯤꯇ꯭ꯋꯦꯟꯁꯤꯒꯤ ꯃꯥ ꯏꯂꯦꯛꯁꯟ ꯊꯦꯡꯅꯩ, ꯁꯤ.ꯄꯤ.ꯑꯥꯏ.ꯒꯤ ꯃꯤꯔꯦꯞ ꯑꯣꯏꯅ ꯃꯥ ꯈꯖꯤꯛ ꯈꯛꯇꯗ ꯃꯥꯔꯖꯤꯟꯗ ꯃꯥꯏꯊꯤꯍꯧꯏ꯫ ꯃꯅꯤꯄꯨꯔꯗ ꯂꯩꯔꯀꯥꯟꯗ ꯎꯠꯍꯧꯗꯒꯤ ꯀ꯭ꯔꯤꯁꯤꯛ ꯁꯚꯥꯒꯤ ꯃꯥ ꯚꯣꯠ ꯂꯦꯞꯄꯤ, ꯚꯣꯠ ꯀꯥꯏ꯫ ꯃꯤꯌꯥꯝꯅ ꯌꯥꯕ ꯑꯁꯤꯒꯨꯝꯕ ꯗ꯭ꯔꯃꯥꯒꯤ ꯐꯤꯜꯗ ꯑꯣꯏꯔꯁꯨ, ꯖꯔꯅꯦꯂꯤꯖꯝꯒꯤ ꯑꯣꯏꯔꯁꯨ, ꯂꯤꯇꯔꯦꯆꯔꯒꯤ ꯑꯣꯏꯔꯁꯨ, ꯁꯥꯟꯅꯕꯒꯤꯗ ꯑꯣꯏꯔꯁꯨ, ꯃꯈꯜ ꯈꯨꯗꯤꯡꯃꯛꯇ ꯃꯥꯁꯦ ꯃꯜꯇꯤꯐꯦꯁꯦꯇꯦꯠ ꯑꯣꯏꯕ ꯑꯗꯨꯒꯨꯝꯕ ꯃꯉꯣꯟꯗ ꯃꯒꯨꯟ ꯑꯃ ꯌꯥꯎꯕ ꯑꯃꯁꯨꯡ ꯁꯥꯇ꯭ꯔ ꯁꯪꯁꯊꯥꯟ ꯏꯍꯥꯟ ꯍꯥꯟꯅ ꯍꯧꯗꯣꯔꯛꯈꯤꯕ ꯃꯔꯝ ꯑꯗꯨꯅ ꯑꯦꯝꯁꯅ, ꯑꯩꯒꯤ ꯋꯥꯈꯜꯗꯗꯤ ꯑꯦꯝꯁꯅ ꯉꯁꯤ ꯉꯁꯥꯏꯒꯤ ꯖꯅꯅꯦꯇꯥ ꯍꯤꯖꯝ ꯏꯔꯥꯕꯣꯠꯁꯦ ꯃꯔꯨꯑꯣꯏꯕ ꯑꯩꯈꯣꯏꯒꯤ ꯇꯣꯄꯤꯛ ꯑꯃ ꯑꯣꯏꯅ ꯃꯁꯤ ꯃꯥꯒꯤ ꯄꯥꯂꯟꯁꯦ ꯇꯧꯒꯗꯕꯅꯤ꯫ ꯃꯁꯤꯒ ꯃꯔꯤ ꯂꯩꯅꯅ ꯁꯥꯇ꯭ꯔꯁꯤꯡꯗ ꯑꯁꯤꯒꯨꯝꯕ ꯃꯈꯜꯒꯤ ꯃꯜꯇꯤꯐꯦꯁꯦꯇꯦꯠ ꯑꯣꯏꯕ ꯑꯗꯨꯒꯨꯝꯕ ꯑꯦꯔꯦꯅꯥ ꯄꯔꯁꯄꯦꯛꯇꯤꯚ ꯑꯗꯣ ꯄꯤꯅꯅꯕꯒꯤꯗꯃꯛꯇ ꯑꯩꯈꯣꯏ ꯄꯦꯟꯇꯤꯡ ꯀꯝꯄꯤꯇꯤꯁꯟ, ꯑꯥꯔꯠꯀꯤ ꯀꯝꯄꯤꯇꯤꯁꯟ ꯇꯧꯗꯅ ꯑꯉꯥꯡꯁꯤꯡ ꯑꯗꯨꯗ ꯏꯟꯁꯄꯤꯔꯦꯁꯟ ꯑꯃ ꯄꯤꯔꯒ ꯃꯃꯥ ꯂꯩꯕꯥꯛ ꯅꯤꯡꯕꯒꯤ ꯏꯍꯨꯜ ꯑꯁꯦ ꯄꯤꯒꯗꯕꯅꯤ ꯍꯥꯏꯕꯒꯤ ꯈꯣꯡꯊꯥꯡ ꯑꯃ ꯄꯥꯏꯈꯠꯂꯛꯇꯅ ꯇꯧꯔꯛꯄ ꯑꯃꯁꯨꯡ ꯃꯁꯤꯗ ꯃꯔꯨꯑꯣꯏꯅ ꯃꯁꯤꯡ ꯌꯥꯝꯕ ꯅꯠꯇ꯭ꯔꯒ ꯌꯥꯝꯗꯕ ꯇꯣꯉꯥꯟꯅ ꯊꯝꯈ꯭ꯔꯒ ꯃꯃꯥ ꯃꯄꯥ ꯑꯣꯏꯕꯁꯤꯡꯅ ꯋꯥꯔꯁꯨ ꯋꯥꯅ ꯃꯁꯤꯒꯤ ꯀꯝꯄꯤꯇꯤꯁꯟ ꯑꯁꯤꯗ ꯑꯉꯥꯡꯁꯤꯡꯁꯤ ꯌꯥꯎꯍꯟꯕ ꯑꯃꯁꯨꯡ ꯃꯃꯥ ꯂꯩꯕꯥꯛꯀꯤ ꯅꯤꯡꯕꯒꯤ ꯋꯥꯈꯜꯂꯣꯟ ꯑꯗꯣ ꯃꯗꯨ ꯑꯉꯥꯡ ꯑꯣꯏꯔꯤꯉꯩꯗꯒꯤ ꯄꯤꯔꯛꯇꯅ ꯃꯁꯤꯒꯤ ꯃꯅꯤꯄꯨꯔꯒꯤ ꯑꯅꯧꯕ ꯃꯅꯤꯄꯨꯔ ꯑꯃꯒꯤ ꯍꯧꯖꯤꯛ ꯂꯩꯔꯤꯕ ꯐꯤꯕꯝꯁꯤꯗꯩꯗ ꯑꯅꯧꯕ ꯏꯔꯥꯕꯣꯠ, ꯑꯅꯧꯕ ꯃꯅꯤꯄꯨꯔ ꯑꯃ ꯑꯃꯨꯛ ꯅꯧꯅ ꯂꯥꯛꯅꯅꯕꯒꯤ ꯏꯊꯣꯡ ꯐꯥꯠꯄ ꯑꯁꯦ ꯇꯉꯥꯏ ꯐꯗꯕ ꯇꯧꯗꯕ ꯌꯥꯗ꯭ꯔꯕ ꯑꯃꯅꯤ꯫ ꯏꯔꯥꯕꯣꯠ ꯂꯩꯈꯤꯗ꯭ꯔꯦ꯫ ꯍꯌꯦꯡꯒꯤ ꯑꯩꯈꯣꯏꯒꯤ ꯁꯦꯞꯇꯦꯝꯕꯔꯒꯤ ꯇꯥꯡ 26ꯁꯤꯗ ꯏꯔꯥꯕꯣꯠ ꯂꯩꯈꯤꯗ꯭ꯔꯦ꯫ ꯇꯥꯡꯒꯣ ꯁꯦꯗꯣ ꯈꯨꯜꯗ ꯌꯥꯝꯅ ꯋꯥꯅ ꯃꯥꯕꯨ ꯀꯅꯥꯅꯁꯨ ꯃꯁꯛ ꯈꯪꯕꯤꯗꯅ ꯂꯩꯈꯤꯗꯦ꯫ ꯑꯗꯨꯕꯨ ꯉꯁꯤꯗꯤ ꯃꯅꯤꯄꯨꯔ ꯄꯤꯄꯜꯁꯤꯡꯅ, ꯃꯅꯤꯄꯨꯔ ꯃꯤꯌꯥꯝꯅ ꯃꯥꯕꯨ ꯃꯁꯛ ꯈꯪꯉꯤ꯫ ꯋꯥꯅ ꯀꯠꯊꯣꯛꯈꯤꯕ, ꯁꯤꯐꯝ ꯅꯥꯐꯝ ꯈꯪꯗꯅ ꯁꯤꯈꯤꯕꯗꯣ ꯉꯁꯤ ꯌꯥꯝ ꯅꯨꯡꯉꯥꯏ ꯅꯨꯡꯉꯥꯏꯅ ꯉꯁꯥꯏꯒꯤ ꯀꯩꯔꯦꯟ ꯀꯩꯖꯥꯎ ꯇꯣꯡꯗꯅ ꯃꯗꯨꯗꯩꯗ ꯅꯨꯡꯉꯥꯏꯅ ꯃꯥꯒꯤ ꯃꯌꯥꯝꯅ ꯁꯚꯥ ꯖꯇ꯭ꯔꯥ ꯆꯠꯇꯅ ꯁꯤꯈꯤꯕꯁꯤꯡ ꯑꯁꯦ ꯀꯅꯥꯅꯁꯨ ꯅꯤꯡꯁꯤꯡꯅꯗꯦ꯫ ꯑꯗꯨ ꯏꯔꯥꯕꯣꯠꯅ ꯃꯐꯝ ꯃꯔꯥꯡ ꯈꯪꯗꯅ ꯇꯥꯏꯐꯣꯏꯗꯅ ꯅꯥꯗꯅ ꯑꯥꯗ ꯀꯅꯥꯅꯁꯨ ꯃꯥꯒꯤ ꯊꯧꯒꯜ ꯇꯧꯕꯤꯅꯅꯕ, ꯃꯥꯕꯨ ꯁꯦꯕꯥ ꯇꯧꯕꯤꯅꯕ ꯂꯩꯇꯗꯅ ꯁꯤꯈꯤꯕ ꯏꯔꯥꯕꯣꯠ ꯉꯁꯤ ꯑꯩꯈꯣꯏꯅ ꯅꯤꯡꯁꯤꯡꯉꯤꯁꯦ꯫ ꯁꯨꯃꯥꯏꯅ ꯇꯧꯗꯅ ꯑꯩꯈꯣꯏ ꯅꯣꯡꯃ ꯅꯠꯇ꯭ꯔꯒ ꯅꯣꯡꯃꯗꯤ ꯁꯣꯏꯗꯅ ꯁꯤꯈꯤꯒꯗꯕ ꯉꯥꯛꯇꯅꯤ꯫ ꯃꯔꯝ ꯑꯗꯨꯅ ꯏꯔꯥꯕꯣꯠꯀꯨꯝꯅ ꯏꯔꯥꯕꯣꯠꯀꯤ ꯊꯧꯔꯝꯁꯦ ꯑꯩꯈꯣꯏꯅ ꯄꯥꯡꯊꯣꯛꯄ, ꯏꯔꯥꯕꯣꯠꯀ ꯃꯔꯤ ꯂꯩꯅꯅ ꯑꯣꯕꯖꯥꯔꯕ ꯇꯧꯔꯤꯁꯤꯗꯩꯗ ꯅꯦꯁꯅꯦꯂꯤꯖꯝ ꯑꯃꯁꯨꯡ ꯄꯦꯇ꯭ꯔꯤꯑꯣꯇꯤꯖꯝꯒꯤ ꯃꯃꯥ ꯂꯩꯕꯥꯛ ꯅꯤꯡꯕꯒꯤ ꯋꯥꯈꯜꯁꯦ ꯄꯣꯛꯑꯒ ꯑꯩꯈꯣꯏ ꯏꯃꯥ ꯂꯩꯕꯥꯛꯀꯤꯗꯃꯛꯇ ꯁꯤꯗꯣꯛꯄ ꯉꯝꯕꯗꯣ ꯄꯤꯅꯕꯤꯌꯨ ꯍꯥꯏꯕ ꯋꯥꯈꯜ ꯑꯁꯤꯒ ꯂꯣꯏꯅꯅ ꯑꯩꯈꯣꯏ ꯂꯥꯏꯔꯤꯛ ꯇꯝꯕ, ꯃꯍꯩ ꯃꯁꯤꯡ ꯇꯝꯕꯁꯦ ꯇꯉꯥꯏ ꯐꯗꯦ꯫ ꯅꯠꯇ꯭ꯔꯒꯗꯤ ꯏꯔꯝꯗꯝꯁꯤꯗꯩꯗ ꯑꯩꯈꯣꯏ ꯃꯅꯤꯄꯨꯔꯤ ꯈꯨꯟꯅꯥꯏ ꯑꯁꯦ ꯃꯨꯠꯈ꯭ꯔꯒꯅꯤ ꯍꯥꯏꯕ ꯋꯥꯐꯝ ꯑꯁꯤ ꯊꯝꯖꯔꯒ ꯃꯇꯥꯡ ꯑꯁꯤꯗ ꯑꯩꯍꯥꯛ ꯇꯦꯟꯁꯤꯟꯖꯔꯤ꯫ ꯊꯥꯒꯠꯆꯔꯤ꯫ ꯑꯣꯖꯥ ꯁꯅꯥꯇꯣꯝꯕꯅ ꯌꯥꯝꯅ ꯃꯔꯤꯛ ꯆꯨꯝꯕ ꯋꯥꯐꯝ, ꯏꯔꯥꯕꯣꯠꯀ ꯃꯔꯤ ꯂꯩꯅꯕ ꯍꯦꯛ ꯄꯣꯛꯄꯗꯒꯤꯅ ꯁꯤꯕ ꯐꯥꯎꯕꯒꯤ ꯑꯣꯏꯕ ꯋꯥꯔꯤ ꯁꯤꯡꯒꯨꯜ ꯑꯃ ꯃꯌꯥꯝꯗ ꯊꯝꯕꯤꯔꯝꯃꯤ꯫ ꯃꯁꯤꯒꯤꯗꯃꯛꯇ ꯑꯣꯖꯥꯕꯨ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ꯂꯣꯏꯁꯤꯜꯂꯛꯄꯗ ꯉꯁꯤꯒꯤ ꯄ꯭ꯔꯁꯤꯗꯦꯟꯁꯤꯌꯦꯜ ꯁ꯭ꯄꯤꯆ ꯄꯤꯕꯤꯔꯅꯕ ꯑꯄꯨꯟꯕ ꯏꯔꯩꯄꯥꯛꯀꯤ ꯃꯍꯩꯔꯣꯏꯁꯤꯡ ꯄꯥꯡꯂꯨꯞꯀꯤ ꯄ꯭ꯔꯁꯤꯗꯦꯟꯠꯁꯨ ꯑꯣꯏꯕꯤꯔꯤꯕ, ꯑꯗꯨꯒ ꯉꯁꯤꯒꯤ ꯊꯧꯔꯝ ꯑꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯈꯨꯃꯨꯖꯝ ꯔꯣꯃꯦꯟ ꯄ꯭ꯔꯁꯤꯗꯦꯟꯁꯤꯌꯦꯜ ꯁ꯭ꯄꯤꯆ ꯑꯗꯨ ꯄꯤꯕꯤꯅꯕ ꯅꯧꯅ ꯅꯤꯡꯁꯤꯡꯖꯔꯤ꯫ ꯑꯍꯥꯟꯕꯃꯛꯇꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯑꯣꯖꯥ ꯁꯅꯥꯇꯣꯝꯕ, Assistant Professor, Manipuri Department, Manipur University, ꯑꯃꯗꯤ ꯒꯦꯁ ꯑꯣꯐ ꯑꯣꯅꯔ ꯑꯣꯏꯕꯤꯔꯤꯕ ꯁꯣꯃꯦꯟꯗ꯭ꯔꯣ ꯊꯣꯛꯆꯣꯝ, ꯄ꯭ꯔꯁꯤꯗꯦꯟꯠ ꯂꯤꯄꯨꯟ, ꯑꯣꯖꯥ ꯑꯅꯤꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯃꯗꯤ ꯉꯁꯤ ꯇꯣꯉꯥꯟ ꯇꯣꯉꯥꯟꯕ ꯁꯤꯚꯤꯜ ꯁꯣꯁꯥꯏꯇꯤꯒꯤ ꯑꯣꯔꯒꯅꯥꯏꯖꯦꯁꯟꯁꯤꯡ ꯑꯃꯗꯤ ꯁꯥꯇ꯭ꯔꯒꯤ ꯑꯣꯔꯒꯅꯥꯏꯖꯦꯁꯟꯁꯤꯡ ꯑꯃꯗꯤ ꯄꯦꯔꯦꯟꯠꯁ, ꯁꯥꯇ꯭ꯔꯁꯤꯡ ꯄꯨꯝꯅꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯣꯖꯥ ꯁꯅꯥꯇꯣꯝꯕꯅ ꯃꯔꯤꯛ ꯆꯨꯝꯕ ꯃꯍꯥꯛꯀꯤ ꯍꯤꯁꯇ꯭ꯔꯤ ꯃꯔꯤꯛ ꯆꯨꯝꯕ ꯀꯌꯥ ꯑꯃꯁꯨ ꯊꯝꯕꯤꯈ꯭ꯔꯦ꯫ ꯑꯗꯨꯕꯨ ꯉꯁꯤ ꯃꯍꯥꯛꯀꯤ ꯃꯄꯣꯛ ꯀꯨꯝꯑꯣꯟꯒ ꯃꯔꯤ ꯂꯩꯅꯅ ꯑꯩꯈꯣꯏꯅ ꯃꯉꯥꯔꯛ ꯁꯨꯕ ꯑꯣꯏꯅ ꯑꯦꯝꯁꯅ ꯄꯥꯡꯊꯣꯛꯆꯕꯒꯤ ꯃꯔꯝꯗꯤ ꯃꯍꯥꯛꯀꯤ ꯊꯧꯅꯥ ꯂꯤꯡꯖꯦꯜ, ꯃꯍꯥꯛꯀꯤ ꯁꯦꯟꯁ ꯑꯣꯐ ꯅꯦꯁꯅꯦꯂꯤꯖꯝ, ꯃꯍꯥꯛꯀꯤ ꯃꯒꯨꯟꯁꯤꯡ ꯑꯗꯣ ꯑꯩꯈꯣꯏꯒꯤ ꯑꯉꯥꯡꯁꯤꯡꯁꯤꯗ, ꯑꯩꯈꯣꯏ ꯇꯨꯡꯒꯤ ꯍꯧꯔꯛꯂꯤꯕ ꯃꯍꯩꯔꯣꯏꯁꯤꯡꯁꯤꯗ ꯈꯔꯇ ꯑꯣꯏꯔꯁꯨ ꯈꯪꯈꯤꯅꯕ ꯄꯥꯡꯊꯣꯛꯆꯕ ꯊꯧꯔꯝ ꯑꯃꯅꯤ꯫ ꯇꯦꯟꯇꯛꯅ ꯑꯩ ꯋꯥꯍꯩ ꯑꯃ ꯑꯅꯤꯗꯪ ꯊꯝꯖꯒꯦ꯫ ꯑꯩꯈꯣꯏꯅ ꯇꯧꯗꯕ ꯌꯥꯗ꯭ꯔꯕ ꯁꯥꯇ꯭ꯔꯁꯤꯡꯗ ꯃꯍꯥꯛꯁꯦ ꯃꯄꯥꯟꯂꯣꯝꯗ ꯃꯍꯥꯛꯅ ꯂꯥꯏꯔꯤꯛ ꯇꯝꯃꯨꯔꯕ ꯃꯇꯨꯡꯗ ꯃꯍꯥꯛꯅ ꯃꯐꯝꯗꯨꯒꯤ ꯑꯋꯥ ꯑꯅꯥ, ꯑꯗꯒꯤ ꯃꯥꯅ ꯂꯨꯆꯤꯡꯕ ꯁꯥꯟꯅ ꯈꯣꯠꯅꯕꯗ ꯑꯣꯏꯔꯣ, ꯑꯦꯅꯤ ꯍꯤꯔꯝ ꯈꯨꯗꯤꯡꯃꯛꯇ ꯃꯍꯥꯛꯁꯦ ꯃꯍꯥꯛꯅ ꯂꯨꯆꯤꯡꯉꯒ ꯃꯍꯥꯛꯀ ꯊꯦꯡꯅꯔꯛꯄ ꯃꯍꯥꯛꯀꯤ ꯑꯦꯛꯁꯄꯤꯔꯤꯌꯦꯟꯁ ꯃꯌꯥꯝ ꯑꯗꯣ ꯃꯍꯥꯛꯅ ꯃꯅꯤꯄꯨꯔꯗ ꯂꯥꯛꯑꯒ ꯃꯍꯥꯛꯅ ꯑꯦꯄ꯭ꯂꯥꯏ ꯇꯧꯈꯤ꯫ ꯑꯗꯨꯕꯨ ꯉꯁꯤ ꯑꯩꯈꯣꯏꯒꯤ ꯃꯅꯤꯄꯨꯔꯒꯤ ꯋꯥꯡꯃꯗ ꯂꯥꯏꯔꯤꯛ ꯂꯥꯏꯁꯨ ꯀꯌꯥ ꯑꯃ ꯇꯝꯃꯨꯔꯕ ꯑꯈꯪ ꯑꯍꯩ ꯃꯌꯥꯝ, ꯁ꯭ꯀꯣꯂꯔ ꯃꯌꯥꯝꯅ ꯂꯥꯛꯑꯒ ꯃꯥꯒꯨꯝꯕ ꯃꯤꯗꯤ ꯂꯩꯇꯦ ꯍꯥꯏꯅ ꯑꯩꯅ ꯂꯧꯖꯩ꯫ ꯑꯗꯨꯒꯤ ꯋꯥꯡꯃꯗ ꯑꯩꯈꯣꯏꯅ ꯑꯩꯈꯣꯏꯒꯤ ꯀꯜꯆꯔꯁꯤꯒ ꯆꯥꯟꯅꯔꯛꯇꯕ ꯃꯇꯧ ꯇꯝꯕꯒꯤ ꯍꯩꯅꯕꯤ ꯑꯁꯦ, ꯁꯝꯅ ꯍꯥꯏꯔꯕꯗ ꯑꯩꯈꯣꯏꯅ ꯉꯁꯤ ꯑꯩꯈꯣꯏꯅ ꯕꯥꯔꯗꯦ ꯇꯧꯕ ꯃꯇꯝꯗ ꯀꯦꯛ ꯀꯛꯑꯒ ꯑꯩꯈꯣꯏꯅ ꯄꯥꯔꯇꯤ ꯑꯆꯧꯕ ꯍꯣꯇꯦꯜꯗ ꯇꯧꯕ ꯑꯁꯦ ꯂꯥꯏꯕꯛ ꯌꯥꯝꯅ ꯊꯤꯕꯅꯤ꯫ ꯃꯔꯝꯗꯤ ꯑꯩꯈꯣꯏꯅ ꯑꯩꯒꯤ ꯏꯄꯣꯛ ꯅꯨꯃꯤꯠ ꯑꯁꯤꯗ ꯑꯩꯒꯤ ꯑꯉꯥꯡꯗꯨꯗ ꯀꯔꯤꯒꯨꯝꯕ ꯈꯔ ꯑꯩꯒꯤ ꯂꯩꯇ ꯂꯥꯏꯔ ꯑꯣꯔ ꯆꯤꯜꯗ꯭ꯔꯦꯟ ꯍꯣꯝꯗ ꯅꯠꯇ꯭ꯔꯒꯅ ꯑꯣꯜ ꯑꯦꯖ ꯍꯣꯝꯒꯨꯝꯕ ꯅꯠꯇ꯭ꯔꯒꯅ ꯑꯩꯒꯤ ꯏꯄꯨ, ꯑꯩꯒꯤ ꯕꯨꯕꯣꯛꯁꯤꯡꯗ ꯀꯩꯅꯣꯝꯃ ꯏꯃꯥꯟꯅꯕ ꯃꯌꯥꯝ ꯀꯩꯅꯣꯝ ꯆꯥꯃꯤꯟꯅꯔꯒ ꯃꯈꯣꯏꯗꯒꯤ ꯕꯣꯔ ꯂꯧꯔꯒꯗꯤ ꯉꯁꯤ ꯃꯃꯥ ꯃꯄꯥꯒ ꯃꯆꯥꯁꯤꯡꯒ ꯈꯟꯅꯔꯛꯄ ꯏꯃꯣꯁꯅꯦꯜ ꯀꯣꯁꯦꯟꯁꯦ ꯌꯥꯎꯔꯛꯇꯕꯁꯦ ꯁꯣꯏꯗꯅ ꯌꯥꯎꯔꯛꯀꯅꯦꯅ ꯑꯩꯅ ꯑꯩꯒꯤ ꯋꯥꯈꯜꯂꯣꯟꯗ ꯊꯝꯖꯒꯦ꯫ ꯑꯃꯔꯣꯝꯗ ꯃꯍꯥꯛ ꯑꯁꯦ ꯁꯥꯟꯅ ꯈꯣꯠꯅꯕꯗ ꯌꯥꯝ ꯑꯗꯨꯛꯀꯤ ꯃꯇꯤꯛ ꯃꯍꯥꯛꯁꯦ ꯁꯥꯟꯅ ꯈꯣꯠꯅꯕꯗ ꯃꯤꯡꯆꯠ ꯄꯣꯔꯛꯏ꯫ ꯁꯝꯅ ꯍꯥꯏꯔꯕꯗ ꯍꯣꯀꯤ ꯁꯥꯟꯅꯕ, ꯐꯨꯠꯕꯣꯜ ꯁꯥꯟꯅꯕ, ꯑꯃꯗꯤ ꯇꯦꯕꯜ ꯇꯦꯅꯤꯁꯅ ꯁꯥꯟꯅꯕ, ꯀꯥꯡ ꯁꯥꯟꯅꯕ, ꯁꯤꯒꯨꯝꯕꯁꯦ ꯃꯍꯥꯛ ꯌꯥꯝꯅ ꯃꯄꯨꯡ ꯑꯐꯥꯎꯕ ꯃꯤ ꯑꯃ ꯑꯣꯏꯔꯝꯃꯤ꯫ ꯁꯥꯟꯅꯕ ꯑꯁꯤꯗ ꯑꯩꯈꯣꯏꯅ ꯀꯥꯟꯅꯔꯛꯄ, ꯁꯥꯟꯅꯕꯒꯤ ꯀꯥꯟꯅꯕ ꯑꯁꯦ ꯑꯩ ꯄꯣꯏꯟ ꯑꯃꯅꯤꯗ ꯊꯝꯖꯒꯦ꯫ ꯀꯅꯥꯒꯨꯝꯕ ꯁꯥꯟꯅꯕ ꯃꯤ ꯑꯁꯦ ꯃꯍꯥꯛꯅ ꯁꯥꯟꯅꯔꯛꯄ ꯃꯇꯝꯗ ꯃꯍꯥꯛꯀꯤ ꯀꯩꯔꯣꯏ ꯂꯩꯀꯥꯏ, ꯃꯍꯥꯛꯀꯤ ꯃꯃꯥꯟꯅꯕꯁꯤꯡꯒ ꯁꯥꯟꯅꯔꯛꯄꯗ ꯃꯍꯥꯛ ꯃꯤ ꯇꯤꯟꯅꯕꯒꯤ ꯍꯩꯕꯒꯤ ꯑꯃꯁꯨ ꯂꯥꯛꯀꯅꯤ꯫ ꯑꯗꯨꯒꯤ ꯃꯊꯛꯇ ꯃꯥ ꯁꯥꯟꯅꯕ ꯆꯠꯄ ꯃꯇꯝꯗ ꯑꯇꯣꯞ ꯑꯇꯣꯞꯄ ꯀꯟꯇ꯭ꯔꯤ, ꯑꯇꯣꯞ ꯑꯇꯣꯞꯄ ꯁ꯭ꯇꯦꯠꯇ ꯆꯠꯄ ꯃꯇꯝꯗ ꯃꯍꯥꯛꯅ ꯃꯐꯝ ꯑꯗꯨꯒꯤ ꯃꯥꯒꯤ ꯙꯔꯃꯁꯤꯡ, ꯑꯇꯣꯞ ꯑꯇꯣꯞꯄ ꯙꯔꯃꯁꯤꯡ ꯃꯉꯣꯟꯗ ꯆꯥꯟꯅꯕ, ꯇꯤꯟꯅꯕ, ꯑꯗꯒꯤ ꯃꯣꯏ ꯃꯐꯝꯗꯨꯒꯤ ꯆꯤꯟꯖꯥꯛ ꯀꯩꯀꯩ, ꯑꯦꯠꯃꯣꯁꯐꯤꯌꯔ ꯈꯨꯗꯤꯡꯃꯛ ꯃꯉꯣꯟꯗ ꯂꯣꯏꯅ ꯑꯦꯗꯖꯁ ꯇꯧꯕ ꯍꯩꯒꯅꯦꯕ ꯁꯥꯟꯅꯕ ꯃꯤꯅ ꯀꯥꯟꯅꯕꯁꯦ꯫ ꯑꯗꯨꯕꯨ ꯀꯅꯥꯒꯨꯝꯕ ꯁꯥꯟꯅꯗꯕ, ꯏꯆꯝ ꯆꯝꯅ ꯂꯥꯏꯔꯤꯛ ꯇꯝꯕ ꯃꯤꯗꯨꯗꯤ ꯃꯍꯥꯛꯅ ꯍꯌꯦꯡ ꯃꯄꯥꯟꯂꯣꯝꯗ ꯆꯠꯄ ꯃꯇꯝꯗ ꯃꯉꯣꯟꯗ ꯍꯌꯦꯡ, "ꯃꯃꯥ, ꯑꯩꯁꯤ ꯃꯐꯝ ꯑꯁꯤ ꯌꯥꯝꯅ ꯁꯥꯔꯦ, ꯆꯤꯟꯖꯥꯛ ꯍꯩꯅꯗ꯭ꯔꯦ, ꯃꯐꯝꯁꯤꯒꯤ ꯁꯤꯒꯨꯝꯕ ꯀꯌꯥ ꯑꯃ ꯊꯣꯛꯂꯛꯀꯅꯦꯕ꯫ ꯑꯗꯨꯅꯅꯤ ꯃꯍꯥꯛꯅ ꯂꯝꯌꯥꯟꯕ ꯑꯁꯤꯅ ꯐꯥꯎꯔꯝꯕꯒꯤ ꯃꯔꯝꯗꯤ ꯃꯍꯥꯛ ꯍꯤꯔꯝ ꯈꯨꯗꯤꯡꯃꯛꯇ ꯃꯍꯥꯛ ꯑꯁꯦ ꯑꯐꯥꯎꯕ ꯃꯤ ꯑꯃ ꯑꯣꯏꯔꯝꯃꯦꯕ꯫ ꯑꯗꯨꯃꯛ ꯁꯤ ꯍꯥꯏꯖꯔꯒ ꯑꯩꯅ ꯃꯍꯥꯛꯀꯤ ꯒꯨꯟ ꯃꯌꯥꯝ ꯑꯁꯦ ꯂꯣꯏꯅꯃꯛ ꯇꯧꯗ꯭ꯔꯒꯁꯨ ꯒꯨꯟ ꯈꯔꯁꯤꯗꯤ ꯑꯩꯈꯣꯏ ꯇꯉꯥꯏ ꯐꯗꯅ ꯑꯩꯈꯣꯏꯒꯤ ꯅꯍꯥꯁꯤꯡꯁꯤꯗ ꯆꯦꯜꯍꯟꯅꯤꯡꯕꯒꯤ ꯋꯥꯐꯝ ꯑꯗꯨ ꯑꯩꯅ ꯑꯍꯥꯟꯕ ꯊꯝꯖꯕꯅꯤ꯫ ꯃꯇꯥꯡ ꯑꯁꯦ ꯍꯥꯏꯖꯔꯒ ꯑꯩ ꯇꯦꯟꯁꯤꯟꯖꯒꯦ꯫ ꯊꯥꯒꯠꯆꯔꯤ꯫ ꯃꯤꯁꯇꯔ ꯔꯣꯃꯦꯟ, ꯄ꯭ꯔꯁꯤꯗꯦꯟꯠ ꯑꯦꯝꯁꯅ ꯋꯥꯐꯝ ꯈꯔ ꯊꯝꯕꯤꯔꯝꯕꯒꯤꯗꯃꯛ꯫ ꯍꯧꯖꯤꯛ ꯃꯌꯥꯝꯅ ꯈꯧꯔꯥꯡꯅ ꯉꯥꯏꯅꯔꯤꯕ ꯑꯩꯈꯣꯏꯒꯤ ꯀꯦꯇꯦꯒꯣꯔꯤ Bꯒꯤ ꯄ꯭ꯔꯥꯏꯖ ꯃꯌꯥꯝꯗ ꯈꯨꯗꯣꯜ ꯇꯝꯖꯒꯦ꯫ ꯀꯟꯁꯣꯂꯦꯁꯟ ꯑꯩꯈꯣꯏ ꯍꯥꯟꯅ ꯌꯦꯟꯊꯣꯛꯆꯒꯦ꯫ ꯇꯔꯨꯛꯁꯨꯕ ꯀꯟꯁꯣꯂꯦꯁꯟ ꯄ꯭ꯔꯥꯏꯖ ꯑꯁꯤ ꯂꯧꯕꯤꯅꯕ ꯀꯧꯊꯣꯛꯆꯔꯤ ꯈꯨꯁꯤ ꯑꯍꯩꯕꯝ꯫ ꯂꯦꯡꯁꯤꯟꯕꯤꯔꯛꯁꯤ, ꯈꯨꯁꯤ ꯑꯍꯩꯕꯝ, ꯀꯦꯟꯗ꯭ꯔꯤꯌ ꯕꯤꯗ꯭ꯌꯥꯂꯌ, ꯂꯝꯐꯦꯜ ꯄꯥꯠ꯫ ꯀꯟꯁꯣꯂꯦꯁꯟ ꯄ꯭ꯔꯥꯏꯖ ꯑꯁꯤ ꯂꯧꯕꯤꯒꯅꯤ꯫ ꯍꯥꯏꯔꯤꯕ ꯄ꯭ꯔꯥꯏꯖ ꯑꯁꯤꯕꯨ ꯄꯤꯕꯤꯔꯅꯕ ꯏꯪꯀꯜꯒꯤ ꯍꯧꯖꯤꯛ ꯍꯧꯖꯤꯛ ꯖꯦꯅꯔꯦꯜ ꯁꯦꯀ꯭ꯔꯦꯇꯔꯤ ꯑꯣꯏꯕꯤꯔꯤꯕꯤ ꯏꯃꯥ ꯂꯨꯋꯥꯡꯂꯩꯃꯕꯨ ꯁ꯭ꯇꯦꯖ ꯑꯁꯤꯗ ꯀꯧꯁꯤꯟꯖꯔꯤ꯫ ꯃꯍꯥꯛ ꯂꯥꯛꯇ꯭ꯔꯒꯁꯨ ꯃꯍꯥꯛꯀꯤ ꯒꯥꯔꯖꯤꯌꯥꯟ ꯂꯩꯔꯒꯗꯤ ꯃꯐꯝ ꯑꯁꯤꯗ ꯂꯦꯡꯁꯤꯟꯕꯤꯔꯛꯇꯨꯅ ꯃꯅꯥ ꯑꯁꯤ ꯂꯧꯕꯤꯔꯛꯅꯕ ꯑꯦꯝꯁꯀꯤ ꯃꯥꯏꯀꯩꯗꯒꯤ ꯅꯧꯅ ꯅꯤꯡꯁꯤꯡꯖꯔꯤ꯫ ꯈꯨꯁꯤ ꯑꯍꯩꯕꯝ, ꯀꯦꯟꯗ꯭ꯔꯤꯌ ꯕꯤꯗ꯭ꯌꯥꯂꯌ, ꯂꯝꯐꯦꯜ ꯄꯥꯠ꯫ ꯍꯧꯖꯤꯛ ꯃꯅꯥ ꯑꯁꯤ ꯄꯤꯕꯤꯔꯛꯂꯕ ꯑꯦꯝꯁꯀꯤ ꯍꯥꯟꯅ ꯄ꯭ꯔꯁꯤꯗꯦꯟꯠ, ꯍꯧꯖꯤꯛ ꯍꯧꯖꯤꯛ VP ꯑꯣꯏꯕꯤꯔꯤꯕ ꯁꯥꯏꯈꯣꯝ ꯄ꯭ꯔꯦꯝꯆꯥꯟꯕꯨ ꯃꯅꯥ ꯑꯁꯤ ꯄꯤꯕꯤꯔꯛꯅꯕ ꯀꯧꯁꯤꯟꯖꯔꯤ꯫ ꯁꯥꯏꯈꯣꯝ ꯄ꯭ꯔꯦꯝꯆꯥꯟ ꯃꯅꯥ ꯑꯁꯤ ꯄꯤꯕꯤꯒꯅꯤ꯫ ꯀꯟꯁꯣꯂꯦꯁꯟ ꯄ꯭ꯔꯥꯏꯖ, ꯈꯨꯁꯤ ꯑꯍꯩꯕꯝ, ꯀꯦꯟꯗ꯭ꯔꯤꯌ ꯕꯤꯗ꯭ꯌꯥꯂꯌ, ꯂꯝꯐꯦꯜ ꯄꯥꯠ꯫ ꯅꯝꯕꯤꯌꯨ, ꯐꯣꯇꯣ ꯃꯦꯃꯣꯔꯤ ꯑꯣꯏꯅꯅꯕ꯫ ꯃꯊꯪꯒꯤ ꯀꯟꯁꯣꯂꯦꯁꯟ ꯄ꯭ꯔꯥꯏꯖ, ꯁꯨꯔꯖ꯫ ꯁꯨꯔꯖ ꯌꯨꯝꯂꯦꯡꯕꯝ, son of Y. Narendra, Maria Montessori ꯁ꯭ꯀꯨꯜꯒꯤ꯫ ꯑꯗꯣ ꯃꯥꯅ ꯌꯦꯛꯂꯤꯕ ꯂꯥꯏ ꯑꯁꯤꯁꯨ ꯃꯌꯥꯝꯗ ꯑꯩꯈꯣꯏ ꯊꯧꯅꯥ ꯍꯥꯏꯅ ꯌꯦꯡꯍꯟꯖꯒꯦ꯫ ꯑꯗꯣ ꯉꯁꯥꯏ ꯑꯩꯈꯣꯏ ꯂꯥꯎꯊꯣꯛꯈꯤꯕꯗ ꯃꯅꯥ ꯂꯧꯕ ꯂꯥꯛꯇꯕ ꯀꯟꯁꯣꯂꯦꯁꯟ ꯄ꯭ꯔꯥꯏꯖ ꯑꯃ ꯌꯦꯡꯉꯦ꯫ ꯃꯅꯥ ꯂꯧꯕ ꯂꯥꯛꯇꯕꯁꯤꯡꯗꯨꯁꯨ ꯑꯦꯝꯁꯀꯤ ꯑꯣꯐꯤꯁꯇꯒꯤ ꯂꯥꯛꯑꯒ ꯃꯅꯥ ꯑꯁꯤ ꯂꯧꯕꯤꯔꯛꯅꯕ ꯃꯔꯨꯞꯇ ꯅꯤꯡꯁꯤꯡꯖꯒꯦ꯫ ꯃꯅꯥ ꯑꯁꯤ ꯄꯤꯕꯤꯔꯛꯅꯕ ꯍꯨꯏꯗ꯭ꯔꯣꯝ ꯕꯦꯅꯔꯖꯤ, ꯖꯦꯅꯔꯦꯜ ꯁꯦꯀ꯭ꯔꯦꯇꯔꯤ, ꯑꯦꯝꯁ꯫ ꯑꯉꯥꯡ ꯑꯁꯤ ꯁꯨꯔꯖ, ꯃꯔꯤꯌꯥ ꯃꯣꯟꯇꯦꯁꯣꯔꯤ ꯁ꯭ꯀꯨꯜꯗ ꯃꯍꯩ ꯇꯝꯂꯤꯕ ꯑꯉꯥꯡꯅꯤ꯫ ꯃꯊꯪꯒꯤ ꯀꯟꯁꯣꯂꯦꯁꯟ ꯄ꯭ꯔꯥꯏꯖ ꯑꯁꯤ ꯂꯧꯕꯤꯔꯛꯅꯕ ꯄ꯭ꯔꯦꯁꯤꯗꯥ ꯍꯩꯀ꯭ꯔꯨꯖꯝ, ꯗꯣꯇꯔ ꯑꯣꯐ ꯍꯩꯀ꯭ꯔꯨꯖꯝ ꯏꯃꯣꯅꯣ ꯁꯤꯡ, ꯀꯦꯟꯗ꯭ꯔꯤꯌ ꯕꯤꯗ꯭ꯌꯥꯂꯌ꯫ ꯃꯅꯥ ꯑꯁꯤ ꯄꯤꯕꯤꯔꯛꯅꯕ ꯑꯦꯝꯁꯀꯤ ꯑꯦꯗꯚꯥꯏꯖꯔ ꯑꯣꯏꯕꯤꯔꯤꯕ ꯄꯨꯈ꯭ꯔꯝꯕꯝ ꯗꯤꯅꯆꯟꯗ꯭ꯔ ꯁ꯭ꯇꯦꯖ ꯑꯁꯤꯗ ꯑꯃꯨꯛꯇ ꯂꯦꯡꯁꯤꯟꯕꯤꯔꯛꯁꯤ꯫ P. ꯗꯤꯅꯆꯟꯗ꯭ꯔ, ꯑꯦꯗꯚꯥꯏꯖꯔ ꯑꯦꯝꯁ, ꯃꯅꯥ ꯑꯁꯤ ꯄꯤꯕꯤꯒꯅꯤ ꯄ꯭ꯔꯦꯁꯤꯗꯥ ꯍꯩꯀ꯭ꯔꯨꯖꯝ, ꯀꯦꯟꯗ꯭ꯔꯤꯌ ꯕꯤꯗ꯭ꯌꯥꯂꯌꯗ ꯇꯝꯂꯤꯕ ꯃꯍꯩꯔꯣꯏꯅꯤ꯫ ꯃꯥꯅ ꯌꯦꯛꯂꯤꯕ ꯂꯥꯏ ꯑꯁꯤ ꯌꯥꯝ ꯌꯦꯡꯕꯤꯌꯨ꯫ ꯃꯊꯪꯒꯤ ꯀꯟꯁꯣꯂꯦꯁꯟ ꯄ꯭ꯔꯥꯏꯖ, Y. ꯎꯗꯣꯌꯥꯅꯟꯗ, Y. ꯎꯗꯣꯌꯥꯅꯟꯗ, ꯍꯦꯔꯤꯇꯦꯖ ꯀꯟꯚꯦꯟꯠ꯫ ꯂꯦꯡꯁꯤꯟꯕꯤꯔꯛꯁꯤ꯫ ꯑꯍꯨꯝꯁꯨꯕ ꯀꯟꯁꯣꯂꯦꯁꯟ ꯄ꯭ꯔꯥꯏꯖ, Y. ꯎꯗꯣꯌꯥꯅꯟꯗ, son of Y. ꯎꯃꯥꯅꯟꯗ꯫ ꯃꯅꯥ ꯑꯁꯤ ꯄꯤꯕꯤꯔꯛꯅꯕ ꯅꯤꯀꯔꯁꯟ ꯈꯨꯃꯟꯆꯥ, ꯐꯥꯏꯅꯥꯟꯁ ꯁꯦꯀ꯭ꯔꯦꯇꯔꯤ, ꯑꯦꯝꯁ, ꯂꯦꯡꯁꯤꯟꯕꯤꯔꯛꯁꯤ꯫ ꯅꯤꯀꯔꯁꯟ ꯃꯅꯥ ꯑꯁꯤ ꯄꯤꯕꯤꯒꯅꯤ꯫ ꯃꯊꯪꯒꯤ ꯑꯅꯤꯁꯨꯕ ꯀꯟꯁꯣꯂꯦꯁꯟ ꯄ꯭ꯔꯥꯏꯖ, ꯂꯩꯐ꯭ꯔꯥꯛꯄꯝ ꯔꯣꯍꯤꯠ ꯁꯤꯡ, son of L ꯀꯥꯃꯦꯁꯣꯔ, Don Bosco Higher Secondary School꯫ ꯂꯦꯡꯁꯤꯟꯕꯤꯔꯛꯁꯤ, ꯂꯩꯐ꯭ꯔꯥꯛꯄꯝ ꯔꯣꯍꯤꯠ ꯁꯤꯡ꯫ ꯃꯅꯥ ꯑꯁꯤ ꯄꯤꯕꯤꯅꯕ ꯁꯥꯌꯣꯟꯕ, ꯄꯕ꯭ꯂꯤꯁꯤꯇꯤ ꯁꯦꯀ꯭ꯔꯦꯇꯔꯤ, ꯑꯦꯝꯁꯀꯤ ꯃꯤꯁꯇꯔ ꯁꯥꯌꯣꯟꯕ ꯃꯅꯥ ꯑꯁꯤ ꯄꯤꯕꯤꯒꯅꯤ꯫ ꯑꯗꯨꯒ ꯑꯍꯥꯟꯕ ꯐꯥꯔꯁ ꯀꯟꯁꯣꯂꯦꯁꯟ ꯄ꯭ꯔꯥꯏꯖ ꯍꯥꯏꯕ ꯇꯥꯔꯦ, ꯃꯁꯤꯗ ꯐꯣꯔꯊ ꯄꯣꯖꯤꯁꯟꯅꯤ ꯃꯍꯥꯛꯅ ꯐꯪꯂꯤꯕꯁꯤ, ꯑꯦꯜ ꯂꯟꯆꯦꯟꯕ, ꯂꯩꯁꯦꯝꯕ ꯃꯍꯩꯀꯣꯜ, ꯁꯟ ꯑꯣꯐ ꯑꯦꯝ ꯖꯥꯗꯨꯃꯅꯤ꯫ ꯂꯦꯡꯁꯤꯟꯕꯤꯔꯛꯁꯤ, ꯑꯦꯜ ꯂꯟꯆꯦꯟꯕ꯫ ꯃꯅꯥ ꯑꯁꯤ ꯄꯤꯕꯤꯔꯛꯂꯕ ꯐ꯭ꯔꯦꯡꯀꯤ, ꯄ꯭ꯔꯁꯤꯗꯦꯟꯠ, ꯏꯝꯐꯥꯜ ꯏꯁꯀꯤ ꯍꯧꯖꯤꯛ ꯍꯧꯖꯤꯛ ꯇꯧꯕꯤꯔꯤꯕ ꯃꯤꯁꯇꯔ ꯐ꯭ꯔꯦꯡꯀꯤ ꯅꯤꯉꯣꯝꯕꯝ꯫ ꯂꯦꯡꯁꯤꯟꯕꯤꯔꯛꯁꯤ, ꯃꯤꯁꯇꯔ ꯐ꯭ꯔꯦꯡꯀꯤꯅ ꯃꯅꯥ ꯑꯁꯤ ꯄꯤꯕꯤꯒꯅꯤ꯫ ꯍꯧꯖꯤꯛ ꯃꯤꯌꯥꯝꯅ ꯈꯧꯔꯥꯡꯅ ꯉꯥꯏꯅꯔꯤꯕ ꯐꯥꯔꯁ, ꯁꯦꯀꯦꯟ, ꯊꯥꯔꯗꯀꯤ ꯑꯩꯈꯣꯏ ꯃꯅꯥ ꯑꯁꯤ ꯄꯤꯅꯅꯕꯒꯤ ꯇꯥꯟꯖꯥ ꯑꯗꯨ ꯌꯧꯁꯤꯜꯂꯛꯂꯦ꯫ ꯃꯌꯥꯝꯒꯤ ꯊꯃꯣꯏꯗ ꯇꯅꯤꯡ ꯇꯅꯤꯡ, ꯒꯥꯔꯖꯤꯌꯥꯟꯁꯤꯡꯒꯤ ꯑꯃꯗꯤ ꯑꯉꯥꯡꯁꯤꯡꯒꯤ ꯊꯃꯣꯏꯗ ꯂꯥꯎꯕꯤꯔꯝꯂꯒꯅꯤ ꯍꯥꯏꯅ ꯈꯟꯖꯩ꯫ ꯍꯧꯖꯤꯛ ꯍꯧꯖꯤꯛ ꯄꯨꯡꯐꯝ ꯌꯧꯁꯤꯜꯂꯛꯄꯒ ꯂꯣꯏꯅꯅ ꯃꯤꯌꯥꯝꯅ ꯃꯀꯣꯛ ꯃꯊꯧ ꯇꯥꯔꯕ ꯃꯍꯩꯔꯣꯏꯁꯤꯡ ꯂꯥꯎꯊꯣꯛꯆꯒꯦ꯫ ꯊꯥꯔꯗ ꯄꯣꯖꯤꯁꯟ, ꯑꯍꯨꯝꯁꯨꯕ ꯃꯅꯥ ꯐꯪꯈ꯭ꯔꯕ ꯗꯦꯕꯂꯥꯁ ꯂꯝꯕꯥꯃꯌꯨꯝ, ꯂꯝꯕꯥꯃꯌꯨꯝ, ꯁꯦꯟꯠ ꯖꯣꯔꯖ ꯍꯥꯏ ꯁ꯭ꯀꯨꯜ, ꯋꯥꯡꯈꯩ꯫ ꯗꯦꯕꯂꯥꯁ ꯂꯦꯡꯁꯤꯟꯕꯤꯔꯛꯂꯤ꯫ ꯐꯥꯗꯔ ꯅꯦꯝ ꯁ꯭ꯌꯥꯝ꯫ ꯃꯁꯤꯒꯤ ꯃꯊꯪꯗ ꯁꯦꯀꯦꯟ ꯄꯣꯖꯤꯁꯟ, ꯃꯤꯁꯇꯔ ꯃꯥꯔꯇꯤꯟ ꯇꯣꯡꯕ꯭ꯔꯝ, son of T. Motilal, Pitambara High School. ꯂꯦꯡꯁꯤꯟꯕꯤꯔꯛꯁꯤ, Martin. ꯃꯅꯥ ꯑꯁꯤ ꯄꯤꯕꯤꯔꯛꯂꯤꯕ ꯑꯦꯝꯁꯀꯤ ꯍꯥꯟꯅꯒꯤ ꯄ꯭ꯔꯁꯤꯗꯦꯟꯠ ꯑꯣꯏꯕꯤꯔꯝꯕ ꯃꯤꯁꯇꯔ ꯔꯥꯖꯦꯁ ꯌꯨꯝꯅꯥꯝ ꯂꯦꯡꯁꯤꯟꯕꯤꯔꯛꯁꯤ꯫ ꯐꯣꯔꯃꯔ ꯄ꯭ꯔꯁꯤꯗꯦꯟꯠ ꯃꯤꯁꯇꯔ ꯔꯥꯖꯦꯁ ꯌꯨꯝꯅꯥꯝꯅ ꯃꯅꯥ ꯑꯁꯤ ꯄꯤꯕꯤꯒꯅꯤ꯫ ꯊꯣꯛꯂꯤꯕ ꯑꯉꯥꯡ ꯑꯁꯤ ꯃꯥꯔꯇꯤꯟ ꯇꯣꯡꯕ꯭ꯔꯝ꯫ ꯃꯤꯌꯥꯝꯅ ꯈꯧꯔꯥꯡꯅ ꯉꯥꯏꯅꯔꯤꯕ ꯑꯍꯥꯟꯕ ꯄꯣꯖꯤꯁꯟ ꯂꯥꯎꯊꯣꯛꯆꯒꯦ꯫ ꯉꯁꯤꯒꯤ ꯐꯥꯔꯁ ꯄꯣꯖꯤꯁꯟ ꯇꯥꯈ꯭ꯔꯕ ꯃꯍꯩꯔꯣꯏ ꯚꯦꯅꯤꯁ ꯀꯩꯁꯥꯝ꯫ ꯂꯦꯡꯁꯤꯟꯕꯤꯔꯛꯁꯤ, ꯚꯦꯅꯤꯁ ꯀꯩꯁꯥꯝ, ꯐꯥꯗꯔ ꯑꯣꯐ K. ꯏꯕꯣꯕꯤꯁꯛ, ꯄ꯭ꯔꯤꯇꯝꯕꯔꯥ ꯁ꯭ꯀꯨꯜ꯫ ꯃꯊꯪꯒꯤ ꯃꯅꯥ ꯑꯁꯤ ꯄꯤꯕꯤꯔꯛꯅꯕ ꯍꯧꯖꯤꯛ ꯍꯧꯖꯤꯛ ꯑꯩꯈꯣꯏ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯑꯣꯖꯥ ꯁꯅꯥꯇꯣꯝꯕꯅ ꯉꯁꯤꯒꯤ ꯑꯁꯤꯒꯨꯝꯂꯕ ꯐꯥꯔꯁ ꯄꯣꯖꯤꯁꯟꯒꯤ ꯃꯅꯥ ꯑꯁꯤ ꯄꯤꯕꯤꯒꯅꯤ꯫ ꯕꯦꯅꯤꯁ ꯀꯩꯁꯥꯝ꯫ ꯍꯧꯖꯤꯛ ꯒ꯭ꯔꯨꯞ Bꯒꯤ ꯃꯤꯑꯣꯏꯁꯤꯡꯗ, ꯃꯀꯣꯛ ꯃꯊꯪ ꯇꯥꯔꯛꯂꯕ ꯃꯤꯑꯣꯏꯁꯤꯡꯗ ꯃꯅꯥ ꯄꯤꯕꯒꯤ ꯊꯧꯔꯝ ꯑꯗꯨ ꯂꯣꯏꯁꯤꯟꯈ꯭ꯔꯕꯒꯤ ꯇꯨꯡꯗ ꯑꯣꯄꯟ ꯀꯦꯇꯦꯒꯣꯔꯤꯒꯤꯗꯃꯛꯇ ꯍꯧꯖꯤꯛ ꯋꯥꯠꯂꯤ꯫ ꯑꯣꯄꯟ ꯀꯦꯇꯦꯒꯣꯔꯤꯒꯤ ꯍꯧꯖꯤꯛ ꯃꯅꯥ ꯑꯁꯤ ꯂꯧꯕꯤꯔꯛꯅꯕ ꯁꯦꯝ ꯁꯥꯕ ꯂꯩꯕꯤꯅꯕ ꯍꯥꯟꯅ ꯅꯤꯡꯁꯤꯡꯖꯔꯤ꯫ ꯉꯁꯤꯒꯤ ꯑꯣꯄꯟ ꯀꯦꯇꯦꯒꯣꯔꯤ ꯑꯁꯤ ꯑꯩꯈꯣꯏ ꯀꯟꯁꯣꯂꯦꯁꯟ ꯄ꯭ꯔꯥꯏꯖ ꯑꯍꯨꯝꯈꯛ ꯊꯝꯖꯩ꯫ ꯍꯥꯏꯔꯤꯕ ꯀꯟꯁꯣꯂꯦꯁꯟ ꯑꯁꯤ ꯑꯍꯥꯟꯕꯗ ꯂꯥꯎꯊꯣꯛꯆꯒꯦ꯫ ꯑꯍꯨꯝꯁꯨꯕ ꯀꯟꯁꯣꯂꯦꯁꯟ ꯄ꯭ꯔꯥꯏꯖ ꯑꯁꯤ ꯂꯩꯐ꯭ꯔꯥꯛꯄꯝ ꯕꯣꯁꯅꯤ꯫ ꯂꯩꯐ꯭ꯔꯥꯛꯄꯝ ꯕꯣꯁꯅꯤ, ꯃꯍꯥꯛꯀꯤ ꯑꯄꯣꯛꯄ ꯂꯩꯐ꯭ꯔꯥꯛꯄꯝ ꯖꯤꯇꯦꯟ, ꯗꯦꯜꯇꯥ ꯑꯦꯗꯚꯥꯟꯁ ꯁ꯭ꯀꯨꯜ꯫ ꯂꯦꯡꯁꯤꯟꯕꯤꯔꯛꯁꯤ, ꯃꯅꯥ ꯑꯁꯤ ꯄꯤꯕꯤꯔꯛꯅꯕ ꯃꯤꯁꯇꯔ ꯁꯨꯔꯖ ꯊꯣꯛꯆꯣꯝ, ꯑꯩꯈꯣꯏꯒꯤ ꯑꯦꯖꯨꯀꯦꯁꯟ ꯁꯦꯀ꯭ꯔꯦꯇꯔꯤ ꯑꯣꯏꯕꯤꯔꯤꯕ ꯃꯤꯁꯇꯔ ꯁꯨꯔꯖꯅ ꯀꯟꯁꯣꯂꯦꯁꯟ ꯑꯁꯤ ꯄꯤꯕꯤꯅꯕ ꯑꯗꯣꯝꯗ ꯀꯣꯛꯁꯤꯟꯖꯔꯤ꯫ ꯂꯩꯐ꯭ꯔꯥꯛꯄꯝ ꯕꯣꯁꯅꯤ ꯑꯉꯥꯡ ꯑꯁꯤꯅ ꯀꯟꯁꯣꯂꯦꯁꯟ, ꯑꯩꯈꯣꯏꯒꯤ ꯑꯍꯨꯝꯁꯨꯕ ꯀꯟꯁꯣꯂꯦꯁꯟ ꯑꯗꯨ ꯐꯪꯕꯤꯈ꯭ꯔꯦ꯫ ꯃꯁꯤꯒꯤ ꯃꯊꯪꯗ ꯁꯦꯀꯦꯟ ꯀꯟꯁꯣꯂꯦꯁꯟ ꯄ꯭ꯔꯥꯏꯖ꯫ ꯑꯣꯏꯅꯥꯝ ꯀꯦꯊꯔꯤꯟ꯫ ꯑꯣꯏꯅꯥꯝ ꯀꯦꯊꯔꯤꯟ, ꯐꯥꯗꯔ ꯑꯣꯐ ꯑꯣꯏꯅꯥꯝ ꯏꯕꯣꯝꯆꯥ ꯁꯤꯡ, ꯃꯔꯤꯌꯥ ꯃꯣꯟꯇꯦꯁꯣꯔꯤ ꯍꯥꯌꯔ ꯁꯦꯀꯦꯟꯗꯔꯤ ꯁ꯭ꯀꯨꯜ꯫ ꯂꯦꯡꯁꯤꯟꯕꯤꯔꯛꯁꯤ, ꯑꯣꯏꯅꯥꯝ ꯀꯦꯊꯔꯤꯟ꯫ ꯃꯅꯥ ꯑꯁꯤ ꯑꯃꯨꯛ ꯄꯤꯕꯤꯔꯅꯕ ꯁꯤꯕꯥꯅꯟꯗ ꯂꯥꯏꯁ꯭ꯔꯝ, ꯖꯦꯅꯔꯦꯜ ꯁꯦꯀ꯭ꯔꯦꯇꯔꯤ, ꯏꯝꯐꯥꯜ ꯏꯁ ꯑꯦꯝꯁꯀꯤ, ꯍꯧꯖꯤꯛ ꯍꯧꯖꯤꯛ ꯏꯝꯐꯥꯜ ꯏꯁꯀꯤ ꯖꯦꯅꯔꯦꯜ ꯁꯦꯀ꯭ꯔꯦꯇꯔꯤ ꯑꯣꯏꯕꯤꯔꯤꯕ ꯁꯤꯕꯥꯅꯟꯗꯅ ꯃꯅꯥ ꯑꯁꯤ ꯄꯤꯕꯤꯒꯅꯤ꯫ ꯑꯣꯏꯅꯥꯝ ꯀꯦꯊꯔꯤꯟ꯫ ꯃꯍꯥꯛꯅ ꯑꯅꯤꯁꯨꯕ ꯀꯟꯁꯣꯂꯦꯁꯟ ꯄ꯭ꯔꯥꯏꯖꯀꯤ ꯃꯅꯥ ꯑꯃ ꯂꯧꯕꯤꯈ꯭ꯔꯦ꯫ ꯃꯁꯤꯒꯤ ꯃꯊꯪꯗ ꯑꯍꯥꯟꯕ ꯀꯟꯁꯣꯂꯦꯁꯟ ꯄ꯭ꯔꯥꯏꯖ ꯉꯁꯥꯏ ꯑꯇꯣꯞꯄ ꯀꯦꯇꯦꯒꯣꯔꯤꯗꯁꯨ ꯑꯗꯨꯝ ꯌꯥꯎꯈꯤꯕ ꯃꯥꯜꯂꯤ꯫ ꯑꯩꯈꯣꯏꯅ ꯍꯥꯏꯔꯤꯕ ꯑꯣꯄꯟ ꯀꯦꯇꯦꯒꯣꯔꯤ ꯑꯁꯤ ꯀ꯭ꯂꯥꯁ 1ꯗꯒꯤꯅ ꯑꯞ ꯇꯨ ꯑꯣꯄꯟ ꯑꯣꯏꯅ ꯒ꯭ꯔꯦꯖꯨꯑꯦꯁꯟꯒꯤ ꯂꯦꯚꯦꯜ ꯐꯥꯎꯕꯗ ꯑꯗꯨꯝ ꯑꯣꯄꯟ ꯑꯣꯏꯅ ꯃꯥꯒꯤ ꯌꯦꯛꯅꯤꯡꯕ ꯑꯉꯥꯡꯁꯤꯡ ꯑꯗꯨ ꯌꯥꯎꯕ ꯌꯥꯒꯅꯤ ꯍꯥꯏꯗꯅ ꯑꯩꯈꯣꯏꯅ ꯍꯥꯟꯅ ꯂꯥꯎꯊꯣꯛꯆꯈꯤꯕꯅꯤ꯫ ꯑꯗꯨꯒꯤ ꯃꯇꯨꯡ ꯏꯟꯅ ꯌꯦꯛꯈꯤꯕ ꯃꯥꯜꯂꯤ, ꯃꯃꯥꯡꯗ ꯄ꯭ꯔꯥꯏꯖ ꯑꯁꯤ ꯂꯧꯈꯤꯕꯗꯤ ꯃꯥꯜꯂꯤ꯫ ꯑꯩꯒꯤ ꯃꯤꯡ ꯑꯁꯤ ꯄꯟꯖꯔꯛꯄꯗ ꯚꯦꯅꯤꯁ ꯀꯩꯁꯥꯝ ꯂꯦꯡꯁꯤꯟꯕꯤꯔꯛꯁꯤ꯫ K ꯏꯕꯣꯕꯤ ꯁꯛꯁꯤꯡ, ꯃꯍꯥꯛꯀꯤ ꯑꯄꯣꯛꯄ ꯑꯗꯨꯒ ꯄ꯭ꯔꯤꯇꯝꯕꯔꯥ ꯁ꯭ꯀꯨꯜ, ꯀꯟꯁꯣꯂꯦꯁꯟ ꯄ꯭ꯔꯥꯏꯖ ꯑꯁꯤ ꯂꯧꯕꯤꯔꯅꯕ ꯚꯦꯅꯤꯁ ꯀꯩꯁꯥꯝ, ꯃꯥꯅ ꯁꯦꯅꯤꯌꯔ ꯀꯦꯇꯦꯒꯣꯔꯤꯗ, ꯑꯣꯄꯟ ꯀꯦꯇꯦꯒꯣꯔꯤꯗ ꯀꯟꯁꯣꯂꯦꯁꯟꯒꯤ ꯃꯅꯥ ꯑꯁꯤ ꯂꯧꯕꯤꯒꯅꯤ꯫ ꯃꯅꯥ ꯑꯁꯤ ꯑꯩꯈꯣꯏꯒꯤ ꯅꯤꯌꯥꯂꯤ, ꯑꯩꯈꯣꯏꯒꯤ ꯀꯜꯆꯔꯦꯜ ꯁꯦꯀ꯭ꯔꯦꯇꯔꯤ ꯑꯣꯏꯅ ꯍꯧꯖꯤꯛ ꯍꯧꯖꯤꯛ ꯑꯦꯝꯁꯀꯤ ꯊꯧ ꯄꯨꯕꯤꯔꯤꯕꯤ ꯏꯆꯜ ꯑꯁꯤꯅ ꯃꯅꯥ ꯑꯁꯤ ꯄꯤꯕꯤꯒꯅꯤ꯫ ꯉꯁꯤꯒꯤ ꯑꯣꯄꯟ ꯀꯦꯇꯦꯒꯣꯔꯤ ꯑꯁꯤꯒꯤ ꯊꯥꯔꯠ ꯄꯣꯖꯤꯁꯟ ꯇꯥꯈ꯭ꯔꯕ, ꯃꯤꯌꯥꯝꯅ ꯈꯧꯔꯥꯡꯅ ꯉꯥꯏꯅꯔꯤꯕ ꯊꯥꯔꯠ ꯄꯣꯖꯤꯁꯟ ꯇꯥꯈ꯭ꯔꯕ ꯃꯤꯑꯣꯏ ꯑꯗꯨꯗꯤ ꯂꯩꯐ꯭ꯔꯥꯛꯄꯝ ꯂꯣꯁꯟ, ꯏꯝꯐꯥꯜ ꯑꯥꯔꯠ ꯀꯣꯂꯦꯖ꯫ ꯂꯦꯡꯁꯤꯟꯕꯤꯔꯛꯁꯤ, ꯂꯩꯐ꯭ꯔꯥꯛꯄꯝ ꯔꯣꯁꯟ꯫ ꯀꯧꯁꯤꯟꯖꯔꯤ ꯔꯣꯁꯟ꯫ ꯔꯣꯁꯟ꯫ ꯃꯍꯥꯛꯁꯦ ꯃꯥꯒꯤ ꯐꯦꯃꯤꯂꯤ ꯑꯃꯅ ꯂꯧꯕꯤꯕꯅꯤ꯫ ꯄ꯭ꯔꯥꯏꯖ ꯑꯁꯤ ꯄꯤꯕꯤꯅꯕꯒꯤꯗꯃꯛꯇ ꯑꯦꯝꯁꯀꯤ ꯃꯇꯝ ꯁꯥꯡꯅꯗꯒꯤ ꯑꯦꯗꯚꯥꯏꯖꯔꯒꯤ ꯊꯧ ꯄꯨꯕꯤꯔꯝꯂꯕ ꯐꯣꯔꯃꯔ ꯑꯦꯗꯚꯥꯏꯖꯔ ꯑꯩꯒꯤ ꯑꯣꯖꯥ ꯈꯦꯇ꯭ꯔꯤꯃꯌꯨꯝ ꯔꯣꯃꯦꯁꯅ ꯄꯤꯕꯤꯒꯅꯤ꯫ ꯔꯣꯁꯟꯒꯤ ꯄ꯭ꯔꯥꯏꯖ ꯑꯁꯤ ꯃꯍꯥꯛꯀꯤ ꯃꯆꯟꯅꯨꯄꯤꯅ ꯂꯧꯕꯅꯤ꯫ ꯄ꯭ꯔꯥꯏꯖ ꯑꯁꯤ ꯄꯤꯕꯤꯔꯤꯕ ꯐꯣꯔꯃꯔ ꯑꯦꯗꯚꯥꯏꯖꯔ ꯑꯦꯝꯁ ꯑꯩꯒꯤ ꯑꯣꯖꯥ ꯔꯣꯃꯦꯁ꯫ ꯉꯁꯤꯒꯤ ꯑꯣꯄꯟ ꯀꯦꯇꯦꯒꯣꯔꯤ ꯑꯁꯤꯒꯤ ꯁꯦꯀꯦꯟ ꯄꯣꯖꯤꯁꯟ ꯃꯤꯌꯥꯝꯅ ꯈꯧꯔꯥꯡꯅ ꯉꯥꯏꯔꯤꯕ ꯁꯦꯀꯦꯟ ꯄꯣꯖꯤꯁꯟ ꯑꯁꯤꯕꯨ ꯃꯤꯌꯥꯝ ꯃꯥꯡꯖꯧꯅ ꯈꯪꯍꯟꯖꯒꯦ꯫ DAV public ꯁ꯭ꯀꯨꯜꯗꯒꯤ ꯇꯦꯂꯦꯟ ꯈꯥꯏꯗꯦꯝ, ꯁꯦꯀꯦꯟ ꯄꯣꯖꯤꯁꯟ꯫ DAV public school, ꯇꯦꯂꯦꯟ ꯈꯥꯏꯗꯦꯝ꯫ ꯀꯧꯁꯤꯟꯖꯔꯤ ꯇꯦꯂꯦꯟ ꯈꯥꯏꯗꯦꯝ ꯄ꯭ꯔꯥꯏꯖ ꯑꯁꯤ ꯄꯤꯕꯤꯅꯕꯒꯤꯗꯃꯛꯇ꯫ League of Indigenous Peoples of ꯂꯤꯃꯦꯟ-ꯂꯤꯄꯨꯟꯒꯤ ꯄ꯭ꯔꯦꯁꯤꯗꯦꯟꯠꯀꯤ ꯊꯧ ꯄꯨꯕꯤꯔꯤꯕ ꯑꯩꯒꯤ ꯑꯣꯖꯥ ꯁꯣꯃꯔꯦꯟꯗ꯭ꯔꯣ ꯀꯣꯛꯆꯣꯝꯅ ꯄ꯭ꯔꯥꯏꯖ ꯑꯁꯤ ꯄꯤꯕꯤꯒꯅꯤ꯫ ꯉꯁꯤꯒꯤ Open State Level Painting Competition ꯑꯁꯤꯒꯤ ꯐꯥꯔꯁ ꯄꯣꯖꯤꯁꯟ ꯇꯥꯈ꯭ꯔꯕ ꯃꯤꯑꯣꯏ ꯑꯗꯨꯗꯤ DM college of ꯑꯥꯔꯠꯁꯇꯒꯤ ꯂꯥꯏꯁ꯭ꯔꯝ ꯕꯤꯄꯤꯟ ꯁꯤꯡ, ꯑꯄꯣꯛꯄꯤ ꯂꯩꯕꯥꯛꯂꯩ ꯗꯦꯕꯤ꯫ ꯀꯧꯁꯤꯟꯖꯔꯤ ꯂꯥꯏꯁ꯭ꯔꯝ ꯕꯤꯄꯤꯟ ꯄ꯭ꯔꯥꯏꯖ ꯑꯁꯤ ꯄꯤꯕꯤꯅꯕꯒꯤꯗꯃꯛꯇ ꯑꯦꯝꯁꯀꯤ ꯍꯧꯖꯤꯛ ꯍꯧꯖꯤꯛꯀꯤ ꯄ꯭ꯔꯦꯁꯤꯗꯦꯟꯠꯀꯤ ꯊꯧ ꯄꯨꯕꯤꯔꯤꯕ ꯑꯩꯒꯤ ꯃꯔꯨꯞ ꯔꯣꯃꯦꯟ ꯈꯨꯃꯨꯖꯝꯅ ꯉꯁꯤꯒꯤ ꯄ꯭ꯔꯥꯏꯖ ꯑꯁꯤ ꯄꯨꯁꯤꯟꯅꯕꯤꯒꯅꯤ꯫ ꯊꯥꯒꯠꯆꯔꯤ ꯈꯨꯗꯤꯡꯃꯛꯄꯨ꯫ ꯉꯁꯤꯒꯤ ꯄ꯭ꯔꯥꯏꯖ ꯌꯦꯟꯕꯒꯤ ꯊꯧꯔꯝ ꯑꯁꯤ ꯃꯇꯥꯡ ꯑꯁꯤꯗ ꯂꯣꯏꯁꯤꯟꯖꯔꯦ ꯑꯃꯗꯤ ꯊꯧꯔꯝ ꯑꯁꯤꯒꯤ ꯊꯥꯒꯠ ꯋꯥꯔꯣꯜ ꯄꯤꯕꯤꯔꯅꯕꯒꯤꯗꯃꯛꯇ ꯑꯄꯨꯟꯕ ꯏꯔꯩꯕꯥꯛꯀꯤ ꯃꯍꯩꯔꯣꯏꯁꯤꯡ ꯄꯥꯡꯂꯨꯞ ꯑꯦꯝꯁꯀꯤ ꯏꯝꯐꯥꯜ ꯏꯁ ꯗꯤꯁꯇ꯭ꯔꯤꯛꯀꯤ ꯄ꯭ꯔꯦꯁꯤꯗꯦꯟꯠ ꯊꯧ ꯄꯨꯕꯤꯔꯤꯕ ꯑꯩꯒꯤ ꯏꯅꯥꯎ ꯐ꯭ꯔꯦꯡꯀꯤꯟ ꯏꯉꯣꯝꯕꯝꯅ ꯉꯁꯤꯒꯤ ꯊꯥꯒꯠ ꯋꯥꯔꯣꯜ ꯑꯁꯤ ꯄꯤꯕꯤꯅꯕꯒꯤꯗꯃꯛꯇ ꯀꯧꯁꯤꯟꯖꯔꯤ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯑꯃꯗꯤ ꯏꯕꯦꯟꯗꯧ ꯑꯅꯤꯕꯨ ꯏꯊꯥꯅꯨꯡꯗ ꯆꯦꯠꯅ ꯀꯣꯟꯁꯤꯟꯖꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ 123ꯔꯛ ꯁꯨꯕ ꯂꯝꯌꯥꯟꯕ ꯍꯤꯖꯝ ꯏꯔꯥꯕꯣꯠ ꯕꯔꯊ ꯑꯦꯅꯤꯚꯔꯁꯔꯤ ꯁꯦꯂꯦꯕ꯭ꯔꯦꯁꯟꯒ ꯃꯔꯤ ꯂꯩꯅꯅ ꯑꯦꯝꯁꯅ ꯁꯤꯟꯖꯗꯨꯅ ꯃꯉꯥꯔꯛ ꯁꯨꯕ ꯄꯦꯟꯇꯤꯡ ꯀꯣꯝꯄꯤꯇꯤꯁꯟ ꯊꯧꯔꯝꯒꯤ ꯊꯧꯔꯝ ꯃꯄꯨ ꯑꯣꯏꯕꯤꯌꯨ ꯍꯥꯏꯖꯔꯨꯕꯗ ꯍꯔꯥꯎ ꯍꯔꯥꯎ ꯌꯥꯕꯤꯔꯛꯇꯨꯅ ꯊꯧꯔꯝ ꯂꯣꯏꯕ ꯐꯥꯎꯕ ꯌꯥꯎꯕꯤꯔꯤꯕ ꯆꯤꯐ ꯒꯦꯁꯀꯤ ꯐꯝꯐꯝ ꯂꯥꯡ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯑꯩꯒꯤ ꯑꯣꯖꯥ ꯅꯥꯎꯔꯦꯝ ꯁꯅꯥꯇꯣꯝꯕ, Assistant Professor, Department of Manipuri, Manipur ꯌꯨꯅꯤꯚꯔꯁꯤꯇꯤꯕꯨ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯄ꯭ꯔꯁꯤꯗꯦꯟꯠꯒꯤ ꯐꯝꯐꯝ ꯂꯥꯡꯗ ꯂꯦꯡꯁꯤꯟꯖꯔꯤꯕ ꯔꯣꯃꯦꯟ ꯈꯨꯃꯨꯖꯝ, ꯄ꯭ꯔꯁꯤꯗꯦꯟꯠ ꯑꯦꯝꯁꯄꯨ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯑꯩꯒꯤ ꯑꯣꯖꯥ ꯁꯣꯃꯔꯦꯟꯗ꯭ꯔꯣ ꯊꯣꯛꯆꯣꯝ, ꯄ꯭ꯔꯁꯤꯗꯦꯟꯠ ꯂꯤꯄꯨꯜꯕꯨꯁꯨ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯇꯣꯉꯥꯟ ꯇꯣꯉꯥꯟꯕ ꯃꯍꯩꯂꯣꯏꯁꯪꯁꯤꯡꯗꯒꯤ ꯂꯦꯡꯕꯤꯔꯛꯂꯤꯕ ꯁꯥꯇ꯭ꯔ ꯁꯥꯇ꯭ꯔꯤ ꯑꯃꯗꯤ ꯒꯥꯔꯖꯤꯌꯟꯁꯤꯡꯕꯨꯁꯨ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯂꯝꯗꯝ ꯑꯁꯤꯗ ꯂꯩꯔꯤꯕ ꯁꯥꯇ꯭ꯔ ꯂꯨꯞꯀꯤ ꯂꯤꯗꯔꯁꯤꯡ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯂꯤꯗꯔꯁꯤꯡꯕꯨꯁꯨ ꯊꯧꯔꯝ ꯑꯁꯤꯕꯨ ꯂꯣꯏꯕ ꯐꯥꯎꯕ ꯌꯥꯎꯕꯤꯕꯒꯤꯗꯃꯛꯇ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯊꯧꯔꯝ ꯑꯁꯤꯕꯨ ꯃꯅꯤꯄꯨꯔꯒꯤ ꯀꯥꯆꯤꯟ ꯀꯣꯌꯥ ꯌꯧꯅ ꯌꯧꯍꯟꯕꯤꯒꯗꯧꯔꯤꯕ ꯄ꯭ꯔꯤꯟꯠ ꯑꯦꯟ ꯏꯂꯦꯛꯇ꯭ꯔꯣꯅꯤꯛꯁ ꯃꯦꯗꯤꯌꯥ ꯑꯃꯗꯤ ꯌꯨꯇ꯭ꯌꯨꯕ ꯂꯥꯏꯚ ꯊꯥꯕꯤꯔꯤꯕ ꯀꯪꯂꯩ ꯚ꯭ꯌꯨꯒꯤ ꯏꯆꯤꯜ ꯏꯅꯥꯎꯁꯤꯡꯕꯨꯁꯨ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯄ꯭ꯔꯣꯒ꯭ꯔꯥꯝ ꯑꯁꯤ ꯄꯥꯡꯊꯣꯛꯅꯕ ꯍꯣꯠꯅꯕꯗ ꯃꯇꯦꯡ ꯄꯥꯡꯕꯤꯔꯛꯈꯤꯕ ꯁꯦꯜꯒꯤ, ꯄꯣꯠꯂꯝꯒꯤ ꯑꯃꯗꯤ ꯋꯥꯈꯜꯂꯣꯟꯒꯤ ꯃꯇꯦꯡ ꯄꯥꯡꯕꯤꯔꯛꯈꯤꯕ ꯃꯌꯥꯝ ꯄꯨꯝꯅꯃꯛꯄꯨꯁꯨ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯃꯇꯥꯡ ꯑꯁꯤꯗ ꯑꯩꯒꯤ ꯊꯥꯒꯠ ꯋꯥꯔꯣꯜ ꯇꯦꯟꯁꯤꯟꯖꯔꯤ꯫ ꯉꯁꯤꯒꯤ ꯊꯧꯔꯝ ꯑꯁꯤ ꯃꯇꯥꯡ ꯑꯁꯤꯗ ꯂꯣꯏꯁꯤꯟꯖꯔꯦ ꯍꯥꯏꯗꯨꯅ ꯄ꯭ꯔꯁꯤꯗꯦꯟꯠꯀꯤ ꯑꯌꯥꯕ ꯂꯧꯖꯔꯒ ꯃꯌꯥꯝꯗ ꯂꯥꯎꯊꯣꯛꯆꯔꯤ꯫ ꯊꯧꯔꯝ ꯑꯁꯤꯕꯨ ꯃꯄꯨꯡ ꯐꯥꯅ ꯁꯔꯨꯛ ꯌꯥꯕꯤꯔꯤꯕ ꯑꯩꯈꯣꯏꯒꯤ ꯃꯍꯩꯔꯣꯏꯁꯤꯡ, ꯄꯦꯟꯇꯤꯡ ꯀꯝꯄꯤꯇꯤꯁꯟ ꯑꯁꯤꯗ ꯁꯔꯨꯛ ꯌꯥꯔꯤꯕ ꯃꯍꯩꯔꯣꯏꯁꯤꯡ, ꯂꯦꯡꯕꯤꯔꯛꯂꯤꯕ ꯒꯥꯔꯖꯤꯌꯥꯟꯁꯤꯡ ꯈꯨꯗꯤꯡꯃꯛꯄꯨ ꯑꯩꯈꯣꯏꯒꯤ ꯊꯧꯔꯝ ꯑꯁꯤ ꯂꯣꯏꯕ ꯐꯥꯎꯕ ꯃꯄꯨꯡ ꯐꯥꯅ ꯃꯤꯠꯌꯦꯡ ꯇꯥꯕꯤꯕ ꯑꯃꯗꯤ ꯌꯥꯎꯕꯤꯕꯒꯤꯗꯃꯛꯇ꯫